ꯑꯍꯥꯟꯕꯃꯛꯇꯗ ꯂꯤꯂꯥ ꯑꯁꯤꯕꯨ ꯃꯤꯠꯌꯦꯡ ꯇꯥꯕꯤꯒꯅꯤ ꯍꯥꯏꯗꯨꯅ ꯂꯦꯡꯕꯤꯔꯛꯂꯤꯕ ꯑꯍꯜ ꯂꯃꯟ, ꯏꯃꯥ ꯏꯕꯦꯟ, ꯏꯆꯦ ꯏꯆꯜ, ꯃꯔꯨꯞ ꯃꯄꯥꯡ ꯑꯃꯗꯤ ꯑꯣꯖꯥ ꯒꯨꯔꯨ ꯄꯨꯝꯅꯃꯛꯄꯨ ꯑꯄꯨꯟꯕ ꯑꯥꯔꯇꯤꯁ ꯑꯦꯁꯣꯁꯤꯌꯦꯁꯟꯒꯤ ꯂꯤꯂꯥꯔꯣꯏ ꯀꯥꯡꯕꯨꯅ ꯏꯀꯣꯛ ꯅꯣꯟꯅ ꯈꯨꯔꯨꯝꯖꯔꯤ꯫ ꯂꯤꯂꯥ ꯑꯁꯤꯕꯨ ꯏꯕꯤꯔꯛꯄꯅ ꯑꯩꯈꯣꯏꯒꯤ ꯑꯣꯖꯥ ꯂꯥꯏ ꯍꯦꯃꯟꯇ, ꯑꯗꯨꯒ ꯂꯤꯂꯥ ꯑꯁꯤꯕꯨ ꯀꯔꯤꯗ ꯁꯣꯏꯈꯤꯒꯗꯒꯦ, ꯉꯥꯝꯈꯤꯒꯗꯒꯦ ꯍꯥꯏꯗꯨꯅ ꯆꯦꯛꯁꯤꯟꯅ ꯇꯥꯛꯄꯤ ꯇꯝꯕꯤꯔꯛꯄꯅ ꯑꯩꯈꯣꯏꯒꯤ ꯑꯣꯖꯥ ꯆꯧꯔꯖꯤꯠ ꯂꯪꯊꯕꯥꯜ꯫ ꯍꯧꯖꯤꯛ ꯂꯧꯕꯤꯔꯁꯤ ꯑꯄꯨꯟꯕ ꯑꯥꯔꯇꯤꯁ ꯑꯦꯁꯣꯁꯤꯌꯦꯁꯟꯒꯤ ꯂꯤꯂꯥ ꯐꯤꯔꯦꯞ꯫ ꯅꯪ ꯇꯧꯔꯤꯁꯤ ꯀꯩꯅꯣ? ꯑꯩꯅ ꯀꯩꯗꯧꯔꯒꯦ? ꯑꯩꯅ ꯀꯩꯗꯧꯔꯒꯦ ꯍꯥꯏꯕꯅꯤ? ꯀꯔꯤꯅꯣ ꯅꯣꯏ ꯇꯧꯔꯤꯁꯤ ꯀꯀꯥ? ꯅꯣꯏ ꯌꯥꯝ ꯐꯠꯇꯦ꯫ ꯍꯩ, ꯍꯩ, ꯅꯪ ꯍꯦꯟꯃꯜꯂꯕꯅꯤꯀꯣ꯫ ꯍꯩ, ꯁꯥꯔꯒꯤ ꯑꯅꯤꯡꯕ ꯑꯄꯥꯝꯕꯒꯤ ꯅꯪꯅ ꯊꯨꯒꯥꯏꯒꯦ ꯍꯥꯏꯅ ꯈꯜꯂꯤꯗꯤ ꯀꯩꯒꯤꯅꯣ? ꯍꯥ? ꯍꯩ, ꯅꯪ ꯋꯥꯈꯜ ꯇꯧꯀꯣ, ꯅꯪ ꯋꯥꯈꯜ ꯇꯧ ꯍꯥꯏꯔꯤꯁꯤꯅꯦ ꯅꯪ꯫ ꯑꯩꯁꯤꯕꯨ ꯃꯤ ꯅꯠꯇ꯭ꯔꯕ꯭ꯔꯣ? ꯃꯤ ꯃꯌꯥꯝ ꯃꯃꯥꯡꯗꯨꯗ ꯅꯣꯏꯅ ꯑꯩꯁꯦ ꯈꯣꯡꯒꯣꯏꯅꯔꯕ ꯅꯠꯇ꯭ꯔꯕ? ꯍꯩ! ꯃꯌꯥꯝꯗꯨꯒꯤ ꯃꯔꯛꯇ ꯑꯩꯁꯦ ꯃꯁꯛ ꯈꯪꯕ ꯃꯤ ꯌꯥꯎꯔꯝꯃꯣ ꯀꯔꯤ ꯍꯥꯏꯅ ꯈꯜꯂꯝꯒꯗꯒꯦ? ꯍꯩ, ꯇꯨꯃꯤꯟ ꯂꯩꯌꯨ! ꯃꯁꯤ ꯑꯉꯥꯡꯁꯤꯗꯤ ꯇꯨꯃꯤꯟ ꯂꯩꯌꯨ ꯍꯥꯏꯔꯤꯁꯤꯅꯦ꯫ ꯍꯜꯂꯣ꯫ ꯁꯥꯔ, ꯀꯗꯥꯏ ꯂꯩꯕꯤꯒꯦ, ꯁꯥꯔ? ꯃꯊꯛꯇ? ꯍꯣꯏ, ꯁꯥꯔ꯫ ꯂꯥꯛꯆꯔꯦ, ꯁꯥꯔ꯫ ꯍꯣꯏ, ꯊꯥꯗꯣꯏꯁꯨ ꯄꯨꯖꯔꯦ, ꯁꯥꯔ꯫ ꯐꯅꯤ, ꯐꯅꯤ, ꯁꯥꯔ꯫ ꯑꯩ, ꯁꯥꯔ ꯃꯊꯛꯇꯒꯤ ꯀꯨꯝꯊꯔꯛꯑꯅꯤ꯫ ꯅꯪ ꯉꯥꯎꯁꯤꯟꯅꯅꯨꯀꯣ, ꯅꯪ ꯉꯥꯎꯁꯤꯟꯅꯅꯨ ꯍꯥꯏꯔꯤꯁꯤꯅꯤ ꯅꯪ꯫ ꯄꯥꯕꯨꯡꯒꯤ ꯃꯅꯤꯡ ꯊꯨꯡꯅꯕ ꯍꯣꯠꯅꯕꯗ ꯑꯩꯕꯨ ꯅꯃꯩꯅꯨꯡꯗ ꯂꯪꯁꯤꯟꯅꯕ ꯍꯣꯠꯅꯔꯤꯕꯁꯤ ꯀꯔꯤꯒꯤꯅꯣ? ꯑꯩ, ꯇꯨꯃꯤꯟ ꯂꯩꯌꯨ, ꯇꯨꯃꯤꯟ ꯂꯩꯌꯨ ꯅꯪ꯫ ꯑꯩ, ꯁꯥꯔꯅ ꯁꯤꯟꯕ꯫ ꯁꯥꯔ꯫ ꯀꯥꯏꯗ ꯂꯩꯔꯝꯃꯤ? ꯁꯥꯔ, ꯑꯦꯌꯥꯔꯄꯣꯔꯠ ꯂꯥꯏꯟꯗ ꯂꯩꯕ ꯐꯥꯁ ꯐꯨꯗ ꯑꯃꯗ ꯂꯩꯔꯝꯕꯅꯤ, ꯁꯥꯔ꯫ ꯑꯩ, ꯅꯨꯄꯥꯗꯨ ꯀꯅꯥꯅꯦꯕ? ꯑꯦꯝ.ꯄꯤ.ꯑꯦꯁ.ꯅꯦ, ꯑꯗꯨꯒ ꯍꯧꯖꯤꯛ ꯍꯧꯖꯤꯛꯅ ꯌꯥꯔꯦ, ꯌꯥꯔꯦ꯫ ꯕꯦꯝꯃ, ꯆꯥꯡ ꯇꯧꯔꯤꯁꯤ ꯀꯩꯅꯣ? ꯄꯥꯕꯨꯡꯅ ꯅꯪꯒꯤ ꯅꯐꯝꯗ ꯄꯥꯕꯨꯡꯒꯤ ꯑꯅꯤꯡꯕ ꯑꯃꯗꯤ ꯑꯄꯥꯝꯕꯁꯦ ꯅꯪꯉꯣꯟꯗ ꯀꯌꯥꯔꯛ ꯍꯟꯖꯟ ꯍꯟꯖꯟ ꯋꯥꯔꯤ ꯂꯤꯗꯨꯅ ꯇꯥꯍꯟꯈ꯭ꯔꯦ, ꯈꯪꯈ꯭ꯔꯦ꯫ ꯅꯪꯅ ꯏꯄꯥꯒꯤ ꯃꯥꯌꯣꯛꯇ ꯂꯦꯞꯅꯕ ꯍꯣꯠꯅꯔꯤꯁꯤ ꯀꯩꯅꯣ? ꯌꯦꯡꯉꯣꯏ, ꯄꯥꯕꯨꯡ ꯍꯥꯏꯒꯦ꯫ ꯄꯥꯕꯨꯡꯅ ꯉꯁꯤ ꯑꯣꯏꯔꯛꯏꯕ ꯐꯤꯕꯝ, ꯆꯥꯎꯔꯕ ꯀꯝꯄꯅꯤ ꯑꯁꯤꯒꯤ ꯃꯄꯨ ꯑꯣꯏꯔꯛꯄ ꯐꯪꯉꯛꯏꯕ ꯑꯁꯦ ꯂꯝꯗꯝ ꯑꯁꯤꯒꯤ ꯃꯁꯛ ꯅꯥꯏꯕ ꯀꯅꯥꯒꯨꯝꯕ ꯑꯃꯒꯤ ꯃꯇꯦꯡ ꯌꯥꯎꯗꯅ ꯑꯣꯏꯔꯛꯈꯤꯕꯅꯤ꯫ ꯄꯥꯕꯨꯡꯗꯤ doctor, engineer, IPS, IAS, bureaucrat officer ꯊꯤ ꯊꯤꯗꯅ ꯃꯆꯥ ꯅꯤꯉꯣꯜ ꯊꯥꯖꯒꯗꯕ ꯃꯄꯥꯗꯣ ꯑꯩꯗꯤ ꯅꯠꯇꯦ꯫ ꯄꯥꯕꯨꯡꯅ ꯄꯥꯝꯃꯦ ꯅꯣꯡꯗꯝꯕꯕꯨ ꯁꯤꯡꯅꯕ ꯉꯝꯕ ꯃꯤ꯫ ꯄꯥꯕꯨꯡꯅ ꯄꯥꯝꯃꯦ ꯑꯇꯣꯟꯕꯁꯤꯡꯒ ꯂꯦꯡꯒꯣꯟꯅꯗꯨꯅ ꯆꯠꯄ꯫ ꯄꯥꯕꯨꯡꯅ ꯄꯥꯝꯃꯦ ꯃꯥꯂꯦꯝ ꯑꯁꯤꯗ ꯂꯝꯗꯝꯁꯤꯕꯨ ꯃꯁꯛ ꯇꯥꯛꯄ ꯉꯝꯒꯗꯕ ꯃꯤꯑꯣꯏꯁꯤꯡ꯫ ꯄꯥꯕꯨꯡꯒꯤ ꯑꯅꯤꯡꯕ ꯑꯄꯥꯝꯕꯒꯤ ꯃꯥꯌꯣꯛꯇ ꯅꯪ ꯑꯃꯨꯛ ꯍꯟꯅ ꯈꯣꯡ ꯊꯥꯡꯕ ꯌꯥꯔꯣꯏꯀꯣ꯫ ꯑꯕꯨꯡ, ꯅꯨꯡꯁꯤꯕꯕꯨ ꯁꯦꯡꯅ ꯃꯃꯥꯏ ꯆꯨꯝꯕ ꯌꯥꯒꯗ꯭ꯔꯅꯦ? ꯅꯨꯡꯁꯤꯕꯒꯤꯗꯃꯛ ꯅꯤꯡꯊꯧꯒꯤ ꯈꯨꯕꯝ ꯐꯥꯎꯕ ꯀꯠꯊꯣꯛꯄ ꯉꯝꯕ ꯂꯩꯇꯕ ꯅꯠꯇꯦ, ꯄꯥꯕꯨꯡ꯫ ꯍꯩ, ꯊꯥꯗꯣꯏ! ꯍꯩ, ꯅꯪ ꯉꯥꯡꯉꯤꯗꯣ ꯀꯩꯅꯣ? ꯍꯥ? ꯅꯠꯇꯦ, ꯅꯪ ꯉꯥꯡꯉꯤꯗꯣ ꯀꯩꯅꯣ? ꯃꯁꯤ ꯑꯉꯥꯡꯁꯤꯗꯤ ꯃꯁꯤ꯫ ꯑꯔꯪ ꯑꯔꯥꯛ ꯈꯔꯗ ꯏꯃꯤꯠ ꯑꯁꯦ ꯊꯛꯇꯨꯅ ꯏꯈꯣꯡ ꯑꯁꯦ ꯊꯥꯡꯈꯤꯕꯗꯤ ꯅꯠꯇꯦ꯫ ꯄꯨꯛꯅꯤꯡꯅ ꯃꯀꯥ ꯂꯥꯝꯒꯗꯕ ꯃꯐꯝ ꯑꯗꯨ ꯊꯤꯖꯗꯨꯅ ꯏꯈꯣꯡ ꯑꯁꯦ ꯊꯥꯡꯕꯁꯤꯕꯨ ꯀꯌꯥꯃꯨꯛ ꯌꯥꯝꯅ ꯀꯥꯏꯕꯒꯦ? ꯃꯁꯤꯕꯨ ꯇꯥꯏꯕꯪꯒꯤ ꯆꯠꯅꯕꯤ ꯅꯠꯇꯕ꯭ꯔꯥ, ꯄꯥꯕꯨꯡ? ꯑꯗꯨꯗꯤ ꯅꯪ ꯅꯄꯥꯕꯨ ꯁꯤꯡꯅꯕ ꯉꯝꯃꯗ꯭ꯔꯥ? ꯍꯥꯏꯌꯨ! ꯅꯄꯥꯕꯨ ꯅꯪ ꯁꯤꯡꯅꯕ ꯉꯝꯃꯗ꯭ꯔꯣ? ꯃꯤ ꯎꯁꯤꯠꯇꯕ꯫ ꯅꯁꯥꯕꯨ ꯋꯥꯔꯧꯕꯤꯒꯅꯨ, ꯄꯥꯕꯨꯡ꯫ ꯍꯥꯏꯕ ꯏꯟꯗꯕꯤꯅꯤ ꯍꯥꯏꯅꯁꯨ ꯈꯟꯕꯤꯒꯅꯨ꯫ ꯊꯥꯗꯣꯏ꯫ ꯑꯩ ꯃꯥꯕꯨ ꯅꯨꯡꯁꯤꯌꯦ, ꯄꯥꯕꯨꯡ꯫ ꯊꯥꯗꯣꯏ! ꯍꯩ! ꯊꯥꯗꯣꯏ! ꯀꯩꯅꯣ ꯅꯪ ꯉꯥꯡꯉꯤꯗꯣ? ꯍꯥ? ꯅꯠꯇꯦ! ꯑꯁ, ꯌꯥꯔꯣꯏꯗ, ꯁꯥꯔ꯫ ꯊꯥꯗꯣꯏꯅ ꯅꯨꯄꯥ ꯃꯆꯥꯗꯨꯒꯤꯗꯃꯛꯇ, ꯑꯁ, ꯑꯩꯈꯣꯏ ꯃꯌꯥꯝꯕꯨ ꯁꯤꯡꯅꯕ ꯉꯝꯃꯗꯤ, ꯁꯥꯔ꯫ ꯅꯠꯇꯦ! ꯅꯨꯄꯥ ꯃꯆꯥꯗꯨꯅ ꯁꯥꯔꯕꯨ ꯀꯔꯤꯅꯦꯅ ꯈꯟꯈꯤꯒꯗꯒꯦꯅꯦ, ꯁꯥꯔ? ꯕꯦꯝꯃ, ꯄꯥꯕꯨꯡ ꯑꯣꯏ꯫ ꯄꯥꯕꯨꯡꯒꯤꯗꯤꯅꯦ ꯅꯪꯁꯦ ꯏꯆꯥ ꯀꯣꯏꯍꯜꯂꯦ꯫ ꯄꯥꯕꯨꯡꯒꯤ ꯃꯤꯠꯇꯤ ꯏꯍꯥꯟ ꯍꯥꯟꯅ ꯎꯖꯕꯅꯤ꯫ ꯄꯥꯕꯨꯡꯅꯅꯦ, ꯏꯆꯥꯅ ꯇꯥꯏꯕꯪꯄꯥꯟꯁꯤꯗ ꯈꯣꯡꯗꯥꯔꯛꯄ ꯃꯤꯀꯨꯞꯇꯨꯗꯒꯤ ꯏꯆꯥꯅ ꯆꯥꯅꯤꯡꯕꯗ ꯆꯥ, ꯁꯦꯠꯅꯤꯡꯕꯗ ꯁꯦꯠ, ꯏꯆꯥꯒꯤꯗꯃꯛ ꯅꯅꯤꯡ ꯇꯝꯅ ꯄꯥꯕꯨꯡꯅꯅꯦ ꯀꯦꯊꯣꯛ ꯃꯧꯊꯣꯛꯅ ꯌꯣꯛꯆꯔꯛꯈꯤ꯫ ꯄꯥꯕꯨꯡꯅ ꯏꯆꯥꯕꯨ ꯀꯦꯊꯣꯛ ꯃꯧꯊꯣꯛꯅ ꯌꯣꯛꯂꯛꯄꯒꯤ ꯃꯍꯩꯔ ꯉꯁꯤ ꯏꯆꯥꯅ ꯅꯪꯕꯨ ꯍꯦꯛ ꯄꯣꯛꯆꯔꯤꯕ ꯄꯥꯕꯨꯡꯒꯤ ꯃꯥꯡꯗ ꯎꯠꯂꯤꯕ ꯁꯛꯇꯝꯁꯦ? ꯍꯥꯏꯌꯨ, ꯃꯗꯨꯕꯨ ꯃꯆꯥ ꯑꯃꯅ ꯃꯄꯥꯒꯤ ꯃꯐꯝꯗ ꯇꯧꯐꯝ ꯊꯣꯛꯄ ꯊꯕꯛꯂꯅꯦ? ꯈꯜꯂꯨ, ꯈꯜꯂꯨ, ꯈꯜꯂꯨ꯫ ꯄꯥꯕꯨꯡ, ꯑꯩ ꯀꯥꯏꯅꯕ ꯉꯝꯃꯣꯏꯌꯦ, ꯄꯥꯕꯨꯡ꯫ ꯊꯥꯗꯣꯏ! ꯍꯩ, ꯑꯗꯨꯗꯤ ꯅꯪ ꯅꯄꯥ ꯑꯩꯕꯨ ꯄꯨꯟꯁꯤꯒꯤ ꯑꯣꯏꯅ ꯁꯤꯡꯅꯕ ꯉꯝꯃꯗ꯭ꯔꯣ? ꯅꯄꯥ ꯑꯩꯕꯨ ꯄꯨꯟꯁꯤꯒꯤ ꯑꯣꯏꯅ ꯀꯥꯏꯅꯕ ꯉꯝꯃꯗ꯭ꯔꯣ? ꯍꯥꯏꯌꯨ! ꯅꯪ ꯅꯄꯥ ꯑꯩꯕꯨ ꯄꯨꯟꯁꯤꯒꯤ ꯑꯣꯏꯅ ꯅꯪ ꯀꯥꯏꯅꯕ ꯉꯝꯃꯅꯤ? ꯉꯝꯒꯅꯤ꯫ ꯊꯥꯗꯣꯏ! ꯍꯣꯏ꯫ ꯅꯨꯡꯁꯤꯕꯒꯤꯗꯃꯛ ꯉꯁꯤꯒꯤ ꯇꯥꯏꯕꯪꯄꯥꯜ ꯑꯁꯤ ꯐꯥꯎꯕ ꯑꯩ ꯁꯤꯡꯅꯕ ꯉꯝꯒꯅꯤ꯫ ꯍꯩ, ꯊꯥꯗꯣꯏ꯫ ꯀꯀꯥ ꯋꯥ ꯍꯥꯏꯒꯦ꯫ ꯅꯪ ꯋꯥꯈꯜ ꯇꯥꯎꯅꯦ꯫ ꯌꯦꯡꯉꯣꯏ, ꯁꯥꯔꯒꯤꯗꯤꯅꯦ, ꯃꯆꯥ ꯅꯤꯉꯣꯜ ꯑꯅꯤ ꯁꯨꯕꯁꯨ ꯅꯠꯇꯦ꯫ ꯅꯈꯣꯏ ꯅꯆꯤꯟ ꯅꯅꯥꯎ ꯑꯅꯤ ꯈꯛꯇꯅꯤ꯫ ꯑꯗꯨ ꯀꯔꯤꯒꯤꯅꯣ ꯅꯪꯅ ꯁꯥꯔꯒꯤ ꯑꯅꯤꯡꯕ ꯑꯄꯥꯝꯕꯒꯤ ꯃꯥꯌꯣꯛꯇ ꯂꯦꯞꯀꯦ ꯍꯥꯏꯅ ꯈꯜꯂꯤꯕꯗꯤ? ꯍꯩ, ꯃꯗꯨ ꯐꯠꯇꯦꯀꯣ, ꯃꯗꯨ ꯐꯠꯇꯦ꯫ ꯀꯀꯥ, ꯑꯩ ꯏꯁꯥꯅ ꯏꯁꯥꯒꯤ ꯐꯤꯔꯦꯞ ꯂꯦꯞꯆꯈ꯭ꯔꯦ, ꯀꯀꯥ꯫ ꯊꯥꯗꯣꯏ, ꯅꯪꯕꯨ ꯄꯣꯛꯏꯕ ꯄꯥꯕꯨꯡꯁꯨ ꯅꯤꯡꯈꯤꯕ ꯂꯦꯞꯈꯤꯕ ꯐꯤꯔꯦꯞ ꯍꯣꯡꯒꯟꯗꯦ ꯍꯥꯏꯕꯁꯤ ꯏꯆꯥ ꯈꯪꯉꯤꯕ ꯅꯠꯇ꯭ꯔꯥ? ꯄꯥꯕꯨꯡꯒꯤ ꯅꯇꯧ ꯇꯝꯖꯗꯨꯅ ꯅꯆꯥꯁꯨ ꯅꯁꯥꯒꯤ ꯐꯤꯔꯦꯞꯁꯦ ꯍꯣꯡꯕ ꯉꯝꯗꯕ ꯑꯣꯏꯖꯒꯦ, ꯄꯥꯕꯨꯡ꯫ ꯊꯥꯗꯣꯏ꯫ ꯍꯩ, ꯊꯥꯗꯣꯏ꯫ ꯉꯥꯏꯈꯣ! ꯀꯔꯤꯒꯨꯝꯕ ꯅꯪꯅ ꯅꯤꯡꯉꯤꯕ ꯋꯥꯈꯜ ꯑꯗꯨꯅ ꯂꯝꯖꯤꯡ ꯑꯣꯏꯗꯨꯅ ꯅꯄꯥ ꯑꯩꯒꯤ ꯃꯥꯌꯣꯛꯇ ꯈꯣꯡ ꯊꯥꯡꯒꯦ ꯊꯣꯛꯂꯛꯂꯕ, ꯊꯥꯡꯇꯣꯛꯈꯤꯕ ꯈꯣꯡꯊꯥꯡꯗꯣ ꯑꯔꯣꯏꯕ ꯈꯣꯡꯊꯥꯡ꯫ ꯅꯄꯨꯟꯁꯤꯒꯤ ꯑꯣꯏꯅ ꯄꯥꯕꯨꯡ ꯍꯥꯏꯅ ꯑꯃꯨꯛ ꯍꯟꯅ ꯀꯧꯕ ꯐꯪꯈꯤꯗꯕ꯫ ꯁꯥꯔ꯫ ꯂꯝꯍꯦꯟꯒꯅꯨ! ꯅꯪꯒꯤ ꯀꯥꯗ ꯅꯤꯡꯊꯤꯖꯅ ꯆꯪꯉꯒ ꯂꯩ꯫ ꯃꯄꯥꯟ ꯊꯣꯛꯂꯛꯄ ꯌꯥꯔꯣꯏ꯫ ꯆꯪꯉꯣ! ꯄꯥꯕꯨꯡ, ꯄꯥꯕꯨꯡꯒꯤ ꯅꯆꯥ ꯑꯃ ꯑꯣꯏꯅ ꯄꯥꯕꯨꯡꯒꯤ ꯑꯅꯤꯡꯕ ꯑꯄꯥꯝꯕꯗꯣ ꯑꯩꯅ ꯊꯨꯡꯍꯟꯕ ꯉꯝꯈꯤꯗꯕ ꯊꯣꯛꯄ ꯇꯥꯔꯕꯗꯤ ꯅꯁꯥꯕꯨ ꯋꯥꯔꯧꯕꯤꯒꯅꯨꯀꯣ, ꯄꯥꯕꯨꯡ꯫ ꯊꯥꯗꯣꯏ! ꯍꯩ, ꯊꯥꯗꯣꯏ! ꯁꯥꯔ, ꯑꯉꯥꯡ ꯋꯥꯈꯜ ꯂꯣꯏꯕꯗꯨꯗ ꯄꯉꯥꯎ ꯉꯥꯎꯖꯕꯅꯦ꯫ ꯑꯩꯈꯣꯏ ꯃꯌꯥꯝ ꯆꯪ ꯊꯦꯝꯃꯒ ꯋꯥꯈꯜ ꯇꯥꯖꯔꯛꯀꯅꯤꯗ, ꯁꯥꯔ꯫ ꯀꯔꯤꯃꯠꯇ ꯈꯟꯕꯤꯒꯅꯨ, ꯁꯥꯔ꯫ ꯀꯟꯖꯥꯎꯕ, ꯑꯩꯒꯤ ꯏꯆꯥꯅꯨꯄꯤ ꯊꯥꯗꯣꯏꯅ ꯃꯄꯥ ꯑꯩꯒꯤ ꯄꯨꯛꯅꯤꯡꯒꯤ ꯑꯅꯤꯡꯕ ꯑꯄꯥꯝꯕ ꯈꯪꯉꯝꯗꯕꯁꯤꯃꯛ ꯑꯩꯒꯤ ꯏꯆꯥꯒꯤ ꯂꯥꯏꯕꯛ ꯊꯤꯕ꯫ ꯑꯁꯦꯡꯕꯅꯤ, ꯁꯥꯔ꯫ ꯀꯅꯥꯅꯣ? ꯌꯥꯏꯐꯕ! ꯄꯥꯕꯨꯡ, ꯀꯩꯗꯧꯔꯒꯦ? ꯍꯛꯆꯥꯡ ꯉꯝꯕꯤꯗꯕ꯭ꯔꯥ? ꯄꯥꯕꯨꯡ ꯀꯩꯁꯨ ꯇꯧꯗꯦꯗ, ꯀꯩꯁꯨ ꯇꯧꯗꯦ꯫ ꯑꯗꯩ ꯏꯆꯥꯅ ꯆꯠꯂꯨꯕ ꯊꯕꯛ ꯀꯃꯥꯏꯅ ꯇꯧꯔꯕ? ꯀꯩꯗꯧꯔꯕ? ꯄꯥꯕꯨꯡ, ꯀꯦꯄꯦꯜ ꯒ꯭ꯔꯨꯞ ꯀꯝꯄꯅꯤꯒꯤ ꯖꯦꯅꯦꯔꯦꯜ ꯃꯦꯅꯦꯖꯔꯗꯣ, ꯃꯥꯒ ꯎꯅꯖꯔꯦ꯫ ꯐꯔꯦꯅꯦ, ꯐꯔꯦꯅꯦ꯫ ꯃꯉꯣꯟꯗ ꯑꯩꯈꯣꯏ ꯀꯪꯂꯩ ꯄ꯭ꯔꯥꯏꯚꯦꯠ ꯀꯝꯄꯅꯤꯒꯤ ꯃꯔꯝꯗ ꯐꯖꯅ ꯋꯥꯔꯤ ꯁꯥꯖꯔꯝꯃꯦ, ꯄꯥꯕꯨꯡ꯫ ꯔꯤꯖꯜ ꯀꯝꯗꯧꯔꯦ? ꯔꯤꯖꯜ ꯌꯥꯝ ꯐꯖꯩ, ꯄꯥꯕꯨꯡ꯫ Very good. ꯃꯈꯣꯏꯅ ꯁꯣꯏꯗꯅꯃꯛꯀꯤ ꯑꯩꯈꯣꯏꯒꯤꯁꯦ ꯃꯇꯦꯡ ꯄꯥꯡꯒꯅꯤ ꯍꯥꯏꯗꯨꯅ ꯍꯥꯏꯕꯤꯔꯛꯑꯦ, ꯄꯥꯕꯨꯡ꯫ ꯌꯥꯝ ꯅꯨꯡꯉꯥꯏꯕ ꯄꯥꯎꯅꯤꯅꯦ, ꯃꯦꯅꯦꯖꯔ꯫ ꯑꯁꯦꯡꯕꯅꯤ, ꯁꯥꯔ꯫ ꯑꯗꯨꯒ ꯄꯥꯕꯨꯡ, ꯍꯥꯏꯌꯨ꯫ ꯌꯥꯝ ꯅꯨꯡꯉꯥꯏꯕ ꯄꯥꯎ ꯑꯃꯅ, ꯍꯥꯏꯌꯨ꯫ ꯃꯈꯣꯏꯒꯤ ꯂꯝꯗꯝ ꯑꯗꯨꯗꯅꯦ, ꯑꯩꯈꯣꯏꯒꯤ ꯂꯝꯗꯝ ꯑꯁꯤꯗ ꯌꯥꯝꯅ ꯇꯥꯡꯅ ꯐꯪꯂꯤꯕ ꯆꯥꯛꯍꯥꯎ ꯄꯣꯏꯔꯩꯇꯣꯟꯁꯦ, ꯄꯥꯕꯨꯡ, ꯌꯥꯝ ꯄꯥꯝꯅ ꯆꯥꯅꯍꯧꯋꯤ, ꯄꯥꯕꯨꯡ꯫ Very good, very good. ꯑꯗꯨꯒ ꯄꯥꯕꯨꯡ, ꯑꯩꯅ ꯍꯥꯏꯌꯨꯅꯦ, ꯍꯥꯏꯌꯨꯅꯦ꯫ ꯈꯜꯂꯛꯄꯗ, ꯑꯩꯈꯣꯏꯒꯤ ꯂꯝꯗꯝ ꯑꯁꯤꯗꯒꯤ ꯑꯩꯈꯣꯏꯒꯤ ꯀꯝꯄꯅꯤꯁꯤꯅꯀꯣ, ꯄꯥꯕꯨꯡ, ꯖꯤꯟꯖꯔ ꯍꯥꯏꯕꯗꯤ ꯁꯤꯡꯁꯦ, ꯄꯥꯕꯨꯡ, ꯃꯁꯤ ꯃꯄꯥꯟꯂꯣꯝꯗ ꯃꯄꯨꯡ ꯐꯥꯅ ꯊꯥꯗꯣꯛꯄ ꯉꯝꯂꯒꯗꯤ, ꯑꯩꯈꯣꯏꯒꯤ ꯀꯝꯄꯅꯤ ꯑꯁꯤ ꯑꯃꯨꯛ ꯍꯦꯟꯅ ꯆꯥꯎꯈꯠꯀꯗ꯭ꯔꯥ ꯍꯥꯏꯅ ꯈꯜꯂꯤ, ꯄꯥꯕꯨꯡ꯫ ꯃꯦꯅꯦꯖꯔ꯫ ꯇꯥꯛꯄꯤꯌꯨ, ꯁꯥꯔ꯫ ꯌꯥꯝ ꯅꯨꯡꯉꯥꯏꯕ ꯄꯥꯎꯅꯤꯅꯦ, ꯍꯥ? ꯑꯁꯦꯡꯕꯅꯤ, ꯁꯥꯔ, ꯑꯁꯦꯡꯕꯅꯤ꯫ ꯉꯝꯅꯕ ꯍꯣꯠꯅꯕ ꯇꯥꯔꯦꯗꯅ꯫ ꯍꯣꯏ꯫ ꯀꯩꯗꯧꯔꯦ? ꯀꯩꯅꯣ ꯁꯤꯕꯨ? ꯏꯆꯦꯒꯤ ꯐꯨꯔꯤꯠꯅꯦ꯫ ꯏꯆꯦ! ꯍꯣꯏ, ꯏꯆꯦ! ꯌꯥꯏꯐꯕ! ꯑꯩ ꯅꯆꯦ ꯀꯧꯔꯣ꯫ ꯏꯆꯦ ꯂꯩꯇꯕ꯭ꯔꯣ, ꯄꯥꯕꯨꯡ? ꯏꯆꯦ! ꯌꯥꯏꯐꯕ! ꯌꯥꯏ, ꯀꯧꯔꯣ꯫ ꯄꯥꯕꯨꯡ ꯋꯥꯏ꯫ ꯅꯪꯒꯤ ꯅꯆꯦꯁꯤ ꯄꯥꯕꯨꯡꯒꯤ ꯑꯅꯤꯡꯕ ꯑꯄꯥꯝꯕꯁꯨ ꯃꯥ ꯀꯌꯥ ꯃꯨꯟꯅ ꯈꯪꯗꯕ ꯃꯥꯜꯂꯤ꯫ ꯄꯥꯕꯨꯡꯒꯤ ꯑꯅꯤꯡꯕ ꯑꯄꯥꯝꯕꯒꯤ ꯃꯥꯌꯣꯛꯇ ꯃꯥ ꯇꯞꯅ ꯇꯞꯅ ꯈꯣꯡ ꯊꯥꯡꯕ ꯍꯧꯔꯛꯏ꯫ ꯃꯥꯒꯤ ꯀꯥꯗ ꯂꯩꯈꯤꯕꯅꯤ꯫ ꯏꯆꯥꯅ ꯅꯤꯡꯊꯤꯅ ꯆꯪꯁꯤꯜꯂꯒ ꯋꯥꯔꯤ ꯁꯥꯟꯅꯧ, ꯃꯥꯕꯨ ꯋꯥꯈꯜ ꯇꯥꯍꯜꯂꯨ꯫ ꯍꯣꯏ꯫ ꯀꯥꯟꯖꯧꯕ꯫ ꯇꯥꯛꯄꯤꯌꯨ, ꯁꯥꯔ꯫ ꯏꯆꯥꯅꯨꯄꯥꯅ ꯆꯠꯂꯨꯔꯤꯕ ꯊꯕꯛꯁꯤꯒꯤ ꯃꯇꯥꯡꯗ ꯀꯩꯅꯣ ꯀꯩꯅꯣ ꯀꯝꯗꯧꯕꯅꯣ ꯈꯤꯇꯪ ꯈꯟꯅꯧ꯫ ꯑꯩ ꯗꯥꯏꯔꯦꯛꯇꯔ ꯏꯟꯗꯁꯇ꯭ꯔꯤꯁꯤꯗ ꯑꯊꯨꯕ ꯆꯦ ꯑꯃ ꯏꯒꯗꯕ ꯂꯩ, ꯑꯗꯨꯒꯤ ꯀꯟꯅ ꯗ꯭ꯔꯥꯐ ꯇꯧꯔꯝꯕꯅꯤ, ꯑꯃꯨꯛꯇ ꯂꯣꯏꯁꯤꯜꯂꯛꯈꯤꯒꯦ꯫ ꯐꯅꯤ, ꯁꯥꯔ, ꯂꯦꯡꯁꯤꯟ꯫ ꯀꯀꯥ꯫ ꯑꯩ꯫ ꯄꯥꯕꯨꯡꯁꯦ ꯀꯩꯗꯧꯕ ꯌꯥꯎꯒꯦ? ꯍꯩ, ꯅꯪ ꯃꯗꯨ ꯈꯪꯅꯤꯡꯕ꯭ꯔꯣ? ꯈꯪꯅꯤꯡꯉꯦ, ꯀꯀꯥ꯫ ꯃꯗꯨ ꯈꯪꯅꯤꯡꯉꯗꯤ ꯅꯪꯅ ꯅꯈꯣꯏ ꯅꯆꯦꯗꯅꯦ ꯃꯨꯟꯅ ꯍꯪꯉꯣ꯫ ꯑꯗꯨꯒ ꯆꯞ ꯆꯥꯅ ꯈꯪꯉꯅꯤꯀꯣ꯫ ꯅꯆꯦꯗ ꯍꯪꯉꯣ, ꯅꯆꯦꯗ ꯍꯪꯉꯣ꯫ ꯍꯣꯏ, ꯀꯀꯥ꯫ ꯅꯈꯣꯏ ꯃꯄꯥ ꯃꯆꯥ ꯋꯥꯈꯜ ꯃꯥꯟꯅꯗ꯭ꯔꯤꯉꯩꯒꯤ ꯃꯇꯝ ꯑꯁꯤꯗ ꯀꯥꯟꯖꯥꯎꯕ ꯑꯩꯅ ꯈꯨꯗꯣꯡ ꯆꯥꯕ ꯂꯧꯍꯧꯗꯕ ꯌꯥꯗꯦ꯫ ꯊꯥꯗꯣꯏꯅ ꯃꯄꯥꯒꯤ ꯑꯅꯤꯡꯕ ꯑꯄꯥꯝꯕꯒꯤ ꯃꯥꯌꯣꯛꯇ ꯈꯣꯡ ꯊꯥꯡꯈ꯭ꯔꯕ ꯃꯇꯨꯡ, ꯃꯄꯥꯅ ꯊꯥꯗꯣꯛꯄ ꯄꯨꯟꯁꯤꯒꯤ ꯑꯣꯏꯅ ꯏꯟꯊꯣꯛꯈꯤ꯫ ꯆꯍꯤ ꯈꯔꯒꯤ ꯃꯇꯨꯡꯗꯗꯤ ꯃꯉꯥꯜꯒꯤ ꯄꯨꯟꯁꯤꯗ ꯇꯞꯅ ꯇꯞꯅ ꯑꯍꯣꯡꯕ ꯀꯌꯥ ꯂꯥꯛꯈꯤ꯫ ꯁꯤ ꯌꯧꯔꯗꯤ ꯁꯨꯡꯌꯥ ꯌꯥꯔꯣꯏꯗ꯫ ꯅꯣꯡꯉꯥꯜꯂꯦ ꯅꯣꯡꯌꯥꯏ, ꯅꯨꯃꯤꯠ ꯌꯨꯡꯉꯦ ꯅꯣꯡꯌꯥꯏ, ꯅꯨꯃꯤꯠ ꯇꯥꯔꯦ ꯅꯣꯡꯌꯥꯏ, ꯅꯨꯡꯉꯥꯏ ꯐꯪꯉꯤ ꯅꯣꯡꯌꯥꯏ, ꯏꯃꯥꯅ ꯄꯣꯛꯑꯦ ꯅꯣꯡꯌꯥꯏ꯫ ꯑꯩꯈꯣꯏ ꯏꯃꯥꯒ ꯏꯄꯥꯒꯅ ꯅꯣꯡ ꯐꯨꯡ ꯉꯥꯟꯕꯗꯩ ꯗꯨꯀꯥꯟ ꯐꯝꯃꯤꯅꯦ, ꯗꯨꯀꯥꯟ ꯆꯠꯈ꯭ꯔꯦ꯫ ꯏꯌꯥꯝꯕ ꯑꯃꯗꯨꯅ ꯃꯔꯣꯜ ꯑꯃ, ꯑꯩꯗꯤ ꯗꯦꯜꯂꯤ ꯆꯠꯂꯤꯅꯤ, ꯃꯨꯝꯕꯥꯏ ꯆꯠꯂꯤꯅꯤ, ꯆꯦꯟꯅꯥꯏ ꯆꯠꯂꯤꯅꯦ, ꯃꯁꯛ ꯐꯥꯎ ꯈꯪꯗ꯭ꯔꯦ꯫ ꯁꯤꯗꯕꯨ ꯑꯩ ꯌꯨꯝꯁꯤꯗ ꯀꯃꯥꯏꯅ ꯂꯩꯗꯣꯏꯅꯣꯕ? ꯑꯩꯅ ꯁꯥꯎꯇꯅꯅꯦ, ꯌꯨꯝꯁꯦ ꯌꯣꯟꯊꯣꯛꯑꯃ ꯀꯗꯥꯏꯗꯅꯣꯝ ꯆꯠꯈꯤꯅꯤꯀꯣ꯫ ꯑꯁ, ꯑꯩ ꯃꯤ ꯑꯣꯏꯕ ꯁꯨꯡꯉꯝ ꯉꯝꯃꯔꯣꯏ ꯁꯤꯗ꯫ ꯉꯝꯃꯔꯣꯏ, ꯉꯝꯃꯔꯣꯏ, ꯉꯝꯃꯔꯣꯏ ꯑꯩ꯫ ꯀꯩꯅꯣꯝꯇ ꯍꯪꯖꯒꯦ꯫ ꯀꯩꯅꯣꯝꯇ ꯍꯪꯖꯒꯦꯕ꯫ ꯀꯅꯥ? ꯌꯨꯝꯁꯤꯕꯨ ꯃꯥꯂꯪꯕꯒꯤ ꯑꯣꯏꯕꯤꯔꯕ꯭ꯔꯣ? ꯃꯥꯂꯪꯕ? ꯍꯣꯏ꯫ ꯃꯥꯂꯪꯕ ꯑꯩ ꯏꯅꯥꯎꯅꯦ꯫ ꯍꯩꯃꯥ꯫ ꯀꯔꯤꯅꯣ ꯀꯣꯡ ꯈꯨꯝꯖꯤꯜꯂꯛꯏꯁꯤꯅ? ꯀꯩꯅꯣꯅꯦ, ꯑꯩꯒꯤ ꯃꯤꯡ ꯈꯝꯕꯟꯕꯤ ꯀꯧꯖꯩꯌꯦ꯫ ꯀꯪꯂꯩ ꯄ꯭ꯔꯥꯏꯚꯦꯠ ꯀꯝꯄꯦꯅꯤꯒꯤ ꯃꯦꯅꯦꯖꯔ ꯀꯟꯖꯥꯎꯕꯒꯤ ꯃꯆꯟꯅꯨꯄꯤꯅꯦ꯫ ꯑꯣ, ꯃꯦꯅꯦꯖꯔ ꯀꯟꯖꯥꯎꯕ? ꯍꯣꯏ꯫ ꯃꯦꯅꯦꯖꯔ ꯀꯟꯖꯥꯎꯕꯗꯤ ꯑꯩ ꯃꯁꯛ ꯃꯨꯟꯅ ꯈꯪꯖꯩ, ꯑꯗꯨꯕꯨ ꯁꯣꯝꯗꯤ ꯈꯪꯖꯗꯕ꯫ ꯑꯩꯁꯦ ꯑꯌꯥꯝꯕ ꯃꯇꯝꯗ ꯃꯄꯥꯟꯂꯣꯝꯗ ꯂꯩꯖꯩ ꯍꯥꯏꯕ ꯇꯥꯔꯦ꯫ ꯑꯣ, ꯃꯄꯥꯟꯗ ꯂꯩꯕꯤꯕ, ꯃꯅꯨꯡꯗꯗꯤ ꯂꯩꯕꯤꯗꯕ꯫ ꯃꯤꯡꯗꯨꯕꯨ ꯈꯝꯕꯟꯕꯤ ꯍꯥꯏꯕ ꯅꯠꯇ꯭ꯔꯣ? ꯍꯣꯏ꯫ ꯑꯣ, ꯇꯍꯥ ꯇꯍꯥ ꯂꯥꯛꯄꯤꯔꯤꯁꯤꯕꯨ ꯌꯨꯝꯁꯤꯗ ꯑꯃꯨꯛ ꯀꯔꯤꯃꯨꯛ ꯈꯟꯕꯤꯗꯣꯏꯕ? ꯂꯥꯟꯅ ꯈꯟꯕꯤꯒꯅꯨ ꯏꯇꯩ, ꯑꯩꯒꯤꯁꯦ ꯇꯉꯥꯏ ꯐꯗꯕ ꯑꯃ ꯂꯩꯔꯕ꯫ ꯑꯣ, ꯏꯇꯩꯗꯒꯤ ꯅꯪꯗꯣ ꯑꯣꯟꯊꯣꯛꯇꯅꯕ ꯑꯃꯨꯛꯇ ꯍꯣꯠꯅꯕꯤꯌꯨꯕ꯫ ꯀꯩꯅꯣꯅꯦ, ꯃꯥꯂꯪꯕꯗꯨ ꯂꯩꯔꯗꯤ ꯑꯃꯨꯛꯇ ꯀꯧꯊꯣꯛꯄꯤꯔꯛꯎꯕ꯫ ꯃꯥꯗꯤ ꯂꯩꯇꯦ꯫ ꯀꯩꯅꯣ, ꯀꯥꯏ ꯆꯠꯈꯤꯒꯦ ꯍꯥꯏꯁꯤꯕꯣ? ꯃꯥꯁꯨ ꯃꯄꯥꯟꯒꯤ ꯃꯤꯅꯤꯅꯦ꯫ ꯏꯃꯨꯡꯁꯤꯗ ꯃꯅꯨꯡꯒꯤ ꯃꯤ ꯑꯣꯏꯔꯤꯁꯦ ꯑꯩ ꯈꯛꯇꯅꯤ꯫ ꯁꯣꯝꯅ ꯇꯉꯥꯏ ꯐꯗꯕ ꯂꯩꯔꯒꯅ ꯃꯄꯥꯟ ꯊꯤꯕꯤꯔꯨꯒꯗ꯭ꯔꯥ? ꯃꯥꯂꯪꯕ ꯍꯜꯂꯛꯇ꯭ꯔꯤ ꯐꯥꯎꯕꯗꯤ ꯑꯩ ꯌꯨꯝꯁꯤꯗ ꯃꯇꯝ ꯈꯔꯗ ꯂꯣꯠꯆꯈꯤꯒꯦ꯫ ꯑꯩꯁ, ꯅꯪꯗꯤ ꯌꯥꯝ ꯉꯝꯃꯤꯅ꯫ ꯑꯩꯕꯨ ꯑꯃꯨꯛꯇꯗꯤ ꯀꯟꯕꯤꯌꯨ꯫ ꯑꯣ, ꯑꯩ ꯉꯔꯥꯡꯒꯤ ꯃꯪꯗ ꯎꯀꯤꯜꯒ ꯄꯟꯖꯥ ꯃꯨꯛꯅꯔꯝꯃꯤꯀꯣ꯫ ꯅꯆꯥ ꯅꯅꯥꯎꯅꯤ ꯈꯟꯗꯨꯅ ꯑꯩꯕꯨ ꯑꯃꯨꯛꯇꯗꯤ ꯅꯨꯡꯁꯤꯕꯤꯌꯨ꯫ ꯏꯃꯥꯒ ꯏꯄꯥꯒ ꯗꯨꯀꯥꯟ ꯇꯤꯛꯂꯤ ꯇꯤꯛꯂꯤ ꯐꯝꯖꯕꯅꯤ꯫ ꯏꯆꯤꯟ ꯏꯅꯥꯎꯈꯣꯏꯅ ꯁꯨ ꯅꯣꯝꯖꯔꯒ ꯌꯨꯝꯁꯤ ꯄꯥꯟꯖꯕꯅꯤ꯫ ꯃꯤꯍꯣꯛ ꯆꯥꯎꯕ ꯀꯅꯥꯅꯣꯅꯦ ꯑꯩꯈꯣꯏ ꯏꯃꯨꯡ ꯃꯊꯛ ꯁꯨꯔ ꯁꯣꯝ ꯊꯥꯖꯤꯟꯕꯤꯔꯤꯁꯤꯕꯣ? ꯃꯤꯅ ꯈꯖꯤꯛꯇꯪ ꯅꯨꯡꯉꯥꯏꯔꯛꯄꯁꯤꯗ ꯕꯣꯝ ꯂꯪꯁꯤꯟ ꯃꯈꯜꯁꯦ ꯌꯥꯔꯒꯗꯤ ꯊꯥꯗꯣꯛꯄꯤꯌꯨꯕ꯫ ꯌꯧꯕꯤꯔꯗ꯭ꯔꯣ? ꯀꯩꯅꯣ ꯍꯥꯏꯕꯤꯔꯤꯗꯨꯕꯣ? ꯈꯨꯗꯣꯡꯊꯤꯕ ꯇꯥꯔꯦ, ꯃꯇꯦꯡ ꯄꯥꯡꯕꯤꯌꯨ ꯍꯥꯏꯖꯕꯅꯤ꯫ ꯑꯣ, ꯑꯩꯁꯦ ꯑꯣꯟꯊꯣꯛꯅ ꯄꯪꯈ꯭ꯔꯦꯗ꯫ ꯑꯩꯈꯣꯏ ꯏꯃꯨꯡꯒꯤ ꯃꯤꯁꯤꯡꯁꯤꯅ ꯌꯨꯝ ꯊꯥꯗꯣꯛ ꯊꯥꯗꯣꯛꯅ ꯆꯦꯟꯅꯔꯤꯁꯤꯗꯤ ꯁꯤꯒꯨꯝꯕꯁꯤ ꯑꯣꯛꯅꯅꯕ ꯑꯣꯏꯔꯦꯗꯅ꯫ ꯀꯔꯝꯕ ꯃꯤꯅꯣꯅꯦ? ꯑꯩꯅ ꯉꯁꯥꯏꯗꯩ ꯉꯥꯡꯉꯤ ꯃꯌꯥꯝꯁꯦ ꯃꯅꯥꯗ ꯀꯝꯇ ꯍꯥꯞꯇꯦꯕ꯫ ꯑꯩꯗꯤ ꯀꯃꯥꯏꯅ ꯇꯧꯅꯤ? ꯉꯥꯏꯍꯥꯛ ꯂꯩꯔꯗꯤꯅꯦ, ꯑꯩꯈꯣꯏ ꯇꯥꯆꯧꯅ ꯃꯥꯏ ꯃꯤ ꯈꯨꯊꯣꯡ ꯑꯃ ꯄꯨꯗꯨꯅ ꯑꯩꯕꯨ ꯑꯃꯨꯛ ꯊꯤꯕ ꯂꯥꯛꯅꯤꯃꯦ ꯇꯧꯔꯤꯁꯤꯕꯣ꯫ ꯀꯔꯤꯅꯣ, ꯊꯤꯕ ꯂꯥꯛꯅꯤꯌꯦ? ꯍꯣꯏ꯫ ꯀꯩꯅꯣ, ꯑꯩ ꯍꯧꯖꯤꯛꯄꯨ ꯑꯩꯕꯨ ꯑꯣꯚꯔꯒ꯭ꯔꯥꯎꯟꯗ ꯑꯃꯨꯛ ꯇꯥꯗꯣꯏ ꯇꯧꯔꯤꯁꯤꯕꯣ? ꯀꯔꯝꯕ ꯃꯆꯤꯟ ꯃꯅꯥꯎꯅꯣ? ꯄꯥꯎ ꯐꯥꯎꯅꯕ ꯑꯃꯠꯇ ꯉꯝꯗꯕꯁꯤꯕꯣ? ꯑꯩꯕꯨ ꯀꯗꯥꯏꯗ ꯆꯠꯂꯒ ꯑꯃꯨꯛ ꯊꯤꯔꯨꯗꯣꯏꯅꯣꯕ ꯑꯗꯨ ꯅꯨꯄꯥꯗꯨꯕꯣ? ꯑꯩ ꯌꯥꯝ ꯁꯥꯎꯅꯤꯡꯉꯦꯗ ꯑꯩꯗꯤ꯫ ꯅꯨꯡꯉꯥꯏꯔꯦ, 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 ꯅꯨꯡꯉꯥꯏꯔꯦ꯫ ꯌꯨꯝꯗ ꯂꯩꯅ ꯂꯩꯅ ꯏꯃꯤꯡ ꯆꯠꯇꯧꯔꯦ꯫ ꯌꯨꯝꯗ ꯂꯩꯅꯤꯡꯗ꯭ꯔꯁꯨ ꯅꯈꯣꯏ ꯄꯦꯜꯂꯨꯀꯣ, ꯅꯈꯣꯏ ꯄꯦꯜꯂꯨ ꯍꯥꯏꯁꯤꯅꯤ꯫ ꯀꯗꯥꯏꯗꯒꯤꯅꯣ? ꯅꯣꯡꯌꯥꯏ! ꯀꯩꯅꯣ ꯅꯪꯅ ꯃꯄꯥꯟꯗ ꯂꯦꯞꯄꯒ ꯀꯣꯏꯂꯥꯎ ꯂꯥꯎ ꯂꯩꯔꯝꯃꯤꯗꯤ ꯅꯠꯇꯦ? ꯀꯅꯥ ꯀꯩꯗꯧꯕ ꯌꯥꯎꯔꯒꯦ? ꯇꯨ, ꯁꯤꯗ ꯍꯪꯉꯨ꯫ ꯇꯣꯝꯕꯤ! ꯅꯠꯇꯦ, ꯅꯪꯗꯤ ꯃꯐꯝꯁꯤꯗ ꯀꯩꯗꯧꯔꯝꯃꯤꯅꯣ? ꯍꯥ? ꯀꯩꯅꯣ ꯅꯪ ꯇꯧꯔꯤꯁꯦ? ꯍꯥ? ꯀꯩꯅꯣꯕ ꯅꯪ ꯇꯧꯔꯤꯁꯦ? ꯁꯦ, ꯅꯣꯡꯌꯥꯏ, ꯁꯦ, ꯅꯪꯒꯤꯁꯨ ꯐꯨꯔꯤꯠ ꯌꯥꯎꯔꯤꯕꯅꯤ, ꯄꯥꯏꯁꯜꯂꯣ꯫ ꯉꯁꯤ ꯅꯨꯃꯤꯠ 4ꯅꯤ 5ꯅꯤ ꯃꯃꯥꯡꯗꯒꯤ ꯑꯩꯅ ꯅꯪꯉꯣꯟꯗ ꯐꯣꯟ ꯑꯁꯨꯛ ꯌꯥꯝ ꯇꯧꯕꯁꯦ, ꯅꯪ ꯁꯨꯡꯄꯥꯏ ꯄꯥꯏꯔꯤꯁꯤ ꯀꯩꯗꯧꯕꯩꯅꯣꯕ? ꯍꯣꯏ, ꯃꯤꯁ ꯀꯣꯜꯕꯨꯗꯤ ꯂꯩꯔꯝꯃꯦ, ꯑꯗꯨꯕꯨ ꯀꯩ ꯂꯩꯔꯒꯦ ꯍꯥꯏꯌꯨ? ꯑꯁꯤ ꯀꯅꯥꯅꯣ? ꯑꯩꯈꯣꯏ ꯅꯣꯡꯌꯥꯏꯅꯤ, ꯀꯩꯗꯧꯔꯒꯦ? ꯍꯣ, ꯑꯗꯨ ꯀꯅꯥꯅꯣ ꯍꯥꯏꯕ? ꯑꯩꯒꯤ ꯏꯅꯥꯎꯄꯥ ꯅꯣꯡꯌꯥꯏꯅꯤ ꯍꯥꯏꯕꯅꯦ꯫ ꯑꯦ, ꯑꯩꯗꯤ ꯅꯌꯥꯝꯕ ꯀꯧꯔꯕ ꯅꯤꯡꯗꯅ ꯀꯣꯛ ꯀꯨꯞꯄꯨꯔꯤ꯫ ꯍꯥ? ꯑꯦ, ꯅꯪꯅ ꯉꯁꯥꯏ ꯑꯩꯉꯣꯟꯗ ꯏꯇꯩꯗꯒꯤ ꯅꯪ ꯉꯁꯤ ꯑꯣꯟꯊꯣꯔꯛꯄ ꯌꯥꯏ, ꯑꯗꯨꯗꯤ ꯁꯤꯒꯤ ꯑꯣꯏꯔꯦ? ꯅꯠꯇꯦ, ꯇꯥꯆꯧꯒꯤ ꯆꯠꯅꯕꯤꯁꯦ ꯀꯃꯥꯏꯅ ꯇꯧꯕꯅꯣ ꯍꯥꯏꯕꯅꯤꯗ꯫ ꯑꯦ, ꯑꯩꯅ ꯀꯩꯗꯧꯔꯒꯦ ꯅꯣꯡꯌꯥꯏ? ꯅꯠꯇꯦ, ꯑꯩꯅ ꯆꯣꯞꯄ ꯏꯀꯥꯏꯕ ꯅꯪꯉꯒ ꯇꯥꯆꯧ ꯄꯦꯜꯂꯕ꯭ꯔꯥ ꯁꯤꯅꯤꯗ꯫ ꯍꯣꯏꯅꯦ, ꯑꯗꯨꯕꯨ ꯑꯩꯅ ꯀꯩꯗꯧꯔꯒꯦ ꯍꯥꯏꯕ? ꯅꯠꯇꯦ, ꯁꯤꯗꯁꯨ ꯅꯠꯇꯦ꯫ ꯀꯩꯅꯣ ꯃꯁꯤ? ꯃꯂꯣꯝꯒꯤ ꯇꯨꯅꯥꯝꯗ ꯂꯨꯄꯥ ꯂꯥꯈ 1 ꯂꯩ꯫ ꯍꯣꯏꯅꯦ, ꯇꯥꯆꯧꯅ ꯂꯩꯅꯦ꯫ ꯊꯧ ꯊꯧꯅ ꯏꯟꯖꯜꯂꯦ꯫ ꯍꯣꯏꯅꯦ꯫ ꯇꯥꯆꯧꯅ ꯏꯟꯖꯜꯂꯝꯅꯤꯅ ꯑꯩ ꯆꯠꯂꯦ꯫ ꯃꯥꯏ ꯅꯨꯄꯤꯗꯨ ꯃꯃꯥꯡꯗ ꯑꯩꯅ ꯃꯨꯛꯈꯥꯏꯔꯒ, "ꯑꯦ ꯇꯨꯅꯥꯝ, ꯅꯪꯅ ꯑꯩꯈꯣꯏ ꯇꯥꯆꯧꯗꯒꯤ ꯂꯨꯄꯥ ꯂꯥꯈ 1 ꯄꯨꯔꯒ ꯁꯤꯡꯗꯦ ꯍꯥꯏꯁꯦ ꯆꯨꯝꯕ꯭ꯔꯥ? ꯈꯨꯗꯛꯁꯤꯗ ꯄꯨꯊꯣꯔꯛꯎ" ꯀꯥꯏꯅ ꯑꯦꯛꯁꯟꯒ ꯇꯧꯁꯜꯂꯦ꯫ ꯑꯗꯨꯒ ꯃꯥꯅ ꯏꯇꯞ ꯇꯞꯅ ꯀꯔꯤ ꯍꯥꯏ ꯈꯪꯕ꯭ꯔꯥ? ꯀꯩ ꯍꯥꯏꯔꯛꯏꯕ ꯃꯥꯅ? "ꯍꯣꯏ ꯏꯕꯨꯡꯉꯣ, ꯂꯥꯈ 1 ꯄꯨꯔꯨꯕ ꯅꯨꯄꯥ ꯑꯃ ꯂꯩ, ꯅꯣꯡꯃꯇ ꯋꯥ ꯑꯃ ꯍꯥꯏꯔꯛꯇꯦ꯫ ꯂꯨꯄꯥ ꯂꯥꯈ 1ꯒꯤ ꯆꯒꯠ ꯆꯒꯠ ꯉꯥꯡꯉꯤꯗꯨꯕꯨ ꯏꯀꯥꯏꯗ꯭ꯔꯅꯦ?" ꯃꯥꯏ ꯅꯨꯄꯤ ꯃꯃꯥꯡꯗ ꯀꯌꯥꯝ ꯆꯣꯞꯄꯤ? ꯏꯀꯥꯏ ꯃꯪꯗ ꯂꯨꯄꯥ ꯂꯥꯈꯇꯣ ꯑꯩ ꯀꯣꯛꯊꯣꯛꯄꯤꯔꯝꯃꯕꯅꯤ꯫ ꯍꯥ? ꯀꯔꯤ? ꯑꯗꯨꯛ ꯌꯥꯝꯈ꯭ꯔꯕ ꯁꯦꯟꯐꯝꯗꯨꯕꯨ ꯅꯪꯅ ꯂꯣꯏ ꯀꯣꯛꯊꯣꯛꯑꯝꯃꯦꯕ? ꯇꯥꯆꯧ, ꯄꯨꯊꯣꯛꯀꯦ ꯄꯨꯊꯣꯛꯑꯗꯤ ꯂꯥꯈ 5 ꯁꯨꯅ ꯄꯨꯊꯣꯛ, ꯂꯨꯄꯥ ꯂꯥꯈ 1ꯒꯤ ꯆꯀꯠ ꯆꯀꯠ ꯆꯣꯞꯄ ꯏꯀꯥꯏꯕ ꯅꯪꯅꯕ ꯀꯔꯤ ꯀꯥꯟꯗꯕꯗ? ꯀꯔꯤꯅꯣ? ꯅꯈꯣꯏ ꯁꯦꯟ ꯄꯨꯊꯣꯛ ꯄꯨꯁꯤꯟꯒꯤ ꯋꯥꯔꯤꯗꯣ ꯑꯝꯇ ꯉꯥꯏꯈꯣ꯫ ꯃꯇꯝꯁꯦ ꯊꯦꯡꯖꯤꯜꯂꯛꯑꯦ, ꯑꯩꯁꯤ ꯀꯃꯥꯏꯅ ꯇꯧꯗꯣꯏꯅꯣ? ꯑꯩꯕꯨ ꯃꯪꯂ ꯇꯥꯏꯕꯪꯂ ꯑꯩ ꯄꯥꯛꯄꯦꯟ ꯑꯃꯨꯛ ꯃꯪ ꯅꯠꯇꯤꯌꯦ, ꯇꯥꯏꯕꯪꯅꯦ ꯇꯥꯏꯕꯪ꯫ ꯐꯣꯟꯗꯣ ꯄꯥꯏꯈꯠꯂꯗꯤ ꯃꯔꯣꯟꯗꯣ ꯐꯥꯎꯅꯔꯣꯏꯗ꯭ꯔꯣ? ꯍꯣꯏꯅꯦ, ꯑꯗꯨꯕꯨ ꯑꯩ ꯀꯩꯗꯧ ꯍꯥꯏꯕꯅꯣ? ꯑꯩ ꯂꯨꯍꯣꯡꯗꯣꯔꯦ ꯍꯥꯏꯗꯨꯅꯅꯦ, ꯑꯩꯈꯣꯏ ꯌꯨꯝꯗ ꯑꯩꯕꯨ ꯌꯦꯡꯕ ꯃꯤ ꯂꯥꯛꯑꯦ꯫ ꯍꯥ? ꯑꯗꯨꯗꯒꯤ ꯑꯩ ꯌꯨꯝꯁꯤꯗ ꯂꯩꯔꯒꯦꯅ ꯂꯣꯟꯅ ꯆꯦꯜꯂꯛꯑꯕꯅꯤ꯫ ꯈꯝꯕꯟꯕꯤ, ꯁꯦ, ꯑꯩꯅ ꯅꯪꯉꯣꯟꯗ ꯅꯨꯡꯁꯤ ꯍꯥꯏꯈꯤꯕꯗꯣ, ꯑꯩ ꯅꯪꯉꯣꯟꯗ ꯐꯥꯒꯤ ꯇꯧꯕꯅꯦꯕ꯫ ꯑꯩ ꯀꯩꯅꯣ? ꯅꯨꯡꯁꯤꯕꯕꯨ ꯐꯥꯒꯤꯅꯦ ꯁꯤꯕꯨ ꯀꯩꯅꯣꯕ ꯅꯪ ꯉꯥꯡꯉꯤꯗꯨꯕꯣ? ꯀꯩ ꯅꯨꯄꯥꯅꯣ ꯁꯤꯕꯣ? ꯈꯝꯕꯟꯕꯤ, ꯌꯦꯡꯉꯣ, ꯃꯇꯝꯁꯤ ꯌꯥꯗ꯭ꯔꯦ꯫ ꯅꯪ ꯌꯨꯝꯗ ꯑꯝꯇ ꯆꯠꯂꯣꯕ꯫ ꯉꯥꯏꯍꯥꯛ ꯂꯩꯔꯗꯤ ꯅꯣꯏ ꯏꯃꯥ ꯄꯥꯕꯨꯡ ꯂꯥꯛꯑꯗꯤ ꯑꯁ ꯋꯥ ꯊꯣꯛꯅꯕ ꯇꯥꯔꯦ꯫ ꯆꯠꯂꯣ ꯋꯥꯅꯤ ꯅꯪꯕꯨ ꯑꯝꯇ꯫ ꯍꯦꯔꯥ ꯇꯥꯆꯧ, ꯂꯦꯟꯅ ꯊꯣꯝꯇꯠꯈꯤꯕ ꯎꯔꯣꯛ ꯍꯦꯛ ꯃꯥꯜꯂꯗꯅ꯫ ꯏꯄꯨ ꯄꯣꯛꯄ ꯏꯕꯦꯟꯗꯧ ꯊꯝꯕ ꯇꯨꯜꯁꯤꯗꯣ, ꯇꯨꯜꯁꯤ ꯀꯪꯈꯤꯗꯣꯔꯦ꯫ ꯇꯨꯜꯁꯤ ꯀꯪꯍꯟꯒꯅꯨ, ꯅꯅꯥꯎ ꯁꯃꯟ ꯈꯥꯛꯀꯦ, ꯍꯨꯏ ꯍꯧꯗꯣꯡ ꯆꯪꯗꯅꯕ꯫ ꯍꯦ, ꯅꯪ ꯀꯩ ꯈꯪꯉꯦ? ꯁꯤ ꯃꯇꯥꯡꯁꯤꯗ ꯅꯪꯅ ꯀꯩ ꯈꯪꯒꯦꯕ? ꯍꯦ, ꯑꯉꯥꯡꯗꯤꯅꯦ, ꯑꯉꯥꯡ ꯑꯣꯏꯅ ꯑꯗꯨꯝ ꯂꯩꯌꯣ꯫ ꯃꯁꯤꯗ ꯀꯩꯅꯣ? ꯅꯅꯥꯎ ꯅꯨꯄꯥꯅ ꯍꯥꯏꯔꯤꯁꯦ ꯑꯁꯤꯅ ꯆꯨꯝꯗ꯭ꯔꯣ? ꯑꯦ, ꯅꯪꯁꯨꯅꯦ꯫ ꯅꯈꯣꯏ ꯑꯅꯤꯅ ꯉꯥꯡꯅꯔꯤꯕ ꯋꯥꯁꯤꯡꯗꯣ ꯑꯩꯅꯦ, ꯑꯩ ꯌꯥꯕ ꯑꯃꯠꯇ ꯉꯝꯃꯣꯏ ꯍꯥꯏꯁꯤꯅꯦ꯫ ꯍꯣꯏ, ꯌꯥꯔꯦ꯫ ꯑꯗꯨ ꯉꯥꯡ ꯂꯩꯔꯅꯨ꯫ ꯉꯥꯏꯍꯥꯛ ꯂꯩꯔꯗꯤꯅꯦ, ꯑꯩꯈꯣꯏ ꯇꯥꯆꯧꯅ ꯃꯃꯥꯟꯅꯕ ꯀꯣꯛꯊꯣꯡ ꯑꯃ ꯄꯨꯗꯅ ꯑꯩꯕꯨ ꯑꯃꯨꯛ ꯊꯤꯕ ꯂꯥꯛꯑꯅꯤ꯫ ꯂꯥꯛꯑꯣ꯫ ꯆꯠꯍꯧꯔꯁꯤ ꯂꯥꯛꯑꯣ, ꯃꯤ ꯅꯪꯕꯣ꯫ ꯂꯥꯛꯑꯣ, ꯕꯕꯥ꯫ ꯅꯠꯇꯦ, ꯑꯩ ꯍꯧꯖꯤꯛꯇ ꯃꯐꯝꯁꯤꯗ ꯌꯧꯔꯛꯄꯗ ꯉꯥꯏꯔꯤ꯫ ꯀꯗꯥꯏꯗ ꯑꯃꯨꯛ ꯆꯠꯁꯤ ꯍꯥꯏꯔꯤꯅꯣꯕ? ꯍꯣ, ꯑꯩꯅ ꯐꯅꯕ ꯂꯣꯏꯅ ꯁꯤꯜꯂꯒꯦ꯫ ꯂꯥꯛꯑꯣ꯫ ꯈꯝꯕꯟꯕꯤ꯫ ꯂꯥꯛꯑꯣꯕ꯫ ꯅꯪꯕꯨ ꯂꯥꯛꯑꯣ, ꯀꯩꯗꯧꯔꯒꯦ? ꯅꯠꯇꯦ, ꯀꯔꯤꯅꯣ ꯑꯩꯁꯦ ꯄꯥꯈꯠꯂꯤꯅꯣ ꯅꯠꯇ꯭ꯔꯒ ꯀꯤꯔꯤꯔꯣ? ꯇꯨꯡꯒꯤ ꯈꯟꯅꯔꯝꯃꯨ꯫ ꯍꯦ, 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 ꯀꯥꯏꯗꯅꯣ ꯅꯪ ꯆꯠꯀꯦ ꯇꯧꯔꯤꯗꯣ? ꯀꯥꯏꯗꯅꯣ? ꯑꯩ ꯅꯣꯡꯌꯥꯏ꯫ ꯅꯣꯡꯉꯥꯜꯂꯦ ꯅꯣꯡꯌꯥꯏ, ꯅꯨꯃꯤꯠ ꯌꯨꯡꯉꯦ ꯅꯣꯡꯌꯥꯏ, ꯅꯨꯃꯤꯠ ꯇꯥꯔꯦ ꯅꯣꯡꯌꯥꯏ, ꯅꯣꯡꯌꯥꯏ, ꯅꯣꯡꯌꯥꯏ꯫ ꯍꯦ, ꯃꯁꯤ ꯅꯣꯡꯌꯥꯏ ꯊꯕꯛ ꯈꯔ ꯇꯧꯒꯦ ꯂꯩꯔꯝꯃꯨ꯫ ꯍꯦ, ꯃꯁꯤ ꯉꯥꯛꯁꯤ ꯀꯩꯅꯣ? ꯀꯩꯅꯣ? ꯀꯥꯏꯗ ꯑꯃꯨꯛ ꯆꯠꯇꯣꯏꯅꯣ? ꯅꯈꯣꯏ ꯌꯨꯝꯁꯦ ꯊꯧꯔꯤ ꯂꯩꯕ꯭ꯔꯣ? ꯑꯦ, ꯊꯧꯔꯤꯗꯤ ꯀꯩꯒꯤ? ꯌꯦꯡꯉꯨ ꯇꯨ, ꯅꯈꯣꯏꯒꯤ ꯑꯥꯗ ꯍꯧꯔꯤꯕ ꯍꯩꯅꯧ ꯄꯥꯝꯕꯤꯁꯦ ꯃꯁꯤꯗ ꯀꯥꯔꯦꯗꯅ, ꯃꯊꯪ ꯃꯊꯪ ꯀꯥꯈ꯭ꯔꯒ ꯊꯧꯔꯤꯗꯨꯗ ꯑꯃꯨꯛ ꯀꯨꯝꯃꯛꯀꯗꯣꯏꯕ꯫ ꯈꯝꯕꯟꯕꯤ, ꯀꯔꯤꯒꯤꯅꯣ ꯅꯪꯅ ꯑꯁꯨꯛ ꯌꯥꯝꯅ ꯑꯅꯝ ꯀꯜꯂꯤꯁꯦ? ꯀꯔꯤꯒꯤ ꯑꯅꯝ ꯀꯟꯕꯅꯣ? ꯅꯪꯕꯨ ꯅꯨꯡꯁꯤꯕꯩꯗꯃꯛꯇ ꯂꯥꯛꯏꯁꯤꯕꯨ ꯀꯔꯤꯒꯤ ꯑꯅꯝ ꯀꯟꯕꯅꯣꯕ? ꯏꯃꯥꯅ ꯏꯄꯥꯅ ꯄꯣꯛꯄꯗꯒꯤ ꯈꯨꯄꯥꯛꯅ ꯁꯦꯠ ꯊꯥꯔꯛꯇ꯭ꯔꯤꯕ ꯏꯅꯝꯁꯦ, ꯅꯪꯒꯤ ꯍꯥꯛꯇꯛꯇꯅꯦ, ꯅꯪꯒꯤ ꯍꯥꯛꯇꯛꯇ ꯑꯩꯁꯦ ꯄꯣꯞ ꯄꯣꯅ ꯂꯩꯔ ꯃꯥꯜꯂꯦ ꯑꯩ꯫ ꯍꯣ, ꯑꯗꯣ ꯄꯣꯞꯇ꯭ꯔꯤꯉꯩꯗꯅꯦ ꯆꯠꯍꯧꯔꯁꯤ ꯂꯥꯛꯑꯣ꯫ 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 ꯉꯥꯏꯈꯣꯅꯦ, ꯑꯩ, ꯑꯗꯨꯅ ꯌꯥꯗ꯭ꯔꯣ? ꯀꯩꯅꯣ ꯃꯥ ꯇꯧꯔꯤꯁꯤꯕꯣ? ꯍꯩ, ꯀꯩꯅꯣ ꯅꯪ ꯇꯧꯔꯤꯗꯣ ꯀꯩꯅꯣ? ꯌꯥꯝ ꯀꯤꯔꯒꯅ ꯅꯣꯡꯃꯩꯁꯦ ꯇꯥꯆꯧꯅ ꯍꯦꯛꯇ ꯄꯥꯏꯕꯤꯔꯣꯅꯦ ꯁꯦ꯫ ꯍꯩ, ꯌꯥꯔꯦ, ꯅꯠꯇꯦꯕ ꯅꯣꯡꯃꯩ꯫ ꯅꯪ ꯄꯥꯏꯕꯅꯦ, ꯀꯤꯔꯒꯗꯤ ꯄꯥꯏꯕꯅꯦ꯫ ꯃꯤꯅ ꯎꯔꯗꯤ ꯋꯥ ꯊꯣꯛꯇ꯫ ꯅꯠꯇ꯭ꯔꯒꯅ ꯍꯩ, ꯄꯥꯏꯕꯤꯌꯨ, ꯏꯇꯩꯗ ꯄꯥꯏꯕꯤꯌꯨ꯫ ꯍꯩ, ꯃꯁꯤ ꯋꯥꯁꯦ, ꯃꯁꯤ꯫ ꯀꯩꯅꯣ ꯃꯥ ꯇꯧꯔꯤꯁꯤꯕꯣ? ꯏꯇꯩꯃꯒꯤ ꯇꯥꯆꯧꯗꯣ ꯌꯥꯝ ꯐꯥꯎꯔꯒꯅ ꯃꯌꯥꯏ ꯊꯪꯍꯜꯂꯣ꯫ ꯁꯦ, ꯖꯔꯞ ꯁꯥ ꯑꯗꯨꯝ ꯍꯜꯍꯟꯈꯤꯒꯦ꯫ ꯅꯣꯡꯌꯥꯏ, ꯅꯪ ꯅꯌꯥꯝꯕꯅ ꯍꯥꯏꯁꯦ ꯑꯝꯇ ꯒ꯭ꯌꯥꯟ ꯇꯧꯁꯦ꯫ ꯁꯦ, ꯁꯤꯁꯦ ꯃꯤꯅ ꯎꯔꯗꯤ ꯐꯖꯕ ꯅꯠꯇꯦꯕ꯫ ꯆꯠꯂꯣ, ꯅꯪ ꯏꯃꯨꯡꯗ ꯑꯝꯇ ꯊꯝꯖꯤꯜꯂꯨꯔꯣ꯫ ꯆꯠꯂꯣꯕ ꯁꯦ꯫ ꯃꯤꯅ ꯎꯔꯗꯤ ꯐꯖꯕ ꯅꯠꯇꯦ꯫ ꯀꯅꯥꯅꯣ ꯂꯥꯛꯏꯁꯦ? ꯀꯔꯤ ꯍꯥꯏꯗ? ꯌꯦꯡꯉꯨ ꯇꯨ, ꯑꯩꯈꯣꯏ ꯇꯥꯆꯧꯅꯦ꯫ ꯂꯥꯛꯑꯣ, ꯆꯠꯂꯨꯔꯁꯤ ꯂꯥꯛꯑꯣ, ꯃꯤ ꯅꯪꯕꯣ꯫ ꯆꯠꯂꯣ, ꯑꯁꯤꯒꯤ ꯂꯐꯨ ꯍꯧꯕ ꯈꯔ ꯁꯣꯡꯕ ꯖꯒꯥꯁꯤꯗ ꯂꯣꯠꯂꯣ꯫ ꯀꯥꯡꯗꯤ ꯈꯔ ꯆꯤꯛꯄꯅꯤ꯫ ꯃꯈꯥ ꯇꯥꯕꯗꯤ ꯑꯗꯨꯝ ꯍꯣꯠꯅꯖꯍꯧꯔꯒꯦ꯫ ꯁꯤꯒꯤ ꯌꯨꯝꯗꯥꯁꯤꯗꯔꯅꯦ ꯑꯩꯒꯤ ꯏꯆꯟꯅꯨꯄꯤ ꯆꯪꯒꯦ? ꯍꯩ! ꯅꯣꯡꯖꯥꯏ! ꯍꯩ, ꯑꯩ ꯂꯥꯛꯑꯦ! ꯑꯦ, ꯇꯥꯁꯤꯟꯅꯗꯦꯅꯦ꯫ ꯍꯩ! ꯍꯩ, ꯅꯣꯡꯖꯥꯏ! ꯍꯩ! ꯋꯥꯔꯤ ꯁꯥꯁꯤ, ꯅꯃꯥꯏ ꯑꯣꯟꯊꯣꯔꯛꯑꯣ! ꯅꯃꯥꯏ ꯑꯣꯟꯊꯣꯔꯛꯑꯣ, ꯅꯃꯥꯏ ꯑꯣꯟꯊꯣꯔꯛꯑꯣ! ꯀꯔꯤ ꯂꯩꯔꯦ, ꯀꯔꯤ ꯇꯥꯟꯅꯁꯦꯕ? ꯍꯩ! ꯅꯈꯣꯏ ꯁꯤꯗꯩꯁꯤꯗ ꯑꯩꯒꯤ ꯏꯆꯟꯅꯨꯄꯤ ꯈꯝꯕꯟꯕꯤ ꯆꯪꯈꯤ ꯍꯥꯏ ꯂꯥꯛꯄ꯭ꯔꯥ? ꯏꯆꯟꯅꯨꯄꯤ ꯈꯝꯕꯟꯕꯤ ꯍꯥꯏꯗꯤ? ꯍꯩ, ꯅꯈꯣꯏꯗꯤ ꯀꯗꯥꯏꯗ ꯈꯪꯒꯅꯤ, ꯍꯥ? ꯄꯤꯁꯛ ꯄꯤꯛꯂꯤꯉꯩꯗꯒ ꯃꯄꯥꯟꯗ ꯂꯥꯏꯔꯤꯛ ꯇꯝ ꯂꯩꯈꯤꯕꯅꯤ꯫ ꯍꯩ, ꯑꯩꯒꯤ ꯏꯆꯟꯅꯨꯄꯤ ꯈꯝꯕꯟꯕꯤꯗꯣ ꯂꯥꯛꯄ꯭ꯔꯥ ꯂꯥꯛꯇꯕ꯭ꯔꯥ ꯍꯥꯏꯌꯣ꯫ ꯑꯣ, ꯇꯥꯔꯛꯏꯕ ꯄꯥꯎꯁꯤꯅ ꯆꯨꯝꯃꯝꯃꯅ ꯀꯝꯗꯧꯕ? ꯍꯩ! ꯂꯥꯜꯂꯝꯃꯅ ꯀꯝꯗꯧꯕ? ꯍꯩ, ꯑꯩꯒꯤ ꯏꯆꯟꯅꯨꯄꯤꯗꯣ ꯅꯈꯣꯏꯒꯤ ꯁꯤꯗꯩꯁꯤꯗ ꯄꯠꯇꯅ ꯄꯨꯝꯗꯅ ꯃꯥꯡꯕ ꯌꯥꯕ ꯅꯠꯇꯦꯅꯦ꯫ ꯍꯩ, ꯍꯥꯏꯌꯣ, ꯍꯥꯏꯌꯣ, ꯑꯩꯒꯤ ꯏꯆꯟꯅꯨꯄꯤ ꯂꯥꯛꯄ꯭ꯔꯥ ꯂꯥꯛꯇꯕ꯭ꯔꯥ ꯍꯥꯏꯌꯣ꯫ ꯑꯣ, ꯃꯤꯁꯤꯡꯁꯦ ꯄꯤꯁꯛ ꯄꯤꯁꯛ ꯄꯤꯛꯅ ꯎꯕꯤꯔꯤꯁꯤꯕꯨ ꯀꯌꯥꯃꯨꯛ ꯋꯥꯡꯕ ꯇꯥꯡꯕꯟꯗꯒꯤ ꯌꯦꯡꯊꯕꯤꯔꯛꯄꯅꯣ? ꯍꯩ! ꯑꯩ ꯃꯇꯝ ꯃꯥꯡꯕ ꯌꯥꯕ ꯃꯤ ꯅꯠꯇꯦꯅꯦ꯫ ꯍꯩ, ꯑꯣꯜꯂꯩ ꯄꯥꯜꯂꯩ ꯉꯥꯡꯗꯅ ꯃꯇꯝ ꯃꯥꯡꯍꯟꯒꯅꯨ꯫ ꯑꯩꯅ ꯍꯪꯉꯤꯁꯦ ꯁꯦꯡꯅ ꯈꯨꯝꯃꯨ, ꯅꯠꯇ꯭ꯔꯕꯗꯤꯕ꯫ ꯅꯠꯇ꯭ꯔꯕꯗꯤ ꯀꯝꯗꯧꯕ? ꯑꯩ ꯅꯩꯈꯥꯏ ꯇꯥꯕꯅꯤ꯫ ꯑꯣ, ꯃꯈꯣꯡꯅ ꯊꯣꯡꯅ ꯅꯥꯍꯜꯂꯤꯁꯤꯕꯨ ꯅꯩꯈꯥꯏꯕꯤꯅꯕ? ꯍꯩ, ꯃꯁꯤ ꯃꯅꯥ ꯌꯥꯝ ꯀꯜꯂꯤꯍꯦ ꯃꯁꯦ꯫ ꯍꯩ, ꯅꯪ ꯑꯩꯁꯤ ꯃꯌꯦꯛ ꯀꯅꯥꯅꯣ ꯍꯥꯏꯕꯁꯤ ꯃꯌꯦꯛ ꯁꯦꯡꯅ ꯈꯪꯉꯕ ꯅꯠꯇ꯭ꯔꯣ? ꯍꯥ? ꯈꯪꯕꯗꯨꯅꯦ ꯀꯔꯤꯝꯇ ꯀꯤꯕꯤꯗ꯭ꯔꯤꯁꯦ꯫ ꯍꯩ, ꯅꯪ ꯑꯩꯅ ꯀꯔꯤ ꯇꯧꯕ ꯉꯝꯕꯒꯦ ꯍꯥꯏꯕꯗꯨ ꯅꯪ ꯌꯦꯡꯒꯦꯔꯥ ꯅꯪ, ꯍꯥ? ꯌꯦꯡꯒꯦ, ꯌꯦꯡꯒꯦ꯫ ꯁꯦ꯫ ꯑꯣ, ꯐꯩ, ꯐꯩ, ꯐꯩ꯫ ꯍꯩ! ꯅꯈꯣꯏ ꯀꯅꯥ ꯀꯅꯥꯅꯣ ꯏꯃꯨꯡꯗ ꯆꯪꯉꯨ! ꯍꯩ, ꯅꯨꯄꯥꯗꯣ ꯂꯩꯕ꯭ꯔꯥ ꯌꯦꯡꯉꯨ! ꯀꯔꯤꯒꯨꯝꯕ ꯂꯩꯔꯝꯂꯒꯗꯤ ꯃꯉꯛ ꯁꯝꯗꯨ ꯄꯥꯏꯔꯒ ꯆꯤꯡꯊꯣꯔꯛꯑꯣ ꯍꯩ! ꯑꯩ ꯁꯤꯗ ꯊꯕꯛ ꯇꯧꯒꯦ! ꯃꯤ ꯎꯁꯤꯠꯇꯕ! ꯍꯣꯠꯅꯕꯤꯌꯨ, ꯍꯣꯠꯅꯕꯤꯌꯨ! ꯇꯦꯛꯂꯤ ꯇꯦꯛꯂꯤꯁꯨ ꯇꯨꯡ ꯏꯟꯅꯖꯔꯛꯀꯦ꯫ ꯍꯩ, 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 ꯅꯣꯡꯖꯥꯏ꯫ ꯍꯩ, ꯍꯩ, ꯇꯞꯊꯧ, ꯇꯞꯊꯧ, ꯇꯞꯊꯧ꯫ ꯃꯌꯥꯝ ꯃꯆꯨ ꯃꯆꯨ ꯆꯪꯕꯤꯔꯒ ꯌꯦꯡꯕꯗꯤ ꯌꯥꯝ ꯐꯖꯗ꯭ꯔꯦ꯫ ꯄꯨꯂꯞ ꯇꯥꯁꯟꯕꯤꯌꯨ, ꯄꯨꯂꯞ꯫ ꯏꯃꯨꯡ ꯁꯣꯝ ꯂꯩꯔꯦ, ꯏꯃꯨꯡ꯫ ꯍꯥꯄꯣꯛ ꯃꯥꯟꯕ ꯅꯪ ꯃꯇꯥꯏ ꯆꯪꯉꯨ꯫ ꯅꯣꯡꯖꯥꯏ, ꯏꯪꯅ ꯈꯟꯅꯁꯤ꯫ ꯑꯩ, ꯑꯩ, ꯑꯩ꯫ ꯆꯪꯕꯤꯔꯣ, ꯆꯪꯕꯤꯔꯣ꯫ ꯑꯩ, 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 ꯅꯣꯡꯖꯥꯏ, ꯅꯪ ꯇꯞꯊꯧ, ꯀꯩꯗꯧꯔꯒꯦ, ꯅꯣꯡꯖꯥꯏ? ꯃꯅꯤꯡꯒ ꯍꯟꯅꯈ꯭ꯔꯦꯅꯦ꯫ ꯒꯥꯔꯤꯒ ꯀꯥꯈꯠꯅꯈ꯭ꯔꯦꯅꯦ꯫ ꯊꯧꯈ꯭ꯔꯦꯅꯦ꯫ ꯑꯩ ꯅꯣꯡꯖꯥꯏ, ꯑꯩ ꯋꯥ ꯍꯥꯏꯒꯦ ꯃꯨꯟꯅ ꯇꯥꯎ꯫ ꯑꯩꯒꯤ ꯏꯆꯟꯅꯨꯄꯤꯗꯣ ꯅꯪꯒꯤ ꯌꯨꯝꯁꯤꯗ ꯈꯣꯡꯒꯨꯟ ꯇꯥꯔꯝꯂꯕ, ꯑꯩꯒꯤ ꯌꯨꯝꯗ ꯑꯃꯨꯛ ꯍꯟꯅ ꯈꯣꯡꯒꯨꯟ ꯇꯥꯕ ꯌꯥꯔꯣꯏ ꯍꯥꯏꯅ ꯅꯪꯅ ꯇꯝꯃꯨꯀꯣ꯫ ꯃꯤ ꯃꯆꯥꯁꯤꯡꯁꯤꯗꯤ꯫ ꯐꯅꯤ ꯚꯥꯏ, ꯋꯥꯔꯁꯨ ꯋꯥꯅ ꯁ꯭ꯋꯥꯏꯗ ꯁꯨꯝ ꯂꯩꯁꯔꯁꯨꯗ꯫ ꯁꯤꯒꯤ ꯂꯩꯁꯥꯕꯤ ꯑꯔꯤꯕꯤꯁꯤ ꯑꯃꯨꯛ ꯂꯥꯛꯏꯅꯦ꯫ ꯅꯪ ꯈꯪꯒꯅꯤ ꯅꯪ꯫ ꯃꯈꯣꯏ ꯏꯃꯨꯡꯁꯤꯕꯣ ꯃꯤ ꯑꯃ ꯂꯩꯇ꯭ꯔꯕ ꯁꯤꯕꯣ? ꯑꯃꯠꯇ ꯂꯩꯇꯦꯅꯦ ꯁꯤꯗꯤ꯫ ꯀꯅꯥ ꯑꯝꯇ ꯂꯩꯕ ꯎꯗꯦꯗ꯫ ꯑꯩꯅ ꯑꯁꯥꯝ ꯋꯥꯅ ꯂꯥꯛꯏꯁꯤꯕꯣ ꯑꯔꯦꯝꯕꯗ ꯇꯥ-ꯇꯣꯛꯑꯗ꯭ꯔꯥ? ꯀꯅꯥ ꯆꯠꯅꯈꯤꯖꯥꯠꯅꯣ ꯁꯤꯗꯤ? ꯑꯩ ꯂꯥꯛꯆꯔꯤꯌꯦ꯫ ꯑꯣ, ꯑꯩ ꯂꯥꯛꯏꯌꯦ꯫ ꯑꯣ, ꯑꯩ ꯂꯥꯛꯏꯌꯦ꯫ ꯑꯩ ꯅꯨꯄꯥꯅꯤꯀꯣ꯫ ꯍꯥꯏꯔꯛꯀꯅꯨ, ꯑꯩꯕꯨ ꯎꯔꯛꯀꯅꯨ꯫ ꯑꯩꯅꯦꯕ, ꯑꯩꯅꯦꯕ, ꯑꯩꯅꯦ ꯌꯦꯡꯉꯣ, ꯑꯩꯅꯦ꯫ ꯎꯔꯕꯣ? ꯑꯩꯅꯦ ꯇꯨ꯫ ꯎꯔꯕꯣ? ꯅꯃꯤꯠ ꯄꯥꯡꯊꯣꯛꯎ꯫ ꯑꯩꯅꯦꯕ ꯇꯨ꯫ ꯑꯁꯣꯝ ꯂꯩꯊꯣꯛꯈꯣꯕ ꯃꯆꯤꯟꯗꯨ꯫ ꯑꯩꯗꯤ ꯑꯃꯨꯛ ꯍꯜꯂꯤꯕꯣꯏ꯫ ꯆꯪꯉꯣ, ꯆꯪꯉꯣ, ꯆꯪꯉꯣ꯫ ꯀꯅꯥꯅꯣ ꯍꯜꯂꯛꯄ ꯍꯥꯏꯁꯤꯕꯣ? ꯀꯅꯥ ꯂꯥꯛꯑꯝꯃꯒꯦ? ꯏꯆꯦ ꯊꯣꯏꯕꯤ, ꯀꯅꯥꯝ ꯂꯥꯛꯑꯝꯗꯦ꯫ ꯆꯪꯉꯣ꯫ ꯏꯆꯦ ꯊꯣꯏꯕꯤ, ꯑꯁ, ꯑꯩꯗꯤ ꯉꯥꯛ ꯇꯨꯝꯃꯨꯔꯦ꯫ ꯏꯆꯦ ꯊꯣꯏꯕꯤ ꯂꯥꯛꯏꯁꯦ ꯁꯦꯟꯗꯣꯏ ꯊꯧꯕ ꯁꯣꯏꯗꯅ ꯑꯣꯏꯔꯝꯒꯅꯤ꯫ ꯆꯠꯊꯣꯛꯑꯦ꯫ ꯀꯗꯥꯏꯗꯒꯤ ꯁꯦꯟꯗꯣꯏ ꯊꯧꯕꯅꯣ? ꯑꯩꯅ ꯑꯁꯨꯛ ꯀꯨꯏꯕ ꯂꯩꯔꯛꯄꯗꯕꯨ ꯅꯪꯉꯣꯟꯗ ꯑꯩꯅ ꯁꯦꯟꯗꯣꯏ ꯊꯧꯕ ꯌꯥꯎꯈ꯭ꯔꯕ꯭ꯔꯣ? ꯌꯥꯎꯗꯦ꯫ ꯌꯥꯎꯔꯝꯃꯣꯏꯅꯦ꯫ ꯌꯥꯎꯗꯦ꯫ ꯁꯦꯂꯦꯞꯁꯨ ꯊꯧꯔꯝꯃꯣꯏ꯫ ꯁꯦꯂꯦꯞꯁꯨ ꯊꯧꯗꯦ꯫ ꯊꯧꯕ꯭ꯔꯣ? ꯊꯧꯗꯦ꯫ ꯑꯗꯨꯅꯦꯕ, ꯑꯗꯨ ꯈꯪꯉꯣꯕ ꯑꯗꯨ꯫ ꯊꯧꯗꯕꯅꯦꯕ꯫ ꯏꯆꯦ ꯊꯣꯏꯕꯤ ꯂꯥꯛꯄꯁꯦ ꯇꯥꯟ ꯌꯥꯝ ꯆꯥꯟꯅꯔꯦ꯫ ꯑꯩꯁꯦ? ꯍꯣꯏ꯫ ꯑꯩꯗꯤ ꯇꯥꯟ ꯌꯥꯝ ꯆꯥꯕꯅꯦ꯫ ꯇꯥꯟꯖꯥ ꯃꯤꯖꯥ ꯌꯥꯝ ꯈꯪꯕꯅꯦ ꯑꯩꯗꯤ꯫ ꯈꯪꯉꯦ꯫ ꯑꯗꯨ ꯏꯆꯦ ꯊꯣꯏꯕꯤ, ꯑꯩꯁꯦ ꯀꯣꯛ ꯑꯃ ꯁꯥꯕ ꯑꯃ ꯑꯗꯨꯝ ꯂꯩꯔꯕ꯫ ꯀꯔꯤ ꯁꯥꯔꯒꯦꯅꯦ? ꯀꯩꯗꯧꯔꯒꯦꯅꯦ? ꯏꯆꯦ ꯊꯣꯏꯕꯤ, ꯀꯩꯅꯣꯅꯦ꯫ ꯀꯔꯤ? ꯌꯥꯝ ꯉꯝꯃꯦ ꯃꯁꯤ ꯑꯉꯥꯡꯁꯤꯗꯤ꯫ ꯍꯩꯃꯥ, ꯃꯇꯧ ꯑꯃ ꯃꯥꯜꯂꯦ, ꯃꯤ ꯃꯁꯥꯗ ꯁꯣꯛꯂꯛꯈꯠꯂꯛꯏ꯫ ꯖꯣꯏ, ꯌꯥꯝ ꯉꯝꯃꯤꯍꯦ꯫ ꯍꯥꯏꯅ ꯁꯤꯕꯣ, ꯈꯔ ꯃꯉꯥꯅ ꯁꯤꯕꯣ, ꯅꯪꯅꯦꯗ ꯉꯝ ꯌꯥꯕ꯭ꯔꯣ? ꯑꯩꯅ ꯈꯜꯂꯤꯁꯦ ꯃꯥꯅ ꯇꯧꯊꯣꯔꯛꯏꯁꯦ ꯌꯥꯝ ꯉꯝꯃꯤꯕꯁꯦ꯫ ꯅꯪꯅ ꯍꯦꯟ ꯌꯥꯕ꯭ꯔꯣ? ꯍꯥ? ꯇꯨ ꯑꯩ ꯁꯣꯛꯑꯦ꯫ ꯏꯆꯦ ꯊꯣꯏꯕꯤ, ꯅꯪꯒꯤꯗꯨꯗꯤ ꯗꯥꯏꯔꯦꯛ ꯆꯥꯟꯁ ꯂꯧꯕꯅꯤꯗ꯫ ꯑꯩꯒꯤꯗꯨꯗꯤ ꯈꯨꯠ ꯁꯥꯡ ꯃꯥꯟꯅꯗꯕꯒꯤ ꯊꯝꯐꯝ ꯆꯥꯗꯅ ꯊꯝꯃꯨꯕ ꯋꯥꯅꯤ꯫ ꯀꯔꯤ ꯅꯪꯕꯨ ꯅꯈꯨꯠ ꯅꯥꯝꯃ ꯁꯥꯡ ꯍꯦꯟꯕ? ꯍꯣꯏ꯫ ꯀꯗꯥꯏꯗ ꯌꯦꯡꯒꯦꯅꯦ? ꯇꯨ꯫ ꯍꯣꯏꯅꯦꯍꯦ꯫ ꯑꯗꯨꯒꯤ ꯊꯝꯐꯝ ꯆꯥ ꯊꯝꯃꯦ, ꯅꯪꯗꯤ ꯗꯥꯏꯔꯦꯛꯇ ꯆꯥꯟꯁ ꯂꯧꯁꯜꯂꯦ꯫ ꯑꯩꯗꯤ ꯅꯨꯡꯁꯤ ꯅꯈꯨꯠ ꯁꯣꯏꯕ꯭ꯔꯥ ꯏꯕꯣ? ꯅꯈꯨꯠ ꯁꯥꯡꯕꯩ ꯑꯣꯏꯔꯦ꯫ ꯍꯣꯏ꯫ ꯑꯗꯣ ꯏꯆꯦ ꯊꯣꯏꯕꯤ, ꯑꯩ ꯋꯥ ꯑꯃꯇ꯫ ꯀꯩꯅꯣ ꯍꯥꯏꯌꯨ ꯀꯩꯅꯣ? ꯅꯪꯅ ꯑꯩꯉꯣꯟꯗ ꯍꯥꯏꯕ ꯋꯥꯕꯨ ꯑꯃꯈꯛꯇꯔꯣ? ꯆꯥꯝꯃ ꯆꯥꯝꯃ ꯍꯥꯏꯌꯨ꯫ ꯄꯥꯎꯈꯨꯝ ꯄꯤꯒꯦꯅ ꯉꯥꯏ ꯂꯩꯔꯕꯅꯦ꯫ ꯍꯥꯏꯌꯨ꯫ ꯂꯨꯄꯥ ꯂꯥꯈ 3 ꯈꯛꯇꯪ ꯄꯤꯕꯤꯗ ꯌꯥꯗ꯭ꯔꯦ꯫ ꯅꯪꯗꯤ ꯀꯩꯗꯧꯅꯕꯅꯣ ꯑꯗꯨ ꯌꯥꯝꯕꯗꯤ? ꯂꯨꯍꯣꯡꯗꯕ ꯌꯥꯗ꯭ꯔꯦ꯫ ꯀꯔꯤ? ꯂꯨꯍꯣꯡꯕ? ꯍꯣꯏ, ꯏꯆꯦ ꯊꯣꯏꯕꯤ꯫ ꯀꯔꯤ, ꯀꯅꯥꯏ ꯂꯨꯍꯣꯡꯕ ꯍꯥꯏꯁꯤꯕꯣ? ꯀꯅꯥꯏ ꯂꯨꯍꯣꯡꯕꯅꯣ? ꯉꯥꯏꯈꯣ꯫ ꯑꯩ ꯀꯣꯛ ꯉꯥꯎꯔꯦ, ꯀꯩꯅꯣꯝ ꯇꯧꯔꯦ꯫ ꯏꯆꯦ ꯊꯣꯏꯕꯤ, ꯉꯥꯏꯈꯣ꯫ ꯑꯝꯇ ꯉꯥꯏꯈꯣ, ꯏꯆꯦ ꯊꯣꯏꯕꯤ꯫ ꯏꯆꯦ ꯊꯣꯏꯕꯤ, ꯑꯝꯇ ꯉꯥꯏꯈꯣ꯫ ꯅꯠꯇꯦ, ꯅꯠꯇꯦ꯫ ꯑꯗ ꯑꯩ ꯋꯥ ꯍꯥꯏꯒꯦ ꯍꯥꯏꯕ꯫ ꯑꯗꯨ ꯀꯅꯥꯒꯤ ꯂꯨꯍꯣꯡꯕꯅꯣꯕ ꯍꯥꯏꯌꯣꯕ꯫ ꯑꯗꯣ ꯑꯩ ꯐꯖꯅ ꯑꯝꯇ ꯍꯥꯏꯒꯦ ꯍꯥꯏꯕ꯫ ꯅꯪ ꯍꯥꯏꯌꯣꯕ, ꯀꯅꯥꯒꯤꯅꯣꯕ? ꯅꯪ ꯁꯨꯃꯥꯏꯅ ꯎꯪ ꯑꯩ ꯀꯃꯥꯏ ꯍꯥꯏꯅꯤ? ꯉꯥꯎꯔꯦ, ꯑꯩ ꯀꯩꯅꯣꯝ ꯇꯧꯔꯦ ꯑꯩꯁꯦ꯫ ꯀꯅꯥꯒꯤ ꯂꯨꯍꯣꯡꯕꯅꯣ ꯑꯝꯇ ꯍꯥꯏꯔꯛꯎꯅꯦ꯫ ꯑꯩꯈꯣꯏ ꯇꯥꯆꯧꯗꯣ ꯉꯁꯤ ꯅꯨꯄꯤ ꯑꯃ ꯄꯣꯔꯛꯑꯦ꯫ ꯂꯨꯍꯣꯡꯊꯣꯛꯄꯤꯒꯦ ꯇꯧꯔꯦ ꯍꯥꯏꯔꯒ ꯅꯪꯅ ꯅꯣꯏ ꯇꯥꯆꯧꯒꯤ? ꯑꯗꯨ ꯉꯁꯥꯏꯅ ꯍꯥꯟꯅ ꯇꯥꯆꯧ ꯄꯟꯕ ꯌꯥꯗ꯭ꯔꯣ? ꯑꯩꯗꯤ ꯅꯪꯒꯤ ꯅꯣꯡꯃꯩꯗꯣ ꯀꯔꯤꯝ ꯀꯤꯕꯤꯗꯦꯕ, ꯀꯔꯤꯝ ꯈꯜꯂꯨꯗꯦꯕꯀꯣ꯫ ꯅꯪꯅ ꯂꯨꯍꯣꯡꯕ ꯍꯦꯛ ꯄꯜꯂꯛꯄꯗꯅꯦ, ꯑꯩ ꯍꯛꯆꯥꯡ ꯆꯤꯡ ꯀꯩꯅꯣꯝ ꯇꯧꯔꯕꯅꯤꯁꯦ꯫ ꯍꯥꯏꯅ ꯇꯨꯒꯦꯒ ꯇꯧꯔꯛꯀꯦ ꯇꯧꯔꯕꯅꯦ ꯑꯩꯁꯦ꯫ ꯀꯦꯃꯟꯗꯅ ꯈꯥꯡ ꯂꯦꯞꯄꯤꯅꯦ ꯀꯩꯅꯣ꯫ ꯑꯌꯥ꯫ ꯑꯗꯣ ꯅꯣꯏ ꯗꯗꯥꯒꯤ ꯂꯨꯍꯣꯡꯕꯗꯣ ꯑꯆꯪꯕ ꯁꯦꯟꯗꯣ ꯑꯩꯅ ꯄꯨꯊꯣꯛꯀꯅꯤ꯫ ꯀꯔꯤꯝꯇ ꯈꯜꯂꯨꯅꯨ, ꯀꯔꯤꯝꯇ ꯃꯥꯏꯟ ꯇꯧꯔꯨꯅꯨꯀꯣ꯫ ꯍꯣꯏ, ꯆꯦ ꯊꯣꯏꯕꯤ꯫ ꯑꯩ ꯂꯣꯏ ꯄꯨꯊꯣꯛꯀꯅꯤ꯫ ꯑꯗꯨ ꯅꯣꯏ ꯗꯗꯥꯒꯤ ꯂꯨꯍꯣꯡꯕ ꯂꯣꯏꯈ꯭ꯔ ꯃꯇꯨꯡꯗꯗꯤ ꯑꯩꯈꯣꯏꯅꯤ ꯇꯞꯅ ꯇꯞꯅ ꯑꯗꯨꯝ ꯖꯔ ꯂꯥꯛꯆꯔꯅꯤ ꯀꯩꯅꯣ꯫ ꯅꯠꯇ꯭ꯔꯣ? ꯑꯩꯅ ꯁꯨꯝ ꯁꯦꯟ ꯂꯧ ꯅꯨꯡꯉꯥꯏꯕ ꯅꯨꯡꯁꯤꯔꯦ ꯃꯥ꯫ ꯌꯥꯅꯤ, ꯌꯥꯅꯤ, ꯍꯣꯏ꯫ ꯆꯦ ꯊꯣꯏꯕꯤ, ꯅꯪ ꯉꯁꯤ ꯌꯥꯝ ꯐꯖꯩꯌꯦ꯫ ꯑꯩꯁꯦ? ꯆꯣ, ꯑꯗꯨꯃꯥꯏꯅ ꯍꯥꯏꯖꯤꯜꯂꯛꯀꯅꯤ ꯀꯥꯏ꯫ ꯑꯁꯤꯕ ꯈꯨꯐꯖ ꯑꯃ꯫ ꯍꯥꯏꯔꯒ ꯅꯣꯛꯂꯛꯄꯒꯤ ꯈꯨꯐꯖꯗꯤ ꯂꯩꯇ꯭ꯔꯦ꯫ ꯃꯍꯥꯕꯂꯤꯒꯤ ꯌꯣꯡ ꯂꯨꯈ꯭ꯔꯥꯕꯤꯗꯤ ꯈꯣꯠꯂꯦ ꯁꯦꯝ ꯄꯥꯏꯔ ꯂꯩꯔꯝꯕꯗꯣ꯫ ꯑꯩꯁꯦ? ꯑꯁꯦꯡꯕ ꯃꯍꯥꯕꯂꯤ ꯌꯣꯡ ꯃꯥꯟꯕ꯭ꯔꯣ? ꯃꯥꯜꯂꯦ꯫ ꯍꯣꯏ, ꯅꯁꯨ ꯂꯥꯡꯉꯤꯅꯦ, ꯃꯍꯥꯕꯂꯤ ꯃꯥꯜꯂꯒ ꯃꯥꯟꯖꯔꯣ, ꯃꯥꯟꯅꯤꯡꯕ ꯃꯥꯟꯖꯔꯁꯨ ꯀꯩꯁꯨ ꯀꯥꯏꯗꯦ꯫ ꯃꯍꯥꯕꯂꯤ ꯑꯣꯏꯖꯔꯁꯨꯅꯦ, ꯂꯦꯞꯇ꯭ꯔ ꯀꯥꯕꯣꯛꯇꯣ ꯍꯨꯟꯕꯤꯔꯛꯑꯣ, ꯆꯥꯖꯒꯦ꯫ ꯍꯨꯟꯕꯤꯔꯛꯑꯣ, ꯆꯥꯖꯒꯦ꯫ ꯀꯩꯝ ꯍꯨꯜꯂꯛꯇ꯭ꯔꯗꯤꯅꯦ, ꯃꯤꯒꯤ ꯑꯣꯏꯗꯅꯕ ꯅꯈꯖꯥꯏꯗꯣ꯫ ꯑꯗꯨ ꯈꯣꯠꯇꯣꯔꯤꯃꯤꯗ, ꯃꯤꯒꯤ ꯑꯣꯏꯗꯅꯕ꯫ ꯑꯗꯨ ꯆꯦ ꯊꯣꯏꯕꯤ꯫ ꯀꯩꯅꯣ? ꯀꯥꯎꯅꯤ, ꯑꯩꯅ ꯍꯥꯏꯕꯗꯣ, ꯂꯥꯈ 3ꯗꯣ꯫ ꯑꯗꯨꯅꯦ, ꯅꯪꯅꯗꯤ ꯈꯪꯉꯝꯃꯣꯏꯕ꯫ ꯑꯩꯅ ꯅꯪꯒꯤꯗꯃꯛꯇ ꯈꯜꯂꯤꯁꯤ ꯌꯥꯝ ꯈꯟꯈ꯭ꯔꯖꯥꯠꯅꯤꯀꯣ ꯑꯩꯗꯤ꯫ ꯀꯩ ꯈꯜꯂꯤꯕ? ꯁꯩꯊꯥꯕ ꯌꯥꯝ ꯈꯟꯈ꯭ꯔꯖꯥꯠꯅꯤ꯫ ꯑꯩꯅ ꯁꯨꯝ ꯈꯜꯂꯤꯕꯁꯤ ꯀꯃꯥꯏꯅ ꯇꯧꯁꯤꯒꯦꯅ ꯈꯜꯂꯛꯏꯅꯦꯕ꯫ ꯅꯣꯏ ꯏꯃꯥꯒ ꯕꯕꯥꯒꯁꯨ ꯗꯨꯀꯥꯟ ꯇꯧꯏ ꯅꯠꯇ꯭ꯔꯥ? ꯇꯧꯏ꯫ ꯄꯩꯁꯥ ꯂꯣꯏ ꯊꯣꯛꯏ꯫ ꯑꯗꯒꯤ ꯅꯣꯏ ꯗꯗꯥꯁꯨ ꯄꯩꯁꯥ ꯊꯣꯛꯏ꯫ ꯍꯣꯏ, ꯆꯦ ꯊꯣꯏꯕꯤ꯫ ꯅꯪ ꯈꯛꯇꯅꯦꯕ ꯄꯩꯁꯥ ꯊꯣꯛꯇ꯭ꯔꯤꯁꯤ, ꯅꯠꯇ꯭ꯔꯣ? ꯃꯥꯅꯦ, ꯆꯦ ꯊꯣꯏꯕꯤ꯫ ꯃꯁꯤꯅ ꯀꯔꯤ ꯇꯧꯁꯤꯒꯦ ꯁꯨꯝ ꯈꯜꯂꯛꯄꯗꯅꯦ, ꯈꯟ ꯁꯨꯝ ꯇꯧꯔꯀꯥꯟꯗ ꯑꯩꯅꯅꯦ, ꯀꯪꯂꯩ ꯄ꯭ꯔꯥꯏꯚꯦꯠ ꯀꯝꯄꯅꯤꯒꯤ ꯃꯦꯅꯦꯖꯔꯗꯣ ꯑꯗꯨ ꯎꯅꯔꯨꯕꯅꯦ ꯉꯁꯤꯗꯤ꯫ ꯅꯪꯒꯤ ꯊꯕꯛꯇꯤ ꯉꯥꯟꯅ ꯌꯥꯔꯕꯅꯦꯕ꯫ ꯑꯁꯦꯡꯕꯒꯤ, ꯆꯦ ꯊꯣꯏꯕꯤ? ꯉꯁꯤꯗꯒꯤꯗꯤꯅꯦ, ꯅꯪ ꯊꯕꯛ ꯀꯥꯕ ꯌꯥꯔꯅꯤ, ꯄꯩꯁꯥ ꯐꯪꯒꯗꯕꯅꯤ, ꯈꯪꯉꯕ꯭ꯔꯣ? ꯑꯁꯦꯡꯕꯒꯤ, ꯆꯦ ꯊꯣꯏꯕꯤ? ꯑꯁꯦꯡꯕꯅꯦ, ꯑꯩ ꯅꯉꯣꯟꯗ ꯐꯥꯒꯤ ꯇꯧꯈꯤꯗ꯭ꯔꯣ? I love you. ꯃꯁꯤꯗꯤ ꯀꯔꯤ ꯍꯧꯖꯤꯛꯀꯤꯗꯣ ꯀꯔꯤ ꯑꯃꯨꯛꯀ ꯍꯥꯏꯔꯛꯎꯅꯦ꯫ ꯑꯃꯨꯛꯀ ꯍꯥꯏꯔꯛꯑꯣ꯫ I love you ꯍꯥꯏꯕꯅꯦ꯫ ꯑꯣ, ꯅꯪ ꯑꯗꯨꯃꯥꯏꯅ ꯅꯪ ꯍꯦꯟ ꯌꯥꯕ꯭ꯔꯣ? ꯑꯩꯁꯨ I love you too ꯍꯥꯏꯔꯦ ꯑꯩꯁꯨ꯫ ꯑꯗꯣ ꯁꯨꯃꯥꯏꯅ ꯇꯧꯕꯅꯤ, ꯉꯁꯤꯗꯤꯅꯦ ꯑꯩꯁꯦ ꯏꯃꯥꯟꯅꯕꯤ ꯑꯃꯒꯤꯅꯦ ꯌꯥꯝ ꯎꯅꯗꯕ ꯌꯥꯗ꯭ꯔꯕ, ꯆꯠꯇꯕ ꯌꯥꯗꯕ ꯊꯕꯛ ꯑꯃ ꯂꯩꯔꯦꯕꯀꯣ꯫ ꯍꯣꯏ, ꯆꯦ ꯊꯣꯏꯕꯤ꯫ ꯑꯗꯨ ꯉꯁꯤꯗꯤ ꯑꯩ ꯆꯠꯂꯨꯔꯒꯦ꯫ ꯍꯣꯏ, ꯆꯦ ꯊꯣꯏꯕꯤ꯫ ꯅꯪ ꯁꯨꯝ ꯂꯩꯍꯧꯔꯣꯀꯣ ꯑꯗꯨꯗꯤ꯫ ꯍꯣꯏ, ꯆꯦ ꯊꯣꯏꯕꯤ꯫ ꯑꯣ, ꯁꯨꯝ ꯆꯠꯅꯤꯡꯗ ꯆꯠꯅꯤꯡꯗ ꯁꯨꯝ ꯆꯠꯂꯒꯦꯀꯣ꯫ ꯀꯩꯁꯨ ꯀꯥꯏꯗꯦꯗ꯫ ꯆꯦ ꯊꯣꯏꯕꯤ, ꯑꯩ ꯊꯤꯟꯗꯣꯛꯀꯦ ꯉꯥꯏꯈꯣ꯫ ꯀꯔꯤ ꯍꯥꯏꯕꯅꯣ? ꯑꯩ ꯊꯤꯟꯗꯣꯛꯀꯦ꯫ ꯌꯥꯔꯦ, ꯊꯤꯟꯗꯣꯛꯀꯅꯨ꯫ ꯅꯪꯒꯤ ꯄꯩꯁꯥꯗꯣ ꯁꯣꯏꯔꯣꯏ꯫ ꯀꯩꯝꯇ ꯈꯜꯂꯨꯅꯨ꯫ ꯑꯩ ꯔꯦꯗꯤꯗ ꯑꯗꯨꯝ ꯊꯝꯃꯝꯗꯧꯅꯤ꯫ ꯍꯣꯏ, ꯊꯣꯏꯕꯤ꯫ ꯑꯗꯨ ꯉꯟꯇꯥ ꯂꯥꯛꯎ, ꯆꯥ ꯍꯥꯞꯄꯝꯃꯒꯦ ꯀꯣ꯫ ꯍꯣꯏ, ꯆꯦ ꯊꯣꯏꯕꯤ꯫ ꯀꯔꯤ ꯍꯤꯟꯖꯥꯡ ꯆꯥꯅꯤꯡꯉꯦ? ꯆꯥꯅꯤꯡꯕ ꯑꯃꯗꯤ ꯍꯥꯏꯌꯨ꯫ ꯆꯦ ꯊꯣꯏꯕꯤꯅ ꯊꯣꯡꯕꯕꯨ꯫ ꯍꯥꯏꯌꯨ꯫ ꯌꯥꯅꯤꯗ, ꯑꯗꯨꯝ ꯁꯒꯣꯜ ꯍꯋꯥꯏ ꯏꯔꯣꯜꯂꯝꯃꯣ ꯌꯥꯔꯦ꯫ ꯀꯔꯤ? ꯁꯒꯣꯜ ꯍꯋꯥꯏ ꯏꯔꯣꯜꯂꯣꯕ? ꯍꯣꯏ꯫ ꯍꯣꯏ, ꯅꯪꯅꯕꯨ ꯆꯥꯅꯤꯡꯉꯗꯤ ꯂꯣꯜꯂ ꯂꯣꯏꯔꯦ꯫ ꯑꯗꯨ ꯉꯟꯇꯥ ꯂꯥꯛꯎꯀꯣ꯫ ꯍꯣꯏ꯫ ꯁꯣꯏꯔꯛꯀꯅꯨꯀꯣ꯫ ꯍꯣꯏ, ꯆꯦ ꯊꯣꯏꯕꯤ꯫ ꯍꯦ, ꯑꯉꯥꯡꯅꯅꯦ, ꯅꯪ ꯄꯪꯒꯅꯨꯀꯣ ꯅꯪ꯫ ꯍꯣꯏ꯫ ꯅꯪ ꯄꯪꯒꯅꯨ꯫ ꯅꯪ ꯁꯤꯡꯉꯣ ꯍꯥꯏꯁꯤꯅꯤ꯫ ꯍꯣꯏ꯫ ꯅꯪ ꯑꯍꯨꯝꯗ ꯀꯥꯎꯅꯤ꯫ ꯑꯩ ꯆꯦ ꯇꯣꯝꯕꯤ, ꯊꯤꯟꯗꯣꯛꯀꯦ ꯑꯩꯈꯣꯏ ꯆꯦ ꯇꯣꯝꯕꯤ꯫ ꯀꯔꯤꯔꯥ? ꯃꯇꯝꯁꯤ꯫ ꯄꯥꯔꯤ! ꯑꯩ ꯅꯪꯕꯨ ꯇꯥꯔꯕ꯭ꯔꯣ? ꯃꯇꯝꯁꯦ ꯑꯥ ꯌꯧꯈ꯭ꯔꯦꯅꯦ, ꯅꯪꯕꯨ ꯊꯦꯡꯈ꯭ꯔꯅꯤꯅꯦ꯫ ꯂꯥꯛꯑꯣ, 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 ꯊꯣꯛꯂꯛꯑꯣ, ꯂꯥꯛꯑꯣ꯫ ꯈꯪꯗ꯭ꯔꯦꯗ ꯇꯧ꯫ ꯑꯩꯒꯤ ꯏꯁꯨꯒꯤ ꯃꯔꯥꯏꯕꯛꯁꯤ ꯀꯔꯝ ꯊꯣꯛꯑꯒꯕ? ꯃꯃꯥ ꯃꯄꯥꯁꯨ ꯅꯧꯅ ꯀꯥꯏꯅꯈ꯭ꯔꯦ꯫ ꯃꯃꯥꯒꯤ ꯃꯐꯝꯗ ꯑꯣꯏꯅꯖꯕ ꯐꯪꯗ꯭ꯔꯕ ꯑꯩꯒꯤ ꯏꯁꯨꯁꯦ꯫ ꯄꯥꯔꯤ! ꯏꯙꯧ, ꯅꯁꯨ ꯃꯥꯂꯪꯕ, ꯂꯥꯛꯄꯤꯔꯤꯌꯦ꯫ ꯏꯁꯨ ꯂꯥꯛꯏꯗꯅ꯫ ꯍꯣꯏ, ꯏꯙꯧ꯫ ꯂꯥꯛꯑꯣ, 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 ꯆꯪꯉꯣ, ꯆꯪꯉꯣ, ꯆꯪꯉꯣ꯫ ꯆꯪꯉꯣ, ꯆꯪꯉꯣ꯫ ꯑꯩꯈꯣꯏ ꯄꯥꯔꯤꯕꯨ ꯂꯩꯈꯤꯗꯕ꯭ꯔꯥ, ꯏꯙꯧ? ꯂꯩꯈꯤꯕꯅꯤ, ꯂꯩꯈꯤꯕꯅꯤ꯫ ꯍꯧꯖꯤꯛꯇꯁꯨ ꯏꯙꯧꯅꯅꯦ ꯀꯧꯔꯝꯃꯤꯕꯅꯤ꯫ ꯃꯥ ꯊꯕꯛ ꯑꯃ ꯊꯥꯒꯦ ꯍꯥꯏꯗꯅ꯫ ꯏꯙꯧꯕꯨ ꯍꯛꯆꯥꯡ ꯉꯝꯕꯤꯗꯕ꯭ꯔꯣ? ꯏꯙꯧ ꯀꯩꯁꯨ ꯇꯧꯗꯦꯗ꯫ ꯀꯩꯁꯨ ꯇꯧꯗꯦ, ꯀꯩꯁꯨ ꯇꯧꯗꯦ꯫ ꯏꯁꯨꯗꯤ ꯑꯅꯥ ꯑꯌꯦꯛ ꯌꯥꯎꯗꯦꯗꯅ? ꯊꯣꯏꯗꯣꯛꯄ ꯌꯥꯎꯖꯗꯦ, ꯏꯙꯧ꯫ ꯏꯃꯥ ꯍꯣꯏ ꯄꯥꯕꯨꯡ ꯍꯣꯏꯗꯤ ꯀꯝꯗꯧꯔꯤ? ꯏꯃꯥ ꯕꯕꯥꯁꯨ ꯊꯣꯏꯗꯣꯛꯄ ꯑꯅꯥ ꯑꯌꯦꯛ ꯌꯥꯎꯗꯦ꯫ ꯃꯈꯣꯏꯗꯤ ꯑꯅꯝꯕ ꯃꯇꯝꯗ ꯗꯨꯀꯥꯟꯗ ꯑꯗꯨꯝ ꯂꯩꯌꯦ꯫ ꯑꯩꯅ ꯗꯨꯀꯥꯟꯒꯤ ꯑꯋꯥꯠ ꯑꯄꯥ ꯄꯣꯠ ꯆꯩ ꯃꯈꯩ ꯃꯄꯥꯟ ꯂꯝꯗꯒꯤ ꯂꯧꯔꯨꯔꯒ ꯗꯨꯀꯥꯟꯗꯨꯗ ꯑꯗꯨꯝ ꯁꯄ꯭ꯂꯥꯏ ꯇꯧꯖꯔꯤꯌꯦ, ꯏꯙꯧ꯫ ꯐꯩ, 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 ꯐꯩ꯫ ꯑꯍꯜ ꯂꯃꯟꯁꯤꯡꯒꯤ ꯃꯇꯦꯡ ꯄꯥꯡꯁꯤꯟꯒꯗꯕꯅꯤ꯫ ꯌꯦꯡꯉꯨ, ꯏꯙꯧ ꯍꯥꯏꯒꯦ, ꯅꯈꯣꯏꯅ ꯉꯁꯤ ꯃꯥꯂꯦꯝ ꯑꯁꯤꯒꯤ ꯐꯖ ꯐꯖꯕ ꯃꯐꯝ ꯀꯌꯥ ꯆꯠꯄ ꯐꯪꯉꯤꯕ, ꯎꯕ ꯐꯪꯉꯤꯕ, ꯅꯪꯕꯨ ꯄꯣꯛꯏꯕ ꯄꯥꯕꯨꯡ ꯑꯃꯗꯤ ꯏꯃꯥꯒꯤ ꯃꯄꯥꯜꯗꯒꯤꯅꯤ ꯍꯥꯏꯕꯁꯦ ꯅꯣꯏ ꯀꯥꯎꯕ ꯌꯥꯕ ꯅꯠꯇꯦ꯫ ꯑꯍꯜ ꯃꯇꯝ ꯑꯣꯏꯁꯤꯜꯂꯛꯄ ꯍꯥꯏꯕꯁꯤꯗꯤ ꯄꯨꯛꯅꯤꯡ ꯁꯣꯟꯊꯔꯛꯄꯅꯤ, ꯄꯨꯛꯅꯤꯡ ꯅꯨꯡꯁꯤꯔꯛꯄꯅꯤ꯫ ꯅꯈꯣꯏꯅꯅꯦ, ꯅꯤꯡꯊꯤ ꯅꯤꯡꯊꯤꯅ ꯃꯈꯣꯏꯕꯨ ꯁꯦꯕꯥ ꯇꯧꯕꯤꯒꯗꯕꯅꯤꯀꯣ꯫ ꯏꯙꯧ꯫ ꯈꯪꯗ꯭ꯔꯦ, ꯃꯥꯂꯪꯕ꯫ ꯅꯪꯒꯤꯗꯤ ꯏꯃꯥ ꯄꯥꯕꯨꯡ ꯁꯨꯅ ꯂꯩꯔꯤꯗꯣ꯫ ꯑꯩꯒꯤ ꯏꯁꯨ ꯅꯨꯄꯥꯁꯤꯗꯤ ꯃꯃꯥ ꯃꯄꯥ ꯅꯧꯅ ꯀꯥꯏꯅꯈ꯭ꯔꯦ꯫ ꯄꯤꯁꯛ ꯄꯤꯛꯂꯤꯉꯩꯗꯒꯤ ꯍꯧꯅ ꯃꯃꯥ ꯃꯄꯥꯒꯤ ꯃꯐꯝꯗ ꯑꯣꯏꯅꯖꯕ ꯐꯪꯉꯛꯇ꯭ꯔꯕ ꯏꯁꯨꯅꯤ꯫ ꯃꯥꯒꯤ ꯈꯟꯕꯗ ꯏꯙꯧꯁꯨ ꯁꯤꯕ ꯉꯝꯃꯣꯏꯗꯣꯔꯤꯅꯦ, ꯃꯥꯂꯪꯕ꯫ ꯏꯙꯧ, ꯑꯗꯨ ꯐꯥꯎꯕꯗꯤ ꯏꯙꯧ, ꯑꯩꯈꯣꯏꯒꯤ ꯏꯃꯥ ꯄꯥꯕꯨꯡꯅꯁꯨ ꯄꯥꯔꯤꯕꯨꯗꯤ ꯌꯥꯝꯅ ꯂꯨꯅ ꯈꯟꯖꯕꯅꯦ꯫ ꯐꯩ, ꯐꯩ, ꯐꯩ꯫ ꯏꯟꯁꯥꯡ ꯑꯍꯥꯎꯕ ꯑꯃꯇꯪ ꯊꯣꯡꯕꯗ ꯏꯆꯥꯅꯨꯄꯥ ꯄꯥꯔꯤꯗꯣ ꯌꯥꯎꯗ꯭ꯔꯕꯗꯤ ꯄꯨꯛ ꯊꯜꯂꯨ ꯌꯥꯗꯦꯅ ꯑꯗꯨꯝ ꯁꯣꯟꯗꯨꯅ ꯂꯩꯔꯤꯕꯅꯦ, ꯏꯙꯧ꯫ ꯏꯙꯧꯁꯨꯅꯦ, ꯅꯈꯣꯏꯅꯤꯅ ꯅꯨꯡꯁꯤꯅ ꯂꯣꯏꯅꯕꯁꯤ ꯎꯕꯗꯅꯦ ꯏꯙꯧꯁꯨ ꯍꯔꯥꯎꯔꯤꯕꯅꯤꯅꯦꯍꯦ꯫ ꯏꯙꯧ꯫ ꯐꯩ, ꯐꯩ, ꯑꯗꯨꯅꯤ ꯅꯨꯡꯁꯤ ꯆꯥꯟꯅꯅ ꯂꯣꯏꯅꯒꯗꯕꯅꯤꯀꯣ꯫ ꯍꯣꯏ, ꯏꯙꯧ꯫ ꯏꯙꯧ꯫ ꯄꯥꯔꯤꯌꯥ꯫ ꯏꯙꯧ꯫ ꯑꯦ, ꯃꯥꯂꯪꯕ ꯂꯥꯛꯏ, ꯃꯥꯂꯪꯕ ꯂꯥꯛꯏ꯫ ꯅꯪ ꯂꯥꯛꯏꯔꯣ? ꯍꯣꯏ꯫ ꯂꯥꯛꯑꯗꯤ ꯑꯩ ꯀꯥꯗ ꯀꯣꯛ ꯆꯪꯉꯛꯄ ꯌꯥꯗ꯭ꯔꯣ? ꯃꯄꯥꯟꯗ ꯏꯙꯧꯒ ꯋꯥꯔꯤ ꯁꯥꯟꯅꯗꯕ ꯀꯨꯏꯔꯦꯅ ꯁꯨꯝ ꯃꯄꯥꯟꯗ ꯉꯥꯏꯍꯥꯛ ꯁꯥꯟꯅꯔꯝꯕꯅꯦ꯫ ꯑꯣ꯫ ꯁꯦ, ꯅꯪꯒꯤ ꯏꯟꯚꯥꯏꯇꯦꯁꯟ ꯀꯥꯔꯗꯅꯤ꯫ ꯍꯦ, ꯂꯨꯍꯣꯡꯕꯗꯣ ꯅꯪ ꯉꯟꯅ ꯂꯥꯛꯇꯕ ꯌꯥꯔꯣꯏꯀꯣ? ꯍꯣꯏ꯫ ꯏꯕꯥꯅꯤ ꯑꯦꯔꯦꯟꯖ ꯇꯧꯒꯗꯧꯕ ꯌꯥꯝ ꯂꯩ꯫ ꯍꯣꯏ, ꯂꯥꯛꯑ ꯂꯣꯏꯔꯦ, ꯀꯩꯗꯧꯔꯒꯦ? ꯉꯟꯗꯕ ꯌꯥꯔꯣꯏꯀꯣ? ꯄꯥꯔꯤꯌꯥ꯫ ꯏꯙꯧ꯫ ꯀꯔꯤꯒꯤꯅꯣꯅꯦ ꯃꯥꯂꯪꯕꯒꯤ ꯏꯟꯚꯥꯏꯇꯦꯁꯟ ꯂꯨꯍꯣꯡ, ꯀꯅꯥ ꯀꯔꯤꯒꯤꯅꯣ ꯍꯥꯏꯁꯦ? ꯏꯙꯧ, ꯑꯩꯈꯣꯏ ꯃꯥꯂꯪꯕꯁꯦ ꯍꯟꯗꯛ ꯂꯨꯍꯣꯡꯗꯣꯔꯕꯅꯦ, ꯏꯙꯧ꯫ ꯀꯔꯤ? ꯏꯁꯨꯕꯣ? ꯍꯣꯏ, ꯏꯙꯧ꯫ ꯇꯥꯡ ꯀꯌꯥꯗ? ꯂꯥꯛꯏꯕ ꯗꯦꯠ 7ꯁꯦ ꯁꯤꯗ ꯇꯥꯖꯔꯦ, ꯏꯙꯧ꯫ ꯑꯣ, ꯐꯩ, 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 ꯐꯩ꯫ ꯌꯦꯡꯉꯣ, ꯏꯙꯧ ꯍꯥꯏꯒꯦ꯫ ꯅꯪꯒꯤ ꯃꯔꯨꯞꯀꯤꯁꯨꯅꯦ, ꯅꯪꯅꯅꯦ ꯆꯠꯂꯒꯅꯦ ꯀꯩꯅꯣ ꯀꯩꯅꯣ ꯈꯔ ꯃꯇꯦꯡ ꯄꯥꯡꯁꯤꯟꯕ ꯌꯥꯕ ꯄꯥꯡꯁꯤꯟꯕꯤꯌꯨꯀꯣ꯫ ꯍꯣꯏ, ꯏꯙꯧ꯫ ꯐꯔꯦ, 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 ꯐꯔꯦ꯫ ꯄꯥꯔꯤ, ꯑꯩꯁꯨ ꯏꯟꯚꯥꯏꯇꯦꯁꯟꯁꯦ ꯂꯝ ꯑꯔꯥꯞꯄ ꯈꯔ ꯇꯧꯒꯗꯧꯕ ꯂꯩꯌꯦ꯫ ꯑꯩ ꯌꯧꯁꯟꯅꯕ ꯇꯧꯔꯒꯦ꯫ ꯏꯙꯧ, ꯉꯁꯤꯒꯤꯗꯤ ꯅꯁꯨ ꯑꯃꯨꯛ ꯌꯧꯁꯟꯖꯔꯨꯒꯦ꯫ ꯍꯣꯏ, ꯍꯣꯏ, ꯌꯧꯔꯣ, ꯉꯥꯏꯈꯣ, ꯑꯩ ꯊꯤꯟꯗꯣꯛꯀꯦ꯫ ꯌꯦꯡꯉꯣꯏ, ꯌꯦꯡꯉꯣꯏ꯫ ꯏꯙꯧ ꯍꯥꯏꯒꯦ꯫ ꯏꯙꯧ꯫ ꯍꯧꯖꯤꯛꯇꯤꯅꯦ, ꯂꯨꯍꯣꯡꯕꯒꯤ ꯃꯇꯝ ꯂꯦꯞꯈ꯭ꯔꯕꯅꯤꯅ, ꯏꯙꯧ꯫ ꯅꯪꯅꯅꯦ ꯂꯥꯞꯅ ꯆꯠꯊꯣꯛꯄꯁꯨ ꯈꯔ ꯈꯔꯗꯤ ꯆꯦꯛꯁꯤꯜꯂꯨꯀꯣ꯫ ꯍꯣꯏ, ꯏꯙꯧ꯫ ꯐꯔꯦ, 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 ꯐꯔꯦ꯫ ꯍꯦ, ꯅꯪ ꯑꯗꯨꯝ ꯂꯩ, ꯂꯩ꯫ ꯏꯙꯧꯒꯤꯅꯦ ꯑꯋꯥꯠ ꯑꯄꯥ ꯀꯩ ꯀꯩꯅꯣ ꯃꯇꯦꯡ ꯌꯦꯡꯁꯤꯜꯂꯨꯀꯣ꯫ ꯅꯪ ꯉꯟꯗꯕ ꯌꯥꯔꯣꯏꯀꯣ꯫ ꯐꯔꯦ, ꯑꯩ ꯏꯙꯧ, ꯑꯗꯨꯗꯤ ꯑꯩ ꯌꯨꯝ ꯂꯩꯍꯧꯔꯦꯀꯣ꯫ ꯄꯥꯔꯤꯌꯥ, ꯏꯁꯨꯒꯤ ꯄꯨꯅꯕ ꯄꯣꯠ ꯆꯩ ꯑꯌꯥꯝꯕ ꯂꯣꯏꯁꯤꯜꯂꯕ꯭ꯔꯥ? ꯑꯀꯥꯎꯕ ꯀꯩꯁꯨ ꯂꯩꯇ꯭ꯔꯕ꯭ꯔꯣ? ꯅꯐꯤ ꯅꯔꯣꯟꯗꯣ ꯈꯔ ꯌꯥꯝꯅ ꯍꯦꯛ ꯄꯨꯅꯕ ꯍꯣꯠꯅꯧ꯫ ꯏꯙꯧ, ꯏꯙꯧꯅ ꯑꯩꯕꯨ ꯆꯠꯂꯣ ꯍꯥꯏꯁꯤꯕꯨ ꯀꯗꯥꯏꯗꯅꯣ? ꯀꯔꯤ ꯊꯕꯛꯅꯣ, ꯏꯙꯧ? ꯄꯥꯔꯤ꯫ ꯏꯙꯧ꯫ ꯏꯙꯧꯅ ꯏꯁꯨꯁꯤ ꯄ꯭ꯔꯤꯊꯤꯕꯤꯒꯤ ꯐꯥꯎꯔ ꯐꯥꯎꯔꯕ ꯃꯐꯝ ꯀꯌꯥ ꯌꯧꯍꯜꯂꯨꯔꯦ꯫ ꯏꯙꯧ꯫ ꯃꯤ ꯃꯈꯜ ꯃꯈꯜ ꯀꯌꯥ ꯑꯃ ꯎꯅꯍꯜꯂꯨꯔꯦ꯫ ꯍꯣꯏ, ꯏꯙꯧ꯫ ꯑꯗꯨꯕꯨ ꯉꯁꯤ ꯏꯁꯨꯅ ꯆꯠꯀꯗꯧꯔꯤꯕ ꯇꯦꯜꯂꯕ ꯂꯝꯕꯦꯜ ꯑꯁꯤꯗ ꯊꯦꯡꯅꯔꯒꯗꯧꯔꯤꯕ ꯃꯤꯁꯛ ꯑꯁꯤꯗꯤ ꯏꯁꯨꯅ ꯃꯃꯥꯡꯊꯛꯇ ꯊꯦꯡꯅꯔꯨꯕ ꯃꯤꯑꯣꯏꯁꯤꯡ ꯑꯗꯣ ꯑꯗꯨꯒ ꯑꯃꯠꯇ ꯃꯥꯟꯅꯗꯦ꯫ ꯃꯥꯂꯦꯝ ꯑꯁꯤꯒꯤ ꯃꯐꯝ ꯑꯃꯠꯇꯗ ꯐꯪꯗ꯭ꯔꯕ ꯇꯥꯡꯂꯕ ꯂꯟ ꯑꯃ ꯂꯧꯕ ꯆꯠꯀꯗꯧꯔꯤꯕꯅꯤꯀꯣ ꯏꯁꯨꯅ꯫ ꯏꯙꯧ, ꯏꯙꯧꯅ ꯍꯥꯏꯕꯤꯔꯤꯕꯁꯤꯡ ꯑꯁꯤ ꯑꯩꯗꯤ ꯋꯥꯈꯜꯅ ꯂꯥꯝꯕ ꯐꯪꯗ꯭ꯔꯦ, ꯏꯙꯧ꯫ ꯄꯥꯔꯤ꯫ ꯏꯙꯧ꯫ ꯉꯁꯤ ꯏꯙꯧꯅ ꯏꯁꯨꯕꯨ ꯊꯥꯒꯗꯧꯔꯤꯕ ꯃꯐꯝ ꯑꯁꯤ ꯏꯙꯧꯒꯤꯗꯤ ꯍꯧꯈ꯭ꯔꯕ ꯄꯨꯟꯁꯤꯒꯤ ꯊꯧꯗꯣꯛ ꯋꯥꯊꯣꯛ ꯀꯌꯥꯒ ꯁꯥꯒꯣꯟꯅꯕ ꯃꯐꯝ ꯑꯃꯈꯛꯇ ꯏꯁꯨꯅ ꯆꯠꯀꯗꯧꯔꯤꯕꯅꯤ꯫ ꯋꯥꯔꯤꯁꯤ ꯅꯣꯡꯃꯇꯁꯨ ꯏꯙꯧꯅ ꯏꯁꯨꯗ ꯂꯤꯈꯤꯗ꯭ꯔꯤ꯫ ꯑꯗꯨꯕꯨ ꯉꯁꯤꯗꯤ ꯆꯤꯊꯕ ꯑꯃꯠꯇ ꯂꯩꯇꯅ ꯋꯥꯔꯤ ꯄꯨꯝꯕ ꯃꯇꯝ ꯀꯌꯥꯒꯤ ꯃꯃꯥꯡꯗꯒꯤ ꯏꯙꯧꯗ ꯐꯨꯝꯃꯒ ꯊꯝꯃꯛꯄ ꯋꯥꯔꯤꯁꯤ ꯏꯁꯨꯗ ꯂꯤꯊꯣꯛꯑꯒꯦꯀꯣ, ꯄꯥꯔꯤ꯫ ꯏꯙꯧ, ꯏꯙꯧꯒꯤ ꯄꯨꯟꯁꯤꯒ ꯁꯥꯒꯣꯟꯅꯗꯨꯅ ꯂꯥꯛꯂꯤꯕ ꯀꯔꯝꯕ ꯋꯥꯔꯤꯅꯣ, ꯏꯙꯧ? ꯏꯙꯧ꯫ ꯏꯙꯧꯁꯤ ꯄꯤꯁꯛ ꯄꯤꯛꯂꯤꯉꯩ ꯑꯉꯥꯡ ꯑꯣꯏꯔꯤꯉꯩꯗꯒꯤ ꯍꯧꯅ ꯁꯥꯟꯅꯕ ꯌꯥꯝꯅ ꯄꯥꯝꯖꯔꯛꯈꯤ꯫ ꯏꯙꯧꯅ ꯍꯦꯟꯅ ꯄꯥꯝꯖꯔꯛꯈꯤꯕꯗꯤ ꯐꯨꯠꯕꯣꯜꯒꯤ ꯃꯁꯥꯟꯅꯁꯤꯗ꯫ ꯂꯩꯀꯥꯏꯒꯤ ꯑꯃꯗꯤ ꯀ꯭ꯂꯕꯀꯤ ꯁꯥꯟꯅꯕ ꯃꯁꯥꯟꯅ ꯀꯌꯥꯗ ꯏꯙꯧꯅꯅꯦ ꯏꯃꯥꯟ ꯏꯃꯥꯟꯅꯕ ꯀꯌꯥꯁꯤ ꯃꯥꯏꯊꯤꯕ ꯄꯤꯔ ꯄꯤꯔꯒ ꯂꯥꯛꯈꯤ꯫ ꯍꯣꯏ, ꯏꯙꯧ꯫ ꯏꯙꯧꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯁꯥꯟꯅꯅꯕ ꯍꯣꯠꯅꯔꯛꯄ ꯃꯇꯝꯗ ꯏꯙꯧꯕꯨ ꯁꯦꯂꯦꯛꯁꯟ ꯇꯧꯕꯤꯕꯒꯤ ꯃꯍꯨꯠ ꯍꯟꯅ ꯍꯟꯅ ꯀꯠꯊꯣꯛꯄꯤꯔꯛꯈꯤ꯫ ꯏꯙꯧꯅ ꯄꯥꯝꯖꯅ ꯁꯥꯟꯅꯔꯛꯈꯤꯕ ꯐꯨꯠꯕꯣꯜꯒꯤ ꯃꯁꯥꯟꯅꯗꯒꯤ ꯏꯙꯧꯁꯦ ꯇꯞꯅ ꯇꯞꯅ ꯁꯥꯟꯅꯕꯒꯤ ꯂꯩꯃꯥꯏꯗꯒꯤ ꯂꯥꯞꯊꯣꯔꯛꯈꯤꯕꯅꯤ, ꯏꯙꯧ ꯄꯥꯔꯤ꯫ ꯍꯤꯡꯗꯕꯗꯤ ꯌꯥꯗꯦ, ꯍꯤꯡꯅꯕ ꯍꯣꯠꯅꯔꯛꯏ, ꯑꯐꯪ ꯑꯐꯪꯕ ꯊꯕꯛ ꯁꯨꯔꯛꯏ꯫ ꯏꯙꯧꯅ ꯍꯣꯠꯅꯖꯈꯤꯕ ꯄꯨꯝꯕ ꯑꯔꯦꯝꯕꯗꯤ ꯇꯥꯈꯤꯗꯦ꯫ ꯉꯁꯤ ꯆꯥꯎꯔꯕ ꯀꯝꯄꯅꯤꯁꯤꯒꯤ ꯃꯄꯨ ꯏꯙꯧ ꯑꯣꯏꯕ ꯐꯪꯉꯤ꯫ ꯍꯣꯏ, ꯏꯙꯧ꯫ ꯄꯥꯔꯤ꯫ ꯏꯙꯧ꯫ ꯏꯙꯧꯅꯅꯦ, ꯏꯁꯨꯗ ꯍꯥꯏꯒꯗꯕꯗꯤ, ꯆꯥꯎꯔꯕ ꯀꯝꯄꯅꯤ ꯑꯁꯤ ꯑꯣꯏꯔꯛꯅꯕ ꯍꯣꯠꯅꯕ ꯃꯇꯝꯗ ꯏꯙꯧꯒꯤ ꯍꯣꯠꯅꯖꯔꯛꯈꯤꯕ ꯃꯌꯥꯝ ꯑꯁꯤꯗ ꯁꯤ ꯐꯤꯕꯝ ꯑꯁꯤꯗ ꯌꯧꯔꯛꯈ꯭ꯔꯦ꯫ ꯏꯙꯧ꯫ ꯑꯗꯨ ꯄꯥꯔꯤ, ꯍꯧꯖꯤꯛꯇꯤ ꯏꯙꯧꯁꯨ ꯄꯥꯡꯒꯜ ꯃꯌꯦꯡ ꯇꯥꯁꯤꯜꯂꯛꯑꯦ꯫ ꯑꯍꯜꯒꯤ ꯃꯇꯝꯗꯤ ꯑꯣꯏꯁꯜꯂꯛꯑꯦ꯫ ꯑꯗꯨꯅ ꯄꯥꯔꯤ, ꯏꯙꯧ꯫ ꯄꯥꯔꯤ, ꯏꯙꯧꯁꯤ ꯃꯇꯝꯒꯤ ꯈꯣꯡꯆꯠ ꯇꯨꯡ ꯏꯟꯅ ꯌꯨꯝ ꯄꯥꯜꯂꯕ ꯃꯇꯨꯡ ꯏꯆꯥ ꯅꯤꯉꯣꯜ ꯑꯃꯒ ꯄꯤꯕꯥ ꯑꯃꯈꯛꯀ ꯐꯪꯈꯤ꯫ ꯅꯪꯒꯤ ꯅꯅꯦꯁꯤ ꯏꯙꯧꯅ ꯁꯥꯟꯅꯕꯨꯡꯒꯤ ꯂꯩꯃꯥꯏꯗ ꯆꯦꯟ ꯆꯣꯡꯗꯨꯅ ꯁꯥꯟꯅꯔꯤꯕ, ꯃꯥꯂꯦꯝꯒꯤ ꯃꯐꯝ ꯈꯨꯗꯤꯡꯗ ꯂꯝꯗꯝ ꯑꯁꯤꯕꯨ ꯁꯛ ꯇꯥꯛꯄ ꯉꯝꯒꯗꯕ ꯁꯥꯟꯅꯔꯣꯏ ꯑꯃꯈꯛꯇꯅꯦ ꯏꯙꯧꯅ ꯊꯥꯖꯒꯦ ꯈꯟꯈꯤꯕꯅꯤ꯫ ꯏꯙꯧꯒꯤ ꯑꯅꯤꯡꯕ ꯑꯄꯥꯝꯕꯒꯤ ꯃꯥꯌꯣꯛꯇ ꯅꯅꯦꯅ ꯈꯣꯡ ꯊꯥꯡꯈꯤ꯫ IAS officer ꯑꯃꯈꯛꯇ ꯃꯥ ꯃꯌꯨꯝ ꯄꯥꯟꯈꯤ꯫ ꯃꯇꯝꯗꯨꯗ ꯏꯙꯧꯅ ꯈꯟꯈꯤ, ꯗꯣꯛꯇꯔ, ꯏꯟꯖꯤꯅꯤꯌꯔ, ꯕ꯭ꯌꯨꯔꯣꯀ꯭ꯔꯦꯠ, ꯑꯣꯐꯤꯁꯥꯔ ꯈꯛꯇꯅ ꯃꯤꯔ? ꯁꯥꯟꯅꯕꯨꯡꯒꯤ ꯂꯩꯃꯥꯏꯗ ꯆꯦꯟ ꯆꯣꯡꯗꯨꯅ ꯁꯥꯟꯅꯔꯤꯕ ꯃꯤꯑꯣꯏꯁꯤꯡ ꯑꯁꯤꯗꯤ ꯃꯤ ꯅꯠꯇ꯭ꯔꯕ ꯍꯥꯏꯕ ꯋꯥꯈꯜꯗꯨꯅ ꯃꯥꯡꯑꯣꯏꯅꯔꯒ ꯏꯙꯧꯅ ꯅꯅꯦꯕꯨ ꯄꯨꯟꯁꯤꯒꯤ ꯑꯣꯏꯅ ꯏꯟꯊꯣꯛꯈꯤꯕꯅꯤ꯫ ꯑꯩꯒꯤ ꯄꯥꯔꯤ, ꯉꯁꯤꯗꯤ ꯃꯇꯝ ꯑꯗꯨꯗ ꯏꯙꯧꯅ ꯀꯟꯈꯤꯕ ꯊꯃꯣꯏꯗꯨꯒꯤ ꯃꯩꯔꯤ ꯇꯞꯅ ꯇꯞꯅ ꯐꯪꯕ ꯍꯧꯔꯦ꯫ ꯏꯙꯧ꯫ ꯏꯁꯨꯅꯅꯦ, ꯑꯉꯥꯡ ꯑꯣꯏꯔꯤꯉꯩ ꯅꯪꯕꯨ ꯄꯣꯛꯄ ꯄꯥꯕꯨꯡ ꯑꯃꯗꯤ ꯏꯃꯥꯁꯨ ꯂꯝꯕꯦꯟꯒꯤ ꯂꯥꯏꯕꯛ ꯊꯤꯕ ꯊꯧꯗꯣꯛ ꯑꯃꯈꯛꯇ ꯇꯥꯏꯕꯪ ꯊꯥꯗꯣꯛꯇꯨꯅ ꯆꯠꯈꯤ꯫ ꯅꯪꯒꯤ ꯏꯃꯥ ꯄꯥꯕꯨꯡꯅ ꯇꯥꯏꯕꯪ ꯊꯥꯗꯣꯛꯇꯨꯅ ꯆꯠꯈꯤꯕ ꯃꯤꯀꯨꯞ ꯑꯗꯨ ꯐꯥꯎꯕꯗ ꯅꯪꯒꯤ ꯅꯅꯦ ꯑꯗꯣ ꯌꯨꯝ ꯑꯁꯤꯗ ꯈꯣꯡꯒꯨꯜ ꯇꯥꯔꯛꯈꯤꯗ꯭ꯔꯕꯅꯤ꯫ ꯏꯙꯧꯒꯤ ꯑꯁꯥꯎꯕ ꯃꯩꯔꯤꯁꯦ ꯃꯊꯛꯇ ꯍꯩꯗꯔꯛꯀꯗ꯭ꯔꯥ ꯀꯤꯕꯗꯒꯤ ꯅꯅꯦ ꯑꯗꯨ ꯌꯨꯝꯁꯤꯗ ꯑꯃꯨꯛ ꯍꯟꯅ ꯂꯥꯛꯈꯤꯗꯦ꯫ ꯏꯙꯧ꯫ ꯄꯥꯔꯤ, ꯍꯧꯖꯤꯛꯇꯤ ꯏꯁꯨ ꯆꯥꯎꯔꯦ꯫ ꯏꯙꯧꯗꯤ ꯄꯥꯡꯒꯜ ꯁꯣꯟꯖꯜꯂꯛꯑꯦ꯫ ꯏꯙꯧ꯫ ꯏꯙꯧꯅ ꯏꯁꯨꯒꯤ ꯃꯇꯦꯡ ꯄꯥꯝꯃꯛꯑꯦꯅꯦ, ꯄꯥꯔꯤ꯫ ꯑꯗꯨꯗꯤ ꯏꯙꯧ, ꯏꯙꯧꯅ ꯏꯅꯦꯒꯤ ꯂꯩꯐꯝꯗꯣ ꯇꯥꯛꯄꯤꯌꯨ ꯏꯙꯧ꯫ ꯅꯁꯨ ꯆꯠꯆꯔꯨꯒꯦ ꯏꯙꯧ꯫ ꯍꯥꯏꯔꯒꯦ꯫ ꯅꯅꯦꯗꯣ ꯃꯥꯒꯤ ꯃꯃꯤꯡ ꯊꯥꯗꯣꯏ ꯀꯧꯕꯅꯤ꯫ ꯊꯥꯗꯣꯏ꯫ ꯅꯪꯒꯤ ꯃꯥꯃ ꯑꯗꯨꯅ ꯀꯣꯔꯧ ꯍꯥꯏꯔꯒ ꯈꯪꯅꯕꯅꯤ꯫ ꯀꯣꯔꯧ꯫ DCꯅꯤ꯫ ꯃꯣꯏꯔꯥꯡꯗꯒꯤꯅꯤ꯫ ꯃꯐꯝ ꯑꯗꯨꯗ ꯅꯪꯒꯤ ꯅꯅꯦꯗꯣ ꯂꯦꯞꯈꯤꯕ ꯋꯥꯈꯜꯅ ꯂꯝꯖꯤꯡ ꯑꯣꯏ, ꯃꯩꯇꯩ ꯅꯨꯄꯤ ꯑꯃꯒꯤ ꯁꯛꯇꯝ ꯆꯞ ꯆꯥꯅ ꯂꯧꯗꯨꯅ ꯂꯦꯞꯇꯨꯅ ꯂꯩꯔꯝꯒꯅꯤ꯫ ꯏꯙꯧ꯫ ꯄꯥꯔꯤ, ꯂꯥꯛꯂꯤꯕ ꯃꯦꯔꯥꯒꯤ 18ꯕꯨ ꯂꯩꯕꯥꯛꯄꯣꯛꯄ ꯅꯨꯃꯤꯠ, ꯏꯙꯧꯒꯤꯗꯤ 65ꯔꯛ ꯁꯨꯕ ꯏꯄꯣꯛ ꯅꯨꯃꯤꯠꯅꯤ꯫ ꯅꯨꯃꯤꯠ ꯑꯁꯤ ꯐꯥꯎꯕꯒꯤ ꯃꯅꯨꯡꯗ ꯏꯁꯨꯅꯅꯦ, ꯅꯅꯦꯗꯣ ꯏꯙꯧꯒꯤ ꯃꯥꯡꯗ ꯑꯃꯨꯛꯇ ꯄꯨꯔꯛꯇꯨꯅ ꯏꯁꯨꯅ ꯅꯙꯧꯗ ꯁꯤꯟꯅꯕ ꯇꯥꯡꯂꯕ ꯈꯨꯗꯣꯜꯅꯤ ꯈꯜꯂꯒ ꯏꯙꯧꯅ ꯏꯁꯨꯕꯨ ꯍꯜꯂꯛꯄ ꯉꯥꯏꯗꯨꯅ ꯂꯩꯔꯝꯒꯦꯅꯦ ꯄꯥꯔꯤ꯫ ꯍꯣꯏ, ꯏꯙꯧ꯫ ꯏꯙꯧ, ꯏꯙꯧꯅꯁꯨ ꯏꯅꯦꯒꯤ ꯂꯩꯐꯝꯗꯣ ꯇꯥꯛꯄꯤꯔꯤꯕꯅꯤꯅ ꯏꯙꯧ꯫ ꯄꯥꯔꯤ꯫ ꯅꯁꯨ ꯆꯠꯆꯔꯨꯒꯦ꯫ ꯏꯙꯧ, ꯅꯁꯨ ꯏꯅꯦꯗꯣ ꯁꯣꯏꯗꯅ ꯄꯨꯔꯛꯀꯅꯤ ꯏꯙꯧ꯫ ꯂꯥꯛꯑꯣ, ꯂꯥꯛꯑꯣ꯫ ꯅꯁꯨ ꯑꯃꯨꯛ ꯆꯠꯆꯔꯨꯈꯤꯒꯦꯀꯣ ꯏꯙꯧ꯫ ꯏꯁꯨꯅꯅꯦ, ꯅꯤꯡꯕ ꯊꯨꯡꯖꯔꯣ꯫ ꯑꯗꯨꯕꯨ ꯏꯙꯧꯅ ꯍꯥꯏꯒꯗꯕꯗꯤ, ꯅꯪꯒꯤ ꯑꯁꯦꯡꯕ ꯅꯃꯤꯡꯁꯦ ꯅꯅꯦꯗꯨꯗꯗꯤ ꯍꯥꯏꯗꯣꯛꯄ ꯌꯥꯗꯦ꯫ ꯏꯙꯧꯒꯤ ꯏꯁꯨꯅꯦ ꯍꯥꯏꯕꯁꯨꯅꯦ, ꯅꯅꯦꯗꯨꯗ ꯈꯪꯍꯟꯕ ꯌꯥꯗꯦꯀꯣ꯫ ꯏꯙꯧ ꯏꯁꯨꯒꯤ ꯍꯣꯠꯅꯖꯃꯟꯗꯣ ꯑꯔꯦꯝꯕꯗ ꯃꯥꯡꯒꯗꯧꯔꯤꯕꯅꯤ꯫ ꯆꯠꯂꯣ, ꯆꯠꯂꯣ, ꯆꯠꯂꯣ꯫ ꯃꯥꯏ ꯄꯥꯛꯄ ꯑꯣꯏꯖꯔꯣ꯫ ꯏꯁꯨ ꯍꯜꯂꯛꯄ ꯏꯙꯧꯅ ꯉꯥꯏꯗꯨꯅ ꯂꯩꯔꯝꯒꯗꯧꯔꯤꯕꯅꯤꯀꯣ, ꯄꯥꯔꯤ꯫ ꯈꯪꯗ꯭ꯔꯦ, ꯑꯩꯒꯤ ꯏꯁꯨꯒꯤ ꯃꯔꯥꯏꯕꯛ꯫ ꯃꯅꯦ ꯑꯗꯨꯅ ꯏꯁꯨꯁꯤ ꯍꯔꯥꯎ ꯍꯔꯥꯎ ꯀꯣꯟꯁꯤꯟꯕꯤꯔꯕꯗꯤ ꯐꯈ꯭ꯔꯅꯤꯗ꯫ ꯁꯥꯔ꯫ ꯍꯜꯂꯣ꯫ ꯃꯥꯅꯦ, ꯃꯥꯅꯦ, ꯑꯩꯅꯦ, ꯑꯩꯅꯦ꯫ ꯀꯩꯗꯧꯔꯦ? ꯀꯔꯤ? ꯅꯪꯕꯨ ꯆꯤꯐ ꯃꯤꯅꯤꯁꯇꯔ ꯑꯣꯏꯅꯕ ꯍꯣꯠꯅꯔꯤꯕ? ꯐꯩꯅꯦ, ꯐꯩꯅꯦ, ꯐꯩꯅꯦ꯫ ꯑꯗꯣ MLA ꯈꯔꯗꯤ ꯐꯥꯗꯕ ꯌꯥꯔꯣꯏꯍꯦ꯫ ꯆꯪꯕꯅꯤ, ꯆꯪꯕꯅꯤ, ꯆꯪꯕꯅꯤ꯫ ꯀꯌꯥꯅꯣꯅꯦ ꯑꯩꯉꯣꯟꯗ ꯃꯇꯦꯡ ꯄꯥꯡꯉꯣ ꯍꯥꯏꯁꯤꯕꯨ? ꯌꯥꯝꯗꯤ ꯌꯥꯝꯃꯤꯍꯦ꯫ ꯐꯔꯦ, ꯐꯔꯦ, ꯐꯔꯦ꯫ ꯅꯪ ꯂꯥꯛꯀꯦ ꯍꯥꯏꯕ꯭ꯔꯥ, ꯃꯤ ꯊꯥꯔꯛꯀꯦ ꯍꯥꯏꯕ꯭ꯔꯥ? ꯂꯥꯛꯑꯣ, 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 ꯑꯩ ꯆꯠꯊꯣꯛꯇꯅ ꯉꯥꯏꯔꯝꯃꯒꯦꯀꯣ꯫ ꯈꯤꯇꯪꯗꯤ ꯊꯨꯔꯣ꯫ ꯐꯔꯦ, ꯐꯔꯦ, ꯐꯔꯦ꯫ ꯃꯦꯅꯦꯖꯔ꯫ ꯁꯥꯔ꯫ ꯀꯩ ꯂꯩꯔꯦ? ꯁꯥꯔ, ꯅꯨꯡꯉꯥꯏꯕ ꯄꯥꯎ ꯑꯃ ꯇꯝꯖꯒꯦ ꯍꯥꯏꯅ ꯂꯥꯛꯆꯕꯅꯤ, ꯁꯥꯔ꯫ ꯇꯝꯃꯨ, ꯇꯝꯃꯨ, ꯇꯥꯁꯤ꯫ ꯁꯥꯔ, ꯑꯩꯈꯣꯏꯒꯤ ꯀꯝꯄꯅꯤꯁꯤꯅ ꯄꯨꯊꯣꯛꯆꯕ ꯏꯔꯝꯗꯝ ꯑꯁꯤꯒꯤ ꯄꯣꯠꯊꯣꯛꯁꯤꯡꯁꯦ ꯃꯄꯥꯟ ꯂꯝꯒꯤ ꯃꯤꯑꯣꯏꯁꯤꯡ ꯑꯣꯟꯊꯣꯛꯅ ꯄꯥꯝꯅꯈ꯭ꯔꯦ, ꯁꯥꯔ꯫ ꯌꯥꯝ ꯐꯩ, ꯌꯥꯝ ꯐꯩ, ꯌꯥꯝ ꯐꯩ꯫ ꯗꯤꯃꯥꯟꯁꯨ ꯑꯉꯛꯄ ꯐꯪꯅ ꯂꯩꯔꯦ, ꯁꯥꯔ꯫ ꯑꯩꯈꯣꯏꯅ ꯄꯤꯕ ꯉꯝꯃꯣꯏꯗꯕ ꯈꯛꯇ ꯉꯥꯏꯔꯦ, ꯁꯥꯔ꯫ ꯋꯥꯏ ꯅꯣꯠ? ꯀꯩꯗꯧ ꯉꯝꯃꯣꯏꯗꯣꯏꯅꯣ, ꯃꯦꯅꯦꯖꯔ? ꯉꯝꯅꯕ ꯍꯣꯠꯅꯒꯗꯕꯅꯤ꯫ ꯍꯣꯏ, ꯁꯥꯔ꯫ ꯑꯩꯈꯣꯏ ꯂꯝꯗꯝꯁꯤꯒꯤ ꯇꯥꯡꯂꯕ ꯆꯥꯛꯍꯥꯎ ꯄꯣꯏꯔꯩꯇꯣꯟ ꯃꯥꯂꯦꯝꯒꯤ ꯃꯐꯝ ꯈꯨꯗꯤꯡ ꯌꯧꯕ ꯉꯝꯅꯕ ꯍꯣꯠꯅꯒꯗꯕꯅꯤ꯫ ꯍꯣꯏ꯫ ꯆꯥꯛꯍꯥꯎꯗ ꯅꯠꯇꯦ, ꯂꯝꯗꯝꯁꯤꯒꯤ ꯃꯥꯂꯦꯝꯒꯤ ꯃꯐꯝ ꯑꯇꯩꯗ ꯐꯪꯗ꯭ꯔꯕ ꯎꯃꯪ ꯋꯥꯃꯪꯒꯤ ꯎꯍꯩ ꯋꯥꯍꯩ ꯀꯌꯥ, ꯂꯝꯗꯝꯁꯤꯒꯤ ꯈꯨꯠꯁꯥ ꯍꯩꯕꯤ, ꯈꯨꯠꯁꯥ ꯍꯩꯕꯤ ꯀꯌꯥꯅ ꯄꯨꯊꯣꯛꯂꯤꯕ ꯄꯣꯠꯂꯝ ꯈꯨꯗꯤꯡꯃꯛ ꯃꯥꯂꯦꯝꯒꯤ ꯃꯐꯝ ꯈꯨꯗꯤꯡ ꯌꯧꯍꯟꯕ ꯉꯝꯅꯕ ꯍꯣꯠꯅꯒꯗꯕꯅꯤ꯫ ꯍꯣꯏ꯫ ꯑꯩꯈꯣꯏꯒꯤ ꯍꯣꯠꯅꯖꯃꯟ ꯃꯥꯂꯦꯝꯒꯤ ꯃꯐꯝ ꯈꯨꯗꯤꯡꯃꯛꯇ ꯈꯪꯍꯟꯒꯗꯕꯅꯤ꯫ ꯑꯗꯨꯒ ꯑꯃꯅꯅꯦ, ꯃꯦꯅꯦꯖꯔ꯫ ꯇꯥꯛꯄꯤꯌꯨ, ꯁꯥꯔ꯫ ꯑꯩꯈꯣꯏꯒꯤ ꯀꯝꯄꯅꯤ ꯑꯁꯤꯒꯤ ꯁꯦꯟꯐꯝꯗꯒꯤ ꯑꯆꯧꯕ ꯁꯦꯟꯐꯝ ꯑꯃ ꯀꯥꯏꯊꯣꯛꯂꯒ ꯂꯝꯗꯝꯁꯤꯒꯤ ꯎꯄꯥꯏ ꯂꯩꯖꯗ꯭ꯔꯕ ꯂꯧꯃꯤ ꯁꯤꯟꯃꯤꯁꯤꯡꯗꯅꯦ ꯑꯄꯤꯛꯄ ꯁꯦꯟꯗꯣꯏꯗ ꯂꯣꯟ ꯄꯤꯊꯕ ꯉꯝꯅꯕ ꯍꯣꯠꯅꯒꯗꯕꯅꯤꯀꯣ꯫ ꯍꯣꯏ, ꯁꯥꯔ꯫ ꯑꯩ ꯄꯨꯝꯅꯃꯛ ꯈꯪꯖꯔꯦ, ꯁꯥꯔ꯫ ꯁꯥꯔꯒꯤ ꯑꯄꯥꯝꯕ ꯄꯨꯝꯅꯃꯛ ꯑꯩ ꯍꯣꯠꯅꯖꯒꯦ, ꯁꯥꯔ꯫ ꯌꯦꯡꯉꯨꯅꯦ, ꯃꯦꯅꯦꯖꯔ꯫ ꯇꯥꯛꯄꯤꯌꯨ, ꯁꯥꯔ꯫ ꯅꯣꯡꯃꯒꯤ ꯆꯔꯥ ꯑꯃꯈꯛꯀꯤꯗꯃꯛ ꯀꯨꯝꯕꯤ ꯀꯥꯂꯦꯟ ꯈꯥꯛꯇꯅ ꯅꯣꯡꯖꯨ ꯅꯨꯡꯁꯥ ꯃꯔꯛꯇ ꯆꯦꯟ ꯆꯣꯡꯂꯤꯕ ꯊꯋꯥꯏ ꯀꯌꯥ ꯑꯁꯤꯒꯤꯗꯃꯛ ꯀꯝꯄꯅꯤꯁꯤꯅ ꯄꯥꯝꯕꯣꯝ ꯋꯥꯡꯅ ꯊꯥꯡꯒꯠꯀꯗꯕꯅꯤ꯫ ꯑꯁꯦꯡꯕꯅꯤ, ꯁꯥꯔ꯫ ꯂꯦꯡꯊꯥꯅꯔꯕ ꯄꯨꯟꯁꯤ ꯀꯌꯥ ꯀꯟꯒꯗꯕꯅꯤ꯫ ꯂꯥꯏꯔꯕ ꯃꯨꯊꯠꯁꯤ ꯍꯥꯏꯔꯕꯗꯤ ꯂꯥꯏꯔꯕ ꯍꯥꯟꯅ ꯀꯟꯈꯠꯄ ꯑꯃ ꯆꯪꯕꯅꯤꯀꯣ, ꯀꯟꯖꯥꯎꯕ꯫ ꯍꯣꯏ, ꯁꯥꯔ꯫ ꯑꯩ ꯑꯉꯝꯕ ꯊꯥꯛꯇ ꯍꯣꯠꯅꯖꯒꯦ, ꯁꯥꯔ꯫ ꯁꯥꯔꯒꯤ ꯃꯪꯂꯥꯟ ꯑꯩꯅ ꯁꯣꯏꯗꯅ ꯃꯪꯐꯥꯎꯅꯍꯟꯒꯅꯤ, ꯁꯥꯔ꯫ ꯀꯟꯖꯥꯎꯕ, ꯈꯜꯂꯒ ꯂꯩꯕꯗꯨ ꯈꯛ ꯅꯠꯇꯦ ꯑꯩꯅ ꯄꯥꯝꯕꯁꯦ, ꯊꯕꯛꯇ ꯑꯣꯟꯊꯣꯛꯄꯗꯨꯅꯤ꯫ ꯌꯦꯡꯉꯨꯅꯦ, ꯀꯟꯖꯥꯎꯕ꯫ ꯇꯥꯛꯄꯤꯌꯨ, ꯁꯥꯔ꯫ ꯆꯤꯡꯗꯣꯜ ꯃꯇꯣꯜ ꯂꯣꯝꯗ ꯀꯥꯔꯨꯕ ꯃꯤꯁꯛ ꯑꯃꯕꯨ ꯆꯤꯡꯈꯣꯡꯗ ꯀꯨꯝꯃꯛꯄ ꯃꯇꯝꯗ ꯂꯩ ꯄꯔꯦꯡ ꯄꯥꯏꯔꯒ ꯍꯨꯛꯅꯕ ꯉꯥꯏꯕꯒꯤ ꯃꯍꯨꯠ, ꯆꯤꯡꯗꯣꯜ ꯃꯇꯣꯜ ꯂꯣꯝꯗ ꯀꯥꯗ꯭ꯔꯤꯉꯩ ꯆꯩꯁꯨ ꯑꯃ ꯄꯤꯕꯒꯤ ꯍꯩꯅꯕꯤ ꯂꯩꯒꯗꯕꯅꯤ꯫ ꯑꯐꯕ ꯁꯃꯥꯖ ꯑꯃ ꯁꯦꯝꯁꯤ ꯍꯥꯏꯔꯕꯗꯤ ꯑꯐꯕ ꯋꯥꯈꯜꯂꯣꯟ ꯑꯃ ꯆꯪꯉꯤ, ꯑꯐꯕ ꯃꯤꯑꯣꯏ ꯈꯔ ꯆꯪꯕꯅꯤꯀꯣ꯫ ꯍꯣꯏ, ꯑꯁꯦꯡꯕꯅꯤ, ꯁꯥꯔ꯫ ꯑꯗꯨ, ꯁꯥꯔ, ꯑꯩ ꯋꯥꯐꯝ ꯑꯃꯇꯪ ꯁꯥꯔꯗ꯫ ꯀꯔꯤ ꯂꯩꯔꯦ, ꯀꯔꯤ ꯂꯩꯔꯦ? ꯍꯥꯏꯌꯨ, ꯍꯥꯏꯌꯨ, ꯇꯥꯟꯅꯁꯤ꯫ ꯁꯥꯔ, ꯀꯝꯄꯅꯤ ꯑꯁꯤꯒꯤꯗꯃꯛꯇ ꯑꯩꯅ ꯋꯥꯖꯔꯛꯂꯤꯕꯁꯤ ꯃꯇꯝ ꯁꯥꯡꯂꯦ ꯍꯥꯏꯖꯔꯤꯕ, ꯁꯥꯔ꯫ ꯍꯥꯏꯌꯨ, ꯍꯥꯏꯌꯨ꯫ ꯑꯗ ꯑꯩꯅ ꯁꯨꯝ ꯈꯟꯖꯕꯗ ꯑꯩꯁꯨ ꯀꯝꯄꯅꯤꯁꯤꯒꯤ ꯁꯤꯌꯥꯔ ꯍꯣꯜꯗꯔ ꯑꯃ ꯑꯣꯏꯅ꯫ ꯅꯣ! ꯃꯦꯅꯦꯖꯔ, ꯑꯗꯨꯗꯤ ꯌꯥꯔꯣꯏ꯫ ꯅꯪ ꯃꯦꯅꯦꯖꯔꯅꯤ꯫ ꯃꯦꯅꯦꯖꯔꯗꯤ ꯃꯦꯅꯦꯖꯔ ꯑꯣꯏꯅ ꯑꯗꯨꯝ ꯂꯩꯌꯨꯀꯣ꯫ ꯁꯥꯔ! ꯁꯣꯔꯤ, ꯁꯥꯔ꯫ ꯀꯟꯖꯥꯎꯕ꯫ ꯁꯥꯔ, ꯑꯩꯅ ꯍꯥꯏꯖꯕꯗꯤ, ꯁꯥꯔ, ꯆꯥꯎꯈ꯭ꯔꯕ ꯀꯝꯄꯅꯤ ꯑꯁꯤ ꯁꯥꯔ ꯈꯛꯇꯅ ꯆꯂꯥꯏꯕꯗꯤ ꯋꯥꯒꯅꯤ ꯈꯟꯗꯨꯅ ꯑꯩꯁꯨ ꯈꯔ ꯁꯤꯌꯥꯔ ꯇꯧꯁꯤꯔꯥ ꯍꯥꯏꯅ ꯈꯟꯖꯕꯅꯤ, ꯁꯥꯔ꯫ ꯅꯪꯅ ꯍꯥꯏꯔꯤꯁꯤꯅꯗꯤ ꯀꯝꯄꯅꯤꯁꯤꯅ ꯅꯉꯣꯟꯗ ꯄꯤꯔꯤꯕ ꯃꯦꯅꯦꯖꯔꯒꯤ ꯐꯝꯁꯦ ꯄꯦꯟꯗ꯭ꯔꯦ ꯁꯤꯔꯥ? ꯀꯟꯖꯥꯎꯕ, ꯂꯥꯝꯃꯦ ꯍꯥꯏ ꯍꯥꯏꯗ꯭ꯔꯁꯨ ꯈꯨꯠ ꯑꯅꯤ ꯆꯪꯗꯨꯅ ꯍꯨꯛꯄꯒꯤ ꯍꯩꯅꯕꯤ ꯈꯔ ꯊꯥꯗꯣꯛꯁꯤꯀꯣ꯫ ꯅꯪꯅ ꯅꯪꯒꯤ ꯅꯊꯧ ꯑꯗꯨꯝ ꯇꯧ, ꯑꯩꯅ ꯑꯩꯒꯤ ꯏꯊꯧ ꯑꯗꯨꯝ ꯇꯧꯒꯦ꯫ ꯑꯩ ꯉꯁꯤꯗꯤ ꯃꯄꯥꯟꯗꯒꯤ ꯃꯤ ꯈꯔ ꯂꯥꯛꯀꯗꯕꯁꯨ ꯂꯩ, ꯋꯥꯔꯤ ꯋꯥꯇꯥꯏ ꯈꯔ ꯁꯥꯟꯅꯒꯅꯤ꯫ ꯐꯅꯤ, ꯁꯥꯔ꯫ ꯋꯥꯁꯤ ꯁ꯭ꯋꯥꯏꯗ ꯁꯨꯝ ꯂꯣꯏꯁꯤꯟꯁꯤꯅꯦꯀꯣ꯫ ꯑꯁꯨꯛ ꯋꯥꯉꯥꯡ ꯀꯝꯖꯥꯎ ꯀꯟꯕ, ꯑꯁꯨꯛ ꯃꯉꯛ ꯀꯟꯕ꯫ ꯐꯩ, ꯅꯣꯡꯃ ꯅꯠꯇ꯭ꯔꯒ ꯅꯣꯡꯃꯗꯤ ꯀꯝꯄꯅꯤꯁꯦ ꯀꯟꯖꯥꯎꯕ ꯑꯩꯒꯤ ꯈꯨꯕꯥꯛꯅꯨꯡꯗ ꯇꯥꯒꯅꯤ꯫ ꯋꯥ ꯑꯝꯇ ꯍꯪꯖꯒꯦꯕ꯫ ꯋꯥ ꯑꯝꯇ ꯍꯪꯖꯒꯦꯕ꯫ ꯀꯩꯅꯣ, ꯋꯥ ꯑꯝꯇꯪ꯫ ꯀꯅꯥꯅꯣ ꯅꯪꯕꯣ? ꯑꯩꯅꯦ꯫ ꯑꯩ ꯍꯥꯏꯕꯗꯤ? ꯄꯥꯔꯤ꯫ ꯀꯩ ꯊꯕꯛꯀꯤ ꯂꯥꯛꯄꯅꯣ? ꯌꯨꯝꯁꯤꯕꯨ ꯗꯤ.ꯁꯤ. ꯀꯣꯔꯧꯒꯤ? ꯃꯥꯅꯦ, ꯑꯩ ꯃꯆꯥꯅꯨꯄꯤꯅꯦ꯫ ꯑꯣ꯫ ꯄꯥꯕꯨꯡꯗꯤ ꯑꯣꯐꯤꯁ ꯆꯠꯈꯤꯌꯦ꯫ ꯋꯥꯅꯣꯝꯒꯗꯕ ꯑꯣꯏꯔꯗꯤ ꯆꯠꯂꯣ꯫ ꯑꯩꯈꯣꯏ ꯃꯥꯒ ꯄꯥꯕꯨꯡꯒꯗꯤꯅꯦ ꯋꯥꯅꯣꯝꯕ ꯌꯥꯗꯦ꯫ ꯅꯠꯇꯦ, ꯅꯠꯇꯦ꯫ ꯑꯩ ꯋꯥꯅꯣꯝꯖꯔꯣꯏ꯫ ꯌꯨꯝꯁꯤꯒꯤ ꯑꯍꯜ ꯂꯃꯟ ꯂꯩꯔꯒꯗꯤ ꯑꯝꯇꯪ ꯀꯧꯊꯣꯛꯄꯤꯔꯛꯀꯦꯔꯥ? ꯑꯩ ꯋꯥ ꯑꯝꯇ ꯍꯥꯏꯖꯔꯝꯒꯦ꯫ ꯑꯗꯨꯗꯤ ꯐꯝꯃꯣ꯫ ꯑꯩꯈꯣꯏ ꯏꯃꯥ ꯂꯩꯔꯝꯒꯅꯤ꯫ ꯑꯩ ꯏꯃꯥ ꯀꯧꯊꯣꯛꯄꯤꯔꯛꯀꯦ꯫ ꯍꯣꯏ꯫ ꯏꯃꯥ! ꯏꯃꯥꯎ! ꯍꯣ ꯏꯃꯥꯎ! ꯃꯄꯥꯟꯗ ꯑꯝꯇ ꯊꯣꯛꯂꯛꯑꯣ꯫ ꯏꯃꯥ ꯍꯣꯏ ꯎꯅꯅꯤꯅ ꯃꯤ ꯂꯥꯛꯏꯕ꯫ ꯐꯝꯃꯣ ꯑꯗꯨꯗ꯫ ꯑꯩꯈꯣꯏ ꯏꯃꯥꯁꯨ ꯊꯣꯛꯂꯛꯑꯅꯤꯌꯦ꯫ ꯍꯣꯏ꯫ ꯑꯗꯣ, ꯅꯪꯒꯤ ꯃꯤꯡꯗꯤ ꯀꯔꯤ ꯀꯧꯕ? ꯑꯌꯤꯡꯕꯤ ꯀꯧꯋꯦ꯫ ꯑꯌꯤꯡꯕꯤ꯫ ꯏꯆꯤꯟ ꯏꯅꯥꯎꯗꯤ ꯀꯌꯥ? ꯑꯩꯈꯣꯏ ꯑꯅꯤ ꯁꯨꯏꯌꯦ꯫ ꯑꯅꯤ꯫ ꯏꯕꯨꯡ ꯑꯃ ꯂꯩꯔꯝꯃꯦ ꯍꯥꯏ꯫ ꯗꯗꯥꯗꯨꯗꯤ ꯑꯩꯅ ꯄꯤꯛꯏꯉꯩꯗ ꯑꯗꯨꯝ ꯂꯩꯈꯤꯗ꯭ꯔꯦ ꯍꯥꯏꯌꯦ꯫ ꯍꯧꯖꯤꯛꯐꯥꯎ ꯂꯩꯔꯝꯃꯗꯤ ꯅꯪꯉꯣꯟꯗꯩꯐꯥꯎ ꯃꯌꯥꯝ ꯍꯜꯂꯅꯤꯉꯣ꯫ ꯑꯩꯉꯣꯟꯗꯒꯤꯁꯨ ꯍꯜꯂꯝꯒꯗꯕ? ꯑꯣ, ꯑꯗꯣ ꯅꯣꯏ ꯃꯥꯗꯣ ꯑꯝꯇ ꯀꯧꯊꯣꯛ꯫ ꯊꯣꯛꯂꯛꯑꯅꯤꯌꯦ꯫ ꯏꯃꯥꯗꯣ ꯃꯅꯨꯡꯗ ꯊꯕꯛ꯫ ꯏꯃꯥ! ꯏꯃꯥ! ꯀꯅꯥꯅꯣ ꯂꯥꯛꯏꯕꯣ? ꯃꯤ ꯂꯥꯛꯏꯌꯦ꯫ ꯀꯅꯥꯅꯣ? ꯇꯨ꯫ ꯗꯥ, ꯑꯩꯈꯣꯏ ꯏꯃꯥꯅꯦ꯫ ꯑꯩꯒꯤ ꯃꯤꯡ ꯄꯥꯔꯤ ꯀꯧꯖꯩ, ꯏꯅꯦ꯫ ꯏꯅꯦ꯫ ꯊꯥꯞꯂꯕ ꯈꯨꯡꯒꯪ ꯑꯃꯗꯒꯤꯅꯦ꯫ ꯇꯥꯏꯕꯪꯄꯥꯜ ꯑꯁꯤꯗ ꯑꯩꯒꯤꯅꯦ ꯍꯥꯏꯕꯗ ꯑꯁꯣꯟꯕ ꯏꯄꯨ ꯑꯃꯈꯛ ꯅꯠꯇꯅ ꯀꯅꯥꯁꯨ ꯂꯩꯖꯗ꯭ꯔꯦ꯫ ꯅꯪꯕꯨ ꯄꯣꯛꯄ ꯏꯃꯥ ꯄꯥꯕꯨꯡꯗꯤ? ꯏꯅꯦ, ꯑꯩꯅ ꯄꯤꯁꯛ ꯄꯤꯛꯂꯤꯉꯩ ꯑꯩꯕꯨ ꯄꯣꯛꯄ ꯏꯃꯥ ꯄꯥꯕꯨꯡꯗꯨꯗꯤ ꯂꯩꯈꯤꯗ꯭ꯔꯦ ꯍꯥꯏ꯫ ꯅꯣꯡꯃ ꯅꯣꯡꯃꯒꯤ, ꯅꯣꯡꯃ ꯅꯣꯡꯃꯒꯤ ꯑꯐꯪ ꯑꯐꯪꯕ ꯊꯕꯛ ꯁꯨꯗꯨꯅ ꯏꯁꯨ ꯏꯄꯨ ꯍꯤꯡꯅꯕ ꯍꯣꯠꯅꯖꯔꯤꯌꯦ꯫ ꯅꯪꯅ ꯉꯁꯤ ꯌꯨꯝꯁꯤꯗ ꯂꯥꯛꯄꯁꯤꯅ ꯀꯔꯤ ꯊꯕꯛꯀꯤꯅꯣ, ꯏꯕꯨꯡꯉꯣ? ꯁꯨꯝꯗꯧꯕꯅꯤ, ꯏꯅꯦ꯫ ꯌꯨꯝꯁꯤꯒꯤ ꯊꯕꯛ ꯏꯪꯈꯥꯡ ꯁꯨꯕ ꯌꯥꯕ ꯂꯩꯔꯒꯗꯤ ꯑꯩꯅ ꯃꯇꯝ ꯈꯔ ꯌꯨꯝꯁꯤꯗ ꯂꯩꯖꯔꯒ ꯊꯕꯛꯁꯤꯡꯗꯣ ꯁꯨꯖꯒꯦ ꯍꯥꯏꯗꯨꯅ ꯆꯪꯖꯔꯛꯄꯅꯦ꯫ ꯏꯃꯥ, ꯏꯃꯥꯎ, ꯀꯩꯗꯧꯔꯒꯦ, ꯏꯕꯦꯝꯃ? ꯊꯝꯕꯤꯔꯁꯦ, ꯅꯨꯡꯁꯤꯌꯦꯕ꯫ ꯅꯪ ꯄꯥꯕꯨꯡ ꯂꯥꯛꯑꯒ ꯑꯃꯨꯛꯇ ꯈꯟꯅꯈꯤꯁꯤ꯫ ꯑꯩꯈꯣꯏ ꯄꯥꯕꯨꯡꯗꯤ ꯑꯩꯅ ꯍꯥꯏꯔꯗꯤ ꯌꯥꯅꯦꯕ, ꯑꯩ ꯊꯣꯛꯄ ꯉꯥꯡꯅꯒꯦꯕ꯫ ꯍꯣꯏꯁꯦ, ꯍꯣꯏꯁꯦ꯫ ꯏꯕꯨꯡꯉꯣ, ꯅꯪꯕꯨ ꯉꯁꯤꯒꯤ ꯆꯥꯛ ꯏꯁꯤꯡꯒꯗꯤ ꯆꯥꯔꯛꯑꯕ꯭ꯔꯣ? ꯍꯣꯏ, ꯆꯥꯖꯔꯛꯑꯦ꯫ ꯑꯗꯣ ꯑꯩꯅꯁꯨ ꯏꯅꯦ ꯍꯥꯏꯅ ꯀꯧꯕ ꯌꯥꯅꯤꯀꯣ? ꯌꯥꯏ, ꯀꯩꯁꯨ ꯀꯥꯏꯗꯦ꯫ ꯑꯩꯅ ꯈ꯭ꯋꯥꯏꯗꯒꯤ ꯄꯥꯝꯖꯕ ꯃꯤꯡꯒꯧꯅꯤ, ꯏꯕꯨꯡꯉꯣ꯫ ꯏꯅꯦ꯫ ꯅꯪꯅ ꯉꯁꯤ ꯏꯅꯦ ꯍꯥꯏꯅ ꯀꯧꯕꯁꯦ ꯇꯥꯔꯒ ꯑꯩꯒꯤ ꯄꯨꯛꯅꯤꯡꯁꯦ ꯑꯋꯥ ꯅꯨꯡꯉꯥꯏ ꯑꯅꯤꯅ ꯀꯨꯞꯁꯤꯜꯂꯛꯄꯒꯨꯝ ꯈꯜꯂꯤꯅꯦ, ꯏꯕꯨꯡꯉꯣ꯫ ꯃꯇꯝ ꯑꯗꯣ ꯑꯃꯨꯛ ꯍꯜꯂꯛꯂꯔꯣꯏ꯫ ꯃꯇꯝ ꯑꯗꯣ ꯑꯃꯨꯛ ꯍꯟꯅ ꯂꯥꯛꯂꯔꯣꯏ, ꯏꯕꯨꯡꯉꯣ꯫ ꯑꯩꯈꯣꯏ ꯏꯃꯥꯒꯤ ꯍꯧꯅꯕꯤꯁꯦ ꯑꯃꯨꯛ ꯇꯧꯔꯛꯑꯗꯕꯅꯦ꯫ ꯃꯕꯨꯛꯅꯤꯡ ꯈꯤꯇꯪ ꯍꯦꯛ ꯅꯨꯡꯁꯤꯕꯒꯅꯦ ꯍꯦꯛꯇ ꯀꯞꯀꯦ ꯇꯧꯋꯦꯕ꯫ ꯏꯃꯥ, ꯏꯃꯥ, ꯄꯥꯕꯨꯡ ꯍꯜꯂꯛꯑꯦ꯫ ꯄꯥꯕꯨꯡꯗ ꯌꯥꯅꯕ ꯉꯥꯡꯅꯁꯤꯀꯣ, ꯏꯃꯥ꯫ ꯀꯣ? ꯀꯣ, ꯏꯃꯥ? ꯄꯥꯕꯨꯡ ꯍꯜꯂꯛꯑꯦ꯫ ꯅꯄꯥꯗꯅꯦ ꯑꯩ ꯐꯖꯅ ꯍꯥꯏꯒꯦ꯫ ꯅꯪꯒꯤꯅꯦ ꯐꯤꯡꯕꯤꯗꯣ ꯇꯧꯒꯅꯨꯀꯣ, ꯏꯕꯦꯝꯃ꯫ ꯃꯈꯣꯏ ꯄꯥꯕꯨꯡ ꯍꯟꯕꯤꯔꯦꯗꯅ꯫ ꯀꯩꯅꯣ? ꯉꯍꯥꯟꯈꯩꯒ ꯃꯥꯟꯅꯗꯦ꯫ ꯀꯩꯗꯧꯕ ꯌꯥꯎꯕꯤꯔꯛꯑꯒꯦ? ꯏꯕꯨꯡꯉꯣ ꯑꯃꯁꯨ ꯂꯥꯛꯏꯌꯦ꯫ ꯀꯅꯥꯅꯣ ꯏꯕꯨꯡꯉꯣꯁꯤꯅ? ꯄꯥꯕꯨꯡ, ꯃꯥꯅ ꯑꯩꯈꯣꯏꯗ ꯁꯨꯕ ꯌꯥꯕ ꯊꯕꯛ ꯂꯩꯔꯗꯤꯅꯦ, ꯑꯩꯈꯣꯏꯗ ꯃꯇꯝ ꯈꯔ ꯂꯩꯔꯒ ꯁꯨꯖꯒꯦ ꯍꯥꯏꯌꯦ꯫ ꯌꯥꯝꯅꯁꯨ ꯃꯔꯥꯏꯕꯛ ꯊꯤꯔꯕ ꯃꯥꯜꯂꯦ꯫ ꯑꯗꯣ ꯄꯥꯕꯨꯡ, ꯑꯩꯈꯣꯏꯗ ꯃꯇꯝ ꯈꯔ ꯊꯝꯕꯤꯔꯁꯤꯀꯣ꯫ ꯀꯣ ꯄꯥꯕꯨꯡ? ꯍꯣꯏꯅꯦ, ꯍꯣꯏꯅꯦ꯫ ꯅꯃꯥꯒ ꯅꯪꯒꯅꯅꯦ ꯐꯅꯕ ꯁꯤꯜꯂꯣ꯫ ꯄꯥꯕꯨꯡ ꯉꯥꯏꯍꯥꯛꯇ ꯄꯣꯊꯥꯒꯦꯀꯣ꯫ ꯉꯍꯥꯟꯈꯩꯒ ꯏꯃꯥꯟ ꯃꯥꯟꯅꯗꯦ, ꯀꯩꯗꯧꯕ ꯌꯥꯎꯕꯤꯔꯛꯑꯒꯦ? ꯃꯁꯤꯅꯤꯗꯅ ꯑꯆꯧꯕꯁꯤꯡꯒꯤ ꯃꯈꯥꯗ ꯍꯤꯡꯂꯨꯕ ꯍꯥꯏꯕꯁꯦ꯫ ꯑꯗꯨꯕꯨ ꯀꯩꯗꯧꯕꯤꯔꯛꯑꯒꯦ ꯍꯥꯏꯕ? ꯑꯩ ꯇ꯭ꯔꯥꯟꯁꯐꯔ ꯑꯣꯔꯗꯔ ꯇꯧꯔꯦ꯫ ꯍꯥ? ꯀꯗꯥꯏꯗ? ꯀꯗꯥꯏꯗ ꯑꯣꯏꯅꯤ? ꯆꯤꯡꯒꯤ ꯗꯤꯁꯇ꯭ꯔꯤꯛ ꯑꯃꯗ ꯆꯠꯄ ꯇꯥꯕꯅꯤ꯫ ꯑꯗꯨꯕꯨ ꯍꯧꯖꯤꯛ ꯍꯧꯖꯤꯛ ꯑꯩꯅ ꯂꯩꯔꯤꯕ ꯗꯤꯁꯇ꯭ꯔꯤꯛ ꯑꯁꯤꯗ ꯑꯩꯅ BPLꯁꯤꯡꯒꯤꯗꯃꯛꯇ ꯄꯥꯏꯈꯠꯂꯤꯕ ꯁ꯭ꯀꯤꯝ ꯑꯁꯤꯅ ꯃꯥꯏ ꯄꯥꯛꯂꯝꯗꯥꯏꯗ ꯑꯩꯕꯨ ꯇ꯭ꯔꯥꯟꯁꯐꯔ ꯇꯧꯔꯛꯄꯁꯤꯃꯗꯤ ꯑꯩ ꯈꯤꯇꯪ ꯋꯥꯔꯧꯏ꯫ ꯁꯥꯔ, ꯁꯥꯔꯒꯤ ꯐꯣꯟ ꯐꯥꯏꯜꯒ꯫ ꯃꯦꯗꯥꯝ, ꯁꯤ꯫ ꯑꯣ, ꯁꯥꯔ꯫ ꯌꯥꯔꯦ, ꯌꯥꯔꯦ꯫ ꯑꯖꯤꯠ, ꯁꯥꯔ꯫ ꯉꯁꯤꯗꯤ ꯑꯩꯁꯨ ꯊꯣꯏꯗꯣꯛꯄ ꯆꯠꯊꯣꯛꯀꯗꯧꯕ ꯂꯩꯇ꯭ꯔꯦ꯫ ꯅꯣꯏ ꯄꯣꯊꯥꯖꯔꯨꯔꯣ, ꯆꯠꯂꯣ꯫ ꯁꯥꯔ꯫ ꯆꯠꯂꯣ, ꯆꯠꯂꯣ꯫ ꯃꯈꯣꯏ ꯄꯥꯕꯨꯡ, ꯑꯣꯔꯗꯔ ꯑꯗꯣ ꯑꯉꯝ ꯑꯊꯧ ꯀꯅꯥꯗꯅꯣ ꯍꯥꯏꯔꯒ ꯀꯛꯄꯤꯌꯨ ꯍꯥꯏꯕ ꯌꯥꯔꯔꯣꯏꯗ꯭ꯔꯣ? ꯃꯗꯣ ꯑꯩꯅ ꯍꯩꯅꯕ ꯊꯕꯛ ꯅꯠꯇꯦ꯫ ꯋꯥꯅꯣꯝꯕ ꯍꯥꯏꯕꯁꯤ ꯑꯩꯒꯤ ꯂꯤꯆꯠꯇ ꯌꯥꯎꯗꯦ꯫ ꯃꯁꯛ ꯈꯪꯉꯨꯕꯗꯤ ꯂꯥꯏꯔꯗꯅ ꯏꯆꯤꯜ ꯑꯁꯤꯅ ꯋꯥꯅꯣꯝꯕ ꯍꯥꯏꯕ ꯋꯥꯍꯩꯗꯨ ꯐꯥꯎꯕ ꯑꯩ ꯄꯟꯅꯤꯡꯗꯦꯀꯣ꯫ ꯆꯠꯂꯨ ꯀꯩꯗꯧꯔꯒꯦ ꯄꯥꯕꯨꯡ? ꯏꯃꯥꯒ ꯑꯩꯒ ꯂꯩꯍꯧꯕꯕꯨ ꯀꯩꯗꯧꯋꯦ ꯍꯥꯏꯕꯒꯦ? ꯑꯗꯨꯒꯤꯁꯨ ꯃꯊꯛꯇ ꯑꯩꯈꯣꯏꯒꯤ ꯃꯇꯦꯡ ꯏꯇꯦꯡ ꯄꯥꯡꯕꯤꯅꯕ ꯍꯥꯏꯗꯅ ꯗꯗꯥ ꯑꯃꯁꯨ ꯂꯩꯗꯣꯔꯁꯤꯗꯤ꯫ ꯍꯩꯃꯥ꯫ ꯑꯌꯤꯡꯕꯤ, ꯁꯦ, ꯇꯞꯊꯈꯣ꯫ ꯇꯍꯥ ꯇꯍꯥꯒꯅꯨ꯫ ꯃꯁꯛ ꯃꯁꯥꯁꯨ ꯈꯪꯗꯕ ꯃꯤ ꯑꯃꯕꯨ ꯌꯨꯝ ꯑꯁꯤꯗ ꯇꯔꯥꯏ ꯇꯔꯥꯏ ꯄꯨꯁꯤꯜꯂꯒ ꯊꯝꯕ ꯍꯥꯏꯕꯁꯤ ꯑꯁꯤꯡꯕꯒꯤ ꯊꯧꯑꯣꯡ ꯅꯠꯇꯦ꯫ ꯏꯄꯥꯅ ꯌꯨꯝ ꯑꯁꯤꯗ ꯂꯦꯡꯗꯅ ꯂꯩꯔꯕꯗꯤ ꯀꯔꯤ ꯀꯝꯗꯧꯕꯅꯣ ꯍꯥꯏꯕꯗꯣ ꯈꯟꯅꯕ ꯌꯥꯏ꯫ ꯂꯩꯀꯥꯏꯒꯤ ꯃꯤꯅꯣꯛ ꯃꯩꯁꯥ ꯍꯥꯏꯕ ꯑꯃꯁꯨ ꯂꯩꯕꯅꯤ꯫ ꯇꯞꯅ ꯏꯪꯅ ꯈꯟꯅꯁꯤꯀꯣ꯫ ꯑꯩꯗꯤ ꯍꯦꯛ ꯎꯕꯒ ꯑꯗꯨꯝ ꯈꯪꯉꯦ꯫ ꯀꯩꯁꯨ ꯐꯠꯇꯕ ꯃꯤꯗꯤ ꯅꯠꯇ꯭ꯔꯦ꯫ ꯍꯣꯏꯅꯦ, ꯑꯐꯕꯕꯨ ꯑꯣꯏꯔꯕꯁꯨ, ꯐꯠꯇꯕꯕꯨ ꯑꯣꯏꯔꯕꯁꯨ, ꯃꯔꯤ ꯃꯈꯣꯡꯗꯤ ꯊꯤꯗꯣꯛꯇꯕ ꯌꯥꯗꯦꯗꯅ꯫ ꯍꯨꯔꯥꯟ ꯆꯤꯟꯊꯤ, ꯃꯤꯍꯥꯠ ꯃꯤꯄꯨꯟ ꯇꯧꯔꯤꯕꯁꯤꯡ ꯑꯁꯤ ꯌꯦꯡꯕꯗ ꯁꯥꯙꯨ ꯃꯥꯟꯕꯁꯨ ꯌꯥꯎꯗꯕ ꯅꯠꯇꯦꯅꯦ, ꯏꯕꯦꯝꯃ꯫ ꯏꯕꯨꯡꯉꯣ, ꯅꯪ ꯑꯗꯔꯋꯥꯏꯁ ꯈꯟꯒꯅꯨ꯫ ꯑꯩꯅ ꯍꯥꯏꯔꯤꯕꯁꯤ ꯅꯪꯕꯨꯗꯤ ꯅꯠꯇꯦꯗ꯫ ꯍꯣꯏ, ꯑꯩ ꯀꯩꯁꯨ ꯈꯟꯖꯔꯣꯏꯗ꯫ ꯏꯃꯥ, ꯃꯤꯅ ꯃꯊꯃꯣꯏ ꯁꯥꯝ ꯁꯦꯡꯅ ꯍꯥꯏꯖꯔꯃꯛꯇꯗ ꯆꯠꯍꯟꯈ꯭ꯔꯁꯦ ꯍꯥꯏꯔꯤꯕ꯭ꯔꯕ? ꯕꯦꯝꯃ, ꯅꯪꯁꯨ ꯑꯣꯟꯊꯣꯛꯅꯁꯨ ꯐꯦꯡꯈ꯭ꯔꯦꯗꯀꯣ꯫ ꯅꯪ ꯄꯥꯕꯨꯡꯅ ꯍꯥꯏꯔꯤꯕꯁꯤ ꯆꯠꯍꯟꯈ꯭ꯔꯁꯤ ꯍꯥꯏꯕ ꯅꯠꯇꯤꯌꯦ꯫ ꯃꯔꯤ ꯃꯈꯣꯡꯗꯣ ꯀꯅꯥꯅꯣ ꯀꯔꯤꯅꯣ ꯈꯪꯗꯣꯛꯈꯤꯁꯤ ꯍꯥꯏꯕꯅꯤꯃꯤ꯫ ꯃꯔꯤ ꯃꯈꯣꯡꯗꯣ ꯑꯩꯅ ꯈꯪꯉꯤ ꯍꯥꯏꯔꯦꯗꯅ꯫ ꯍꯩꯃꯥ, ꯅꯪꯗꯤ ꯀꯃꯥꯏꯅ ꯈꯪꯉꯤꯕ? ꯍꯣ, ꯃꯄꯨ ꯑꯃꯒꯅꯦ, ꯃꯥꯒꯅꯦ, ꯃꯕꯥꯏꯅꯤꯈꯛ ꯌꯥꯝꯅ ꯋꯥꯅ ꯍꯤꯡꯂꯤ꯫ ꯂꯣꯏꯔꯦ꯫ ꯃꯁꯤꯅ ꯍꯦꯛ ꯉꯥꯡꯊꯣꯔꯛꯄꯁꯤꯗꯤꯅꯦ꯫ ꯇꯞꯊꯈꯣꯀꯣ꯫ ꯇꯞꯊꯧ, ꯇꯞꯊꯧ, ꯇꯞꯊꯧ꯫ ꯏꯕꯨꯡꯉꯣ, ꯅꯪꯒꯤ ꯃꯤꯡꯗꯨꯕꯨ ꯀꯔꯤ ꯍꯥꯏꯕ? ꯄꯥꯔꯤ ꯀꯧꯖꯩ, ꯃꯥꯃ꯫ ꯀꯗꯥꯏꯗꯒꯤꯅꯦ ꯍꯥꯏꯕ? ꯊꯥꯞꯂꯕ ꯈꯨꯡꯒꯪ ꯑꯃꯗꯒꯤꯅꯦ꯫ ꯑꯩꯒꯤ ꯏꯆꯥꯅꯨꯄꯤꯅ ꯍꯥꯏꯔꯤꯕꯁꯤꯡ ꯑꯁꯤ ꯂꯣꯏ ꯆꯨꯝꯃꯦꯀꯣ? ꯍꯣꯏ, ꯑꯆꯨꯝꯕ ꯉꯥꯛꯇꯅꯦ, ꯃꯥꯃ꯫ ꯑꯩꯁꯨ ꯀꯔꯤꯒꯨꯝꯕ ꯑꯩꯅ ꯆꯤꯡꯗ ꯇ꯭ꯔꯥꯟꯁꯐꯔ ꯆꯠꯈꯤꯕ ꯇꯥꯔꯕꯗꯤ, ꯏꯃꯨꯡ ꯑꯁꯤꯗ ꯗ꯭ꯔꯥꯏꯚꯔ ꯑꯃꯗꯤ ꯃꯊꯧ ꯇꯥꯔꯕꯅꯤ꯫ ꯅꯪꯕꯨ ꯒꯥꯔꯤꯒ ꯊꯧꯕ ꯍꯩꯕ꯭ꯔꯅꯦ? ꯍꯣꯏ, ꯃꯥꯃ꯫ ꯗꯗꯥ, ꯒꯥꯔꯤ ꯑꯆꯧꯕꯒ ꯊꯧꯕ ꯍꯩꯕ꯭ꯔꯥ? ꯃꯁꯤ ꯑꯉꯥꯡꯁꯤꯗꯤ꯫ ꯍꯣꯏ, ꯍꯩꯌꯦ꯫ ꯃꯥꯃ, ꯑꯩ ꯃꯈꯜ ꯈꯨꯗꯤꯡꯒꯤ ꯒꯥꯔꯤ ꯄꯥꯏꯕ ꯉꯝꯖꯒꯅꯤ꯫ ꯃꯇꯝ ꯁꯥꯡꯅꯁꯨ ꯑꯩ ꯗ꯭ꯔꯥꯏꯚꯔꯒꯤ ꯁꯤꯟꯐꯝꯗ ꯂꯩꯔꯛꯑꯦ, ꯃꯥꯃ꯫ ꯄꯥꯕꯨꯡ, ꯏꯃꯥ, ꯗꯗꯥꯅ ꯂꯩꯅꯕ ꯃꯊꯛꯀꯤ ꯔꯨꯝꯗꯣ ꯑꯩ ꯂꯣꯏꯁꯤꯜꯂꯨꯔꯒꯦꯀꯣ, ꯏꯃꯥ꯫ ꯍꯣꯏ, ꯍꯣꯏ, ꯍꯣꯏ꯫ ꯃꯁꯤꯗꯤꯅꯦ꯫ ꯇꯧꯔꯤꯁꯦ ꯌꯦꯡꯉꯨꯅꯦ, ꯏꯕꯨꯡꯉꯣ꯫ ꯅꯆꯜꯁꯦ ꯏꯉꯥꯎ ꯉꯥꯎꯖꯕꯅꯤ꯫ ꯃꯥꯅ ꯃꯅꯤꯡ ꯈꯤꯇꯪ ꯊꯨꯡꯗꯕꯗꯅ ꯄꯪꯁꯥꯎꯗ ꯁꯥꯎꯕ꯫ ꯅꯪ ꯋꯥꯔꯧꯕ ꯌꯥꯗꯦꯀꯣ꯫ ꯍꯣꯏ, ꯃꯥꯃ꯫ ꯑꯩ ꯀꯩꯁꯨ ꯈꯟꯖꯔꯣꯏꯗ꯫ ꯃꯃꯥꯕꯨ ꯄꯣꯛꯄ ꯃꯙꯧꯗꯣ ꯁꯥꯟꯅ ꯈꯣꯠꯅꯕꯕꯨ ꯌꯥꯝꯅ ꯄꯥꯝꯖꯕ ꯃꯤꯑꯣꯏꯅꯤ꯫ ꯃꯙꯧꯒꯤ ꯏꯗꯨ ꯃꯁꯨꯁꯤꯒꯤꯁꯨ ꯁꯔꯨꯛ ꯊꯨꯡꯉ ꯃꯥꯜꯂꯦ꯫ ꯅꯆꯜꯁꯤꯁꯨ ꯁꯥꯟꯅ ꯈꯣꯠꯅꯕꯅ ꯂꯥꯏꯅꯤꯡ ꯑꯣꯏꯔꯒ ꯂꯩꯖꯔꯕꯅꯤ꯫ ꯐꯔꯦ, ꯐꯔꯦ, ꯀꯩꯅꯣ ꯀꯩꯅꯣ ꯍꯥꯏꯕꯗꯣ ꯇꯞꯅ ꯈꯟꯅꯕ ꯍꯥꯏꯕꯗꯨꯅꯤ꯫ ꯍꯣꯏ, ꯃꯥꯃ꯫ ꯇꯥꯔꯤꯕ? ꯍꯥꯏꯕꯤꯌꯨ꯫ ꯑꯩ ꯑꯣꯐꯤꯁꯀꯤ ꯑꯣꯏꯕ ꯀꯣꯛ ꯁꯥꯕ ꯈꯔ ꯂꯩꯔꯦ꯫ ꯑꯩ ꯉꯥꯏꯍꯥꯛꯇ ꯄꯣꯊꯥꯒꯦꯀꯣ꯫ ꯍꯣꯏ꯫ ꯏꯕꯨꯡꯉꯣ, ꯅꯪꯅꯅꯦ ꯂꯩꯅꯅꯕ ꯀꯥꯗꯣ ꯅꯆꯜꯅ ꯁꯦꯡꯕ ꯍꯧꯔꯝꯃꯅꯤ꯫ ꯏꯅꯦꯁꯨ ꯃꯅꯨꯡꯗ ꯆꯪꯉꯒꯅꯦ ꯀꯩꯅꯣ ꯀꯩꯅꯣ ꯑꯋꯥꯠ ꯑꯄꯥꯗꯣ ꯌꯦꯡꯁꯤꯜꯂꯨꯈꯤꯒꯦ꯫ ꯍꯣꯏꯅꯦ꯫ ꯂꯥꯛꯑꯣ, ꯂꯥꯛꯑꯣ, ꯆꯪꯉꯛꯑꯣꯀꯣ꯫ ꯍꯣꯏ꯫ ꯀꯩꯁꯨ ꯀꯣꯏꯔꯨꯅꯨꯗ, ꯅꯌꯨꯝꯃꯛꯅꯤ ꯈꯜꯂꯣ꯫ ꯂꯥꯛꯑꯣ, ꯂꯥꯛꯑꯣ꯫ ꯍꯣꯏꯅꯦ꯫ ꯑꯩꯗꯤ ꯒꯥꯔꯤ ꯑꯆꯧꯕ ꯊꯧꯕ ꯍꯩꯌꯦꯅꯁꯨ ꯍꯥꯏꯗꯣꯛꯈ꯭ꯔꯦ꯫ ꯍꯣꯔꯦꯟ ꯇꯥꯇꯥꯒ ꯊꯧ ꯍꯥꯏꯔꯗꯤ ꯀꯃꯥꯏꯅ ꯇꯧꯕ? ꯍꯜꯂꯣ, ꯏꯙꯧ꯫ ꯑꯩ ꯏꯅꯦ ꯌꯨꯝ ꯌꯧꯔꯦ, ꯏꯙꯧ꯫ ꯍꯣꯏ, ꯏꯙꯧ꯫ ꯑꯁ, ꯏꯙꯧ꯫ ꯑꯩ ꯀꯅꯥꯝ ꯈꯪꯍꯜꯂꯣꯏ ꯏꯗꯣ꯫ ꯍꯣꯏ, ꯈꯪꯍꯜꯂꯣꯏ ꯏꯗꯣ꯫ ꯑꯗꯣ ꯏꯗꯣ, ꯑꯩꯅ ꯏꯅꯦ ꯍꯣꯏ ꯌꯨꯝ ꯍꯦꯛ ꯌꯧꯕꯒ ꯑꯩꯈꯣꯏ ꯃꯥꯃꯗꯣ ꯇ꯭ꯔꯥꯟꯁꯐꯔ ꯑꯣꯔꯗꯔ ꯊꯣꯛꯑꯦ ꯍꯥꯏꯕ꯭ꯔꯥ ꯀꯩꯅꯣ? ꯍꯣꯏ ꯏꯗꯣ꯫ ꯑꯗꯣ ꯌꯥꯔꯒꯗꯤ ꯏꯗꯧꯅ ꯑꯝꯇ ꯃꯥꯃꯒꯤ ꯇ꯭ꯔꯥꯟꯁꯐꯔ ꯑꯣꯔꯗꯔ ꯀꯛꯅꯕ, ꯑꯁ ꯈꯪꯗꯦꯗ, ꯆꯤꯡꯒꯤ ꯗꯤꯁꯇ꯭ꯔꯤꯛ ꯑꯃꯗ ꯍꯥꯏꯕ꯭ꯔꯥ ꯀꯩꯅꯣ? ꯍꯣꯏ, ꯑꯩ ꯀꯅꯥꯁꯨ ꯈꯪꯍꯜꯂꯣꯏ ꯏꯗꯧ꯫ ꯍꯣꯏ꯫ ꯑꯗꯨꯗꯤ ꯏꯗꯧ, ꯑꯩ ꯊꯝꯃꯒꯦꯀꯣ꯫ ꯍꯣꯏ, ꯑꯩ ꯀꯅꯥꯝ ꯈꯪꯍꯜꯂꯣꯏꯃꯤ ꯏꯗꯧ꯫ ꯍꯣꯏ꯫ ꯏꯕꯨꯡꯉꯣ, ꯀꯩꯗꯧꯔꯦ ꯆꯪꯉꯛꯇ꯭ꯔꯗꯤ? ꯑꯩꯒꯤ ꯀꯥꯗꯨꯕꯨ ꯏꯅꯦ꯫ ꯌꯦꯡꯉꯣ, ꯑꯁꯤꯗ ꯂꯩꯔꯤꯕ ꯁ꯭ꯇꯦꯌꯔꯁꯦ, ꯑꯁꯤꯗ ꯁꯨꯝ ꯀꯥꯈꯠꯂꯣ꯫ ꯅꯪꯅ ꯂꯩꯅꯕ ꯀꯥꯗꯣ ꯅꯆꯜꯅ ꯁꯦꯡꯕ ꯄꯨꯡꯂꯣꯏ ꯂꯣꯏꯍꯧꯔꯕꯅꯤ꯫ ꯏꯅꯦꯅꯁꯨꯅꯦ, ꯆꯥꯒ ꯂꯣꯜꯂꯒ ꯊꯝꯃꯝꯃꯕꯅꯤ꯫ ꯅꯐꯤ ꯅꯔꯣꯟ ꯍꯣꯡꯗꯣꯛꯑꯒ ꯉꯥꯏꯍꯥꯛꯀꯤ ꯄꯣꯊꯥꯖꯔꯣ꯫ ꯆꯠꯂꯣ, ꯆꯠꯂꯣ꯫ ꯃꯍꯥꯛꯀꯤ ꯁꯛꯇꯝ, ꯃꯍꯥꯛꯀꯤ ꯏꯅꯦ ꯍꯥꯏꯕ ꯃꯤꯡꯒꯧ ꯑꯁꯤ ꯇꯥꯔꯒ ꯑꯩꯒꯤ ꯄꯨꯛꯅꯤꯡꯁꯤꯅ ꯇꯅꯤꯛ ꯇꯅꯤꯛꯂꯤꯕꯁꯤꯅ ꯀꯔꯤꯒꯤ? ꯑꯩꯒꯤꯁꯨ ꯏꯌꯥ ꯑꯃ ꯂꯩ ꯍꯥꯏꯅꯗꯤ ꯇꯥꯈꯤ꯫ ꯃꯁꯛ ꯎꯕꯗꯤ ꯐꯪꯈꯤꯗꯦ꯫ ꯉꯁꯤꯁꯨ ꯂꯩꯔꯝꯕ ꯇꯥꯔꯕꯗꯤ, ꯉꯁꯤ ꯑꯩꯒꯤ ꯃꯥꯡꯗ ꯂꯦꯞꯄꯤꯕ ꯁꯤꯒꯨꯝꯅ ꯃꯄꯨꯡ ꯃꯔꯩ ꯐꯥꯔꯝꯃꯅꯤꯀꯣ꯫ ꯏꯆꯦꯒꯤ ꯌꯥꯏꯐꯕ, ꯅꯨꯡꯁꯤꯔꯕ ꯏꯄ꯭ꯋꯥꯒꯤ ꯁꯛꯇꯝ ꯑꯗꯣ ꯏꯆꯦꯒꯤ ꯃꯤꯠ ꯑꯁꯤꯅ ꯑꯃꯨꯛ ꯍꯟꯅ ꯎꯕ ꯐꯪꯉꯔꯣꯏꯀꯣ ꯏꯕꯨꯡꯉꯣ꯫ ꯅꯨꯡꯁꯤꯔꯕ ꯏꯄ꯭ꯋꯥꯒꯤ ꯊꯋꯥꯏ ꯌꯥꯎꯗ꯭ꯔꯕ ꯍꯛꯆꯥꯡ ꯑꯗꯨꯒꯤ ꯃꯅꯥꯛꯇ ꯏꯆꯦꯒꯤ ꯈꯣꯡ ꯑꯁꯦ ꯊꯥꯡꯖꯤꯟꯗꯨꯅ ꯂꯦꯞꯄꯒꯤ ꯄꯥꯡꯒꯜ ꯏꯆꯦꯗ ꯂꯩꯈꯤꯗꯦ꯫ ꯅꯪ ꯏꯆꯦꯕꯨ ꯋꯥꯔꯧꯒꯅꯨꯀꯣ ꯏꯕꯨꯡꯉꯣ, ꯏꯆꯦꯕꯨ ꯋꯥꯔꯧꯒꯅꯨꯀꯣ꯫ ꯏꯆꯦ꯫ ꯀꯅꯥꯗꯅꯣ ꯅꯪꯅ ꯁꯥꯎꯔꯤꯕ? ꯀꯔꯤꯒꯤꯅꯣ ꯅꯪꯅ ꯋꯥꯔꯧꯔꯤꯕ? ꯄꯤꯁꯛ ꯄꯤꯛꯂꯤꯉꯩꯗꯒꯤ ꯏꯆꯦꯒꯤ ꯐꯤꯖꯤ ꯄꯥꯏꯗꯨꯅ ꯇꯨꯡ ꯏꯟꯅꯖꯔꯛꯄ ꯅꯧꯄꯥ ꯑꯩꯕꯨ ꯅꯨꯡꯁꯤꯗ꯭ꯔꯕꯣ ꯏꯆꯦ? ꯏꯃꯥ ꯀꯥꯏꯅꯕꯒꯤ ꯃꯩꯆꯥꯛ ꯈꯥꯡꯂꯤꯉꯩ ꯅꯪꯅ ꯑꯃꯨꯛ ꯃꯤꯔꯥꯏꯕꯤꯔꯕꯗꯤ ꯑꯩꯒꯤ ꯊꯋꯥꯏ ꯑꯁꯤꯅ ꯀꯔꯝꯅ ꯈꯥꯡꯗꯨꯅ ꯂꯩꯕ ꯉꯝꯒꯗꯒꯦ ꯏꯆꯦ? ꯑꯩꯕꯨ ꯃꯤꯔꯥꯏꯕꯤꯔꯕ ꯄꯥꯕꯨꯡꯕꯨ ꯅꯕꯨꯛꯅꯤꯡꯗ ꯅꯤꯟꯗꯥ ꯇꯧꯔꯤꯕ, ꯋꯥꯔꯧꯔꯤꯕꯗꯨ ꯀꯔꯤꯒꯤꯅꯣ ꯏꯆꯦ? ꯏꯆꯦ ꯂꯤꯛꯄꯥꯒꯤ ꯍꯔꯥꯎ ꯃꯤꯅꯣꯛꯇꯅ ꯊꯜꯂꯝꯕ ꯌꯨꯝ ꯑꯗꯣ ꯉꯁꯤꯗꯤ ꯇꯨꯃꯤꯟꯅ ꯂꯦꯞꯇꯨꯅ ꯂꯩꯍꯧꯋꯦ ꯏꯆꯦ꯫ ꯍꯥꯡꯂꯕ ꯌꯨꯝ ꯑꯗꯨꯗ ꯀꯅꯥ ꯈꯪꯍꯟꯗ ꯃꯗꯣꯝ ꯇꯨꯃꯤꯟ ꯂꯣꯟꯅ ꯇꯦꯡꯊꯥꯖꯔꯤꯕ ꯃꯍꯥꯛ ꯑꯗꯨꯕꯨ ꯏꯆꯦꯅ ꯄꯨꯟꯁꯤꯒꯤ ꯑꯣꯏꯅ ꯀꯥꯎꯊꯣꯛꯂꯒꯦ ꯍꯥꯏꯅ ꯈꯜꯂꯕ꯭ꯔꯥ ꯏꯆꯦ? ꯐꯔꯦ ꯏꯆꯦ, ꯑꯩ ꯆꯠꯂꯒꯦ꯫ ꯑꯗꯨꯕꯨ ꯃꯁꯤꯃꯇꯪꯗꯤ ꯏꯆꯦꯅ ꯅꯤꯡꯁꯤꯡꯕꯤꯌꯨ꯫ ꯄꯥꯕꯨꯡꯗꯣ ꯃꯥꯒꯤꯅꯤ ꯍꯥꯏꯕꯗ ꯇꯥꯏꯕꯪ ꯄꯥꯟꯕꯁꯤꯗ ꯀꯅꯥꯁꯨ ꯂꯩꯇ꯭ꯔꯕꯅꯤꯀꯣ ꯏꯆꯦ꯫ ꯑꯩ ꯆꯠꯂꯒꯦ ꯏꯆꯦ꯫ ꯑꯩ ꯀꯅꯥꯗꯁꯨ ꯋꯥꯔꯧꯗꯦ ꯏꯕꯨꯡꯉꯣ꯫ ꯄꯨꯝꯅꯃꯛ, ꯄꯨꯝꯅꯃꯛ ꯑꯩꯒꯤ ꯂꯥꯏꯕꯛꯀꯤ ꯈꯨꯗꯣꯜꯅꯦ꯫ ꯈꯨꯗꯣꯜ ꯑꯁꯤ ꯄꯨꯗꯨꯅ ꯄꯨꯟꯁꯤꯒꯤ ꯑꯔꯣꯏꯕ ꯃꯤꯀꯨꯞ ꯑꯗꯣ ꯑꯩꯁꯨ ꯉꯥꯏꯕ ꯇꯥꯕꯅꯦ ꯏꯕꯨꯡꯉꯣ꯫ ꯑꯩꯁꯨ ꯉꯥꯏꯕ ꯇꯥꯕꯅꯦ꯫ ꯑꯩ ꯀꯅꯥꯗꯁꯨ ꯋꯥꯔꯧꯗꯤꯌꯦ꯫ ꯀꯩꯗꯧꯔꯒꯦ? ꯀꯩꯗꯧꯔꯒꯦꯕ? ꯏꯃꯥ, ꯀꯩꯗꯧꯔꯒꯦ? ꯕꯦꯝꯃ꯫ ꯀꯩꯗꯧꯔꯒꯦ? ꯀꯩꯗꯧꯔꯒꯦꯕ? ꯀꯩꯗꯧꯔꯒꯦ ꯍꯥꯏꯔꯒ? ꯏꯃꯥ, ꯀꯩꯁꯨ ꯇꯧꯗꯦ꯫ ꯀꯩꯁꯨ ꯇꯧꯗꯦ ꯍꯥꯏꯔꯒ ꯇꯨ ꯁꯨꯝꯕꯁꯤꯗꯤ꯫ ꯂꯥꯛꯑꯣ, ꯏꯃꯨꯡꯗ ꯆꯪꯉꯒ ꯄꯣꯊꯥꯔꯣ, ꯂꯥꯛꯑꯣ꯫ ꯂꯥꯛꯑꯣꯕ ꯏꯃꯥ, ꯂꯥꯛꯑꯣ꯫ ꯍꯜꯂꯣ, ꯀꯅꯥ ꯑꯣꯏꯕꯤꯔꯕꯅꯣ? ꯄꯥꯕꯨꯡꯗꯤ ꯃꯊꯛꯇ ꯂꯩꯈꯤꯌꯦ꯫ ꯑꯣ, CM ꯁꯦꯀ꯭ꯔꯦꯇꯔꯤꯗꯒꯤꯅꯦ ꯍꯥꯏꯕ? ꯐꯅꯤ, ꯑꯩ ꯄꯥꯕꯨꯡ ꯄꯥꯏꯍꯟꯖꯔꯛꯀꯦ ꯑꯗꯨꯗꯤ꯫ ꯄꯥꯕꯨꯡ! ꯄꯥꯕꯨꯡ! ꯉꯟꯕꯤ! ꯅꯪ ꯏꯃꯨꯡ ꯀꯩꯗꯧꯔꯤ? ꯃꯄꯥꯟ ꯊꯣꯛꯂꯣ꯫ ꯇꯥꯔꯦ, ꯇꯥꯔꯦ꯫ ꯅꯪ ꯅꯄꯥꯝ ꯆꯠꯂꯣ꯫ ꯑꯦ, ꯀꯩꯒꯤꯅꯣ ꯍꯥꯏꯁꯤꯕꯣ? ꯑꯩꯅ ꯍꯥꯏꯁꯤꯅꯤ, ꯅꯪ ꯍꯧꯖꯤꯛ ꯅꯄꯥꯝ ꯆꯠꯂꯣ꯫ ꯑꯗꯨꯕꯨ ꯀꯩꯗꯧꯔꯒꯦꯕ? ꯅꯈꯣꯏ ꯅꯕꯨꯡ ꯇꯧꯔꯤꯁꯤ ꯀꯩꯅꯣ? ꯅꯈꯣꯏ ꯅꯕꯨꯡ ꯇꯧꯔꯤꯁꯤ ꯀꯩꯅꯣꯕ? ꯀꯩꯅꯣ, ꯇꯥꯈꯠꯂꯛꯏꯔꯣ ꯍꯥꯏꯁꯦ? ꯑꯦ, ꯇꯥꯈꯠꯂꯛꯏꯅꯤꯅꯦ꯫ ꯐꯨꯔꯝꯗ꯭ꯔꯣ ꯍꯥꯏꯁꯤꯕꯣ? ꯑꯦ, ꯅꯪꯒꯤꯅ ꯅꯕꯨꯡ, ꯑꯩꯒꯤꯅ ꯏꯕꯥꯏ, ꯑꯗꯨꯗ ꯑꯩꯅ ꯀꯃꯥꯏꯅ ꯈꯨꯠ ꯊꯥꯗꯣꯏꯕ? ꯅꯪꯅ ꯉꯁꯥꯏꯗꯒꯤ ꯁꯥꯎꯔꯤꯗꯨꯗꯤ ꯑꯗꯨꯒꯤ ꯑꯣꯏꯔꯦ꯫ ꯑꯦ, ꯁꯤ ꯅꯪꯅ ꯅꯠꯇꯗꯤ ꯍꯦꯟꯅ ꯈꯪꯉꯤꯕꯗꯨꯅꯤ꯫ ꯃꯥꯗꯤꯅꯦ, ꯇꯥꯈꯠꯇ꯭ꯔꯕꯗꯤ ꯂꯩꯕ ꯍꯩꯅꯗꯕꯅꯤ꯫ ꯍꯟꯗꯛꯇꯁꯨꯅꯦ, ꯀꯃꯥꯟꯗꯣꯗ ꯇꯥꯈꯠꯂꯨꯕꯒꯤ ꯀꯔꯤ? ꯃꯔꯤꯔꯛ ꯁꯨꯔꯕꯅꯤ ꯀꯧꯈꯠꯂꯒ ꯐꯨꯈ꯭ꯔꯤꯁꯦ꯫ ꯇꯣ, ꯑꯗꯨꯅꯦꯕ꯫ ꯃꯁꯛꯇꯣ ꯌꯥꯗꯦꯕ꯫ ꯏꯁ, ꯉꯁꯤꯁꯦ ꯀꯃꯥꯏꯅ ꯇꯧꯏ ꯈꯪꯕ꯭ꯔꯥ? ꯀꯩꯗꯧꯔꯤꯅꯣꯕ? ꯉꯁꯥꯏ ꯃꯥꯏ ꯃꯥꯟꯅꯕꯅꯤ, ꯌꯥꯝ ꯇꯥꯈꯠꯄ, ꯃꯥꯒ ꯃꯁꯛ ꯆꯞ ꯃꯥꯟꯅꯕꯗꯣ꯫ ꯃꯣꯏ ꯑꯩꯈꯣꯏꯒꯤ ꯗꯨꯀꯥꯟꯗꯨꯗ ꯀꯗꯣꯝꯗꯒꯤꯅꯣ ꯈꯪꯗꯦ, ꯁꯔ ꯐꯥꯎꯖꯜꯂꯛꯑꯦ꯫ ꯑꯗꯨꯒ ꯃꯇꯝꯗꯨꯗ ꯑꯩꯒꯤ ꯀꯁꯇꯃꯔꯁꯨ ꯃꯌꯥꯝ ꯑꯃ ꯂꯩꯔꯤꯕ꯫ ꯑꯁ, ꯑꯗꯨ ꯃꯃꯥꯡꯗꯨꯗ ꯃꯥꯅ ꯃꯥꯏ ꯃꯈ꯭ꯋꯥꯡ ꯔꯦꯞꯄ ꯅꯣꯡꯃꯩꯗꯣ, ꯑꯗꯨ ꯀꯥꯊꯣꯛ, ꯑꯁ, ꯃꯌꯥꯝ ꯃꯃꯥꯡꯗꯨꯗ ꯃꯥꯅ ꯁꯣꯒ ꯇꯧꯗꯅ, ꯑꯦ, ꯃꯥꯏ ꯃꯑꯣꯡ ꯃꯇꯧꯗꯣ ꯑꯩ ꯌꯥꯝ ꯍꯩꯅꯗꯦ ꯍꯥꯏꯁꯤꯅꯦ꯫ ꯅꯪ ꯈꯔ ꯑꯝꯇ ꯍꯥꯏꯈꯣꯀꯣ꯫ ꯃꯥꯅ ꯇꯥꯈꯠꯂꯤꯗꯨꯗꯤ ꯅꯪꯅ ꯄꯪꯕꯒꯤ ꯅꯠꯇ꯭ꯔꯣ? ꯑꯦ, ꯑꯩꯅ ꯄꯪꯕꯒꯤ? ꯅꯪꯅ ꯑꯩꯈꯣꯏ ꯇꯥꯆꯧꯗꯣ ꯍꯦꯛ ꯎꯕꯒ ꯏꯕꯥꯏ ꯍꯥꯏꯅ ꯈꯣꯏꯔꯝꯂꯕꯗꯤ ꯃꯥꯅ ꯇꯥꯈꯠꯂꯤꯗꯣ ꯇꯥꯈꯠꯄ ꯉꯝꯈꯤꯗ꯭ꯔꯣ? ꯈꯝꯕꯟꯕꯤ, ꯀꯔꯤꯒꯤꯅꯣ ꯅꯪꯅ ꯅꯄꯥꯡꯒꯤ ꯃꯤꯆꯪ ꯑꯁꯨꯛ ꯌꯥꯝ ꯆꯪꯉꯤꯁꯦ? ꯀꯔꯤꯒꯤꯅꯣꯕ? ꯀꯩꯅꯣ ꯇꯥꯃꯣꯅ ꯍꯥꯏꯔꯤꯗꯨꯕꯣ? ꯏꯄꯥꯡꯒꯤ ꯃꯤꯆꯪ ꯆꯪꯕꯒꯤ ꯋꯥ ꯅꯠꯇꯦ꯫ ꯐꯔꯕꯁꯨ ꯐꯠꯇ꯭ꯔꯕꯁꯨꯅꯦ, ꯑꯩꯒꯤꯅ ꯏꯕꯨꯡ, ꯅꯪꯒꯤꯅ ꯅꯕꯥꯏ꯫ ꯑꯗꯨꯅ ꯈꯣꯏꯔꯝꯕ ꯇꯥꯕꯅꯦ ꯀꯩꯅꯣ꯫ ꯑꯣ, ꯑꯩꯅꯒ ꯏꯕꯥꯏ ꯀꯥꯏꯅ ꯄꯥꯛꯊꯔꯒ ꯈꯨꯔꯨꯝꯃꯤꯉꯩꯗꯨꯗ ꯑꯩꯒꯤ ꯀꯣꯛꯊꯛꯁꯤꯗ ꯅꯦꯠꯊꯔꯛꯂꯕꯗꯤ? ꯅꯠꯇꯦ, ꯅꯥꯗꯣꯏꯁꯤꯕꯨ ꯅꯪ ꯑꯣꯏꯔꯣ? ꯅꯥꯗꯣꯏꯁꯦ ꯑꯩꯅꯦ, ꯑꯩ꯫ ꯍꯣ, ꯌꯥꯔꯦ, ꯇꯣꯛꯑꯁꯦ꯫ ꯑꯗꯣ ꯑꯩ ꯉꯁꯥꯏꯗꯒꯤꯅꯦ ꯇꯥꯃꯣ ꯍꯜꯂꯛꯄ ꯉꯥꯏꯔꯝꯃꯤꯕꯅꯤ꯫ ꯀꯩ ꯂꯩꯔꯦ? ꯉꯁꯤꯗꯤꯅꯦ ꯑꯩꯈꯣꯏ ꯏꯃꯥꯗꯣ ꯐꯣꯟ ꯇꯧꯔꯛꯑꯝꯃꯤ꯫ ꯏꯃꯥꯅ ꯀꯩ ꯍꯥꯏꯔꯛꯏꯅꯣ? ꯀꯔꯤꯒꯤ ꯑꯣꯏꯅꯤ? ꯅꯤꯉꯣꯜ ꯆꯥꯛꯀꯧꯕꯒꯤ ꯄꯥꯎ ꯄꯤꯔꯛꯏꯅꯦ ꯀꯩꯅꯣ꯫ ꯍꯣ, ꯍꯟꯗꯛꯅ ꯅꯤꯉꯣꯜ ꯆꯥꯛꯀꯧꯕ ꯆꯠꯀꯦ ꯁꯤꯅꯤꯅꯦ꯫ ꯆꯠꯇꯣꯏꯅꯦ꯫ ꯑꯗꯨꯅꯅꯦ, ꯂꯨꯍꯣꯡꯕꯗ ꯍꯥꯞꯇꯕ ꯀꯩ ꯀꯩꯅꯣ ꯑꯩꯈꯣꯏ ꯃꯥꯅ ꯌꯥꯝ ꯍꯥꯞꯄꯤꯅꯤ ꯍꯥꯏꯌꯦ꯫ ꯑꯣ꯫ ꯆꯥꯛꯆꯥ ꯇꯣꯛꯑꯒ ꯗꯈꯤꯅꯥ ꯇꯧꯔꯝꯗꯥꯏꯗꯣ ꯇꯥꯃꯣꯗ ꯐꯣꯟ ꯇꯧꯔꯛꯀꯦꯕ꯫ ꯀꯩꯒꯤ? ꯇꯥꯇꯥ ꯑꯃ ꯋꯥꯏꯔꯒꯅꯦ, ꯗꯈꯤꯅꯥꯁꯤꯡꯗꯣ ꯂꯧꯕ ꯂꯥꯛꯎꯀꯣ꯫ ꯑꯦ, ꯅꯪꯅ ꯍꯥꯏꯁꯤꯗꯤ ꯅꯪꯅ ꯆꯥꯛꯆꯥ ꯇꯣꯛꯄ ꯃꯇꯝꯗꯨꯗ ꯑꯩꯅ ꯇꯥꯇꯥ ꯒꯥꯔꯤ ꯑꯆꯧꯕ ꯑꯃ ꯄꯨꯔꯒ ꯅꯪꯒꯤ ꯗꯈꯤꯅꯥ ꯃꯌꯥꯝꯗꯣ ꯂꯧꯕ ꯂꯥꯛꯑꯣ ꯁꯤꯅꯤꯅꯦ꯫ ꯉꯥꯏꯍꯥꯛ ꯂꯥꯛꯑꯣ, ꯀꯩꯗꯧꯔꯒꯦ? ꯍꯣꯏ, ꯑꯗꯨꯃ ꯑꯣꯏꯗꯕ ꯋꯥꯅꯤ꯫ ꯅꯨꯄꯤ ꯃꯄꯥꯝꯗ ꯌꯥꯝ ꯇꯣꯏ ꯆꯠꯀꯟꯕ ꯅꯨꯄꯥꯗꯣ ꯑꯩꯗꯤ ꯅꯠꯇꯦ, ꯈꯪꯉꯨ꯫ ꯑꯣ, ꯈꯪꯗꯦ, ꯈꯪꯗꯦ꯫ ꯑꯩꯗꯤ ꯂꯨꯍꯣꯡꯂꯛꯄꯗꯒꯤ ꯍꯟꯗꯛꯅ ꯑꯍꯥꯟꯕ ꯑꯣꯏꯅ ꯆꯠꯀꯗꯧꯔꯤꯕꯅꯤ꯫ ꯑꯗꯨꯅꯅꯦ, ꯃꯦꯀꯞ ꯃꯦꯟꯒ ꯀꯧ ꯂꯣꯏꯈ꯭ꯔꯕꯅꯤꯀꯣ꯫ ꯍꯥ? ꯀꯔꯤ? ꯃꯦꯀꯞ ꯃꯦꯟꯒ ꯂꯣꯏ ꯀꯧꯈ꯭ꯔꯦꯕ? ꯀꯩꯅꯣ? ꯑꯩ ꯑꯦꯗꯚꯥꯟꯁꯇ ꯄꯤ ꯂꯣꯏꯈ꯭ꯔꯕꯅꯤ꯫ ꯈꯝꯕꯟꯕꯤ, ꯅꯪꯅꯦ, ꯆꯥꯛꯀꯧꯕꯗꯣ ꯌꯥꯝꯅ ꯆꯝꯅ ꯆꯠꯀꯦꯗꯤ ꯆꯠꯂꯣ, ꯑꯗꯨꯒ ꯏꯊꯛ ꯏꯔꯥꯡ ꯇꯧꯗꯅ ꯇꯃꯥꯝ ꯀꯦꯁꯜꯂ ꯆꯠꯄꯗꯨꯗꯤ ꯅꯪ ꯌꯥꯔꯣꯏꯀꯣ꯫ ꯀꯩꯅꯣ ꯇꯥꯃꯣꯅ ꯍꯥꯏꯔꯤꯗꯨꯕꯣ? ꯑꯩ ꯏꯊꯟꯗꯅ ꯀꯦꯒꯗꯕꯁꯨ ꯅꯠꯇꯦ, ꯃꯤ ꯑꯇꯩꯁꯨ ꯂꯣꯏ ꯀꯦꯗꯣꯏꯅꯤ ꯀꯩꯅꯣ꯫ ꯑꯣ, ꯃꯌꯥꯝ ꯀꯦꯒꯦꯁꯨ ꯀꯦꯖꯁꯅꯨ꯫ ꯑꯩꯗꯤ ꯅꯪ ꯀꯦꯕ ꯌꯥꯔꯣꯏ ꯍꯥꯏꯁꯤꯅꯤ꯫ ꯃꯤ ꯑꯩꯗꯤ ꯀꯦꯗꯣꯔꯤ꯫ ꯐꯔꯛ ꯇꯥꯅꯔꯛꯀꯅꯤ ꯍꯥꯏꯁꯤꯅꯤꯀꯣ꯫ ꯍꯣꯏ, ꯑꯩꯗꯤ ꯀꯦꯗꯣꯔꯤꯌꯦ꯫ ꯑꯦ, ꯅꯪ ꯀꯦꯗꯕ ꯁꯨꯡꯌꯥ ꯌꯥꯗ꯭ꯔꯕ, ꯈꯝꯕꯟꯕꯤ? ꯌꯥꯗ꯭ꯔꯦ꯫ ꯌꯥꯗ꯭ꯔꯦ? ꯅꯪ ꯌꯥꯗ꯭ꯔꯦꯀꯣ? ꯌꯥꯗ꯭ꯔꯦ꯫ ꯐꯩ, ꯐꯩ꯫ ꯑꯗꯨꯗꯤ ꯀꯦꯅꯤꯡꯉꯤꯕ ꯅꯃꯥꯏꯗꯣ ꯉꯁꯤꯗꯤ ꯅꯪ ꯊꯨꯒꯥꯏꯕ ꯇꯥꯔꯦꯗꯅ꯫ ꯑꯦ, ꯂꯥꯛꯑꯣ, ꯂꯥꯛꯑꯣ, ꯊꯨꯒꯥꯏꯔꯣ ꯂꯥꯛꯑꯣ꯫ ꯑꯦ, ꯃꯁꯤ ꯆꯥꯟꯅꯅꯒ ꯍꯥꯏꯅꯤ꯫ ꯂꯥꯛꯑꯣ, ꯊꯨꯒꯥꯏꯔꯣ ꯂꯥꯛꯑꯣ꯫ ꯑꯦ, ꯐꯩ, ꯐꯩ꯫ ꯂꯥꯛꯑꯣ꯫ ꯃꯥꯏꯊꯣꯡꯅ ꯅꯤꯡꯊꯤꯕꯤ ꯅꯍꯥꯛꯀꯤ ꯌꯦꯡꯕꯩ ꯄꯦꯟꯅꯕ ꯁꯛꯇꯝꯅꯤ꯫ ꯃꯥꯏꯊꯣꯡꯅ ꯅꯤꯡꯊꯤꯕꯤ ꯅꯍꯥꯛꯀꯤ ꯌꯦꯡꯕꯩ ꯄꯦꯟꯅꯕ ꯁꯛꯇꯝꯅꯤ꯫ ꯑꯇꯣꯞꯄ ꯀꯅꯥ ꯃꯤꯠꯇꯥꯛꯈꯤꯅꯤ? ꯀꯦꯕ ꯌꯥꯔꯣꯏ ꯃꯥꯏꯊꯣꯡꯗꯧꯅ, ꯀꯦꯕ ꯌꯥꯔꯣꯏ ꯃꯥꯏꯊꯣꯡꯗꯧꯅ꯫ ꯂꯝꯍꯦꯟꯕ ꯈꯣꯏꯃꯨꯁꯦ ꯉꯝꯂꯕꯔꯥ ꯄꯥꯈꯠꯆꯩ꯫ ꯃꯇꯝꯁꯤꯒꯤ ꯂꯝꯍꯦꯟꯕ ꯈꯣꯏꯃꯨꯁꯦ ꯉꯝꯂꯕꯔꯥ ꯄꯥꯈꯠꯆꯩ꯫ ꯃꯥꯏꯊꯣꯡ ꯅꯤꯡꯊꯤꯕꯤ ꯅꯍꯥꯛꯅꯤ, ꯌꯦꯡꯕꯩ ꯄꯦꯟꯅꯥꯏꯕ ꯁꯛꯇꯝꯅꯤ꯫ ꯃꯥꯏꯊꯣꯡ ꯅꯤꯡꯊꯤꯕꯤ ꯅꯍꯥꯛꯅꯤ, ꯌꯦꯡꯕꯩ ꯄꯦꯟꯅꯥꯏꯕ ꯁꯛꯇꯝꯅꯤ꯫ ꯑꯇꯣꯞꯄ ꯀꯅꯥꯅ ꯃꯤꯇꯥꯛꯈꯤꯅꯤ? ꯀꯦꯕ ꯌꯥꯔꯣꯏ ꯃꯥꯏꯊꯣꯡꯗꯣ, ꯀꯦꯕ ꯌꯥꯔꯣꯏ ꯃꯥꯏꯊꯣꯡꯗꯣ, ꯀꯦꯕ ꯌꯥꯔꯣꯏ ꯃꯥꯏꯊꯣꯡꯗꯣ꯫ ꯌꯥꯝ ꯆꯥꯛꯑꯦ꯫ ꯀꯅꯥ ꯍꯟꯕꯤꯕ ꯑꯣꯏꯔꯕꯅꯣ, ꯏꯃꯥ? ꯀꯔꯤ? ꯍꯧꯖꯤꯛꯀꯤꯗꯨꯕꯣ ꯏꯃꯥꯕ? ꯍꯣꯏ꯫ ꯆꯠꯂꯣꯍꯦ! ꯃꯤ ꯂꯩꯁꯥꯕꯤ ꯑꯩꯉꯣꯟꯗ ꯏꯃꯥꯒ ꯀꯧꯁꯤꯜꯂꯛꯑꯗꯅ ꯕꯤꯠ ꯍꯟꯕ ꯋꯥ꯫ ꯃꯥꯒꯤꯁꯤ ꯑꯩꯈꯣꯏ ꯅꯣꯡꯌꯥꯏ ꯊꯤꯔꯛꯄ ꯃꯥꯟꯗ꯭ꯔꯣ? ꯍꯣꯏ, ꯀꯔꯤ ꯅꯣꯡꯌꯥꯏ꯫ ꯍꯧꯖꯤꯛꯀꯤꯗꯨꯕꯣ? ꯅꯣꯡꯌꯥꯏ ꯍꯥꯏꯕ꯫ ꯅꯣꯡꯌꯥꯏ ꯍꯥꯏꯕ? ꯑꯣ, ꯍꯣꯏ꯫ ꯆꯨꯝꯃꯦ꯫ ꯑꯩ ꯅꯣꯡꯌꯥꯏ ꯊꯤꯔꯛꯄꯅꯤ꯫ ꯃꯥꯕꯨ ꯂꯩꯇꯕ꯭ꯔꯣ? ꯃꯥꯗꯤ ꯃꯃꯥꯟꯅꯕꯁꯤꯡꯒ ꯊꯕꯛ ꯑꯃ ꯆꯠꯈꯤꯌꯦ꯫ ꯊꯕꯛ ꯑꯃ ꯆꯠꯈꯤꯕ? ꯀꯩꯗꯧꯕ ꯌꯥꯎꯔꯒꯦ? ꯁꯨꯃꯥꯏꯅ ꯇꯧꯕꯅꯤ, ꯑꯩꯈꯣꯏꯅꯤꯁꯦ ꯐꯣꯟꯗ ꯈꯪꯅꯕꯅꯤ꯫ ꯑꯣ꯫ ꯑꯗꯨ ꯉꯁꯤꯁꯦ ꯃꯥꯅ ꯑꯔꯨꯕ ꯋꯥꯔꯦꯞ ꯁꯥꯟꯅꯁꯦꯅ ꯃꯐꯝ ꯑꯃ ꯊꯥꯏꯌꯦ, ꯑꯗꯨ ꯂꯥꯛꯑꯣꯅ꯫ ꯑꯗꯨꯗ ꯑꯩ ꯂꯥꯛꯑꯦ, ꯅꯨꯡꯁꯥ ꯃꯔꯛꯁꯤꯗ ꯐꯧꯗꯨꯅ ꯂꯩꯔꯦ ꯑꯩꯁꯦ꯫ ꯂꯥꯛꯇ꯭ꯔꯦ꯫ ꯑꯗꯒꯤ ꯐꯣꯟ ꯇꯧꯏ, ꯆꯥꯝꯃꯔꯛ ꯍꯟ ꯍꯟ ꯐꯣꯟ ꯇꯧꯏ, ꯁ꯭ꯋꯤꯆ ꯑꯣꯐ ꯊꯝꯖꯤꯟꯈ꯭ꯔꯦ꯫ ꯑꯗꯨꯗꯩ ꯁꯥꯎꯅꯤꯡꯕꯅ ꯁꯤꯗꯩꯗ ꯗꯥꯏꯔꯦꯛ ꯍꯦꯛꯇ ꯊꯤ ꯂꯥꯛꯏꯁꯤꯅꯦ꯫ ꯂꯩꯇꯦ ꯍꯥꯏꯕ꯫ ꯍꯣꯏ꯫ ꯑꯗꯨ ꯑꯩ ꯃꯃꯥꯡꯗ ꯌꯨꯝꯁꯤꯗ ꯑꯃꯨꯛ ꯑꯅꯤ ꯂꯥꯛꯆꯔꯝꯃꯦꯕ꯫ ꯑꯗꯨꯗꯗꯤ ꯏꯕꯦꯝꯃꯁꯨ ꯏꯕꯨꯡꯉꯣ ꯁꯣꯝꯗ ꯎꯗꯕ꯫ ꯑꯗꯨ ꯏꯕꯦꯝꯃꯒ ꯏꯕꯨꯡꯉꯣꯕꯨ ꯀꯅꯥꯅꯣ ꯌꯨꯝꯁꯤꯒꯤ? ꯑꯩꯅ ꯅꯣꯡꯌꯥꯏꯒꯤ ꯃꯇꯩꯃꯅꯦ, ꯑꯗꯨꯒ ꯃꯥꯅ ꯃꯌꯥꯝꯕꯅꯦ꯫ ꯏꯕꯦꯝꯃꯕꯨ ꯅꯣꯡꯌꯥꯏꯒꯤ ꯃꯇꯩꯃ? ꯍꯣꯏ꯫ ꯑꯗꯨꯒ ꯏꯕꯨꯡꯉꯣꯁꯤꯅ ꯅꯣꯡꯌꯥꯏꯒꯤ ꯃꯌꯥꯝꯕ꯫ ꯃꯥꯅꯤ꯫ ꯃꯥꯗꯤ ꯇꯩ ꯊꯣꯛꯑꯦ꯫ ꯀꯩꯅꯣ ꯇꯧꯔꯤꯁꯤꯕꯣ? ꯀꯩꯅꯣꯕ? ꯑꯩꯈꯣꯏ ꯅꯣꯡꯌꯥꯏ ꯇꯧꯔꯤꯁꯤꯕꯣ ꯀꯩꯅꯣ? ꯑꯩꯗꯤ ꯌꯥꯝ ꯁꯥꯎꯅꯤꯡꯉꯤꯗ ꯑꯩꯗꯤ꯫ ꯀꯩꯅꯣ ꯃꯥꯅ ꯇꯧꯔꯤꯁꯤꯕꯣ? ꯇꯥꯃꯣ꯫ ꯀꯩꯗꯧꯔꯦ, ꯏꯇꯩꯃ? ꯏꯅꯥꯎ ꯏꯕꯨꯡꯉꯣ, ꯏꯅꯥꯎꯗꯤ ꯅꯥꯀꯣꯟꯕꯤꯅꯕ ꯏꯃꯥ ꯑꯃꯁꯨ ꯂꯩꯔꯝꯃꯤꯅꯦ꯫ ꯏꯅꯥꯎꯅ ꯅꯍꯥꯟ ꯃꯈꯩ ꯏꯁꯩ ꯑꯔꯤ ꯑꯔꯤꯕ ꯇꯥꯔꯝꯃꯤꯁꯤꯗꯤ ꯁꯤꯒꯤ ꯑꯣꯏꯔꯦ꯫ ꯌꯦꯡꯉꯨ ꯇꯨ꯫ ꯍꯦ, ꯀꯤꯍꯦ! ꯇꯥꯃꯣ꯫ ꯏꯕꯥꯅꯤ ꯏꯃꯨꯡ ꯆꯪꯉꯕꯅ ꯐꯔꯅꯤ꯫ ꯆꯪꯉꯁꯤ꯫ ꯐꯔꯦ, ꯑꯩꯈꯣꯏꯅ ꯉꯥꯡꯖꯍꯧꯔꯒꯦ, ꯌꯥꯅꯤ ꯑꯗꯨꯝ꯫ ꯌꯥꯅꯤ꯫ ꯏꯆꯦ ꯊꯣꯏꯕꯤ, ꯅꯪ ꯇꯧꯁꯤ ꯀꯩꯅꯣ? ꯑꯩ ꯀꯩꯗꯧꯔꯒꯦ? ꯑꯩꯈꯣꯏ ꯇꯥꯆꯧꯒꯤ ꯃꯃꯥꯡꯗ ꯑꯩꯁꯦ ꯆꯪꯍꯥꯠ ꯍꯥꯠꯂꯤꯁꯦ ꯀꯔꯤꯒꯤꯅꯣꯕ? ꯁꯤꯕꯨ ꯑꯩꯅ ꯂꯥꯟꯕ꯭ꯔꯥ, ꯅꯪ ꯂꯥꯟꯕ꯭ꯔꯥ? ꯑꯝꯇ ꯈꯟ ꯌꯦꯡꯉꯨꯅꯦ꯫ ꯉꯁꯤꯗꯤ ꯏꯕꯥꯅꯤ ꯑꯔꯨꯕ ꯋꯥꯔꯤ ꯑꯃ ꯁꯥꯟꯅꯁꯦꯅ ꯃꯐꯝ ꯅꯪꯅ ꯊꯥꯔꯦ, ꯑꯗꯨ ꯂꯥꯛꯑꯣꯏꯅ꯫ ꯑꯩ ꯅꯨꯡꯁꯥ ꯃꯔꯛꯁꯤꯗ ꯂꯥꯛꯑꯦ, ꯂꯩꯔꯦ꯫ ꯅꯪ ꯁꯨꯡꯂꯥꯛ ꯂꯥꯛꯇ꯭ꯔꯦ꯫ ꯑꯗꯒꯤ ꯐꯣꯟ ꯇꯧꯔꯦ, ꯂꯥꯛꯇ꯭ꯔꯦ꯫ ꯁ꯭ꯋꯤꯆ ꯑꯣꯐ ꯊꯝꯖꯤꯟꯈ꯭ꯔꯦ꯫ ꯑꯗꯨꯏ ꯁꯤꯗ ꯊꯤꯕ ꯂꯥꯛꯄꯅꯤ꯫ ꯁꯤ ꯑꯩꯅ ꯂꯥꯟꯕ꯭ꯔꯣ? ꯑꯩ ꯂꯥꯟꯕ꯭ꯔꯕ? ꯆꯦ ꯊꯣꯏꯕꯤ, ꯅꯪ ꯌꯨꯝꯗ ꯌꯥꯝ ꯊꯨꯅ ꯆꯠꯂꯣ꯫ ꯀꯔꯤꯕꯨ ꯑꯃꯨꯛ ꯆꯠꯂꯣ? ꯅꯠꯇ꯭ꯔꯗꯤ ꯅꯪ ꯐꯔꯛ ꯇꯥꯔꯛꯑꯅꯤ꯫ ꯏꯕꯨꯡꯉꯣ, ꯅꯪ ꯊꯤꯕꯅ ꯌꯥꯝ ꯋꯥꯏ꯫ ꯅꯪꯁꯦ ꯑꯉꯥꯡ ꯃꯈꯜ ꯑꯃꯅꯤ, ꯅꯪꯁꯦ ꯌꯥꯝ ꯉꯝꯕꯖꯥꯠꯅꯤ ꯅꯪꯁꯦ꯫ ꯅꯪ ꯊꯤꯕ ꯌꯥꯝ ꯋꯥꯏ꯫ ꯉꯁꯤ ꯎꯅꯔꯤꯗꯅꯦ, ꯏꯕꯥꯅꯤ ꯑꯁꯦꯡꯕ ꯋꯥ ꯑꯃ ꯉꯥꯡꯅꯁꯤ꯫ ꯑꯣ, ꯐꯔꯦ꯫ ꯏꯆꯦ ꯊꯣꯏꯕꯤꯒꯤ ꯁꯦꯟ ꯈꯔꯗꯨꯒꯤꯗꯃꯛꯇ ꯑꯩ ꯌꯨꯝꯗ ꯂꯩꯗꯣꯏꯃꯤꯅꯦ, ꯍꯥ? ꯅꯪꯒꯤ ꯁꯦꯟꯗꯨꯗꯤ ꯑꯩ ꯁꯤꯡꯅꯤꯀꯥꯟ ꯁꯤꯡꯕ ꯉꯝꯃꯦ꯫ ꯀꯔꯤ, ꯑꯩ ꯁꯦꯟ ꯅꯪ ꯁꯤꯡꯅꯦꯕ? ꯁꯤꯡꯅꯤ꯫ ꯑꯦ, ꯑꯗꯨ ꯌꯥꯝꯕ ꯁꯦꯟꯗꯨꯕꯨ ꯅꯪ ꯀꯩꯗꯧꯔ ꯁꯤꯡꯗꯣꯔꯤꯕ? ꯀꯩꯗꯧꯔ ꯁꯤꯡꯗꯣꯏꯅꯣꯕ? ꯖꯣꯕ ꯀꯥꯔꯗ ꯐꯪꯉ ꯁꯤꯡꯒꯦ꯫ ꯅꯪꯒꯤ ꯑꯗꯨ ꯃꯆꯥ ꯑꯗꯨꯅ ꯑꯩꯒꯤ ꯑꯗꯨ ꯌꯥꯝꯕ ꯁꯦꯟꯗꯨꯕꯨ ꯁꯤꯡ ꯉꯝꯗꯣꯔꯤꯕ? ꯀꯥꯟꯅ ꯇꯧꯔꯅꯨ, ꯑꯩꯉꯣꯟꯗ ꯇꯧꯔꯅꯨꯀꯣ, ꯃꯗꯨ ꯌꯥꯔꯣꯏ꯫ ꯉꯁꯤ ꯎꯅꯔꯤꯁꯤꯅꯅꯦ, ꯑꯁꯦꯡꯕ ꯉꯥꯡꯒꯗꯧꯕꯅꯤ꯫ ꯆꯠꯂꯣꯗꯤ ꯍꯥꯏꯔꯛꯀꯅꯨꯀꯣ, ꯑꯩ ꯁꯨꯡꯆꯠ ꯆꯠꯂꯣꯏ꯫ ꯑꯣ, ꯁꯨꯡꯆꯠ ꯆꯠꯂꯔꯣꯏ? ꯆꯦ ꯊꯣꯏꯕꯤ, ꯅꯪ ꯕꯨ ꯂꯦꯝ ꯈꯪꯕ꯭ꯔꯥ? ꯀꯔꯤ ꯕꯨ ꯂꯦꯝ? ꯀꯩꯅꯣ ꯕꯨ ꯂꯦꯝ ꯍꯥꯏꯗꯤ ꯀꯩꯅꯣ? ꯁꯥꯗ ꯀꯥꯝꯅꯕꯗꯣ꯫ ꯑꯣ, ꯑꯩ ꯁꯤ ꯚꯥꯞ ꯇꯥꯔꯦ꯫ ꯑꯣꯛꯇ ꯀꯥꯝꯕꯗꯨꯔꯣ ꯃꯗꯨ? ꯑꯗꯨ ꯈꯪꯕ꯭ꯔꯥ? ꯑꯗꯨꯔꯣ? ꯍꯩꯃꯥ, ꯑꯗꯨꯗꯤ ꯈꯪꯉꯦ꯫ ꯑꯗꯨ ꯀꯩꯗꯧꯔꯒꯦ ꯑꯗꯨꯕꯣ? ꯆꯤꯡꯌꯥꯗ ꯇꯥꯕꯗꯤ ꯄꯥꯝꯕ꯭ꯔꯥ? ꯀꯩꯅꯣ, ꯕꯨ ꯂꯦꯝꯅ ꯑꯩ ꯅꯠꯇ꯭ꯔꯒꯅ ꯂꯧꯕꯨꯛꯀꯤ ꯆꯔꯨ ꯏꯀꯨ ꯅꯠꯇ ꯄꯥꯝꯕ꯭ꯔꯥ? ꯉꯥꯏꯈꯣ, ꯅꯪ ꯍꯥꯏꯁꯤꯕꯨ ꯕꯨ ꯂꯦꯝꯅ ꯑꯩꯉꯣꯟꯗ ꯀꯥꯝꯒꯦ ꯍꯥꯠꯇꯣꯛꯀꯦ ꯌꯥꯝ ꯊꯨ ꯆꯠꯂꯣ ꯅꯠꯇ꯭ꯔꯗꯤ꯫ ꯅꯪ ꯑꯗꯨ ꯀꯥꯝ ꯉꯝꯗ꯭ꯔꯣ? ꯉꯝꯒꯗ꯭ꯔꯕ ꯍꯥꯏꯗ ꯉꯝꯃꯨꯅꯦ꯫ ꯉꯝꯅꯤ, ꯀꯥꯝꯕ ꯀꯩꯗꯧꯕꯗ ꯉꯝꯅꯤ꯫ ꯑꯁꯦꯡꯕ? ꯑꯣ, ꯉꯝꯃꯨ ꯉꯝꯃꯗꯤ ꯏꯕꯨꯡꯉꯣ ꯅꯁꯨ ꯂꯥꯡꯒꯤꯅꯦ, ꯑꯣ ꯑꯣꯏꯔꯁꯨ ꯑꯣꯏꯖꯔꯒꯦ꯫ ꯇꯨꯔ ꯂꯩꯖꯒꯦ, ꯀꯥꯝꯕꯤꯔꯣ꯫ ꯀꯥꯝꯕꯤꯔꯣ, ꯀꯥꯝꯃꯣ, ꯁꯦ, ꯇꯨꯔꯒꯦ꯫ ꯉꯝꯁꯨ ꯉꯝꯃꯣꯏꯗꯣꯏꯗ ꯍꯥꯏꯖꯤꯜꯂꯦ꯫ ꯂꯤꯗ ꯂꯤꯈꯠꯂꯛꯑꯗꯤ ꯃꯤꯁꯦ ꯀꯩꯅꯣꯅꯤꯅꯦ꯫ ꯑꯩꯅꯦ ꯅꯪꯒꯤꯗꯃꯛꯇ ꯌꯥꯝ ꯈꯜꯂꯤꯖꯥꯠꯅꯤꯀꯣ꯫ ꯀꯔꯤ ꯑꯩ ꯈꯜꯂꯤꯕ? ꯃꯈꯜ ꯃꯈꯜ ꯋꯥꯈꯜ ꯖꯥꯠ ꯖꯥꯠꯅꯦ ꯑꯩꯅ ꯈꯜꯂꯛꯏꯁꯦ꯫ ꯍꯧꯖꯤꯛꯁꯦ ꯏꯕꯥꯅꯤ ꯁꯨꯃꯥꯏꯅ ꯅꯪꯅ ꯃꯇꯝ ꯑꯃ ꯊꯥꯔꯦ, ꯑꯩꯅ ꯉꯥꯏꯔꯦ, ꯅꯨꯡꯁꯥ ꯃꯔꯛꯇ ꯅꯪ ꯂꯥꯛꯇ꯭ꯔꯦ꯫ ꯀꯥꯟꯅꯔꯦ, ꯁꯨꯃꯥꯏꯅ ꯇꯧꯕꯁꯦ ꯀꯔꯟ ꯑꯗꯨꯝ ꯆꯠꯅ ꯂꯩꯔꯦꯕ꯫ ꯑꯗꯨ ꯁꯔꯨꯛꯄꯨꯗꯤ ꯑꯩ ꯀꯥꯔ ꯑꯃ ꯂꯩꯔꯒꯦ ꯅꯪꯒꯤꯗꯃꯛꯇ꯫ ꯑꯩꯁꯦ ꯑꯩ ꯀꯥꯔ ꯂꯩꯕꯤꯗꯣꯏꯕ? ꯑꯣ, ꯀꯥꯔ ꯑꯃ ꯂꯩꯔꯒꯦ꯫ ꯀꯥꯔꯁꯤꯅ ꯔꯦꯗ ꯀꯂꯔ꯫ ꯑꯩꯗꯤ ꯑꯉꯥꯡ ꯑꯣꯏꯗꯒꯤ ꯑꯉꯥꯡꯕꯁꯨ ꯄꯥꯝꯖꯔꯛꯑꯦꯕ꯫ ꯑꯗꯣ ꯁꯨꯃꯥꯏꯅ ꯇꯧꯔꯅꯤ, ꯀꯥꯔ ꯑꯉꯥꯡꯕꯗꯣ ꯀꯔꯤ ꯍꯧꯖꯤꯛꯀꯤ ꯑꯅꯧꯕ ꯑꯃ ꯊꯣꯛꯏꯕ, ꯁꯨꯝ ꯀꯔꯟ ꯇꯧꯕ, ꯑꯗꯨꯅ ꯍꯧꯕꯗꯣ, X ꯍꯥꯏꯕ꯭ꯔꯥ ꯀꯩꯅꯣ? XUV꯫ ꯑꯣ, ꯑꯗꯣ ꯍꯦꯟꯅ ꯉꯪꯕꯒꯤ ꯆꯦꯟꯕꯅ ꯍꯥꯟꯕꯗꯣ꯫ ꯍꯣꯏ꯫ ꯑꯗꯨ ꯂꯩꯔꯅꯤ꯫ ꯑꯗꯒꯤꯅꯦ, ꯅꯪꯅ ꯃꯃꯥꯡꯗ ꯐꯝꯃꯒ ꯌꯦꯠꯇ ꯏꯆꯥ ꯅꯨꯄꯥ ꯊꯧꯔꯦꯗꯅ꯫ ꯑꯗ ꯑꯩꯅ ꯑꯣꯏꯗ ꯍꯥꯏꯐꯦꯠꯀ ꯐꯝꯃꯦꯗꯅ꯫ ꯑꯗ ꯁꯦꯡꯉꯣꯡꯒ ꯁꯥꯔꯒꯅꯦ, ꯈꯔ ꯆꯪꯁꯤꯜꯂꯒ, "ꯇꯞ ꯊꯧ, ꯇꯞ ꯊꯧ, ꯀꯩ ꯀꯤꯌꯦ?" ꯍꯥꯏꯗꯣꯏꯅꯦ, ꯈꯪꯉꯕ? ꯑꯗꯣ ꯑꯎꯕ ꯃꯤꯁꯤꯡꯅꯗꯤ ꯀꯃꯥꯏꯅ ꯍꯥꯏꯔꯛꯀꯅꯤ ꯄꯥꯎꯗꯤ? ꯀꯔꯤ ꯍꯥꯏꯗꯣꯏꯕ? ꯃꯥꯏ ꯅꯣꯡꯌꯥꯏꯗꯣ ꯃꯃꯥꯒꯨꯝ ꯃꯤ ꯑꯃ ꯂꯧꯁꯤꯜꯂꯒ ꯀꯥꯔ ꯃꯅꯨꯡꯗ ꯀꯕꯣꯛꯀ ꯆꯥꯃꯤꯟꯅꯩ ꯈꯨꯐꯖꯗꯤ ꯂꯣꯏꯔꯦ꯫ ꯍꯩꯃꯥ, ꯑꯗꯨꯅ ꯐꯠꯇ꯭ꯔꯣ? ꯑꯗꯨꯅ ꯑꯩꯈꯣꯏꯅꯤꯗ ꯁꯦꯞ ꯑꯣꯏꯗꯣꯏꯅꯦ, ꯀꯥꯟꯅꯗꯣꯏꯅꯦ, ꯈꯪꯉꯕ꯭ꯔꯣ? ꯀꯔꯤ ꯁꯦꯞ ꯑꯣꯏꯗꯣꯏꯕ? ꯃꯤ ꯏꯕꯥꯅꯤ ꯀꯥꯔ ꯇꯣꯡꯉ ꯀꯣꯏꯕ ꯆꯠꯂꯣ꯫ ꯑꯗꯒꯤ ꯃꯌꯥꯝ ꯂꯩꯁꯥꯕꯤ ꯃꯆꯥꯁꯤꯡ ꯅꯉꯣꯟꯗ ꯂꯛꯅꯅꯤꯡꯕ ꯀꯅꯥꯒꯨꯝꯕ ꯌꯥꯎꯔꯝꯃꯒꯁꯨ, ꯃꯌꯥꯝ ꯆꯠꯄꯗ ꯅꯉꯣꯟꯗ ꯂꯛꯅꯒꯦ ꯇꯧꯕꯗ, ꯂꯩꯁꯥꯕꯤ ꯑꯃꯅ ꯍꯥꯏꯗꯣꯏꯅꯦ, "ꯍꯦ, ꯂꯛꯅꯅꯨꯍꯦ, ꯂꯛꯅꯅꯨꯍꯦ, ꯀꯔꯤꯒꯤꯅꯣ, ꯀꯔꯤꯒꯤꯅꯣ? ꯁꯤ ꯃꯤ ꯃꯃꯥ ꯌꯥꯎꯔꯤ" ꯍꯥꯏꯗꯣꯏꯅꯦ, ꯈꯪꯕ꯭ꯔꯥ? ꯑꯣ꯫ ꯑꯗꯨꯗꯤ ꯏꯕꯥꯅꯤ ꯁꯦꯞ ꯑꯣꯏꯔꯦꯗꯅ ꯑꯗꯣ, ꯀꯥꯟꯅꯔꯗ꯭ꯔꯣ? ꯑꯗꯨ ꯈꯪꯉꯣ꯫ ꯁꯤꯗꯤ ꯌꯥꯔꯣꯏꯗꯣꯔꯤ꯫ ꯄꯩꯁꯥ ꯈꯤꯇꯪ ꯂꯧꯔꯒ ꯃꯥ ꯑꯩ ꯐꯥꯗꯣꯔꯤꯕ꯫ ꯆꯠꯂꯣꯏ, ꯆꯠꯂꯣꯏ, ꯑꯩ ꯁꯨꯡꯆꯠ ꯆꯠꯂꯣꯏ, ꯑꯁꯦꯡꯕ ꯉꯥꯡꯅꯁꯤ꯫ ꯃꯁꯤꯗꯤ ꯄ꯭ꯂꯦꯟ ꯇꯧꯗ ꯌꯥꯗ꯭ꯔꯦ꯫ ꯆꯍꯤꯗꯤ ꯅꯝꯕ ꯄꯣꯔꯦ, ꯃꯥꯡꯒꯤ ꯂꯝꯕꯤꯅ ꯇꯦꯜꯂꯦ꯫ ꯆꯍꯤꯗꯤ ꯅꯝꯕ ꯄꯣꯔꯦ, ꯃꯥꯡꯒꯤ ꯂꯝꯕꯤꯅ ꯇꯦꯜꯂꯦ꯫ ꯇꯨꯡꯒꯤ ꯂꯝꯕꯤꯅ ꯁꯥꯡꯂꯦ, ꯇꯨꯡꯒꯤ ꯂꯝꯕꯤꯅ ꯁꯥꯡꯂꯦ꯫ ꯅꯨꯡꯁꯤ ꯃꯣꯏꯊꯦꯝ ꯇꯧꯕꯤꯔꯅꯨ, ꯅꯨꯡꯁꯤ ꯃꯣꯏꯊꯦꯝ ꯇꯧꯕꯤꯔꯅꯨ꯫ ꯀꯌꯥꯗ ꯃꯥꯅ ꯀꯗꯔ ꯇꯧꯔꯝꯃꯤꯁꯤ ꯌꯦꯡꯉꯨꯅꯦ꯫ ꯏꯁꯩꯒꯤ ꯁꯛꯆꯤꯜꯂꯗꯅ ꯃꯥꯅ ꯑꯩꯉꯣꯟꯗ ꯇꯧꯔꯝꯃꯤ ꯌꯦꯡꯉꯨ, ꯆꯦꯟꯈ꯭ꯔꯦꯕ꯫ ꯅꯪ ꯈꯪꯅꯤ ꯅꯪ, ꯀꯌꯥꯝ ꯀꯨꯏꯅ ꯑꯩꯒꯤ ꯈꯨꯠꯇꯒꯤ ꯅꯪ ꯆꯦꯜꯂ ꯂꯣꯠ ꯉꯝꯗꯣꯏꯅꯣꯕ? ꯁꯤꯗꯧꯔꯤ, ꯁꯍꯔꯗ ꯀꯥꯔꯦꯗꯅ ꯅꯈꯣꯡ ꯄꯥꯏ ꯌꯥꯟꯗꯗꯣꯏꯅꯤ꯫ ꯄꯇꯥꯟꯗ ꯀꯨꯝꯃꯦꯗꯅ ꯅꯁꯝ ꯄꯥꯏꯔꯒꯅꯦ ꯆꯤꯡꯈꯠꯇꯣꯏꯅꯤ꯫ ꯑꯧ ꯄꯨꯅꯥꯗꯣ ꯂꯧꯊꯣꯛ ꯌꯦꯡꯗꯣꯏꯅꯤ꯫ ꯅꯪ ꯀꯌꯥꯝ ꯀꯨꯏꯅ ꯀꯥꯏꯗꯅꯣ ꯅꯪ ꯆꯠꯇꯣꯏꯁꯤꯕꯣ? ꯅꯪ ꯀꯗꯥꯏꯗꯅꯣ ꯅꯪ ꯂꯣꯠꯇꯣꯏꯁꯤꯕꯣ? ꯅꯪ ꯊꯤꯅꯦꯕ ꯈꯪꯒꯅꯦꯕ꯫ ꯍꯧꯖꯤꯛꯀꯤ ꯅꯨꯄꯥꯗꯣ ꯀꯣꯝ ꯆꯠꯈꯤ ꯎꯕ꯭ꯔꯣ ꯅꯣꯏ? ꯁꯣꯝꯗ꯫ ꯑꯩ ꯈꯪꯒꯅꯤ꯫ ꯀꯩꯅꯣ, ꯀꯅꯥ ꯃꯩ ꯆꯠꯂꯖꯥꯠꯂꯣ? ꯗꯗꯥ! ꯗꯗꯥ! ꯀꯩꯅꯣ, ꯑꯩꯅ ꯄꯥꯎ ꯅꯨꯡꯉꯥꯏꯕ ꯑꯃ ꯇꯝꯕꯤꯒꯦ ꯇꯧꯔꯒ ꯀꯗꯥꯏ ꯆꯠꯈ꯭ꯔꯖꯥꯠꯅꯣ? ꯍꯣꯏ, ꯑꯩ ꯃꯤꯅ ꯀꯩꯗꯧꯔꯦ ꯃꯄꯥꯟꯗ ꯀꯣꯏꯂꯥꯎ ꯂꯥꯎꯔꯤꯗꯣ? ꯗꯗꯥ, ꯑꯩꯈꯣꯏ ꯃꯥꯗꯤ? ꯏꯅꯦꯗꯤ ꯂꯩꯇꯦ, ꯀꯩꯗꯧꯔꯒꯦꯕ? ꯄꯥꯎ ꯑꯃ ꯇꯝꯕꯤꯌꯨꯔꯥ? ꯀꯔꯤ ꯄꯥꯎ ꯑꯃ ꯇꯝꯃꯨꯅꯦ? ꯑꯗꯨꯕꯨꯔꯥ, ꯍꯟꯗꯛ ꯚꯨꯕꯅꯦꯁꯣꯔꯗ ꯄꯥꯡꯊꯣꯛꯀꯗꯧꯔꯤꯕ 22ꯔꯛ ꯁꯨꯕ Under 20 Women National Football Championshipꯇꯅꯦ, ꯃꯅꯤꯄꯨꯔꯒꯤ ꯅꯨꯄꯤ ꯁꯥꯟꯅꯔꯣꯏꯁꯤꯡ ꯈꯟꯒꯠꯄꯗ ꯑꯩꯁꯨ ꯌꯥꯎꯔꯦ꯫ ꯍꯥ? ꯅꯪꯁꯨ ꯌꯥꯎꯔꯦ ꯍꯥꯏꯕ? ꯑꯁ! ꯅꯪꯒꯤ ꯉꯁꯤꯒꯤ ꯅꯨꯡꯉꯥꯏꯔꯕ ꯄꯥꯎ ꯑꯁꯤ ꯏꯙꯧꯅꯒ ꯇꯥꯔꯗꯤ ꯀꯌꯥ ꯍꯔꯥꯎꯖꯅꯤ꯫ ꯗꯗꯥ, ꯀꯅꯥꯅꯣ ꯏꯙꯧ ꯍꯥꯏꯗꯤ? ꯑꯍꯤꯡꯕꯤ, ꯑꯩꯅ ꯑꯩꯒꯤ ꯏꯄꯨ ꯑꯃ ꯂꯩ ꯍꯥꯏꯕꯗꯣ, ꯑꯩꯅ ꯅꯨꯡꯁꯤꯅ ꯏꯙꯧ ꯍꯥꯏꯅ ꯀꯧꯏ꯫ ꯑꯗꯨꯒ ꯑꯩꯈꯣꯏ ꯏꯙꯧꯅꯁꯨ ꯑꯩꯕꯨ ꯅꯨꯡꯁꯤꯅ ꯏꯙꯧꯒꯤ ꯄꯥꯔꯤ ꯍꯥꯏꯅ ꯀꯧꯏ꯫ ꯅꯪꯒꯤ ꯉꯁꯤꯒꯤ ꯅꯨꯡꯉꯥꯏꯔꯕ ꯄꯥꯎꯁꯦ ꯅꯪꯅ ꯏꯙꯧꯒꯤ ꯃꯃꯥꯡꯗ ꯂꯦꯞꯄꯒ ꯇꯝꯕ ꯑꯣꯏꯔꯝꯃꯒꯗꯤ ꯏꯙꯧꯗꯣ ꯀꯌꯥꯗ ꯍꯔꯥꯎꯖꯒꯅꯤ, ꯀꯌꯥꯗ ꯄꯦꯟꯖꯔꯝꯒꯅꯤ꯫ ꯑꯗꯨꯕꯨ ꯑꯍꯤꯡꯕꯤ, ꯏꯙꯧ, ꯅꯨꯡꯁꯤ ꯊꯣꯏꯔꯕ ꯈꯨꯡꯒꯪ ꯑꯁꯤꯗ ꯅꯪꯒꯨꯝꯅ ꯁꯥꯟꯅꯕꯕꯨ ꯄꯥꯝꯖꯕ, ꯁꯥꯟꯅꯕꯕꯨ ꯃꯊ꯭ꯋꯥꯏꯅꯤ ꯈꯟꯖꯕ ꯅꯁꯨ ꯅꯨꯄꯤ ꯑꯃ ꯂꯩꯔꯝꯃꯦ, ꯏꯙꯧ꯫ ꯅꯪꯗꯤ ꯃꯥꯒꯤ ꯃꯇꯧꯁꯨ ꯎꯕ ꯐꯪꯗ꯭ꯔꯦꯀꯣ꯫ ꯗꯗꯥ, ꯀꯔꯤꯒꯤꯅꯣ ꯅꯊ꯭ꯋꯥꯏ ꯅꯨꯡ ꯅꯨꯡꯉꯥꯏꯇꯅ ꯎꯔꯤꯗꯤ? ꯀꯩꯗꯧꯔꯒꯦꯕ? ꯑꯍꯤꯡꯕꯤ, ꯀꯩꯁꯨ ꯇꯧꯗꯦꯗ꯫ ꯑꯩꯈꯣꯏ ꯏꯙꯧꯗꯣ ꯁꯨꯝ ꯅꯨꯡꯁꯤꯔꯛꯄ꯫ ꯑꯗꯣ ꯑꯩ ꯅꯪꯉꯣꯟꯗ ꯋꯥ ꯑꯃ ꯍꯥꯏꯒꯦꯅꯦ꯫ ꯍꯥꯏꯌꯣ꯫ ꯅꯪꯅ ꯑꯩꯉꯣꯟꯗ ꯗꯗꯥ ꯀꯧꯕꯁꯦ ꯑꯩꯗꯤ ꯌꯥꯝ ꯀꯧꯍꯟꯅꯤꯡꯗꯦꯕꯣ꯫ ꯑꯦ, ꯀꯩꯒꯤ? ꯅꯈꯣꯏ ꯏꯃꯥꯗ ꯑꯩꯅ ꯏꯅꯦ ꯀꯧꯏꯗꯅ꯫ ꯀꯧꯏ꯫ ꯑꯗꯣ ꯅꯪꯗꯤ ꯏꯅꯦꯒꯤ ꯃꯆꯥꯅꯤꯅ ꯅꯪꯅ ꯑꯩꯉꯣꯟꯗ ꯅꯨꯡꯁꯤꯅ ꯏꯇꯩ ꯍꯥꯏꯅ ꯀꯧꯒꯗꯕ꯫ ꯑꯁ, ꯇꯜꯂꯦ ꯀꯩꯁꯨ꯫ ꯑꯩ ꯏꯀꯥꯏꯖꯩ꯫ ꯀꯩꯒꯤ ꯏꯀꯥꯏꯔꯤꯅꯣ ꯍꯥꯏꯁꯦ? ꯍꯦ, ꯌꯦꯡꯉꯨꯅꯦ, ꯃꯥꯂꯦꯝꯒꯤ ꯑꯇꯩ ꯃꯐꯝ ꯑꯃꯠꯇꯗꯅꯦ ꯃꯩꯇꯩ ꯑꯩꯈꯣꯏꯒꯤ ꯃꯤꯡꯒꯧꯁꯤꯗꯒꯤ ꯍꯦꯟꯅ ꯐꯖꯕ ꯑꯝꯇ ꯂꯩꯇꯕꯅꯤ꯫ ꯁꯦ, ꯅꯪ ꯑꯩꯉꯣꯟꯗ ꯅꯨꯡꯁꯤꯅ ꯏꯇꯩ ꯍꯥꯏꯅ ꯀꯧꯔꯣ꯫ ꯑꯩ ꯌꯥꯝ ꯇꯥꯅꯤꯡꯉꯦꯕ ꯁꯦ, ꯑꯝꯇ ꯀꯧꯔꯣ꯫ ꯇꯜꯂꯦꯕ ꯑꯩ꯫ ꯑꯝꯇ ꯀꯧꯔꯣ, ꯑꯝꯇ ꯀꯧꯔꯣ, ꯑꯩ ꯌꯥꯝ ꯇꯥꯅꯤꯡꯉꯦ ꯍꯥꯏꯕ꯫ ꯁꯦ, ꯑꯝꯇ ꯀꯧꯔꯣ꯫ ꯐꯔꯦꯁꯦ, ꯐꯔꯦꯁꯦ꯫ ꯀꯧꯔꯣ꯫ ꯀꯧꯔꯒꯦꯀꯣ꯫ ꯍꯣꯏ꯫ ꯏꯇꯩ꯫ ꯑꯦ, ꯀꯩꯗꯧꯔꯒꯦ ꯈꯨꯝꯗ꯭ꯔꯗꯤ? ꯑꯩꯅ ꯏꯇꯩ ꯀꯧꯕꯁꯦ ꯄꯛꯆꯗ꯭ꯔꯕꯣ? ꯁꯦ, ꯈꯨꯝꯃꯣꯕ ꯏꯇꯩ꯫ ꯑꯩꯅ ꯏꯇꯩ ꯀꯧꯕꯁꯦ ꯈꯨꯝꯃꯣꯕ꯫ ꯑꯍꯤꯡꯕꯤ꯫ ꯈꯨꯝꯃꯣ ꯍꯥꯏꯕ꯫ ꯑꯍꯤꯡꯕꯤ꯫ ꯄꯥꯕꯨꯡ꯫ ꯃꯥꯃ, ꯑꯩꯈꯣꯏ ꯑꯍꯤꯡꯕꯤꯁꯦ ꯍꯟꯗꯛ ꯃꯅꯤꯄꯨꯔꯒꯤ ꯅꯨꯄꯤ ꯐꯨꯠꯕꯣꯜ ꯁꯥꯟꯅꯔꯣꯏꯁꯤꯡ ꯈꯟꯒꯠꯂꯛꯄꯗꯅꯦ, ꯃꯥꯁꯨ ꯁꯦꯂꯦꯛꯁꯟ ꯐꯪꯉꯦ, ꯃꯥꯃ꯫ ꯑꯗꯨ ꯀꯩꯗꯧꯔꯕ? ꯄꯥꯕꯨꯡ, ꯏꯇꯩꯅ ꯍꯥꯏꯔꯤꯁꯦ ꯑꯆꯨꯝꯕꯅꯦ꯫ ꯀꯔꯤ, ꯏꯇꯩ? ꯗꯗꯥ ꯀꯧꯕ ꯌꯥꯗꯦ, ꯏꯇꯩ ꯊꯣꯛꯏ ꯍꯥꯏꯌꯦ꯫ ꯐꯔꯦꯁꯦ, ꯐꯔꯦꯁꯦ꯫ ꯄꯥꯔꯤ꯫ ꯃꯥꯃ꯫ ꯅꯪꯒꯤ ꯏꯄꯨ ꯑꯃ ꯂꯩ ꯍꯥꯏꯕꯗꯨ ꯃꯊꯟꯇ ꯇꯔꯛ ꯇꯔꯛ ꯅꯨꯡꯉꯥꯏꯔꯝꯒꯗꯕ ꯃꯥꯟꯗꯦꯕꯣ꯫ ꯅꯪꯕꯨ ꯏꯄꯨꯗꯨꯒꯤ ꯃꯅꯥꯛꯇ ꯃꯇꯝ ꯈꯔ ꯂꯩꯔꯨꯕꯅ ꯐꯔꯣꯏꯗ꯭ꯔꯅꯦ? ꯃꯥꯃ, ꯏꯄꯨꯒꯤꯗꯃꯛꯇꯗꯤ ꯊꯣꯏꯗꯣꯛꯅ ꯋꯥꯅꯤꯡꯉꯥꯏ ꯑꯣꯏꯗꯦꯗ, ꯃꯥꯃ꯫ ꯃꯗꯨꯅ ꯅꯪꯒꯤ ꯋꯥꯈꯜꯅꯤ, ꯑꯩꯒꯤ ꯋꯥꯈꯜꯅ ꯑꯃꯅꯤ꯫ ꯄꯥꯕꯨꯡ, ꯃꯇꯝ ꯈꯔ ꯁꯨꯝ ꯂꯩꯖꯈꯤꯁꯅꯨ, ꯀꯩꯗꯧꯔꯒꯦ? ꯅꯪ ꯅꯐꯤ ꯅꯔꯣꯜ ꯍꯣꯡꯗꯣꯛꯑꯣ, ꯆꯪꯉꯣ꯫ ꯆꯪꯉꯣ꯫ ꯆꯪꯉꯣꯗꯤ ꯆꯪꯉꯣꯗꯅ꯫ ꯑꯍꯤꯡꯕꯤ꯫ ꯄꯥꯔꯤ꯫ ꯃꯥꯃ꯫ ꯃꯤꯑꯣꯏꯕ ꯍꯥꯏꯕ ꯑꯩꯈꯣꯏꯁꯤ ꯍꯤꯡꯗꯕ ꯌꯥꯗꯦ꯫ ꯍꯤꯡꯅꯅꯕ ꯍꯣꯠꯅꯒꯗꯕꯅꯤ꯫ ꯃꯥꯃ꯫ ꯑꯗꯨꯕꯨ ꯍꯤꯡꯅꯕꯅꯤ ꯍꯥꯏꯗꯨꯅ ꯈꯨꯠꯇ ꯂꯥꯡ ꯑꯃ ꯄꯥꯏꯔꯒ ꯂꯝꯖꯥꯎ ꯁꯣꯔꯣꯛꯇ ꯀꯣꯏꯆꯠ ꯆꯠꯄꯗꯤ ꯅꯪꯕꯨ ꯃꯤꯅ ꯅꯣꯛꯅꯈꯤꯅꯤ꯫ ꯃꯥꯃ꯫ ꯃꯥꯃꯅ ꯍꯥꯏꯔꯤꯕꯁꯤ ꯅꯪꯕꯨ ꯍꯩꯁꯅꯨ, ꯁꯤꯡꯁꯅꯨ ꯍꯥꯏꯗꯨꯅ ꯍꯥꯏꯕꯅꯤ꯫ ꯅꯪꯕꯨ ꯐꯠꯇꯦ ꯍꯥꯏꯕꯗꯤ ꯅꯠꯇꯦꯀꯣ꯫ ꯍꯣꯏ, ꯆꯨꯝꯃꯤ ꯃꯥꯃ꯫ ꯕꯥꯏꯀꯜꯒꯤ ꯄꯥꯛꯂꯕ ꯏꯄꯥꯛꯇꯒꯤ ꯂꯣꯛꯇꯥꯛ ꯇꯝꯅ ꯄꯥꯏꯔꯛꯈꯤꯕ ꯉꯥꯅꯨ ꯊꯨꯡꯒꯣꯡꯅꯕꯨ ꯍꯟꯈꯤꯕꯗ ꯀꯔꯤ ꯄꯨꯈꯤꯒꯗꯒꯦ ꯃꯥꯃ? ꯑꯃꯛꯄ ꯌꯥꯎꯗ꯭ꯔꯕ ꯑꯁꯦꯡꯕ ꯅꯨꯡꯁꯤꯕꯗꯣ ꯈꯛꯇꯅꯤ ꯃꯍꯥꯛꯅ ꯊꯝꯃꯝꯒꯗꯕ꯫ ꯀꯜꯂꯛꯄ ꯌꯥꯎꯗꯅ ꯃꯊꯟꯇ ꯄꯥꯏꯖꯈꯤꯅꯤ꯫ ꯃꯤꯑꯣꯏꯕꯁꯨ ꯑꯗꯨ ꯃꯉꯥꯏ꯫ ꯀꯠꯊꯣꯛꯂꯕ ꯄꯨꯛꯆꯦꯜꯗꯤ ꯃꯤꯍꯧ ꯆꯥꯎꯕ ꯀꯅꯥꯅ ꯁꯣꯛꯄ ꯉꯝꯂꯣꯏ ꯃꯥꯃ꯫ ꯑꯗꯨꯕꯨ ꯇꯧꯁꯤꯟꯅꯕ ꯍꯥꯏꯕ ꯑꯃꯁꯨ ꯂꯩꯗꯅ꯫ ꯑꯁꯦꯡꯕꯅ ꯇꯧꯁꯤꯟꯅꯕꯁꯨ ꯂꯩ ꯃꯥꯃ꯫ ꯅꯪ ꯌꯨꯝꯗ ꯀꯩꯗꯧꯉꯩ ꯆꯠꯀꯦ ꯍꯥꯏꯕ? ꯏꯄꯨꯒꯤꯗꯃꯛꯇ ꯋꯥꯕꯤꯔꯤꯕ꯭ꯔꯥ ꯃꯥꯃ? ꯑꯃꯁꯨ ꯑꯃꯁꯨ ꯁꯣꯏꯗꯅꯕ ꯆꯦꯛꯁꯤꯜꯍꯧꯕꯅꯗꯤ ꯐꯩꯗꯅ꯫ ꯄꯨꯝꯅꯃꯛ ꯏꯄꯨꯅ ꯇꯝꯕꯤꯔꯛꯑꯦ ꯑꯩꯉꯣꯟꯗ ꯃꯥꯃ꯫ ꯃꯥꯒꯤ ꯃꯅꯦ ꯑꯗꯨꯁꯨ, ꯑꯣ, ꯃꯅꯦꯁꯨ ꯍꯟꯕꯤꯔꯛꯑꯦꯗꯅ꯫ ꯄꯨꯂꯞꯀ ꯂꯩꯔꯝꯃꯤꯕꯁꯤꯕꯨ ꯀꯔꯤ ꯋꯥꯔꯤ ꯆꯤꯠꯊꯅꯔꯝꯃꯤꯕꯅꯣ? ꯁꯨꯝꯗꯧꯕꯅꯦ꯫ ꯄꯥꯔꯤꯁꯤ ꯃꯌꯨꯝꯗ ꯆꯠꯅꯤꯡꯉꯛꯄ ꯃꯥꯜꯂꯦ꯫ ꯃꯥꯒꯤ ꯈꯣꯔꯁꯥ ꯄꯔꯁꯥ ꯑꯣꯏꯖꯅꯕ ꯂꯨꯄꯥ 10,000ꯔ 20ꯔ ꯀꯩꯅꯣ ꯈꯔ ꯄꯤꯕꯤꯈꯣ꯫ ꯃꯥꯃ, ꯌꯥꯔꯅꯤꯗ꯫ ꯑꯩ ꯍꯧꯖꯤꯛꯀꯤꯗꯤ ꯁꯦꯜꯒꯤ ꯑꯆꯤꯟꯕ ꯂꯩꯖꯗꯦ꯫ ꯁꯦꯜꯗꯣ ꯑꯩ ꯃꯇꯥꯡ ꯆꯥꯅ ꯑꯗꯨꯝ ꯂꯧꯖꯒꯦ, ꯃꯥꯃ꯫ ꯄꯥꯔꯤ, ꯏꯅꯦ꯫ ꯀꯔꯤꯒꯤꯅꯣ ꯅꯪꯅ ꯇꯍꯥ ꯇꯍꯥ ꯆꯠꯅꯤꯡꯉꯤꯕꯗꯤ? ꯈꯪꯗ꯭ꯔꯦ, ꯏꯅꯦ꯫ ꯃꯇꯝ ꯃꯇꯝꯒꯤ ꯈꯣꯡꯆꯠ ꯍꯥꯏꯗꯨ ꯇꯥꯔꯦ, ꯏꯅꯦ꯫ ꯐꯔꯦ, ꯐꯔꯦ꯫ ꯅꯪꯅ ꯆꯠꯇꯕ ꯌꯥꯗꯦ ꯍꯥꯏꯔꯒꯗꯤꯅꯦ, ꯅꯪ ꯏꯄꯨꯒꯤ ꯑꯋꯥꯠ ꯑꯄꯥ ꯌꯦꯡꯁꯤꯟꯕꯤꯔꯨꯔꯒ ꯑꯩꯈꯣꯏꯒꯤ ꯌꯨꯝꯁꯤꯗ ꯑꯃꯨꯛ ꯍꯜꯂꯛꯎꯀꯣ, ꯏꯕꯨꯡꯉꯣ꯫ ꯍꯣꯏ, ꯏꯅꯦ꯫ ꯃꯈꯣꯏ ꯄꯥꯕꯨꯡ, ꯃꯁꯤꯅ ꯐꯔꯣꯏꯗ꯭ꯔꯅꯦ? ꯏꯕꯨꯡꯉꯣ, ꯅꯪ ꯉꯥꯛꯇꯪ ꯂꯩꯔꯝꯃꯨ꯫ ꯏꯅꯦ ꯅꯪꯒꯤ ꯁꯦꯜ ꯈꯤꯇ ꯂꯧꯊꯣꯛꯄꯤꯔꯨꯈꯤꯒꯦ꯫ ꯂꯩꯔꯝꯃꯨꯀꯣ꯫ ꯏꯅꯦ, ꯌꯥꯔꯅꯤꯌꯦ꯫ ꯑꯩ ꯍꯧꯖꯤꯛꯀꯤꯗꯤ ꯁꯦꯜꯒꯤ ꯑꯆꯤꯟꯕ ꯂꯩꯖꯗꯦ꯫ ꯑꯩ ꯃꯇꯥꯡ ꯆꯥꯕꯗ ꯑꯗꯨꯝ ꯂꯧꯖꯒꯦ, ꯏꯅꯦ꯫ ꯀꯔꯤꯒꯤꯅꯣ? ꯈꯔ ꯄꯥꯏꯈꯣ, ꯀꯩꯗꯧꯔꯒꯦ? ꯏꯅꯦ, ꯑꯩ ꯀꯣꯟꯅ ꯑꯗꯨꯝ ꯂꯧꯖꯔꯒꯦꯗ, ꯏꯅꯦ꯫ ꯐꯔꯦ, ꯐꯔꯦ꯫ ꯅꯪꯅ ꯌꯥꯗ꯭ꯔꯕꯅꯤꯅꯅꯦ꯫ ꯁꯦ, ꯂꯝꯕꯤꯗꯅꯦ, ꯀꯩꯅꯣ ꯀꯩꯅꯣ ꯁꯤꯖꯤꯟꯅꯧ꯫ ꯏꯅꯦ, ꯏꯅꯦꯅ ꯉꯁꯤ ꯄꯤꯕꯤꯔꯤꯕ ꯁꯦꯟꯐꯝ ꯑꯁꯦ ꯑꯩꯒꯤ ꯐꯤꯕꯝꯗꯗꯤ ꯇꯥꯡꯂꯕ ꯄꯣꯠꯁꯛ ꯑꯃꯅꯤ ꯈꯟꯗꯨꯅ ꯑꯩ ꯄꯨꯟꯁꯤ ꯆꯨꯞꯄ ꯂꯦꯡꯗꯅ ꯊꯝꯖꯒꯦꯀꯣ, ꯏꯅꯦ꯫ ꯑꯉꯥꯎꯕꯁꯤꯗꯤ, ꯀꯔꯤꯅꯣ ꯅꯪꯅ ꯉꯥꯡꯉꯤꯕꯗꯨꯕꯨ, ꯏꯕꯨꯡꯉꯣ? ꯁꯦꯜ ꯍꯥꯏꯕꯁꯤꯗꯤꯅꯦ, ꯇꯉꯥꯏ ꯐꯗ꯭ꯔꯕ ꯃꯇꯝꯗ ꯁꯤꯖꯤꯟꯅꯒꯗꯕꯅꯤ꯫ ꯏꯅꯦ, ꯃꯥꯃ, ꯑꯩ ꯆꯠꯆꯔꯒꯦ, ꯃꯥꯃ꯫ ꯑꯗꯨꯕꯨ ꯃꯥꯃ, ꯑꯩꯒꯤ ꯄꯨꯟꯁꯤꯁꯤꯗ ꯃꯥꯃꯈꯣꯏ, ꯏꯅꯦꯈꯣꯏ ꯂꯩꯔꯤ ꯍꯥꯏꯗꯅ ꯑꯩ ꯍꯔꯥꯎ ꯍꯔꯥꯎ ꯆꯠꯆꯈꯤꯒꯦꯀꯣ, ꯏꯅꯦ꯫ ꯃꯥꯃ, ꯑꯩ ꯑꯃꯨꯛ ꯆꯠꯆꯔꯒꯦ, ꯃꯥꯃ꯫ ꯏꯅꯦ, ꯑꯩ ꯑꯃꯨꯛ ꯆꯠꯆꯔꯒꯦ, ꯏꯅꯦ꯫ ꯑꯩ ꯏꯅꯦꯒꯤ ꯌꯥꯊꯪ ꯁꯣꯏꯗꯅ ꯉꯥꯛꯆꯒꯅꯤ, ꯏꯅꯦ꯫ ꯑꯩ ꯌꯨꯝ ꯑꯁꯤꯗ ꯑꯃꯨꯛ ꯍꯜꯂꯛꯈꯤꯒꯦꯀꯣ, ꯏꯅꯦ꯫ ꯑꯩ ꯆꯠꯆꯔꯒꯦ, ꯏꯅꯦ꯫ ꯉꯥꯏꯈꯣ꯫ ꯀꯗꯥꯏꯗꯅꯣ? ꯑꯉꯥꯡꯁꯤꯅ ꯆꯠꯂꯤꯕꯁꯤꯕꯨ ꯀꯅꯥꯒ ꯆꯠꯂꯤꯕꯅꯣ? ꯌꯥꯔꯦ꯫ ꯅꯪꯅ ꯉꯁꯥꯏꯗꯒꯤ ꯀꯗꯥꯏ ꯆꯠꯂꯨꯔꯤꯕ? ꯍꯩꯃꯥ, ꯃꯃꯥꯡꯒꯤ ꯂꯨꯍꯣꯡꯕꯗꯣ ꯉꯁꯤꯅꯤ, ꯀꯩꯗꯧꯔꯒꯦ ꯃꯈꯣꯏ ꯄꯥꯕꯨ? ꯂꯨꯍꯣꯡꯐꯝꯗ ꯉꯥꯛꯇꯪ ꯐꯝꯕꯤꯔꯝꯃꯦ, ꯄꯣꯠꯌꯦꯡ ꯄꯤꯊꯣꯛꯑꯝꯃꯒ ꯍꯜꯂꯛꯏꯕꯁꯤꯗꯤ꯫ ꯃꯃꯥ, ꯏꯆꯥꯅꯨꯄꯤꯁꯤ ꯅꯪ ꯑꯩꯒꯤ ꯃꯤꯠꯇ ꯑꯄꯤꯛꯄ ꯑꯉꯥꯡ ꯑꯣꯏꯅ ꯎꯔꯕꯁꯨ, ꯂꯩꯁꯥꯕꯤ ꯃꯄꯨꯡ ꯃꯔꯩ ꯐꯥꯔꯦ ꯍꯥꯏꯕꯁꯤꯗꯤ ꯅꯪ ꯈꯪꯉꯤꯕ ꯅꯠꯇ꯭ꯔꯥ? ꯑꯩꯈꯣꯏ ꯑꯌꯤꯡꯕꯤꯅ ꯀꯩꯗꯧꯔꯝꯃꯒꯦ ꯍꯥꯏꯁꯤꯕꯣ? ꯄꯥꯔꯤ ꯀꯅꯥꯅꯣ? ꯃꯥꯅ ꯀꯔꯝꯕ ꯂꯤꯆꯠ ꯁꯥꯖꯠ ꯆꯠꯂꯤ ꯍꯥꯏꯕ ꯅꯪ ꯈꯪꯕ꯭ꯔꯥ? ꯃꯥꯅ ꯀꯔꯝꯕ ꯂꯤꯆꯠ ꯁꯥꯖꯠ ꯆꯠꯂꯤ ꯍꯥꯏꯕꯗꯤ ꯃꯈꯣꯏ ꯄꯥꯕꯨꯡꯗꯤ ꯈꯪꯕꯤꯔꯕ꯭ꯔꯣ? ꯁꯦꯝꯖꯤꯟ ꯁꯥꯖꯤꯟꯕ ꯀꯌꯥ ꯊꯥꯖꯔꯨꯕꯗꯒꯤ ꯃꯤꯑꯣꯏ ꯀꯌꯥꯒꯤ ꯄꯨꯟꯁꯤ ꯈꯪꯍꯧ ꯊꯛꯇ ꯂꯣꯏꯈ꯭ꯔꯦ ꯍꯥꯏꯕꯁꯤꯃꯗꯤ ꯅꯪ ꯌꯥꯅꯤꯡꯕ꯭ꯔꯥ? ꯃꯈꯣꯏ ꯄꯥꯕꯨꯡ꯫ ꯄꯥꯔꯤ ꯀꯅꯥꯅꯣ? ꯃꯔꯤ ꯃꯈꯣꯡꯁꯨ ꯊꯤꯒꯠꯂꯨꯗꯦ꯫ ꯃꯥꯅ ꯍꯥꯏꯔꯤꯕ, ꯉꯥꯡꯉꯤꯕ ꯃꯌꯥꯝ ꯑꯗꯨ ꯁꯦꯝꯖꯤꯟ ꯁꯥꯖꯤꯟꯕ ꯑꯣꯏꯔꯝꯂꯕꯗꯤ ꯑꯩꯈꯣꯏ ꯀꯔꯤ ꯑꯣꯏꯔꯛꯀꯅꯤ? ꯃꯈꯣꯏ ꯄꯥꯕꯨꯡ, ꯃꯤꯑꯣꯏꯕꯒꯤ ꯁꯥꯖꯠ ꯂꯤꯆꯠꯇꯤꯅꯦ, ꯃꯥꯅ ꯃꯥꯅ ꯇꯧꯔꯤꯕ ꯃꯑꯣꯡ ꯃꯇꯧꯗꯨꯗ ꯑꯗꯨꯝ ꯈꯪꯕ ꯉꯝꯕꯗꯨꯕꯨ ꯀꯔꯤꯒꯤꯅꯣ ꯅꯊꯃꯣꯏꯗꯨ ꯌꯥꯝ ꯄꯤꯛꯁꯜꯂꯤꯕꯗꯨꯕꯣ? ꯄꯤꯛꯇꯕ ꯌꯥꯔꯣꯏꯅꯦ꯫ ꯂꯥꯏ ꯅꯤꯡꯕ ꯁꯥꯔꯒ ꯃꯤ ꯍꯥꯠꯄ ꯉꯝꯕ ꯀꯣꯡꯒꯥꯏꯅꯤ ꯉꯁꯤꯒꯤ ꯇꯥꯏꯕꯪꯄꯥꯜ ꯑꯁꯤꯗ ꯍꯤꯡꯉꯤꯕ꯫ ꯃꯤꯇꯣꯞꯇꯤ ꯊꯝꯕꯨ ꯊꯝꯈꯣ, ꯌꯨꯝꯊꯪꯅꯕꯅ ꯀꯥꯡꯗ ꯂꯤꯟ ꯑꯣꯜꯂꯒ ꯆꯪꯅꯔꯕ ꯃꯇꯝꯅꯤ꯫ ꯅꯪ ꯑꯩꯒꯤ ꯏꯀꯥꯏ ꯈꯨꯝꯅꯕ ꯃꯥꯡꯍꯟꯗꯕ ꯍꯥꯏꯕꯁꯦ ꯅꯪ ꯑꯩꯒꯤ ꯏꯊꯧꯅꯤ꯫ ꯑꯗꯨꯕꯨ ꯀꯩꯗꯧꯔꯝꯃꯒꯦ? ꯁꯤꯒ ꯃꯥꯏꯒ ꯍꯥꯏꯕꯗꯨꯗꯤ ꯍꯥꯏꯕꯤꯔꯣꯗꯅ꯫ ꯃꯃꯥ, ꯑꯩꯒꯤ ꯏꯃꯤꯠ ꯑꯅꯤ ꯑꯁꯦ ꯂꯩꯇꯦꯡꯒꯤ ꯄꯥꯟꯕ ꯅꯠꯇꯦ꯫ After all, you are mother. ꯅꯪ ꯃꯃꯥꯅꯤ꯫ ꯃꯃꯥ ꯑꯃ ꯑꯣꯏꯅ ꯃꯆꯥꯕꯨ ꯆꯦꯛꯁꯤꯟꯅ ꯀꯨꯞꯅ ꯁꯦꯟꯅꯕ ꯍꯥꯏꯕꯁꯤꯅ ꯅꯪꯒꯤꯗꯤ ꯅꯊꯧꯅꯤꯀꯣ꯫ ꯃꯈꯣꯏ ꯄꯥꯕꯨꯡ꯫ ꯀꯔꯤꯅꯣ ꯃꯥꯅ ꯉꯁꯤ ꯑꯩꯉꯣꯟꯗ ꯍꯥꯏꯔꯝꯃꯤꯕ ꯃꯌꯥꯝꯁꯤꯅ? ꯋꯥꯔꯤꯁꯦ ꯃꯅꯨꯡꯗ ꯀꯩꯅꯣꯝꯃꯗꯤ ꯂꯩꯐꯝ ꯊꯣꯛꯏ꯫ ꯑꯗꯨꯕꯨ ꯑꯩ ꯃꯃꯥꯅꯤ, ꯀꯨꯞꯅ ꯁꯦꯟꯅꯒꯅꯤ꯫ ꯀꯌꯥꯝ ꯂꯧꯕ ꯉꯝꯒꯅꯤ ꯌꯦꯡꯒꯦꯕ꯫ ꯀꯌꯥꯗꯤ ꯌꯥꯝꯃꯦ ꯃꯥꯅ ꯂꯧꯔꯤ ꯁꯦꯟꯁꯦ? ꯁꯦꯟꯗꯣꯏ ꯁꯦꯜꯂꯝꯅꯤ ꯄꯨꯂꯞ ꯄꯥꯁꯤꯜꯂꯗꯤ꯫ ꯁꯥꯃꯨ ꯃꯆꯥ ꯃꯔꯤ ꯃꯉꯥ ꯂꯩꯕ ꯀꯣꯟꯅꯔꯅꯤ꯫ ꯑꯉꯥꯡ ꯑꯃꯅ ꯑꯩꯉꯣꯟꯗ ꯀꯗꯔꯒ ꯇꯧꯔꯗꯅ ꯈꯪꯉꯤꯗꯅ ꯀꯌꯥꯝ ꯀꯨꯏꯅ ꯂꯧꯕ ꯉꯝꯅꯤ? ꯏꯃꯨꯡ ꯀꯅꯥ ꯀꯅꯥ ꯂꯩ? ꯃꯤ ꯂꯩꯕ꯭ꯔꯣ? ꯃꯤ ꯂꯩꯔꯗꯤ ꯊꯣꯛꯂꯛꯑꯣ, ꯋꯥ ꯉꯥꯡꯅꯁꯤ ꯂꯥꯎ꯫ ꯑꯩꯉꯣꯟꯗ ꯎꯁꯤꯠꯇꯕ, ꯑꯩꯉꯣꯟꯗ ꯐꯨꯔꯗꯅ꯫ ꯃꯤ ꯂꯩꯔꯗꯤ ꯊꯣꯛꯂꯛꯑꯣ, ꯊꯣꯛꯂꯛꯑꯣ꯫ ꯃꯤ ꯂꯩꯕꯗꯤ ꯃꯥꯜꯂꯤꯁꯦ, ꯈꯨꯂꯥꯡ ꯑꯃꯗꯤ ꯇꯧꯏ꯫ ꯀꯅꯥ ꯂꯩꯒꯦ? ꯅꯨꯄꯥꯔ ꯅꯨꯄꯤꯔ ꯑꯔꯩꯕ ꯑꯃꯅ ꯍꯦꯛꯇ ꯊꯣꯛꯂꯛꯑꯣ ꯌꯥꯏ꯫ ꯑꯃ ꯍꯦꯛꯇ ꯌꯥꯏ꯫ ꯊꯣꯛꯂꯛꯑꯣ, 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 ꯌꯥꯝ ꯊꯨ ꯊꯣꯛꯂꯛꯑꯣ꯫ ꯑꯩ ꯆꯪꯉꯗꯤ ꯃꯑꯣꯡ ꯇꯥꯔꯣꯏꯀꯣ꯫ ꯊꯣꯛꯂꯛꯑꯣ, ꯊꯣꯛꯂꯛꯑꯣ꯫ ꯀꯅꯥ ꯎꯅꯕꯤꯒꯗꯕ? ꯀꯅꯥꯅꯣ ꯏꯕꯦꯝꯃ ꯅꯪ? ꯅꯣꯡꯌꯥꯏ ꯂꯩꯕ꯭ꯔꯥ? ꯅꯣꯡꯌꯥꯏ ꯂꯩꯔꯗꯤ ꯀꯧꯊꯣꯔꯛꯑꯣ꯫ ꯃꯥꯗꯤ ꯂꯩꯇꯤꯌꯦ꯫ ꯀꯔꯤ, ꯀꯥꯏ ꯆꯠꯈꯤꯕ? ꯑꯅꯥꯕ ꯑꯃꯒꯤ ꯒꯨꯋꯥꯍꯥꯇꯤ ꯆꯠꯈꯤꯌꯦ꯫ ꯀꯔꯤ ꯑꯅꯥꯕ ꯑꯃꯒꯤ ꯒꯨꯋꯥꯍꯥꯇꯤ ꯆꯠꯈꯤꯌꯦ? ꯍꯣꯏ꯫ ꯀꯩꯗꯧꯉꯩ ꯂꯥꯛꯇꯣꯔꯤꯕ? ꯍꯥꯏꯕ ꯉꯝꯗꯦ꯫ ꯃꯈꯣꯏ ꯂꯥꯛꯇ꯭ꯔꯤꯐꯥꯎ ꯑꯩꯁꯨ ꯏꯄꯥꯝ ꯆꯠꯀꯦ ꯇꯧꯔꯝꯃꯤꯅꯤ꯫ ꯑꯅꯥꯕ ꯑꯃꯒꯤ ꯒꯨꯋꯥꯍꯥꯇꯤ ꯆꯠꯈꯤ, ꯀꯩꯗꯧꯉꯩ ꯂꯥꯛꯀꯅꯤ ꯍꯥꯏꯕ ꯉꯝꯗꯦ ꯍꯥꯏꯕ? ꯍꯣꯏ꯫ ꯐꯔꯦ, ꯂꯥꯛꯇ꯭ꯔꯤ ꯇꯣꯛꯑꯁꯅꯨ꯫ ꯃꯥ ꯂꯥꯛꯇ꯭ꯔꯤ ꯐꯥꯎꯕꯅꯦ ꯏꯃꯨꯡꯁꯤꯗꯅꯦ ꯑꯩ ꯆꯥꯅ ꯊꯛꯇꯅ ꯑꯩ ꯂꯩꯕ ꯇꯥꯔꯦ꯫ ꯈꯪꯉꯤꯅꯠꯇ꯭ꯔ ꯃꯥ? ꯃꯥꯅ ꯉꯝꯃꯗꯤ ꯌꯥꯔꯔꯣꯏꯕ꯫ ꯀꯔꯤ ꯍꯅꯨꯕꯤꯅꯣꯅꯦ ꯇꯧ ꯉꯝꯃꯤꯁꯤꯕꯨ? ꯌꯥꯝ ꯃꯤ ꯌꯨꯝꯗ ꯂꯥꯛꯑꯒ ꯃꯤ ꯃꯥ, ꯃꯤ ꯃꯥ ꯇꯧꯔꯤꯁꯤꯕꯨ? ꯀꯩꯅꯣ ꯃꯁꯤ ꯉꯥꯡꯉꯤꯁꯤꯅ ꯑꯃꯨꯛ? ꯍꯧꯔꯤ ꯑꯩꯉꯣꯟꯗ꯫ ꯉꯥꯏꯈꯣ, ꯃꯥꯒꯤ ꯃꯌꯥꯝꯕꯒ ꯂꯩꯕ꯭ꯔꯥ, ꯃꯇꯩ ꯑꯃ ꯂꯩꯕ꯭ꯔꯥ? ꯑꯗꯨ ꯑꯣꯏꯁꯨ ꯌꯥꯏ꯫ ꯑꯃ ꯍꯦꯛꯇ ꯀꯧꯔꯣ꯫ ꯌꯥꯏꯌꯦ, ꯑꯃ ꯍꯦꯛꯇ ꯌꯥꯏꯌꯦ꯫ ꯃꯈꯣꯏ ꯄꯨꯂꯞ ꯆꯠꯈꯤꯌꯦ ꯒꯨꯋꯥꯍꯥꯇꯤꯗ꯫ ꯀꯔꯤ? ꯅꯣꯡꯌꯥꯏꯒꯤ ꯃꯇꯩ ꯑꯃ ꯂꯩꯇ꯭ꯔꯣ, ꯃꯌꯥꯝꯕꯒ? ꯑꯗꯨ ꯑꯣꯏꯔꯁꯨ ꯀꯧꯊꯣꯔꯛꯑꯣ꯫ ꯌꯥꯏꯌꯦ꯫ ꯃꯈꯣꯏ ꯄꯨꯂꯞ ꯆꯠꯈꯤꯌꯦ ꯑꯅꯥꯕꯒꯤ꯫ ꯀꯔꯤ, ꯃꯈꯣꯏꯗꯤ ꯂꯣꯏ ꯆꯠꯈꯤꯕ ꯒꯨꯋꯥꯍꯥꯇꯤꯗ ꯑꯅꯥꯕꯒꯤ? ꯍꯣꯏ꯫ ꯑꯣ, ꯀꯩꯗꯧꯉꯩ ꯂꯥꯛꯀꯅꯤ ꯍꯥꯏꯔꯝꯒꯦ ꯃꯣꯏꯅꯤꯗꯤ? ꯄꯨꯂꯞ ꯂꯥꯛꯇꯣꯏꯔꯥ? ꯍꯥꯏꯕ ꯉꯝꯗꯦ꯫ ꯍꯥꯏꯕ ꯉꯝꯗꯦꯕ? ꯍꯣꯏ꯫ ꯕꯁ, ꯌꯥꯔꯦ꯫ ꯃꯣꯏꯅ ꯂꯥꯛꯅꯤꯡ ꯃꯇꯝꯗ ꯂꯥꯛꯑꯁꯅꯨ꯫ ꯂꯥꯛꯇ꯭ꯔꯤ ꯐꯥꯎꯕꯅꯤ ꯌꯨꯝꯗ ꯑꯩ ꯂꯩꯕ ꯇꯥꯔꯦ꯫ ꯈꯪꯉꯅꯤꯗꯅ ꯑꯩ꯫ ꯑꯩ ꯀꯩꯗꯧ ꯌꯨꯝꯗ ꯂꯩꯖ ꯃꯍꯥꯅꯦ ꯀꯩꯗꯧꯅꯤ? ꯀꯔꯤ ꯌꯥꯝ ꯉꯝꯃꯤꯅ ꯃꯤ ꯃꯌꯨꯝꯗ ꯂꯥꯛꯑꯒ ꯄꯦꯄꯥ, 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 ꯄꯦꯄꯥ꯫ ꯀꯔꯤꯅꯣ ꯁꯤꯕꯨ? ꯇꯜꯂꯦ꯫ ꯍꯥ? ꯅꯪ ꯇꯨꯝ ꯇꯨꯝ ꯆꯠꯀꯗꯕ ꯉꯥꯡꯉꯤꯗꯣ ꯀꯩꯅꯣ? ꯅꯃꯥꯏ ꯑꯣꯟꯊꯣꯔ ꯋꯥ ꯉꯥꯡꯉꯤꯁꯤꯅꯦ꯫ ꯅꯪ ꯍꯧꯔꯤ ꯅꯪ꯫ ꯑꯩꯈꯣꯏ ꯅꯪ ꯁꯦꯡꯅ ꯍꯥꯏꯌꯨ꯫ ꯅꯪ ꯌꯨꯝꯁꯦ ꯀꯅꯥꯅꯣꯕ? ꯑꯩ ꯂꯨꯍꯣꯡꯕ ꯀꯨꯏꯖꯗ꯭ꯔꯤ꯫ ꯀꯔꯤ? ꯂꯨꯍꯣꯡꯕ ꯀꯨꯏꯗ꯭ꯔꯤꯌꯦ꯫ ꯂꯨꯍꯣꯡꯕ ꯀꯨꯏꯖꯗ꯭ꯔꯤꯕ? ꯍꯣꯏ꯫ ꯌꯨꯝꯁꯤꯗ ꯃꯆꯤꯟ ꯃꯅꯥꯎ ꯑꯅꯤ ꯈꯛꯇꯅꯤ, ꯀꯅꯥ ꯂꯩꯅ ꯂꯨꯍꯣꯡꯕ ꯀꯨꯏꯗ꯭ꯔꯤꯕ? ꯃꯁꯤ ꯀꯗꯔ ꯌꯥꯝ ꯅꯤꯔꯥ꯫ ꯀꯅꯥꯒꯤ ꯃꯧꯅꯣ ꯍꯥꯏꯔꯧꯅꯦ ꯑꯁꯦꯡꯕ꯫ ꯅꯣꯡꯌꯥꯏꯒꯤ ꯅꯨꯄꯤ꯫ ꯀꯔꯤ? ꯅꯪꯕꯨ ꯅꯣꯡꯌꯥꯏꯒꯤ ꯅꯨꯄꯤꯅꯤ ꯍꯥꯏꯕ? ꯍꯣꯏ꯫ ꯑꯣ, ꯈꯣꯡꯉꯦꯗꯅ? ꯅꯪ ꯃꯩꯕꯨꯡ ꯈꯣꯡꯉꯦꯕ꯫ ꯃꯩꯕꯨꯡ ꯈꯣꯡꯉꯦ꯫ ꯉꯁꯤ ꯃꯍꯥꯚꯥꯔꯠꯀꯤ ꯂꯥꯟꯖꯥꯎ ꯑꯃ ꯂꯩꯔꯦ ꯅꯪ꯫ ꯅꯪ ꯈꯪꯉꯅꯤꯕ ꯅꯪ꯫ ꯇꯧꯔꯒꯦ ꯍꯧꯔꯒꯦ꯫ ꯈꯪꯉꯅꯤꯗꯅ? ꯅꯪꯁꯦ ꯌꯦꯟꯅꯕꯅꯤꯅꯦꯍꯦ꯫ ꯈꯪꯉꯅꯤꯁꯦ꯫ ꯎꯔꯦꯗꯅ ꯈꯣꯡꯉꯛꯏꯁꯦ? ꯅꯪ ꯃꯍꯥꯚꯥꯔꯠꯀꯤ ꯂꯥꯟꯖꯥꯎ ꯑꯃ ꯂꯩꯔꯕꯅꯤ꯫ ꯂꯣꯇꯔꯤ ꯇꯤꯀꯦꯠ ꯑꯩꯅ ꯀꯛꯑꯒ ꯑꯐꯥꯎꯕ ꯄ꯭ꯔꯥꯏꯖ ꯅꯪ ꯂꯧꯕ ꯌꯥꯕ꯭ꯔꯣ? ꯑꯦ, ꯁꯣꯝꯗ ꯊꯣꯔꯛꯑꯣ꯫ ꯅꯪ ꯈꯔ ꯈꯨꯝꯃꯧꯅꯦꯍꯦ꯫ ꯅꯪꯅ ꯁꯣꯝꯗ ꯊꯣꯛꯑ ꯂꯩꯗꯨ ꯀꯩꯒꯤꯅꯣ? ꯑꯩꯁꯨ ꯏꯇꯣꯝꯇ ꯁꯥꯎꯕ ꯉꯝꯗꯦꯕ꯫ ꯍꯤꯠ ꯌꯧꯗꯦꯕ, ꯈꯪꯉꯕ꯭ꯔꯥ? ꯁꯣꯝꯗ ꯊꯣꯔꯛꯑꯣ, ꯑꯩꯁꯨ ꯈꯔ ꯁꯥꯎꯒꯦ꯫ ꯊꯣꯔꯛꯎꯅꯦꯍꯦ꯫ ꯃꯁꯤ ꯑꯃꯨꯛ ꯁꯤꯗꯤꯅꯦ ꯃꯁꯤꯗꯤ꯫ ꯑꯩꯒꯤ ꯑꯉꯥꯡ ꯑꯣꯏꯔꯤꯉꯩꯒꯤ, ꯑꯩꯒꯤ ꯁꯥꯟꯅꯔꯤꯉꯩꯒꯤ, ꯑꯩꯒꯤ ꯍꯧꯔꯛꯀꯗꯧꯔꯦꯗꯣ ꯃꯁꯤ꯫ ꯑꯩ ꯁꯣꯝꯗ ꯊꯣꯔꯛꯎꯅꯦ꯫ ꯃꯁꯤ ꯑꯩ ꯂꯧꯍꯧꯔꯒꯦ ꯃꯁꯤ꯫ ꯑꯩꯒꯤ ꯊꯣꯛ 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 ꯈꯤꯇꯪ ꯇꯧꯔꯛꯄꯗꯗꯤ ꯅꯪ ꯌꯥꯝ ꯎꯁꯤꯠꯇꯦꯅꯦ ꯃꯁꯤꯗꯤ꯫ ꯑꯩ ꯂꯣꯏꯔꯦ ꯇꯧꯔꯤꯁꯦ꯫ ꯀꯌꯥ ꯅꯨꯡꯉꯥꯏꯅ ꯇꯧꯔꯝꯃꯤ? ꯑꯩ ꯑꯗꯨꯝ ꯅꯨꯡꯁꯤꯅ ꯁꯨꯝ ꯐꯥꯒꯤ ꯇꯧꯕꯤ ꯁꯥꯟꯅꯗꯦ, ꯃꯥ ꯊꯥꯖꯗ꯭ꯔꯒ ꯇꯧꯔꯤ꯫ ꯐꯥꯒꯤ ꯇꯧꯕ ꯌꯥꯔꯣꯏ꯫ ꯉꯁꯤ ꯂꯥꯛꯏꯉꯩꯗꯅꯦ, ꯅꯪ ꯑꯩ ꯌꯨꯝ ꯆꯠꯀꯗꯕꯅꯤ꯫ ꯈꯪꯕ꯭ꯔꯥ? ꯆꯠꯂꯣ, ꯅꯪ ꯇꯧꯁꯤꯟꯅꯕ ꯀꯩꯝꯇ ꯌꯥꯔꯣꯏ ꯑꯩꯉꯣꯟꯗ꯫ ꯆꯠꯂꯣ꯫ ꯑꯁꯦꯡꯕꯅꯤ, ꯏꯆꯦ ꯇꯣꯝꯕꯤ, ꯑꯩꯅ ꯁꯨꯝ ꯅꯨꯡꯁꯤꯗꯅ ꯅꯪ ꯂꯥꯛꯄꯗ ꯑꯩꯅ ꯐꯥꯒꯤ ꯇꯧꯕꯤ ꯁꯥꯟꯅꯗꯦ, ꯃꯥ ꯊꯥꯖꯗ꯭ꯔꯒ ꯇꯧꯔꯤ꯫ ꯌꯥꯔꯦ, ꯅꯪ ꯐꯥꯒꯤ ꯖꯨꯒꯥꯏ ꯇꯣꯛꯑꯣ꯫ ꯌꯥꯔꯦ, ꯅꯪ ꯅꯒꯨꯟ ꯈꯪꯕꯅꯤ꯫ ꯅꯪꯁꯦ ꯑꯉꯥꯡ ꯃꯧ ꯑꯃꯅꯤ ꯈꯪꯉꯦꯕ ꯑꯩꯗꯤꯀꯣ꯫ ꯆꯠꯂꯣ, ꯃꯥꯡ ꯊꯥꯎ, ꯃꯥꯡ ꯊꯥꯎ, ꯀꯩꯝ ꯀꯥꯟꯅꯔꯣꯏ꯫ ꯅꯠꯇꯦ, ꯏꯆꯦ ꯇꯣꯝꯕꯤ, ꯑꯩꯅ ꯍꯥꯏꯕ ꯇꯥꯎ꯫ ꯆꯠꯂꯣ, ꯆꯠꯂꯣ꯫ ꯃꯥꯡ ꯊꯥꯎ꯫ ꯑꯩꯈꯣꯏ ꯃꯤ ꯀꯅꯥꯝ ꯂꯩꯇꯦ ꯏꯃꯨꯡꯁꯤꯗ꯫ ꯂꯩꯇꯕꯗ ꯑꯩꯅ ꯂꯥꯛꯄꯁꯤꯗ ꯏꯆꯦ ꯊꯣꯏꯕꯤ ꯅꯨꯡꯁꯤꯕꯅꯤ, ꯑꯩꯅ ꯅꯨꯡꯁꯤꯕꯅꯤ, ꯏꯆꯦ ꯊꯣꯏꯕꯤ ꯂꯛꯅꯒꯦꯅ ꯑꯩꯅ ꯇꯧꯋꯦ, ꯑꯗꯨꯒ ꯃꯥꯅ ꯊꯥꯖꯗꯒꯦ ꯇꯧꯋꯦ꯫ ꯌꯥꯔꯦ, ꯌꯥꯔꯦ, ꯅꯪ ꯅꯒꯨꯟ ꯇꯧꯁꯤꯜꯂꯅꯨ꯫ ꯇꯧꯁꯤꯟꯕꯤꯔꯅꯨ꯫ ꯅꯪ ꯅꯒꯨꯟ ꯈꯪꯉꯕ꯭ꯔꯥ, ꯈꯪꯉꯕ꯭ꯔꯥ? ꯈꯪꯉꯕ꯭ꯔꯣ? ꯃꯥꯡ ꯊꯥꯎ, ꯃꯥꯡ ꯊꯥꯎ, ꯀꯥꯟꯅꯔꯣꯏ, ꯀꯩꯝ ꯀꯥꯟꯅꯔꯣꯏ꯫ ꯅꯪ ꯆꯦꯟꯕ ꯌꯥꯔꯣꯏ ꯉꯁꯤꯗꯤ꯫ ꯃꯥꯡ ꯊꯥꯎ, ꯃꯥꯡ ꯊꯥꯎ, ꯃꯥꯡ ꯊꯥꯎ꯫ ꯀꯥꯏ ꯆꯠꯇꯣꯔꯤꯅꯣ? ꯂꯩꯌꯦꯕ꯫ ꯌꯦꯡꯉꯨ, ꯌꯥꯕꯅꯤ, ꯌꯦꯡꯉꯨ, ꯌꯦꯡꯉꯨ, ꯌꯦꯡꯉꯨ꯫ ꯍꯅꯨꯁꯤꯕ ꯌꯨꯝ꯫ ꯃꯥꯃ꯫ ꯅꯪꯒꯤꯅꯦ ꯕꯣꯔ ꯄꯤꯕꯤꯔꯛꯑꯣ, ꯆꯠꯂꯦꯕ꯫ ꯏꯃꯥ꯫ ꯏꯆꯦ ꯊꯣꯏꯕꯤꯒꯤ ꯀꯌꯥꯠꯇ ꯇꯥꯔꯦ ꯉꯁꯤꯗꯤ꯫ ꯆꯠꯂꯣ꯫ ꯌꯥꯔꯦ, ꯀꯞꯀꯅꯨ꯫ ꯀꯞꯀꯅꯨꯅꯦ꯫ ꯆꯠꯂꯣ꯫ ꯉꯟꯇꯥ ꯍꯥꯏꯗꯣꯛꯄ ꯂꯥꯛꯑꯒꯦ꯫ ꯃꯌꯥꯝꯁꯤꯅ ꯑꯩꯒꯤ ꯏꯊꯛꯇ ꯋꯥ ꯀꯟꯅ ꯀꯟꯅ ꯉꯥꯡꯕ ꯍꯧꯔꯛꯏꯁꯦ꯫ ꯀꯔꯤꯅꯣ ꯑꯩꯅ ꯁꯤ ꯇꯧꯒꯗꯧꯔꯤꯁꯦ? ꯃꯥꯕꯨ ꯊꯥꯖꯗꯨꯅ ꯑꯩꯅ ꯄꯨꯝꯅꯃꯛ ꯃꯥꯒꯤ ꯃꯈꯨꯠꯇ ꯁꯤꯟꯅꯔꯨꯔꯕ ꯃꯇꯨꯡ, ꯑꯩꯕꯨ ꯃꯤꯅ ꯀꯔꯤ ꯑꯣꯏꯅ ꯍꯧꯖꯤꯛ ꯑꯩꯕꯨ ꯈꯜꯂꯝꯃꯤ? ꯁꯥꯔ, ꯑꯩꯕꯨ ꯀꯧꯕꯤꯕ꯭ꯔꯥ, ꯁꯥꯔ? ꯀꯥꯟꯖꯥꯎꯕ꯫ ꯇꯥꯛꯄꯤꯌꯨ, ꯁꯥꯔ꯫ ꯆꯪꯉꯨ꯫ ꯑꯩꯅ ꯉꯁꯤ ꯏꯁꯄꯤꯁꯦꯜꯂꯤ ꯅꯪꯕꯨ ꯑꯩꯒꯤ ꯌꯨꯝꯗ ꯀꯧꯔꯤꯁꯤꯒꯤ ꯃꯔꯝꯁꯤ ꯅꯪ ꯈꯪꯕ ꯉꯝꯕ꯭ꯔꯥ? ꯑꯩ ꯈꯪꯖꯗꯦ, ꯁꯥꯔ꯫ ꯋꯥꯐꯝꯁꯤ ꯑꯣꯐꯤꯁꯇ ꯉꯥꯡꯅꯔꯒꯗꯤ ꯂꯩꯔꯤꯕ ꯁ꯭ꯇꯥꯐꯁꯤꯡ ꯑꯗꯨꯅ ꯅꯪꯕꯨ ꯍꯟꯊꯅ ꯌꯦꯡꯕꯤꯈ꯭ꯔꯅꯤ ꯈꯟꯕꯗꯒꯤ ꯑꯩ ꯅꯪꯕꯨ ꯌꯨꯝꯁꯤꯗ ꯀꯧꯏ꯫ ꯀꯥꯟꯖꯥꯎꯕ꯫ ꯇꯥꯛꯄꯤꯌꯨ, ꯁꯥꯔ꯫ ꯍꯧꯖꯤꯛ ꯃꯤꯌꯥꯝꯁꯤꯗ ꯑꯩꯕꯨ ꯅꯤꯡꯐꯨꯡ ꯅꯤꯡꯐꯨꯡ ꯊꯤꯅ ꯊꯤꯅ ꯉꯥꯡꯕ ꯍꯧꯔꯦ꯫ ꯀꯝꯄꯅꯤꯁꯤꯅ ꯎꯄꯥꯏ ꯂꯩꯖꯗ꯭ꯔꯕ ꯂꯧꯃꯤ ꯁꯤꯟꯃꯤꯁꯤꯡꯒꯤ ꯃꯐꯝꯗ ꯑꯄꯤꯛꯄ ꯁꯦꯟꯗꯣꯏꯗ ꯂꯣꯟ ꯊꯥꯗꯈꯤꯕ, ꯃꯗꯨꯒꯤꯗꯃꯛ ꯅꯉꯣꯟꯗ ꯁꯤꯟꯅꯈꯤꯕ ꯁꯦꯟꯐꯝ ꯑꯃꯗꯤ ꯂꯧꯃꯤ ꯁꯤꯟꯃꯤꯁꯤꯡ ꯑꯗꯨꯅ ꯀꯝꯄꯅꯤ ꯑꯁꯤꯗ ꯏꯟꯀꯝ ꯀꯌꯥꯝ ꯌꯥꯝꯅ ꯀꯥꯈꯠꯂꯛꯑꯦ? ꯁꯥꯔ, ꯑꯗꯨꯒꯤ ꯑꯣꯏꯔꯦ꯫ ꯁꯥꯔ, ꯂꯧꯃꯤ ꯁꯤꯟꯃꯤꯁꯤꯡꯁꯦ ꯉꯥꯡꯅꯕ ꯑꯣꯟꯊꯣꯛꯅ ꯋꯥꯈ꯭ꯔꯦꯗ, ꯁꯥꯔ꯫ ꯑꯃꯗ ꯍꯥꯏꯔꯨꯏ, ꯐꯧ ꯊꯣꯛꯏꯒ ꯊꯣꯛꯇꯦꯒ, ꯑꯃꯗ ꯑꯃꯨꯛ ꯍꯥꯏꯔꯨꯏ, ꯍꯥꯔ ꯃꯇꯝ ꯆꯥꯅ ꯐꯪꯉꯦꯒ ꯐꯪꯗꯦꯒ, ꯑꯃꯗ ꯑꯃꯨꯛ ꯍꯥꯏꯔꯨꯏ, ꯑꯁꯤ ꯏꯁꯤꯡ ꯐꯪꯉꯦꯒ ꯐꯪꯗꯦꯒ, ꯃꯦꯆꯤꯟ ꯌꯥꯏꯒ ꯌꯥꯗꯦꯒ꯫ ꯀꯩꯗꯧꯕ? ꯑꯩ ꯅꯪ ꯇꯧꯕ ꯊꯕꯛ ꯈꯨꯗꯤꯡꯃꯛ ꯀꯩꯝꯇ ꯈꯪꯉꯝꯃꯣꯏ, ꯀꯩꯝꯇ ꯈꯪꯉꯝꯃꯣꯏ꯫ ꯑꯩ ꯂꯣꯏꯅ ꯈꯪꯕꯖꯥꯠꯅꯤ꯫ ꯂꯝꯗꯝꯁꯤꯒꯤ ꯂꯧꯃꯤ ꯁꯤꯟꯃꯤꯁꯤꯡꯒꯤ ꯃꯐꯝꯗ ꯊꯥꯗꯧ ꯍꯥꯏꯅ ꯂꯣꯟꯒꯤ ꯁꯦꯟꯐꯝ ꯅꯪꯒꯤ ꯅꯈꯨꯠꯇ ꯁꯤꯟꯅꯈꯤꯕ, ꯃꯄꯨꯟꯁꯤꯒꯤ ꯑꯃꯨꯛ ꯍꯟꯅ ꯂꯧꯕꯨꯛꯇ ꯀꯨꯝꯃꯔꯣꯏꯗꯕ, ꯃꯣꯝꯄꯥꯛ ꯃꯣꯟꯗꯨꯝ ꯃꯣꯟꯇꯦꯛ ꯃꯊꯛꯇ ꯌꯥꯑꯣꯟꯗꯨꯅ ꯂꯩꯔꯕ ꯅꯪꯒꯤ ꯃꯔꯤ ꯃꯇꯥ, ꯃꯔꯨꯞ ꯃꯄꯥꯡ ꯄꯨꯝꯅꯃꯛ ꯊꯤ ꯊꯤꯗꯨꯅ ꯆꯩꯈꯥꯏꯗꯨꯅ ꯃꯥꯡꯍꯟꯈ꯭ꯔꯕ ꯅꯠꯇ꯭ꯔꯥ? ꯈꯨꯝꯃꯨꯅꯦ! ꯁꯥꯔ, ꯀꯝꯄꯅꯤ ꯑꯁꯤ ꯈꯔ ꯆꯥꯎꯈꯠꯀꯗ꯭ꯔꯥ ꯍꯥꯏꯗꯨꯅ ꯑꯩꯅ ꯑꯩꯒꯤ ꯅꯨꯄꯤꯗ Stop it! ꯅꯪꯒꯤ ꯅꯨꯄꯤꯒ ꯀꯝꯄꯅꯤꯁꯤ ꯀꯔꯤ ꯃꯔꯤ ꯂꯩꯅꯒꯦ? ꯀꯔꯤ ꯃꯔꯤ ꯂꯩꯅꯒꯦ? ꯁꯥꯔ, ꯑꯩꯁꯨ ꯀꯝꯄꯅꯤ ꯑꯁꯤꯒꯤ ꯃꯦꯅꯦꯖꯔ ꯑꯃꯅꯤ꯫ ꯑꯩꯒꯤꯁꯨ ꯈꯔ ꯍꯛ ꯂꯩꯐꯝ ꯊꯣꯛꯄ꯭ꯔꯥ ꯍꯥꯏꯅ ꯈꯜꯂꯤꯅꯦ, ꯁꯥꯔ꯫ ꯆꯥꯎꯕ, ꯀꯝꯄꯅꯤꯁꯤꯅ ꯅꯪꯉꯣꯟꯗ ꯁꯤꯟꯅꯔꯤꯕ ꯃꯦꯅꯦꯖꯔꯒꯤ ꯐꯝꯐꯝ ꯑꯗꯣ ꯅꯪꯅ ꯀꯔꯤꯒꯤ ꯑꯃꯨꯛ ꯅꯪꯒꯤ ꯅꯨꯄꯤꯗ ꯁꯤꯟꯅꯔꯤ? ꯍꯥ? ꯅꯪꯒꯤ ꯅꯨꯄꯤꯅ ꯐꯝꯗꯕ꯭ꯔꯣ? ꯂꯥꯏꯔꯕ ꯁꯥꯕ ꯏꯅꯥꯛ ꯈꯨꯟꯕꯁꯤꯡ ꯑꯩꯅ ꯑꯃꯠꯇ ꯍꯧꯖꯤꯛ ꯂꯦꯝꯅ ꯊꯥꯔꯣꯏ꯫ ꯁꯥꯔ, ꯁꯥꯔꯅ ꯍꯥꯏꯕꯤꯔꯤꯁꯤꯅꯗꯤ ꯑꯩꯕꯨ ꯃꯤꯌꯥꯝ ꯃꯃꯥꯡꯗ ꯆꯉꯥꯠ ꯍꯦꯛꯇ ꯍꯥꯠꯂꯒꯦ ꯁꯤꯅꯤꯅꯦ, ꯁꯥꯔ꯫ ꯆꯉꯥꯠ ꯍꯥꯠꯄ ꯅꯠꯇꯦ, ꯀꯟꯖꯥꯎꯕ꯫ ꯅꯁꯥꯅ ꯅꯁꯥꯒꯤ ꯉꯛꯁꯝꯗ ꯊꯧꯔꯤꯒꯤ ꯀꯣꯡꯒꯣꯏ ꯍꯨꯛꯆꯟꯖꯕꯅꯤ꯫ ꯁꯥꯔ, ꯑꯩ ꯀꯝꯄꯅꯤꯁꯤꯒꯤꯗꯃꯛꯇ ꯀꯠꯊꯣꯛꯇꯨꯅ ꯂꯥꯛꯈꯤꯕꯅꯤ꯫ ꯉꯁꯤ ꯑꯩꯅ ꯀꯠꯊꯣꯛꯄꯗꯒꯤ ꯀꯝꯄꯅꯤꯁꯦ ꯑꯁꯤ ꯌꯧꯔꯛꯂꯤꯕꯅꯤ ꯍꯥꯏꯕꯁꯤꯗꯤ ꯁꯥꯔꯗꯤ ꯀꯥꯎꯕꯤꯔ ꯃꯥꯜꯂꯦꯅꯦ꯫ ꯋꯥꯅ ꯍꯣꯠꯅꯗꯨꯅ ꯃꯍꯩ ꯆꯥꯔꯝꯗꯥꯏꯒꯤ ꯃꯇꯝꯁꯤꯗ ꯃꯔꯨꯗ ꯇꯤꯟ ꯆꯤꯛꯍꯜꯂꯤꯁꯤ ꯀꯔꯤꯒꯤꯅꯣ? ꯄꯥꯝꯕꯤꯔꯤꯁꯤ ꯀꯩꯅꯣ? ꯑꯩꯗꯤ ꯉꯁꯥꯏꯅ ꯍꯥꯏꯈ꯭ꯔꯦ, ꯑꯩ ꯑꯅꯤꯔꯛ ꯁꯨꯅ ꯉꯥꯡꯒꯟꯗꯦ꯫ ꯑꯩ ꯀꯝꯄꯅꯤꯁꯤꯒꯤ ꯃꯦꯅꯦꯖꯔꯅꯤ꯫ ꯑꯩꯅ ꯃꯄꯨꯅꯤ꯫ ꯖꯨꯕ꯭ꯂꯤꯅ ꯑꯩꯅ ꯄꯥꯏꯔꯤ꯫ ꯑꯩ ꯈꯨꯗꯛ ꯑꯁꯤꯗ ꯐꯝ ꯊꯥꯗꯣꯛꯄ ꯉꯝꯃꯤ꯫ ꯑꯗꯨ ꯅꯪꯒꯤ ꯑꯄꯥꯝꯕꯅꯤ꯫ ꯇꯧꯕꯇꯕꯨ ꯅꯪꯅ ꯈꯪꯒꯗꯕꯗꯤ ꯅꯪ ꯑꯩꯒꯤ ꯏꯈꯥꯗ ꯂꯩꯕ ꯄꯤꯛꯂꯕ ꯃꯦꯅꯦꯖꯔ ꯍꯥꯏꯕ ꯄꯣꯁ ꯑꯗꯨ ꯅꯪꯅ ꯐꯝ ꯊꯥꯗꯣꯛꯅꯤꯡꯕ ꯃꯇꯝꯗ ꯊꯥꯗꯣꯛꯈꯤꯕ ꯀꯔꯤꯝꯇ ꯀꯥꯏꯕ ꯂꯩꯇꯦ꯫ ꯇꯧꯕꯇꯕꯨ ꯀꯝꯄꯅꯤ ꯑꯁꯤꯅ ꯅꯪꯒꯤ ꯅꯐꯝꯗ ꯁꯤꯟꯅꯈꯤꯕ ꯁꯦꯟꯐꯝꯁꯤꯡ ꯑꯗꯨꯗꯤ ꯑꯃꯠꯇ ꯃꯥꯡꯍꯟꯕ ꯌꯥꯔꯣꯏ꯫ ꯀꯔꯝꯕ ꯁꯦꯜ? ꯅꯪꯒꯤ ꯅꯈꯨꯠꯇ ꯀꯝꯄꯅꯤ ꯑꯁꯤꯅ ꯁꯤꯟꯅꯈꯤꯕ ꯂꯧꯃꯤ ꯁꯤꯟꯃꯤꯁꯤꯡꯒꯤ ꯃꯐꯝꯗ ꯊꯥꯗꯧ ꯍꯥꯏꯅ ꯄꯤꯈꯤꯕ ꯂꯣꯟꯒꯤ ꯁꯦꯟꯐꯝ ꯑꯃꯠꯇ ꯃꯥꯡꯍꯟꯕ ꯌꯥꯔꯣꯏ꯫ ꯌꯥꯔꯣꯏ꯫ ꯃꯦꯅꯦꯖ ꯇꯧꯕ ꯁꯨꯡꯌꯥ ꯌꯥꯔꯣꯏ꯫ ꯍꯩ, ꯅꯣꯡꯖꯥꯏ, ꯍꯩ, ꯅꯪꯁꯨ ꯂꯥꯛꯏꯕ꯭ꯔꯥ? ꯍꯩ, ꯅꯚꯥꯏ ꯋꯥ ꯍꯥꯏꯒꯦꯀꯣ, ꯉꯥꯏꯈꯣ꯫ ꯅꯈꯣꯏ ꯑꯩꯈꯣꯏꯁꯦ ꯐꯅ ꯁꯥꯎꯅꯔꯕꯁꯨ, ꯐꯅ ꯉꯥꯡꯅꯔꯕꯁꯨ, ꯍꯩ, ꯇꯠꯅꯕ ꯌꯥꯗꯕ ꯃꯔꯤ ꯃꯇꯥ ꯑꯃ ꯍꯥꯏꯕꯗꯣ ꯑꯣꯏꯔꯕꯅꯤꯅꯦ ꯅꯪꯕꯣ, ꯈꯪꯉꯨꯅꯦ ꯑꯗꯣ꯫ ꯚꯣꯠ ꯈꯣꯝꯖꯤꯜꯂꯦ, ꯚꯣꯠ ꯈꯣꯝꯖꯤꯜꯂꯦ꯫ ꯚꯣꯠ ꯈꯣꯝꯕꯅ ꯀꯥꯟꯅꯔꯣꯏ꯫ ꯀꯥꯡꯊꯛꯇ ꯚꯣꯠ ꯈꯣꯝꯕ ꯀꯥꯕ ꯍꯧꯅꯗꯦꯀꯣ꯫ ꯅꯣꯡꯌꯥꯏ, ꯅꯣꯡꯌꯥꯏ, ꯅꯣꯡꯌꯥꯏ꯫ ꯇꯞꯊꯧ, ꯇꯞꯊꯧ, ꯇꯞꯊꯧ꯫ ꯃꯁꯤꯒꯤ ꯃꯇꯥꯡꯁꯦ ꯏꯙꯧꯒ ꯑꯗꯨꯝ ꯋꯥꯔꯤ ꯁꯥꯟꯅꯒꯦ꯫ ꯌꯦꯡꯉꯨ, ꯃꯥꯡꯗ ꯂꯦꯞꯄꯤꯕ ꯅꯨꯄꯥꯁꯦ ꯅꯪꯒꯤꯗꯤ ꯀꯅꯥꯁꯨ ꯅꯠꯇꯦ꯫ ꯅꯪꯒꯤ ꯅꯌꯥꯝꯕ ꯑꯗꯨꯅ ꯂꯧꯕ, ꯅꯪꯒꯤ ꯅꯇꯩꯃꯒꯤꯗꯤ ꯃꯕꯨꯡꯅꯤ, ꯅꯪꯒꯤꯗꯤ ꯅꯚꯥꯏꯅꯤ꯫ ꯃꯩꯇꯩ ꯑꯩꯈꯣꯏꯒꯤ ꯂꯣꯟꯆꯠꯇ ꯆꯠꯅꯕꯤꯗ ꯃꯤꯡꯒꯧ ꯊꯥꯒꯧ ꯍꯥꯏꯕ ꯑꯃꯁꯨ ꯂꯩꯗꯅ꯫ ꯑꯅꯤꯗ꯫ ꯈꯤꯇꯪ ꯐꯖ ꯐꯖꯅ ꯉꯥꯡꯉꯨ꯫ ꯏꯕꯥꯏ꯫ ꯏꯕꯥꯏ ꯍꯣꯏꯗ ꯂꯥꯛꯀꯦꯅ ꯈꯟꯖꯕꯅꯤ, ꯂꯝꯕꯤꯁꯦ ꯆꯪꯐꯝ ꯈꯪꯗ ꯂꯩꯔꯕ꯫ ꯑꯩ, ꯂꯥꯛꯎ ꯀꯩꯅꯣꯅꯦ, ꯅꯣꯡ ꯐꯥꯗꯣꯛꯁꯨ ꯂꯥꯛꯎ꯫ ꯆꯥꯛ ꯑꯍꯥꯎꯕ ꯆꯔꯥ ꯑꯃ ꯆꯥꯊꯣꯛꯑ ꯂꯣꯏꯔꯦ ꯀꯩꯅꯣ꯫ ꯂꯥꯛꯑꯣ, ꯂꯥꯛꯑꯣ, ꯂꯥꯛꯑꯣ꯫ ꯅꯚꯥꯏ ꯂꯩꯔꯤꯁꯤꯗꯤ꯫ ꯂꯥꯛꯑꯣꯀꯣ, ꯂꯥꯛꯑꯣ, ꯂꯥꯛꯑꯣ꯫ ꯌꯥꯝ ꯅꯨꯡꯉꯥꯏ, ꯏꯕꯥꯏ꯫ ꯏꯕꯥꯏ, ꯂꯟ ꯊꯨꯝꯒꯤ ꯐꯤꯕꯝꯗꯤ ꯀꯝꯗꯧꯕꯤꯔꯤ? ꯍꯥꯏꯗꯤ, ꯀꯌꯥꯃꯨꯛ ꯂꯦꯞꯁꯟꯕꯤꯔꯒꯦ ꯁꯤꯅꯤ? ꯑꯩꯒꯤ ꯈꯪꯗꯦ, ꯃꯤꯒꯤ ꯈꯪꯗꯦ, ꯇꯥꯟꯖꯥꯕꯨ ꯆꯥꯔꯗꯤ ꯄꯪꯇꯨꯡꯗ ꯇꯨꯡꯁꯤꯟꯕꯤꯗ ꯂꯩ ꯏꯕꯥꯏꯒꯤꯗꯤ꯫ ꯑꯩ, ꯅꯣꯡꯖꯥꯏ, ꯅꯪ ꯇꯨꯃꯤꯟ ꯂꯩꯌꯨ꯫ ꯅꯪ ꯇꯨꯃꯤꯟ ꯂꯩꯌꯨꯀꯣ꯫ ꯁꯥꯔ, ꯑꯩꯅ ꯍꯥꯏꯖꯈꯤꯕ ꯁꯤꯌꯥꯔꯒꯤ ꯋꯥꯐꯝꯗꯨꯅ ꯀꯝꯗꯧꯕ, ꯁꯥꯔ? ꯀꯔꯤꯒꯤ ꯁꯤꯌꯥꯔ? ꯀꯔꯤꯒꯤ ꯁꯤꯌꯥꯔꯅꯣ? ꯕꯖꯥꯔꯗ ꯈꯤꯜꯂꯤꯕ ꯁꯥꯃꯨꯁꯦ ꯅꯪꯒꯤ ꯁꯥꯃꯨꯅꯦ ꯍꯥꯏꯔꯗꯤ ꯐꯔꯛ ꯇꯥꯗ꯭ꯔꯣ? ꯅꯣꯡꯌꯥꯏ, ꯏꯙꯧ ꯋꯥꯏꯒꯦ, ꯏꯙꯧ ꯋꯥꯏꯒꯦ, ꯅꯪ ꯇꯞ ꯇꯞ, ꯅꯪ ꯇꯞ ꯇꯞ꯫ ꯀꯟꯖꯥꯎꯕ, ꯁꯥꯔ꯫ ꯑꯩ ꯋꯥꯁꯦ ꯑꯅꯤꯔꯛ ꯁꯨꯅ ꯀꯌꯥ ꯉꯥꯡꯒꯟꯗꯦ꯫ ꯍꯥꯏꯈꯤꯕꯗꯨꯅꯁꯨ ꯑꯔꯣꯏꯕꯁꯨ ꯑꯣꯏꯒꯜꯂꯤ꯫ ꯑꯩ ꯃꯁꯤꯒꯤ ꯃꯇꯥꯡꯗꯗꯤ ꯉꯁꯥꯏꯅ ꯅꯉꯣꯟꯗ ꯍꯥꯏꯈ꯭ꯔꯦꯀꯣ꯫ ꯁꯥꯔ, ꯃꯗꯨ ꯑꯣꯏꯊꯣꯛꯄ ꯌꯥꯔꯣꯏꯅꯦ, ꯁꯥꯔ꯫ ꯀꯝꯄꯅꯤꯁꯤꯗꯒꯤ ꯐꯪꯂꯛꯄ ꯁꯦꯟꯐꯝ ꯇꯪꯈꯥꯏ ꯑꯃꯗꯤ ꯑꯩꯒꯤ ꯑꯣꯏꯐꯝ ꯊꯣꯛꯏꯅꯦ, ꯁꯥꯔ꯫ ꯀꯟꯖꯥꯎꯕ, ꯑꯩ ꯅꯪꯒꯤ ꯐꯪꯐꯝ ꯊꯣꯛꯄ ꯊꯥ ꯊꯥꯒꯤ ꯃꯇꯝ ꯆꯥꯅ ꯆꯥꯅ ꯑꯗꯨꯃꯛ ꯑꯗꯨꯝ ꯄꯤꯔꯤ꯫ ꯃꯁꯤ ꯅꯠꯇꯅ ꯅꯪꯒꯤ ꯐꯪꯐꯝ ꯊꯣꯛꯄ ꯑꯃꯠꯇ ꯀꯝꯄꯅꯤꯁꯤꯗ ꯂꯩꯇꯦꯀꯣ꯫ ꯁꯥꯔ, ꯑꯩ ꯀꯝꯄꯅꯤꯁꯤꯒꯤꯗꯃꯛꯇ ꯀꯠꯊꯣꯛꯇꯨꯅ ꯂꯥꯛꯈꯤꯕꯅꯤ꯫ ꯃꯗꯨ ꯈꯛ ꯑꯣꯏꯊꯣꯛꯄ ꯌꯥꯔꯣꯏꯅꯦ, ꯁꯥꯔ꯫ ꯀꯠꯊꯣꯛꯀꯦꯔꯥ ꯀꯠꯊꯣꯛꯑꯣꯏ ꯀꯠꯊꯣꯛꯑꯣꯏ ꯇꯣꯛꯑꯣ꯫ ꯊꯥꯒꯤ ꯇꯣꯂꯣꯞ ꯐꯪꯍꯜꯂꯣꯏꯔꯦ꯫ ꯕꯁ ꯗ꯭ꯔꯥꯏꯚꯔꯒ ꯕꯁ ꯃꯄꯨꯒꯅꯦ ꯁꯦꯟ ꯇꯪꯈꯥꯏ ꯌꯦꯟꯅꯕ ꯌꯥꯗꯕꯅꯤꯀꯣ꯫ ꯑꯦ, ꯅꯣꯡꯖꯥꯏ! ꯅꯪ ꯑꯩꯈꯣꯏꯅ ꯁꯥꯟꯅꯔꯤꯕ ꯋꯥꯔꯤꯁꯤ ꯀꯔꯤꯅꯤ ꯈꯪꯉꯦ? ꯍꯥ? ꯅꯪ ꯀꯔꯤ ꯈꯪꯉꯦ? ꯑꯩꯈꯣꯏꯅ ꯈꯪꯗ꯭ꯔꯒ ꯅꯪ ꯆꯥꯟꯁ ꯂꯧꯒꯦ ꯍꯥꯏꯔꯣ? ꯅꯣꯡꯌꯥꯏ, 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 ꯅꯣꯡꯌꯥꯏ꯫ ꯇꯞꯊꯧ, ꯇꯞꯊꯧ꯫ ꯏꯁꯨꯁꯤꯗꯤ ꯈꯤꯇꯪ ꯇꯞꯊꯕ ꯊꯝꯁꯤꯀꯣ꯫ ꯀꯟꯖꯥꯎꯕ꯫ ꯁꯥꯔ꯫ ꯑꯩ ꯋꯥꯁꯤ ꯁ꯭ꯋꯥꯏꯗ ꯁꯨꯝ ꯂꯣꯏꯁꯤꯟꯅꯕ ꯄꯥꯝꯃꯤꯀꯣ꯫ ꯑꯩ ꯃꯄꯥꯟꯗꯒꯤ ꯃꯤ ꯈꯔꯁꯨ ꯂꯥꯛꯀꯗꯕ ꯂꯩ꯫ ꯅꯣꯡꯌꯥꯏ꯫ ꯏꯙꯧ꯫ ꯏꯙꯧꯁꯤ ꯉꯁꯤ ꯅꯣꯡꯃ ꯅꯤꯅꯤꯁꯤ ꯍꯛꯆꯥꯡꯁꯨ ꯈꯔ ꯁꯣꯟꯊꯔꯛꯄꯒꯨꯝ ꯇꯧꯏ꯫ ꯍꯤꯗꯥꯛ ꯆꯥꯕ ꯃꯇꯝ ꯌꯧꯔꯦ꯫ ꯑꯩ ꯍꯤꯗꯥꯛ ꯑꯝꯇ ꯆꯥꯅꯕ ꯇꯧꯒꯦꯀꯣ꯫ ꯏꯙꯧ, ꯑꯩ ꯇꯦꯕꯜ ꯊꯝꯖꯔꯝꯃꯒꯦ, ꯏꯙꯧ꯫ ꯀꯟꯖꯥꯎꯕ꯫ ꯁꯥꯔ꯫ ꯀꯝꯄꯅꯤꯁꯤꯒꯤ ꯃꯄꯨꯁꯤ ꯍꯧꯖꯤꯛꯇꯤ ꯑꯩ ꯏꯇꯣꯝꯇ ꯅꯠꯇꯦ꯫ ꯃꯄꯨ ꯑꯍꯨꯝ ꯂꯩ꯫ ꯑꯍꯥꯟꯕꯗ ꯑꯩ ꯏꯁꯥ ꯑꯃ, ꯑꯅꯤꯁꯨꯕꯗ ꯑꯩꯒꯤ ꯏꯁꯨ ꯅꯨꯄꯥ ꯄꯥꯔꯤ, ꯑꯍꯨꯝꯁꯨꯕꯗ ꯂꯦꯡꯕ ꯌꯥꯗ꯭ꯔꯕ ꯑꯁꯦꯡꯕ ꯃꯄꯨ ꯑꯃꯒ ꯂꯩꯔꯤꯀꯣ꯫ ꯏꯙꯧꯁꯦ ꯄꯨꯛꯆꯦꯜ ꯌꯥꯝ ꯆꯥꯎꯕꯅꯤ꯫ ꯁꯥꯎꯔꯛꯑꯗꯤ ꯌꯥꯝ ꯐꯠꯇꯕꯅꯤ꯫ ꯑꯩ, ꯅꯣꯡꯖꯥꯏ, ꯅꯪ ꯃꯄꯨꯅ ꯆꯥꯜꯂꯦ ꯍꯥꯏꯗꯨꯅ ꯅꯪ ꯅꯉꯛ ꯊꯦꯛꯀꯠꯂꯦꯅꯦ꯫ ꯍꯥ? ꯅꯪ ꯅꯉꯛꯇꯨ ꯊꯦꯛꯀꯠꯂꯦꯕ ꯅꯪ꯫ ꯑꯩꯅ ꯂꯩꯔꯤꯉꯩꯗ ꯏꯙꯧꯗ ꯁꯤꯟꯅꯔꯛꯄ ꯃꯤꯗꯤ ꯃꯀꯛ, ꯃꯀꯛ, ꯃꯀꯛ꯫ ꯅꯣꯡꯖꯥꯏ! ꯑꯩ, ꯑꯩꯁꯦ ꯐꯔꯁꯨ ꯐꯠꯇ꯭ꯔꯕꯁꯨ ꯀꯝꯄꯅꯤ ꯑꯁꯤꯒꯤ ꯃꯦꯅꯦꯖꯔ ꯑꯃꯅꯤ꯫ ꯑꯩ ꯋꯥ ꯉꯥꯡꯕꯗꯅꯦ ꯁꯛ ꯃꯥꯏ ꯌꯦꯡ ꯉꯥꯡꯕ ꯇꯝꯃꯣ꯫ ꯉꯥꯏꯈꯣ꯫ ꯃꯤꯅꯥꯏ ꯀꯣꯂꯨꯞꯁꯤꯗ ꯌꯥꯎꯕ ꯀꯌꯥꯝ ꯀꯨꯏꯔꯦ? ꯍꯥ? ꯃꯤꯅꯥꯏ ꯀꯣꯂꯨꯞꯁꯤꯗ ꯌꯥꯎꯕ ꯀꯌꯥꯝ ꯀꯨꯏꯔꯒꯦ? ꯑꯣ, ꯏꯕꯥꯏꯗꯤ ꯃꯤꯅꯥꯏ ꯀꯣꯂꯨꯞꯁꯤꯗ ꯀꯔꯤ ꯍꯨꯕ ꯑꯃꯨꯛ ꯂꯥꯛꯄꯤꯔꯤꯕ? ꯌꯧꯕꯤꯔꯗ꯭ꯔꯥ? ꯍꯥꯏꯕꯤꯒꯦ ꯇꯥꯖꯧ꯫ ꯀꯝꯄꯅꯤ ꯑꯁꯦ ꯅꯣꯡꯃ ꯅꯠꯇ꯭ꯔꯒ ꯅꯣꯡꯃꯗꯤ ꯀꯟꯖꯥꯎꯕ ꯑꯩꯒꯤ ꯈꯨꯕꯥꯛꯅꯨꯡꯗ ꯇꯥꯒꯅꯤ ꯍꯥꯏꯕꯁꯦ ꯑꯩ ꯈꯪꯉꯨ꯫ ꯃꯥꯒꯤꯁꯦ ꯏꯙꯧꯗ ꯁꯤꯡꯅꯕꯅꯦ꯫ ꯏꯙꯧꯕꯨ ꯑꯩ ꯁꯤꯟꯅꯗꯕ ꯌꯥꯗꯦ꯫ ꯑꯩ ꯈꯨꯠꯂꯥꯏ ꯄꯥꯏꯗꯕ ꯌꯥꯗꯦ꯫ ꯊꯕꯛꯁꯤꯅꯅꯦ, ꯑꯃ ꯂꯣꯏꯔꯦ ꯑꯃ, ꯑꯃ ꯂꯣꯏꯔꯦ ꯑꯃ꯫ ꯏꯆꯥꯅꯨꯄꯤꯒꯤ ꯐꯤ ꯂꯩꯕ ꯆꯠꯀꯦ ꯇꯧꯕꯅꯦ ꯇꯧꯔꯤꯁꯦ꯫ ꯊꯥꯗꯣꯏ, ꯇꯥꯔꯕ ꯅꯪꯕꯨ? ꯅꯆꯥꯅꯨꯄꯤꯅ ꯁꯥꯟꯅꯕ ꯆꯠꯄꯗ ꯄꯨꯔꯅꯕ ꯀꯔꯤ ꯀꯔꯤꯅꯣ ꯅꯪꯕꯨ ꯈꯔ ꯂꯩꯅꯤꯡꯉꯦ ꯍꯥꯏꯕꯗꯣ? ꯂꯥꯛꯑꯣ, ꯍꯧꯖꯤꯛ ꯂꯩꯍꯧꯔꯁꯤ ꯂꯥꯛꯑꯣ꯫ ꯈꯪꯗ꯭ꯔꯦ ꯏꯕꯦꯝꯃ꯫ ꯏꯕꯦꯝ ꯂꯩꯕꯁꯤꯒꯤ ꯃꯇꯨꯡꯕꯨ ꯏꯟꯒꯗ꯭ꯔꯥ? ꯑꯆꯧ ꯑꯁꯥꯡꯁꯤꯡꯅ ꯍꯥꯏꯕꯕꯨ ꯏꯟꯒꯗ꯭ꯔꯥ? ꯎꯄꯤꯁꯨ ꯅꯣꯡꯃꯇ ꯇꯥꯔꯕꯣ ꯅꯪꯕꯨ? ꯂꯥꯛꯑꯣꯅꯦ, ꯂꯥꯛꯑꯣꯅꯦ꯫ ꯄꯨꯡꯁꯦ ꯑꯥ ꯌꯧꯈ꯭ꯔꯕꯅꯦ ꯇꯧꯔꯤꯁꯦ꯫ ꯑꯩꯁꯦ ꯎꯄꯤꯁꯨ ꯑꯃꯨꯛ ꯆꯠꯇꯣꯔꯤꯕ꯫ ꯅꯪꯅ ꯃꯣꯟꯕꯁꯤꯅꯅꯦ ꯏꯕꯦꯝꯃ꯫ ꯀꯩꯗꯧꯔꯒꯦ? ꯃꯄꯥꯟꯁꯤꯗ ꯂꯦꯞꯄꯒ ꯀꯣꯏꯂꯥꯎ ꯀꯣꯏꯂꯥꯎ ꯂꯥꯎꯕꯤꯔꯤꯕꯁꯤꯕꯣ? ꯅꯆꯥꯅꯨꯄꯤꯅ ꯁꯥꯟꯅꯕ ꯆꯠꯄꯗ ꯄꯨꯅꯅꯕ ꯀꯔꯤ ꯀꯔꯤꯅꯣ ꯅꯪꯕꯨ ꯈꯔ ꯂꯩꯅꯤꯡꯉꯦ ꯍꯥꯏꯕꯗꯥꯏꯅꯦ? ꯂꯩꯒꯗꯧꯔꯤꯕꯅꯤ꯫ ꯑꯗꯣ ꯍꯧꯖꯤꯛ ꯂꯩꯍꯧꯔꯁꯤ ꯂꯥꯛꯑꯣ꯫ ꯀꯩꯗꯧꯔꯒꯦ? ꯉꯥꯏꯈꯣꯗ꯫ ꯁꯥꯟꯅꯕ ꯆꯠꯀꯗꯕ ꯃꯃꯥꯟꯅꯕꯤꯁꯤꯡꯗꯣ ꯃꯈꯣꯏ ꯑꯣꯖꯥꯅ ꯀꯧꯋꯦꯅ ꯄꯨꯂꯞ ꯆꯠꯈꯤꯕꯅꯤ꯫ ꯃꯥ ꯍꯜꯂꯛꯑꯒ ꯀꯔꯤ ꯀꯔꯤ ꯄꯨꯅꯤꯡꯉꯤꯕꯅꯣ ꯍꯪꯉꯒ ꯂꯩꯕꯤꯕꯅ ꯐꯔꯣꯏꯗ꯭ꯔꯣ? ꯁꯥꯟꯅꯕ ꯆꯠꯄꯕꯨ ꯀꯔꯤ ꯄꯨꯅꯤꯒꯦꯅꯦ? ꯍꯩꯃꯥ꯫ ꯆꯥꯅ ꯊꯛꯅꯕ ꯈꯔꯒ ꯃꯐꯤ ꯃꯔꯣꯟ ꯈꯔꯒ ꯂꯩꯕꯤꯔꯒ ꯂꯣꯏꯔꯦꯗꯅ꯫ ꯍꯣ, ꯑꯗꯨꯕꯣꯕ, ꯅꯪ ꯑꯩꯅꯅꯦ ꯏꯆꯥ ꯑꯅꯤ ꯄꯨꯍꯟꯅꯤꯡꯉꯤꯅꯦꯅ ꯂꯩꯁꯜꯂꯨꯔꯣ꯫ ꯍꯣꯔꯦꯟ ꯍꯜꯂꯛꯑꯒ ꯄꯥꯝꯃꯤꯒ ꯄꯥꯝꯗꯦꯒ ꯅꯆꯥꯅꯨꯄꯤꯒꯤ ꯃꯔꯩ ꯈꯪꯉꯤꯕꯗꯨ ꯃꯉꯥꯏ꯫ ꯑꯣ, ꯐꯔꯦꯁꯦ, ꯐꯔꯦꯁꯦ꯫ ꯉꯥꯏꯍꯥꯛ ꯉꯥꯏꯔꯒꯁꯨꯅꯦ꯫ ꯑꯗꯣ ꯀꯩꯗꯧꯔꯒꯦ? ꯃꯈꯣꯏ ꯄꯥꯕꯨꯡ꯫ ꯀꯩꯗꯧꯔꯒꯦ ꯍꯥꯏꯌꯨꯅꯦ꯫ ꯏꯆꯥꯅꯨꯄꯤꯅ ꯁꯥꯟꯅꯕ ꯆꯠꯀꯅꯤꯅ ꯇꯧꯔꯤꯁꯦ ꯃꯥꯏ ꯄꯥꯛꯑꯒ ꯍꯜꯂꯛꯑꯗꯤ ꯑꯩꯗꯤ ꯑꯣꯟꯊꯣꯛꯅ ꯅꯨꯡꯉꯥꯏꯈ꯭ꯔꯅꯤꯕꯣ꯫ ꯑꯗꯨꯒꯤꯗꯃꯛꯇꯗꯤꯅꯦ, ꯏꯆꯥꯅꯨꯄꯤ ꯁꯥꯟꯅꯔꯣꯏꯁꯤꯡ ꯑꯁꯤꯅ ꯃꯥꯏ ꯄꯥꯛꯂꯒ ꯍꯜꯂꯛꯄꯒꯤ ꯂꯩ ꯄꯔꯦꯡꯗꯣ ꯍꯧꯖꯤꯛꯇꯒꯤ ꯍꯧꯅ ꯊꯧꯔꯥꯡ ꯇꯧꯕ ꯌꯥꯔꯕꯅꯤꯅꯦ꯫ ꯌꯦꯡꯉꯣ, ꯏꯔꯝꯗꯝ ꯑꯁꯤꯒꯤ ꯏꯆꯥꯅꯨꯄꯤ ꯁꯥꯟꯅꯔꯣꯏꯁꯤꯡ ꯑꯁꯤꯒꯤ ꯃꯁꯥꯟꯅꯗ ꯀꯔꯝꯕ ꯚꯥꯔꯠꯀꯤ ꯁ꯭ꯇꯦꯠꯀꯤ ꯅꯨꯄꯤ ꯃꯆꯥ ꯁꯥꯟꯅꯔꯣꯏꯁꯤꯡꯅ ꯈꯥꯡꯗꯨꯅ ꯂꯩꯕ ꯉꯝꯒꯗꯒꯦꯅꯦ? ꯚꯥꯔꯠꯇ ꯅꯠꯇꯦ, ꯅꯣꯡꯃ ꯅꯠꯇ꯭ꯔꯒ ꯅꯣꯡꯃꯗꯤ ꯃꯥꯂꯦꯝ ꯑꯁꯤꯗ ꯁꯛꯅ ꯁꯣꯟꯅꯔꯛꯀꯗꯧꯔꯤꯕꯅꯤ꯫ ꯑꯩꯈꯣꯏꯁꯨ ꯃꯈꯣꯏꯒꯤ ꯃꯄꯥꯟꯗꯒꯤ ꯆꯥꯎꯊꯣꯛꯆꯕ ꯍꯥꯏꯕꯗꯣ ꯐꯪꯒꯗꯧꯔꯤꯕꯅꯤ꯫ ꯌꯦꯡꯉꯣꯏ, DC ꯑꯩꯒꯤ ꯊꯥꯒꯤ ꯇꯣꯂꯣꯞꯁꯤꯗꯤ ꯃꯈꯣꯏꯒꯤ ꯒꯣꯜ ꯃꯦꯗꯜ ꯑꯃꯒꯤ ꯁꯔꯨꯛ 100 ꯊꯣꯛꯄꯒꯤ ꯑꯃꯠꯇꯅꯤꯅꯦ ꯅꯪꯕꯣ꯫ ꯑꯗꯣ ꯆꯠꯅꯤꯡ ꯆꯠꯅꯤꯡꯅ ꯆꯠꯄ ꯐꯪꯗꯕ ꯀꯌꯥ ꯑꯃꯗꯤ ꯃꯊꯃꯣꯏ ꯁꯣꯛꯑꯝꯒꯅꯤꯀꯣ꯫ ꯋꯥꯔꯧꯐꯝ ꯊꯣꯛꯇꯦ꯫ ꯊꯥꯏꯅ ꯃꯇꯝ ꯑꯃꯒꯤ ꯋꯥꯅꯣꯝꯕꯤꯒꯤ ꯆꯠꯅꯕꯤ ꯑꯗꯨ ꯉꯁꯤꯗꯤ ꯃꯥꯡꯈ꯭ꯔꯦꯗꯅ꯫ ꯋꯥꯔꯧꯐꯝ ꯊꯣꯛꯇꯦꯀꯣ꯫ ꯍꯣꯏ꯫ ꯐꯔꯦ, ꯐꯔꯦ꯫ ꯏꯅꯦ꯫ ꯅꯪ ꯉꯁꯤꯁꯨ ꯌꯨꯝꯁꯤꯗ ꯑꯃꯨꯛ? ꯀꯩꯅꯣ? ꯏꯅꯦꯅ ꯑꯩꯕꯨ ꯌꯨꯝ ꯑꯁꯤꯗ ꯑꯃꯨꯛ ꯍꯜꯂꯛꯈꯣ ꯍꯥꯏꯈꯤꯕꯗꯥꯏꯅꯦ, ꯏꯅꯦ? ꯃꯗꯨꯅ ꯅꯪꯒꯤ ꯀꯔꯝꯕꯅꯣ ꯕꯇꯥꯅꯣ? ꯏꯅꯦ! ꯈꯪꯗ꯭ꯔꯤꯉꯩ, ꯎꯗ꯭ꯔꯤꯉꯩ ꯊꯧꯖꯥꯜꯒꯤ ꯃꯤꯠꯌꯦꯡ ꯌꯦꯡꯕꯅꯤ, ꯌꯦꯡꯕꯅꯤ꯫ ꯍꯧꯖꯤꯛꯇꯤ ꯏꯁꯥꯒꯤ ꯏꯃꯥꯏꯗ ꯇꯤꯟꯅ ꯁꯤꯠꯆꯟꯖꯕꯗꯣ ꯑꯩꯈꯣꯏ ꯄꯥꯝꯗ꯭ꯔꯤꯅ꯫ ꯏꯅꯦ! ꯃꯥꯃꯥ, ꯑꯩꯅ ꯀꯔꯤ ꯂꯥꯟꯈ꯭ꯔꯒꯦ, ꯃꯥꯃꯥ? ꯃꯗꯨ ꯅꯪꯅ ꯑꯩꯈꯣꯏꯗ ꯍꯪꯒꯗꯕ ꯅꯠꯇꯦꯅꯦ꯫ ꯏꯅꯦ꯫ ꯅꯁꯥ ꯅꯊꯟꯇ ꯍꯪꯖꯒꯗꯕꯅꯤ꯫ ꯑꯩꯒꯤ ꯏꯆꯥꯅꯨꯄꯤ ꯑꯌꯤꯡꯕꯤ ꯏꯆꯝ ꯆꯝꯅ ꯏꯉꯥꯎ ꯉꯥꯎꯅ ꯂꯩꯖꯕꯅꯤꯅꯦ꯫ ꯏꯅꯦ, ꯏꯅꯦ ꯑꯩꯈꯣꯏꯅ ꯑꯍꯤꯡꯕꯤ ꯅꯨꯡꯁꯤꯕꯗꯒꯤ ꯑꯩꯅ ꯑꯍꯤꯡꯕꯤ ꯅꯨꯡꯁꯤꯕꯅ ꯁꯔꯨꯛ 100 ꯍꯦꯜꯂꯝꯒꯅꯤ, ꯏꯅꯦ꯫ ꯀꯔꯤ? ꯃꯤ ꯎꯁꯤꯠꯇꯕ꯫ ꯀꯔꯤ ꯈꯜꯂꯤꯅꯣ ꯈꯪꯖ ꯁꯥꯒꯩ? ꯍꯥꯏꯈꯣꯗꯅ꯫ ꯈꯨꯝꯈꯣ ꯑꯃꯨꯛꯁꯨ꯫ ꯃꯤ ꯎꯁꯤꯠꯇꯕ꯫ ꯀꯩꯅꯣꯅꯦ? ꯅꯤꯡꯊꯤꯅ ꯇꯥꯛꯄꯤ ꯇꯝꯕꯤꯔꯒ ꯆꯠꯍꯟꯈ꯭ꯔꯒ ꯂꯣꯏꯔꯦ꯫ ꯀꯔꯤꯒꯤꯅꯣ ꯅꯪꯅ ꯑꯗꯨ ꯌꯥꯝ ꯐꯤꯡꯒꯠꯂꯤꯗꯨꯕꯣ? ꯑꯩꯈꯣꯏꯒꯤ ꯏꯃꯥꯃꯛꯇꯗ ꯎꯁꯤꯠ ꯊꯑꯣꯏꯗꯕ ꯋꯥꯉꯥꯡ ꯁꯉꯥꯡ ꯉꯥꯡꯉꯁꯤ ꯐꯥꯎꯕ꯫ ꯏꯅꯦ, ꯉꯁꯤ ꯐꯥꯎꯕꯗ ꯑꯩꯒꯤ ꯃꯥꯏꯗ ꯀꯅꯥꯝꯇꯅ ꯈꯨꯄꯥꯛꯅ ꯊꯥꯕꯤꯔꯛꯇ꯭ꯔꯤ, ꯏꯅꯦ꯫ ꯏꯃꯥ ꯏꯄꯥꯅ ꯐꯨ ꯆꯩꯗꯨꯅ ꯋꯥꯔꯛꯄꯤꯔꯛꯄꯁꯨ ꯐꯪꯖꯗ꯭ꯔꯦ ꯑꯩꯗꯤ꯫ ꯑꯗꯨꯒ ꯉꯁꯤ ꯏꯅꯦ, ꯏꯅꯦꯅ ꯑꯩꯉꯣꯟꯗ ꯄꯨꯕꯤꯕꯁꯦ ꯑꯄꯪꯕ ꯑꯩꯕꯨ ꯍꯩꯁꯅꯨ ꯁꯤꯡꯁꯅꯨ ꯍꯥꯏꯗꯨꯅ ꯋꯥꯔꯛꯄꯤꯕꯅꯤ ꯈꯟꯖꯒꯦꯀꯣ ꯏꯅꯦ꯫ ꯌꯥꯔꯦ, ꯋꯥ ꯃꯈꯥ ꯇꯥꯔꯅꯨ꯫ ꯌꯨꯝ ꯑꯁꯤ ꯊꯥꯗꯣꯛꯇꯨꯅ ꯆꯠꯈꯤꯕꯅꯅꯦ ꯅꯪꯒꯤ ꯑꯐꯕ ꯑꯣꯏꯒꯅꯤ꯫ ꯆꯠꯀꯅꯤ ꯏꯅꯦ, ꯑꯩ ꯁꯣꯏꯗꯅ ꯆꯠꯀꯅꯤ꯫ ꯑꯩꯅ ꯆꯠꯄ ꯇꯥꯔꯕꯗꯤ ꯏꯅꯦ, ꯑꯩ ꯏꯅꯦꯕꯨ ꯄꯨꯗꯨꯅ ꯆꯠꯀꯅꯤ ꯑꯩ꯫ ꯀꯔꯤ? ꯑꯩꯕꯨ ꯄꯨꯔꯒ ꯆꯠꯀꯗꯧꯔꯤꯕ? ꯏꯅꯦ, ꯃꯥꯃ, ꯉꯛꯄꯤꯒꯅꯨ ꯃꯥꯃ꯫ ꯀꯣꯛꯊꯛꯇ ꯊꯨꯝꯒꯠꯇꯨꯅ ꯄꯨꯔꯛꯂꯤꯕ ꯂꯨꯝꯂꯕ ꯄꯣꯠꯂꯨꯝ ꯑꯁꯦ ꯃꯥꯃ꯫ ꯏꯅꯦ, ꯉꯁꯤꯗꯤ ꯑꯩ ꯅꯈꯣꯏ ꯑꯅꯤꯒꯤ ꯃꯥꯡꯗ ꯊꯥꯡꯊꯖꯔꯒꯦ꯫ ꯑꯩ ꯑꯁꯦ ꯑꯇꯩ ꯀꯅꯥꯁꯨ ꯅꯠꯇꯦ ꯏꯅꯦ꯫ ꯏꯅꯦꯒꯤ ꯅꯧꯄꯥ ꯅꯨꯄꯥ ꯌꯥꯏꯐꯕꯅ ꯄꯤꯁꯛ ꯄꯤꯛꯅ ꯍꯨꯟꯗꯣꯛꯄꯤꯔꯝꯂꯕ ꯗꯌꯥ ꯄꯥꯔꯤꯅꯦ ꯄꯥꯔꯤ꯫ ꯃꯗꯨꯅ ꯅꯪꯒꯤ ꯀꯔꯝꯕ ꯑꯅꯧꯕ ꯇꯥꯡ? ꯏꯅꯦ, ꯑꯩꯕꯨ ꯊꯥꯖꯕꯤꯗ꯭ꯔꯤꯕ ꯀꯔꯤꯒꯤꯅꯣ? ꯑꯩꯗꯤ ꯏꯅꯥꯎꯒꯤ ꯌꯥꯊꯪꯕꯨ ꯄꯨꯗꯨꯅ ꯃꯐꯝ ꯑꯁꯤꯗ ꯂꯥꯛꯈꯤꯕꯅꯦ ꯏꯅꯦ꯫ ꯑꯩꯅ ꯌꯨꯝ ꯑꯁꯤꯗ ꯆꯪꯉꯛꯈꯤꯕ ꯅꯨꯃꯤꯠ ꯑꯗꯨꯗ ꯃꯥꯃꯒꯤ ꯇ꯭ꯔꯥꯟꯁꯐꯔꯗ ꯀꯥꯍꯟꯈꯤꯕꯗꯣ ꯏꯅꯦ꯫ ꯑꯩꯅ ꯏꯙꯧꯗ ꯍꯥꯏꯖꯔꯒ ꯏꯙꯧꯅ ꯀꯥꯍꯟꯈꯤꯕꯅꯤꯅꯦ ꯏꯅꯦ꯫ ꯑꯩꯅ ꯏꯙꯧꯒꯤ ꯃꯐꯝꯗ ꯋꯥꯁꯛꯆꯔꯝꯃꯦ ꯏꯅꯦ꯫ ꯑꯩ ꯏꯅꯦꯕꯨ ꯄꯨꯗꯨꯅ ꯁꯣꯏꯗꯅ ꯂꯥꯛꯀꯅꯤ ꯍꯥꯏꯗꯨꯅ ꯋꯥꯁꯛꯆꯔꯝꯃꯦ꯫ ꯏꯅꯦ, ꯅꯤꯡꯉꯝꯗꯕ ꯃꯩꯁꯥ ꯈꯔ ꯂꯣꯏꯅꯅ ꯏꯙꯧꯗꯣ ꯏꯅꯦꯒꯤ ꯃꯥꯏꯀꯩꯗꯕꯨ ꯌꯦꯡꯗꯨꯅ ꯈꯧꯔꯥꯡꯅ ꯉꯥꯏꯔꯝꯒꯅꯤ, ꯏꯅꯦ꯫ ꯑꯩꯕꯨ ꯑꯝꯇꯗꯤ ꯊꯥꯖꯕꯤꯌꯨ, ꯏꯅꯦ꯫ ꯑꯩ ꯏꯅꯦꯒꯤ ꯈꯣꯡ ꯀꯣꯜꯂꯒ ꯍꯥꯏꯔꯁꯨ ꯍꯥꯏꯖꯔꯒꯦ, ꯏꯅꯦ꯫ ꯑꯩꯕꯨ ꯑꯃꯨꯛꯇꯗꯤ ꯊꯥꯖꯕꯤꯌꯨ꯫ ꯂꯩꯇꯦ꯫ ꯑꯩꯒꯤ ꯀꯅꯥꯁꯨ ꯂꯩꯇꯦ꯫ ꯉꯁꯤꯒꯤ ꯇꯥꯏꯕꯪꯄꯥꯜꯁꯤꯗ ꯑꯩꯒꯤ ꯏꯄꯨꯔꯣꯏꯕ, ꯑꯩꯒꯤ ꯏꯆꯥꯅꯨꯄꯤꯁꯦ ꯅꯠꯇꯅ ꯑꯩꯒꯤꯅ ꯍꯥꯏꯕꯗ ꯀꯅꯥꯁꯨ ꯂꯩꯇꯦ꯫ ꯄꯨꯝꯅꯃꯛ ꯅꯝꯊꯥꯛꯅꯤ, ꯑꯣꯏꯗꯕꯅꯤ꯫ ꯄꯥꯔꯤ, ꯑꯩ ꯅꯪꯕꯨ ꯂꯧꯕ ꯂꯥꯛꯑꯕꯅꯦ, ꯄꯥꯔꯤ꯫ ꯂꯥꯛꯑꯣ꯫ ꯆꯠꯁꯤ ꯂꯥꯛꯑꯣ꯫ ꯏꯙꯧꯗꯣ ꯅꯪꯕꯨ ꯉꯥꯏꯗꯨꯅ ꯂꯩꯍꯧꯔꯕꯅꯦ꯫ ꯃꯍꯥꯛ ꯃꯁꯥꯁꯨ ꯌꯥꯝꯅ ꯉꯝꯍꯧꯗꯦ꯫ ꯂꯥꯛꯑꯣ, ꯆꯠꯁꯤ ꯂꯥꯛꯑꯣ꯫ ꯏꯕꯨꯡꯉꯣ, ꯅꯪ ꯀꯅꯥ? ꯕꯕꯥ꯫ ꯏꯅꯦ, ꯑꯩ ꯄꯥꯔꯤꯒ ꯌꯥꯝꯅ ꯂꯨꯅ ꯇꯤꯟꯅꯖꯕ ꯃꯔꯨꯞꯅꯦ꯫ ꯃꯥꯃꯒ ꯏꯅꯦꯒꯅ ꯄꯥꯔꯤꯕꯨ ꯌꯨꯝꯁꯤꯗꯒꯤ ꯇꯥꯟꯊꯣꯛꯈꯤꯕ ꯅꯨꯃꯤꯠ ꯑꯗꯨꯗꯒꯤ ꯄꯥꯔꯤꯅ ꯌꯨꯝꯗ ꯆꯪꯗꯕ ꯃꯈꯩ ꯑꯩꯒꯤ ꯌꯨꯝꯗ ꯂꯥꯛꯂꯒ ꯃꯥꯒꯤ ꯅꯤꯡꯉꯝꯗꯕ ꯋꯥꯔꯤ ꯀꯌꯥ ꯑꯃ ꯑꯩꯒꯤ ꯏꯐꯝꯗ ꯂꯤꯔꯝꯈꯤ, ꯏꯅꯦ꯫ ꯑꯗꯨꯒ ꯏꯙꯧꯅ ꯑꯩꯉꯣꯟꯗ ꯐꯣꯟ ꯇꯧꯔꯛꯇꯨꯅ ꯃꯥꯕꯨ ꯑꯃꯨꯛꯇꯪ ꯂꯧꯔꯨꯆꯣ ꯍꯥꯏꯗꯨꯅ ꯑꯩ ꯃꯐꯝ ꯑꯁꯤꯗ ꯂꯥꯛꯆꯕꯅꯦ, ꯏꯅꯦ꯫ ꯄꯥꯔꯤ, ꯆꯠꯁꯤ꯫ ꯃꯥꯃ, ꯏꯅꯦ, ꯏꯙꯧꯗꯣ ꯑꯩꯕꯨ ꯉꯥꯏꯕꯗ ꯌꯥꯝ ꯋꯥꯔꯝꯃꯅꯤ꯫ ꯑꯩ ꯆꯠꯆꯔꯒꯦꯀꯣ, ꯏꯅꯦ꯫ ꯃꯥꯃ, ꯍꯣꯔꯦꯟ ꯑꯍꯤꯡ ꯃꯤꯅ ꯍꯜꯂꯛꯑꯒ ꯑꯩꯅ ꯅꯨꯡꯁꯤꯅ ꯁꯣꯜꯂꯝꯃꯦ ꯇꯝꯕꯤꯌꯨꯀꯣ꯫ ꯃꯇꯝ ꯈꯔ ꯌꯨꯝꯁꯤꯗ ꯁꯩꯗꯥꯡꯉꯒ ꯂꯩꯔꯝꯕ ꯑꯩ ꯑꯁꯦ ꯃꯥꯒꯤ ꯑꯁꯦꯡꯕ ꯃꯇꯩ ꯑꯣꯏꯔꯝꯃꯦ ꯍꯥꯏꯕꯁꯤꯃꯇꯪꯁꯨ ꯈꯪꯍꯟꯕꯤꯌꯨꯀꯣ, ꯃꯥꯃ꯫ ꯑꯩ ꯆꯠꯆꯔꯒꯦ ꯕꯕꯥ, ꯑꯩ ꯆꯠꯆꯔꯒꯦ꯫ ꯋꯥꯔꯤ꯫ ꯂꯣ, ꯃꯐꯝ ꯑꯁꯤꯗ ꯅꯪꯒꯤ ꯋꯥ ꯇꯥꯕꯤꯅꯕ ꯀꯅꯥꯁꯨ ꯂꯩꯔꯔꯣꯏꯌꯦ, ꯄꯥꯔꯤ꯫ ꯆꯠꯁꯤ꯫ ꯏꯙꯧꯒꯤ ꯑꯣꯏꯔꯕꯗꯤ ꯐꯣꯟꯗꯣ ꯄꯥꯏꯔꯣꯗꯅ꯫ ꯍꯜꯂꯣ, ꯏꯙꯧ꯫ ꯄꯥꯔꯤ, ꯀꯩꯗꯧꯔꯦ? ꯏꯁꯨ ꯀꯞꯄꯕ? ꯏꯙꯧ꯫ ꯀꯔꯤꯒꯤꯅꯣ? ꯀꯞꯀꯅꯨ, ꯀꯞꯀꯅꯨ꯫ ꯏꯁꯨꯅ ꯀꯞꯄꯒꯤ ꯃꯔꯝ ꯈꯪꯉꯤ꯫ ꯏꯙꯧ, ꯄꯥꯔꯤ꯫ ꯏꯙꯧ꯫ ꯏꯁꯨꯅ ꯀꯞꯄꯒꯤ ꯃꯍꯩ ꯐꯪꯂꯔꯣꯏ, ꯄꯥꯔꯤ꯫ ꯏꯅꯦꯅ ꯑꯩꯕꯨ ꯊꯥꯖꯕꯤꯗ꯭ꯔꯦ, ꯏꯙꯧ꯫ ꯑꯩꯅ ꯍꯥꯏꯕ ꯄꯨꯝꯕ ꯏꯅꯦꯅ ꯌꯥꯕꯤꯗ꯭ꯔꯦ, ꯏꯙꯧ꯫ ꯌꯥꯔꯔꯣꯏ꯫ ꯄꯥꯔꯤ, ꯅꯅꯦꯗꯣ ꯅꯙꯧ ꯑꯩꯕꯨ ꯋꯥꯔꯧꯈ꯭ꯔꯕꯅꯤ꯫ ꯄꯨꯟꯁꯤꯒꯤ ꯑꯣꯏꯅꯅꯦ, ꯃꯄꯥ ꯑꯩꯕꯨ ꯃꯤꯔꯥꯏꯈ꯭ꯔꯁꯨ, ꯋꯥꯔꯧꯈ꯭ꯔꯁꯨ, ꯏꯙꯧꯒꯤ ꯏꯔꯥꯜꯒꯤ ꯆꯩꯔꯥꯛꯇꯣ ꯏꯙꯧ ꯈꯥꯡꯂꯒꯦ꯫ ꯅꯅꯦꯗꯣ ꯈꯣꯡꯐꯝ ꯆꯦꯠꯄꯤꯅꯤ꯫ ꯏꯙꯧ꯫ ꯏꯁꯨꯅ ꯅꯅꯦꯒꯤ ꯈꯣꯡꯐꯝ ꯍꯣꯡꯍꯟꯕ ꯉꯝꯂꯔꯣꯏ꯫ ꯅꯪ ꯍꯜꯂꯣ꯫ ꯄꯥꯔꯤ, ꯇꯥꯏꯕꯪꯄꯥꯟꯁꯤꯗ ꯏꯙꯧ꯫ ꯅꯪ ꯅꯠꯇꯅ ꯏꯙꯧꯒꯤꯗꯤ ꯀꯅꯥ ꯂꯩꯔꯤꯒꯦ? ꯏꯙꯧꯒꯤ ꯅꯥꯛꯇ ꯏꯁꯨ ꯍꯜꯂꯛꯄ ꯏꯙꯧꯅ ꯉꯥꯏꯔꯤꯀꯣ꯫ ꯏꯙꯧ, ꯑꯩ ꯍꯜꯂꯛꯑꯅꯤ, ꯏꯙꯧ꯫ ꯑꯩ ꯍꯜꯂꯛꯑꯅꯤ꯫ ꯏꯙꯧꯁꯨ ꯍꯛꯆꯥꯡꯁꯤ ꯅꯣꯡꯃ ꯅꯣꯡꯃꯒꯤ ꯁꯣꯟꯖꯜꯂꯛꯏ꯫ ꯊꯥꯗꯣꯏ, ꯐꯣꯟꯁꯦ ꯄꯥꯏꯌꯣ꯫ ꯄꯥꯔꯤ꯫ ꯄꯥꯕꯨꯡꯗ ꯅꯪ ꯂꯥꯛꯑꯅꯤ ꯍꯥꯏꯈꯣ꯫ ꯁꯤ ꯄꯥꯏꯌꯣ, ꯀꯩꯗꯧꯔꯒꯦ? ꯑꯩꯅ ꯌꯥꯔꯦꯅꯦ, ꯄꯥꯏꯔꯣꯅꯦ꯫ ꯏꯁꯨ ꯇꯥꯗ꯭ꯔꯕ꯭ꯔꯣ? ꯄꯥꯏꯔꯣ꯫ ꯄꯥꯔꯤ꯫ ꯄꯥꯔꯤ꯫ ꯄꯥꯕꯨꯡ꯫ ꯊꯥꯗꯣꯏ꯫ ꯏꯄꯥꯒꯤ ꯊꯥꯗꯣꯏ꯫ ꯑꯩ ꯂꯥꯛꯀꯅꯤꯌꯦ, ꯄꯥꯕꯨꯡ꯫ ꯑꯩ ꯁꯣꯏꯗꯅ ꯂꯥꯛꯀꯅꯤꯌꯦ, ꯄꯥꯕꯨꯡ꯫ ꯏꯅꯦ, ꯏꯅꯦꯅ ꯅꯪꯕꯨ ꯃꯁꯛ ꯈꯪꯉꯨꯗ꯭ꯔꯦ, ꯏꯕꯨꯡꯉꯣ꯫ ꯏꯅꯦꯕꯨ ꯋꯥꯔꯧꯒꯅꯨꯀꯣ, ꯏꯕꯨꯡꯉꯣ꯫ ꯉꯁꯤꯗꯤ ꯑꯩꯒꯤ ꯅꯤꯡꯕ ꯊꯨꯡꯖꯔꯦ, ꯏꯅꯦ꯫ ꯑꯩꯒꯤ ꯅꯤꯡꯕ ꯊꯨꯡꯖꯔꯦ, ꯏꯅꯦ꯫ ꯄꯥꯔꯤ, ꯃꯥꯃꯁꯨ ꯅꯪꯕꯨ ꯅꯁꯛ ꯈꯪꯉꯨꯗ꯭ꯔꯦ꯫ ꯅꯪ ꯃꯥꯃꯕꯨ ꯋꯥꯔꯧꯒꯅꯨꯀꯣ꯫ ꯁꯦ, ꯅꯪꯒꯤ ꯐꯣꯟꯁꯦ ꯄꯥꯏꯁꯤꯟꯖꯔꯣ꯫ ꯄꯥꯏꯔꯣ, ꯄꯥꯏꯔꯣ꯫ ꯃꯂꯪꯕ, ꯄꯥꯔꯤ, ꯉꯁꯤꯃꯛ ꯅꯅꯦꯒ ꯑꯩꯒꯤ ꯏꯆꯥ ꯑꯌꯤꯡꯕꯤꯒ ꯄꯨꯔꯒ ꯄꯥꯕꯨꯡꯒꯤ ꯃꯅꯥꯛꯇ ꯆꯠꯀꯗꯕꯅꯤ꯫ ꯑꯩꯒꯤ ꯏꯆꯥꯁꯨ ꯃꯙꯧꯒꯤ ꯃꯁꯛ ꯈꯪꯖꯁꯅꯨ, ꯃꯙꯧꯒꯤ ꯃꯈꯣꯡ ꯁꯣꯛꯅ ꯈꯨꯔꯨꯝꯕ ꯐꯪꯖꯁꯅꯨ꯫ ꯃꯥꯃꯁꯨ ꯅꯣꯡꯃ ꯁꯣꯏꯗꯅ ꯂꯥꯛꯀꯅꯤ, ꯄꯥꯕꯨꯡꯒꯤ ꯃꯈꯣꯡ ꯁꯣꯛꯅ ꯈꯨꯔꯨꯝꯃꯛꯈꯤꯒꯅꯤ꯫ ꯉꯁꯤꯗꯤꯅꯦ, ꯃꯥꯃꯁꯦ ꯑꯣꯐꯤꯁꯀꯤ ꯑꯣꯏꯕ ꯇꯉꯥꯏ ꯐꯗꯕ ꯆꯠꯇ ꯌꯥꯗꯕ ꯑꯃ ꯂꯩꯔꯦ꯫ ꯅꯣꯏ ꯅꯅꯦ ꯍꯣꯏꯒ ꯆꯠꯅꯅꯕ ꯁꯦꯝ ꯁꯥꯔꯣꯀꯣ꯫ ꯇꯥꯔꯤꯕ? ꯍꯥꯏꯕꯤꯌꯨ꯫ ꯑꯉꯥꯡꯁꯤꯡꯒ ꯆꯠꯅꯅꯕ ꯁꯦꯝ ꯁꯥꯔꯣ꯫ ꯑꯩ ꯑꯣꯐꯤꯁ ꯐꯥꯎꯗꯪ ꯌꯧꯔꯨꯈꯤꯒꯦꯀꯣ꯫ ꯍꯣꯏ꯫ ꯏꯕꯨꯡꯉꯣ, ꯄꯥꯔꯤ ꯍꯣꯏ, ꯅꯅꯦ ꯍꯣꯏꯒ ꯆꯠꯅꯅꯕ ꯁꯦꯝ ꯁꯥꯔꯣ꯫ ꯏꯕꯨꯡꯉꯣ, ꯏꯅꯦꯒꯤ ꯄꯥꯔꯤ, ꯏꯅꯦꯁꯨ ꯂꯣꯏꯁꯤꯜꯂꯛꯑꯒꯦ꯫ ꯏꯅꯦꯅ ꯂꯣꯏꯁꯤꯜꯂꯤꯉꯩꯗꯅꯦ, ꯅꯆꯟꯅꯨꯄꯤꯁꯨ ꯍꯜꯂꯛꯄꯅ ꯍꯥꯜꯂꯅꯤ꯫ ꯂꯥꯛꯑꯣ, ꯂꯥꯛꯑꯣ꯫ ꯃꯅꯨꯡꯗ ꯉꯥꯏꯍꯥꯛꯇꯪ ꯐꯝꯃꯒꯅꯦ, ꯏꯅꯦꯅ ꯂꯣꯏꯁꯟꯕꯗꯣ ꯉꯥꯏꯔꯣ ꯂꯥꯛꯑꯣ꯫ ꯏꯕꯨꯡꯉꯣ, ꯆꯪꯃꯤꯟꯅꯔꯛꯑꯣꯀꯣ꯫ ꯂꯥꯛꯑꯣ, ꯂꯥꯛꯑꯣ꯫ ꯃꯂꯪꯕ, ꯑꯩꯒꯤ ꯅꯨꯡꯁꯤꯔꯕ ꯏꯆꯟꯅꯨꯄꯤꯗꯣ, ꯃꯥ ꯍꯜꯂꯛꯄ ꯐꯥꯎꯕꯗꯪꯗꯤ ꯉꯥꯏꯃꯤꯟꯅꯈꯤꯁꯦ꯫ ꯂꯥꯛꯑꯣ, ꯏꯃꯨꯡꯗ ꯉꯥꯏꯔꯨꯔꯁꯤ ꯂꯥꯛꯑꯣ꯫ ꯃꯄꯥ ꯑꯩꯕꯨ ꯎꯅꯕ ꯂꯥꯛꯀꯅꯦꯅ ꯍꯥꯏ꯫ ꯏꯆꯥ ꯂꯥꯛꯀꯅꯤ ꯍꯥꯏꯗꯨꯅ ꯑꯩꯅ ꯁꯤꯜꯂꯤ ꯂꯥꯡꯉꯤꯕ ꯃꯌꯥꯝꯁꯤꯕꯨ, ꯀꯔꯤꯒꯨꯝꯕ ꯏꯆꯥ ꯅꯨꯄꯤꯗꯨꯅ ꯑꯩꯕꯨ ꯋꯥꯔꯧꯗꯨꯅ ꯑꯃꯨꯛ ꯂꯥꯛꯇ꯭ꯔꯕꯗꯤ? ꯂꯥꯛꯀꯅꯤꯗ꯫ ꯑꯩꯒꯤ ꯏꯆꯥꯅꯨꯄꯤꯅ ꯃꯄꯥ ꯑꯩꯕꯨꯗꯤ ꯊꯃꯣꯏ ꯁꯦꯡꯅ ꯅꯨꯡꯁꯤꯈꯤꯕꯅꯤ꯫ ꯁꯣꯏꯗꯅ ꯂꯥꯛꯀꯅꯤꯗ꯫ ꯁꯥꯔ! ꯀꯟꯖꯧꯕ, ꯅꯪ ꯂꯥꯛꯏꯕ꯭ꯔꯥ? ꯂꯥꯎ, ꯆꯪꯉꯣ꯫ ꯀꯟꯖꯧꯕ, ꯉꯁꯤꯗꯤ ꯃꯇꯝ ꯀꯨꯏꯔꯕꯒꯤ ꯇꯨꯡꯗ ꯑꯩꯒꯤ ꯏꯆꯥꯅꯨꯄꯤ ꯊꯥꯗꯣꯏꯗꯣ ꯃꯄꯥ ꯑꯩꯒꯤ ꯅꯥꯛꯇ ꯂꯥꯛꯀꯅꯤ ꯍꯥꯏꯔꯤꯅꯤ, ꯀꯟꯖꯧꯕ꯫ ꯁꯥꯔꯅ ꯈꯟꯕꯤꯔꯤꯕꯁꯤ ꯀꯔꯤꯅꯣ? ꯑꯩꯅ ꯋꯥꯅ ꯇꯥꯟꯁꯤꯟꯖꯈꯤꯕ ꯂꯟ ꯊꯨꯝ ꯄꯨꯝꯅꯃꯛ ꯅꯪꯅ ꯅꯪꯒꯤ ꯅꯁꯨ ꯅꯆꯥꯗ ꯁꯥꯌꯦꯟ ꯉꯥꯌꯦꯟꯒꯦ, ꯑꯗꯨꯒ ꯑꯩꯒꯤꯅ ꯀꯔꯤꯃꯠꯇ ꯐꯪꯍꯜꯂꯣꯏ ꯁꯤꯅꯤꯅꯦ꯫ ꯀꯟꯖꯧꯕ, ꯀꯔꯤ? ꯅꯪꯒꯤ ꯁꯔꯨꯛ? ꯑꯩꯒꯤ ꯁꯔꯨꯛ꯫ ꯀꯝꯄꯅꯤ ꯑꯁꯤꯗꯒꯤ ꯐꯪꯂꯛꯄ ꯁꯦꯟꯐꯝꯗꯒꯤ ꯇꯪꯈꯥꯏ ꯑꯃ ꯑꯩꯒꯤ ꯑꯣꯏꯒꯗꯕꯅꯤ꯫ ꯀꯟꯖꯧꯕ, ꯑꯩ ꯃꯃꯥꯡꯊꯛꯇꯁꯨ ꯅꯉꯣꯟꯗ ꯍꯟꯖꯟ ꯍꯟꯖꯟ ꯍꯥꯏꯗꯨꯅ ꯂꯥꯛꯈꯤ꯫ ꯑꯩ ꯅꯪꯒꯤ ꯄꯤꯐꯝ ꯊꯣꯛꯄ ꯁꯔꯨꯛ ꯑꯗꯨꯃꯛ ꯄꯤꯔꯒ ꯂꯥꯛꯏꯀꯣ꯫ ꯃꯗꯨꯗꯒꯤ ꯑꯍꯦꯟꯕ ꯁꯦꯟꯐꯝ ꯑꯃ ꯅꯪ ꯑꯩꯒꯤ ꯏꯐꯝꯗ ꯐꯪꯒꯅꯤ ꯍꯥꯏꯕꯒꯤ ꯋꯥꯈꯜꯗꯤ ꯊꯥꯗꯣꯛꯎ꯫ ꯑꯩ ꯋꯥꯔꯦꯝ ꯉꯥꯡ ꯇꯥꯕ ꯂꯥꯛꯄ ꯅꯠꯇꯦ꯫ ꯁꯦ꯫ ꯆꯦ ꯑꯁꯤꯗ ꯁꯥꯏꯟ ꯇꯧ꯫ ꯀꯔꯤꯒꯤ ꯁꯥꯏꯟ? ꯀꯝꯄꯅꯤ ꯑꯁꯤꯒꯤ ꯇꯪꯈꯥꯏ ꯑꯃ ꯅꯪ ꯅꯁꯥꯅ ꯌꯥꯅ ꯑꯩꯉꯣꯟꯗ ꯄꯤꯔꯦ ꯍꯥꯏꯕꯒꯤ ꯁꯥꯏꯟ ꯇꯧ꯫ ꯆꯦ ꯑꯁꯤꯗ ꯀꯔꯤꯒꯨꯝꯕ ꯑꯩꯅ ꯁꯥꯏꯟ ꯇꯧꯗ꯭ꯔꯕꯗꯤ ꯀꯝꯗꯧꯕ? ꯀꯔꯤꯒꯨꯝꯕ ꯆꯦ ꯑꯗꯨꯗ ꯅꯪꯅ ꯁꯥꯏꯟ ꯇꯧꯗ꯭ꯔꯕꯗꯤ, ꯅꯪ ꯑꯃꯗꯤ ꯅꯪꯒꯤ ꯅꯁꯨ ꯅꯆꯥ ꯑꯋꯥꯐꯝꯗ ꯇꯥꯒꯅꯤ꯫ ꯂꯟꯆꯥꯎꯕ! ꯆꯦꯗꯨ ꯁꯥꯏꯟ ꯇꯧ꯫ ꯑꯩ ꯅꯪꯒꯤ ꯑꯗꯨꯒꯨꯝꯕ ꯙꯞꯇꯨꯗ ꯀꯤꯗꯨꯅ ꯑꯩꯒꯤ ꯏꯆꯥ ꯑꯃꯗꯤ ꯏꯁꯨꯁꯤꯡꯒꯤꯗꯃꯛ ꯊꯝꯃꯤꯕ ꯂꯟ ꯊꯨꯝ ꯑꯁꯦ ꯍꯨꯔꯥꯟꯕ ꯅꯪꯒꯨꯝꯕ ꯑꯃꯗ ꯁꯤꯟꯅꯒꯗꯕ ꯃꯤꯁꯛꯇꯣ ꯑꯩꯗꯤ ꯅꯠꯇꯦ꯫ ꯑꯩ ꯆꯦꯗꯨ ꯁꯥꯏꯟ ꯇꯧ꯫ ꯂꯟꯆꯥꯎꯕ, ꯅꯪꯅ ꯈꯪꯒꯗꯕꯗꯤ ꯂꯩꯔꯤꯕ ꯑꯩꯒꯤ ꯂꯟ ꯊꯨꯝ ꯀꯝꯄꯅꯤ ꯄꯨꯝꯅꯃꯛꯁꯤꯡ ꯑꯁꯦ ꯑꯩꯒꯤ ꯏꯆꯥ ꯑꯃꯗꯤ ꯏꯁꯨꯒꯤ ꯃꯤꯡꯗ ꯂꯣꯏꯅ ꯑꯣꯟꯁꯤꯟꯈꯤꯕ ꯀꯨꯏꯔꯕꯅꯤꯀꯣ꯫ ꯆꯦꯗꯨ ꯁꯥꯏꯟ ꯇꯧ꯫ ꯆꯦꯗꯨ ꯁꯥꯏꯟ ꯇꯧ! ꯅꯪꯅ ꯌꯥꯝ ꯆꯦꯛꯁꯤꯟꯅ ꯆꯪꯉꯤꯕꯗꯣ ꯑꯩꯅ ꯌꯥꯝ ꯆꯦꯛꯁꯤꯟꯖꯅ ꯎꯖꯍꯧꯕ ꯅꯠꯇꯦ꯫ ꯂꯟꯆꯥꯎꯕ, ꯅꯪ ꯍꯧꯖꯤꯛ ꯑꯩꯉꯣꯟꯗ ꯀꯔꯤ ꯍꯥꯏꯅꯤꯡꯉꯤ? ꯑꯩꯒꯤ ꯏꯐꯝꯗꯒꯤ ꯅꯪ ꯀꯔꯤ ꯄꯥꯝꯃꯤ? ꯍꯥꯏꯌꯨꯅꯦ! ꯍꯧꯖꯤꯛꯇ ꯅꯪꯕꯨ ꯌꯥꯝ ꯅꯊꯧꯅꯥ ꯂꯩꯈꯤꯗꯥꯏꯅꯦ? ꯏꯗꯣ, ꯃꯁꯤ ꯄꯨꯂꯤꯁꯇ ꯁꯤꯟꯅꯁꯤ ꯅꯠꯇ꯭ꯔꯒꯅ ꯕꯣꯔꯥ ꯈꯥꯎ ꯑꯃꯗ ꯍꯥꯞ ꯇꯨꯔꯦꯟ ꯊꯥꯗꯧ ꯍꯥꯏꯕ ꯏꯗꯣ? ꯌꯥꯏ, ꯌꯥꯗꯦ, ꯌꯥꯗꯦ, ꯌꯥꯗꯦ꯫ ꯑꯥꯏꯟ ꯍꯥꯏꯕ ꯑꯃꯁꯨ ꯂꯩꯔꯤꯕꯅꯤꯀꯣ꯫ ꯃꯄꯨꯅ ꯌꯣꯛꯂꯒ ꯃꯄꯨꯗ ꯑꯣꯟꯁꯤꯜꯂꯒ ꯆꯤꯛꯄ ꯉꯝꯕ ꯍꯨꯏꯁꯤ ꯑꯩꯒꯤ ꯃꯥꯡꯗ ꯀꯨꯏꯅ ꯊꯝꯃꯅꯨ꯫ ꯄꯨꯈ꯭ꯔꯣ, ꯄꯨꯂꯤꯁꯇ ꯁꯤꯟꯅꯧꯁꯨ ꯆꯠꯂꯣ꯫ ꯄꯨꯈ꯭ꯔꯣ, ꯆꯠꯂꯣ꯫ ꯃꯤ ꯎꯁꯤꯠꯇꯕ, ꯇꯧꯕꯤꯃꯜ ꯃꯁꯛ ꯈꯪꯗꯕ, ꯃꯄꯨꯅ ꯁꯦꯝꯕꯤꯔꯒ ꯃꯄꯨꯗ ꯑꯣꯟꯁꯤꯜꯂꯒ ꯆꯤꯛꯄ ꯉꯝꯕ ꯍꯨꯏ! ꯃꯥꯡ ꯊꯪꯕꯤꯒꯗ꯭ꯔꯥ ꯅꯠꯇ꯭ꯔꯒ ꯇꯨꯡ ꯊꯪꯕꯤꯒꯗ꯭ꯔꯥ? ꯅꯣꯡꯌꯥꯏ, ꯅꯣꯡꯌꯥꯏ, ꯁꯤ ꯋꯥꯔꯤ ꯄꯨꯂꯤꯁꯇ ꯁꯤꯟꯅꯧ꯫ ꯃꯥꯅ ꯁꯦꯝ ꯁꯥꯔꯒ ꯄꯨꯔꯛꯄꯁꯤ ꯅꯥꯟꯊꯣꯛꯈꯤꯅꯤ꯫ ꯀꯅꯥꯅꯣ ꯄꯥꯏꯔꯤꯁꯦ? ꯌꯦꯡꯉꯣ, ꯑꯩ ꯋꯥꯏꯒꯦ꯫ ꯉꯁꯤ ꯍꯥꯏꯕ ꯅꯨꯃꯤꯠꯁꯤꯗꯒꯤ ꯃꯦꯅꯦꯖꯔ ꯀꯟꯖꯥꯎꯕꯗꯣ ꯀꯝꯄꯅꯤꯗꯨꯗ ꯆꯪꯍꯟꯒꯅꯨ꯫ ꯃꯥꯒꯤ ꯀꯥꯗꯣ ꯁꯣ ꯂꯣꯟꯁꯤꯜꯂꯣ꯫ ꯌꯥꯔꯦ꯫ ꯏꯇꯥꯎ! ꯄꯥꯔꯤ! ꯄꯥꯔꯤ! ꯂꯥꯛꯑꯦꯗꯅ꯫ ꯍꯣꯏ, ꯏꯇꯥꯎ꯫ ꯏꯇꯥꯎꯒꯤ ꯈꯨꯗꯣꯜꯗꯣ ꯑꯩꯅ ꯄꯨꯔꯛꯑꯦ, ꯏꯇꯥꯎ꯫ ꯀꯩ? ꯅꯅꯦꯕꯣ? ꯍꯣꯏ, ꯏꯇꯥꯎ꯫ ꯄꯨꯁꯜꯂꯛꯑꯣꯗꯅ ꯑꯗꯨꯗꯤ꯫ ꯃꯄꯥꯟꯗ ꯂꯩꯍꯧꯔꯤ꯫ ꯑꯩ ꯄꯨꯁꯜꯂꯛꯀꯦꯀꯣ, ꯏꯇꯥꯎ꯫ ꯄꯥꯔꯤ! ꯅꯅꯦ ꯎꯅꯤꯡꯕꯅ ꯉꯥꯎꯔꯦ꯫ ꯄꯨꯁꯜꯂꯛꯑꯣ꯫ ꯊꯥꯗꯣꯏ꯫ ꯏꯄꯥꯒꯤ ꯊꯥꯗꯣꯏ꯫ ꯄꯥꯕꯨꯡ꯫ ꯂꯥꯛꯑꯣ꯫ ꯄꯥꯕꯨꯡꯒꯤ ꯅꯥꯛꯇ ꯂꯥꯛꯑꯣ, ꯊꯥꯗꯣꯏ꯫ ꯄꯥꯕꯨꯡ꯫ ꯏꯆꯥꯒꯤ ꯁꯛꯇꯝ ꯎꯈꯤꯗꯕ ꯄꯥꯕꯨꯡ꯫ ꯉꯁꯤ ꯏꯆꯥꯅ ꯄꯥꯕꯨꯡ ꯍꯥꯏꯅ ꯀꯧꯕꯁꯤ ꯇꯥꯕ ꯃꯤꯀꯨꯞꯁꯤꯗ ꯊꯥꯗꯣꯏ, ꯏꯄꯥ ꯁꯤꯔꯕꯁꯨ ꯌꯥꯔꯦꯅꯦ, ꯊꯥꯗꯣꯏ꯫ ꯕꯦꯝꯃ, ꯏꯆꯥ ꯂꯥꯛꯑꯦꯗꯅ ꯉꯁꯤꯗꯤ꯫ ꯍꯩ, ꯑꯩꯒꯤ ꯏꯆꯥ ꯊꯥꯗꯣꯏ ꯂꯥꯛꯑꯦ꯫ ꯑꯩꯒꯤ ꯏꯆꯥ ꯊꯥꯗꯣꯏ ꯂꯥꯛꯑꯦ꯫ ꯕꯦꯝꯃ, ꯄꯥꯔꯤ, ꯅꯅꯦꯒꯤꯗꯃꯛ ꯏꯙꯧꯅꯅꯦ, ꯃꯌꯥꯝ ꯃꯆꯥ ꯁꯦꯝꯁꯦ꯫ ꯕꯦꯝꯃ꯫ ꯏꯃꯥꯒꯤ ꯑꯅꯤꯡꯕꯤ, ꯃꯥꯡꯗ ꯂꯦꯞꯄꯤꯕꯁꯦ ꯑꯇꯩ ꯀꯅꯥꯁꯨ ꯅꯠꯇꯦ꯫ ꯅꯙꯧꯅꯤ, ꯈꯨꯔꯨꯝꯃꯣ ꯏꯕꯦꯝꯃ꯫ ꯏꯙꯧ, ꯅꯁꯨ ꯈꯨꯔꯨꯝꯖꯔꯤ ꯏꯙꯧ꯫ ꯍꯧꯒꯠꯂꯣ꯫ ꯏꯁꯨꯒꯤ ꯃꯤꯡꯗꯤ ꯀꯔꯤ ꯀꯧꯕ? ꯑꯩ ꯄꯥꯕꯨꯡꯗꯤ ꯀꯧꯏ ꯏꯙꯧ꯫ ꯏꯁꯨꯅꯅꯦ, ꯆꯠꯄ ꯇꯨꯡꯒꯤ ꯄꯨꯟꯁꯤ ꯂꯝꯕꯦꯜꯗꯅꯦ, ꯃꯥꯏ ꯄꯥꯛꯄꯗꯨ ꯑꯅꯥ ꯑꯌꯦꯛ ꯌꯥꯎꯗꯕ ꯑꯣꯏꯌꯨꯀꯣ꯫ ꯏꯙꯧ, ꯑꯩꯈꯣꯏ ꯑꯌꯤꯡꯕꯤꯁꯦ ꯍꯟꯗꯛ ꯃꯅꯤꯄꯨꯔꯒꯤ ꯅꯨꯄꯤ ꯁꯥꯟꯅꯔꯣꯏꯁꯤꯡ ꯈꯟꯒꯠꯂꯛꯄꯗꯅꯦ, ꯃꯥꯁꯨ ꯁꯦꯂꯦꯛꯁꯟ ꯐꯪꯉꯕꯅꯦ꯫ ꯀꯔꯤ? ꯏꯁꯨꯕꯣ? ꯍꯣꯏ, ꯍꯌꯦꯡ ꯍꯪꯆꯤꯠꯇ ꯉꯥꯏꯔꯦ ꯃꯥꯁꯨ ꯆꯠꯈꯤꯒꯗꯕ, ꯏꯙꯧ꯫ ꯅꯠꯇꯦ, ꯑꯗꯨꯗꯤ ꯏꯁꯨꯗꯤ ꯀꯔꯤ ꯀꯔꯝꯕ ꯃꯁꯥꯟꯅꯗꯅꯣ ꯍꯥꯏꯔꯤꯁꯦ? ꯑꯗꯨꯕꯨꯔꯣ ꯏꯙꯧ, ꯍꯟꯗꯛ ꯚꯨꯕꯅꯦꯁꯣꯔꯗ ꯄꯥꯡꯊꯣꯛꯀꯗꯧꯔꯤꯕ 22ꯔꯛꯁꯨꯕ Under 20 Women National Football Championshipꯇ ꯑꯩꯁꯨ ꯁꯔꯨꯛ ꯌꯥꯗꯣꯏꯅꯦ, ꯏꯙꯧ꯫ ꯀꯔꯤ? ꯏꯁꯨꯕꯣ? ꯏꯙꯧꯒꯤ ꯅꯤꯡꯕ ꯊꯨꯡꯉꯦ꯫ ꯏꯙꯧꯒꯤ ꯅꯤꯡꯕ ꯊꯨꯡꯉꯦ꯫ ꯏꯕꯤ, ꯏꯙꯧꯁꯨꯅꯦ, ꯑꯉꯥꯡ ꯑꯣꯏꯔꯤꯉꯩ ꯁꯥꯟꯅꯕ ꯌꯥꯝꯅ ꯄꯥꯝꯖꯔꯛꯈꯤ꯫ ꯏꯙꯧꯒꯤ ꯅꯤꯡꯕꯗꯤ ꯀꯥꯏꯈꯤ꯫ ꯏꯙꯧꯒꯤ ꯅꯤꯡꯕꯁꯦ ꯏꯁꯨꯅꯅꯦ ꯑꯃꯨꯛꯇꯪ ꯅꯤꯡꯕ ꯊꯨꯡꯍꯜꯂꯨ꯫ ꯏꯁꯨꯅ ꯆꯠꯀꯗꯣꯔꯤꯕꯗꯣ ꯃꯥꯏ ꯄꯥꯛꯄ ꯑꯣꯏꯔꯛꯎꯀꯣ꯫ ꯐꯔꯦ, ꯐꯔꯦ꯫ ꯊꯥꯗꯣꯏ꯫ ꯄꯥꯕꯨꯡ꯫ ꯉꯁꯤ ꯄꯥꯕꯨꯡꯅꯅꯦ, ꯏꯆꯥ ꯀꯧꯕꯁꯦ ꯑꯗꯨꯝ ꯀꯔꯤꯒꯤꯁꯨ ꯅꯠꯇꯦ꯫ ꯕꯦꯝꯃ, ꯍꯧꯖꯤꯛꯇꯤ ꯄꯥꯕꯨꯡ ꯑꯍꯜ ꯃꯇꯝ ꯑꯣꯏꯁꯤꯜꯂꯦ꯫ ꯅꯣꯡꯃ ꯅꯣꯡꯃꯒꯤ ꯄꯥꯡꯒꯜ ꯃꯌꯦꯡ ꯇꯥꯁꯤꯜꯂꯦ꯫ ꯃꯇꯝ ꯀꯌꯥꯒꯤ ꯃꯃꯥꯡꯗꯒꯤ ꯄꯥꯕꯨꯡꯅ ꯅꯈꯣꯏꯒꯤꯗꯃꯛ ꯇꯨꯡꯁꯤꯜꯂꯝꯂꯤꯕ ꯂꯟ ꯊꯨꯝ ꯄꯨꯝꯅꯃꯛꯁꯤꯡ ꯑꯁꯦ ꯉꯁꯤꯒꯤ ꯀꯂꯪ ꯈꯝꯕꯟ ꯆꯥꯎꯔꯕ ꯁꯃꯥꯖ ꯑꯁꯤꯗꯅꯦ, ꯄꯥꯕꯨꯡ ꯁꯪꯕ ꯃꯇꯝ ꯅꯠꯇ꯭ꯔꯦ꯫ ꯅꯈꯣꯏ ꯅꯈꯣꯏꯒꯤ ꯅꯐꯝꯗ ꯉꯁꯤꯗꯤ ꯄꯨꯝꯅꯃꯛ ꯁꯤꯟꯅꯔꯝꯂꯒꯦ, ꯑꯩꯈꯣꯏ ꯏꯄꯥꯒꯤ ꯊꯥꯗꯣꯏ꯫ ꯅꯠꯇꯦ, ꯑꯩꯕꯨ ꯋꯥꯔꯧꯕꯤꯒꯅꯨ, ꯄꯥꯕꯨꯡ꯫ ꯊꯥꯗꯣꯏ꯫ ꯑꯩ ꯃꯗꯨ ꯂꯧꯕ ꯉꯝꯖꯔꯣꯏ꯫ ꯊꯥꯗꯣꯏ꯫ ꯃꯤꯀꯨꯞ ꯑꯁꯤꯗꯁꯨ ꯏꯆꯥꯅ ꯅꯪꯒꯤ ꯄꯥꯕꯨꯡꯕꯨ ꯋꯥꯔꯧꯔꯤꯕ꯭ꯔꯅꯦ, ꯊꯥꯗꯣꯏ? ꯑꯩꯗꯤ ꯄꯥꯕꯨꯡꯕꯨ ꯋꯥꯔꯧꯕ ꯅꯠꯇꯤꯌꯦ꯫ ꯊꯥꯗꯣꯏ꯫ ꯄꯥꯕꯨꯡꯒꯤ ꯌꯥꯊꯪ ꯉꯥꯛꯆꯕꯅꯦ꯫ ꯏꯕꯦꯝꯃ꯫ ꯑꯗꯨꯕꯨ ꯉꯁꯤꯗꯤ ꯉꯥꯛꯄ ꯉꯝꯖꯈꯤꯗ꯭ꯔꯦ, ꯄꯥꯕꯨꯡ꯫ ꯅꯁꯥꯕꯨ ꯋꯥꯔꯧꯕꯤꯒꯅꯨ꯫ ꯏꯅꯦ, ꯏꯙꯧꯅ ꯍꯥꯏꯔꯤꯕꯁꯦ ꯑꯃꯨꯛꯇꯪꯗꯤ ꯌꯥꯕꯤꯌꯨ, ꯀꯩꯗꯧꯕꯒꯦ, ꯏꯅꯦ? ꯏꯅꯦꯒꯤ ꯄꯥꯔꯤ꯫ ꯏꯅꯦ꯫ ꯅꯣꯡꯃ ꯄꯥꯕꯨꯡꯅ ꯑꯩꯕꯨ ꯌꯨꯝꯁꯤꯗꯒꯤ ꯇꯥꯟꯊꯣꯛꯄꯤꯈꯤ꯫ ꯊꯥꯗꯣꯏ꯫ ꯄꯥꯕꯨꯡꯒꯤ ꯌꯥꯊꯪꯅ ꯀꯣꯛꯊꯛꯇ ꯊꯥꯡꯒꯠꯇꯨꯅ ꯕꯦꯝꯃ꯫ ꯑꯩꯅ ꯌꯨꯝ ꯑꯁꯤ ꯊꯥꯗꯣꯛꯇꯨꯅ ꯆꯠꯈꯤ꯫ ꯕꯦꯝꯃ꯫ ꯅꯨꯡꯁꯤꯔꯕ ꯏꯄ꯭ꯋꯥꯗꯨꯅ ꯇꯥꯏꯕꯪꯄꯥꯜ ꯑꯁꯤ ꯊꯥꯗꯣꯛꯇꯨꯅ ꯆꯠꯈꯤꯕꯗꯣ ꯑꯩꯁꯨ ꯈꯪꯏ꯫ ꯑꯗꯨꯕꯨ ꯄꯥꯕꯨꯡꯒꯤ ꯌꯥꯊꯪꯅ ꯀꯟꯈꯤꯕꯅ ꯑꯩꯅ ꯌꯨꯝ ꯑꯁꯤꯗ ꯈꯣꯡꯒꯨꯜ ꯇꯥꯕ ꯉꯝꯈꯤꯗꯦ꯫ ꯑꯩꯅ ꯈꯟꯈꯤ, ꯑꯩꯒꯤ ꯏꯆꯥ ꯑꯌꯤꯡꯕꯤꯗꯤ ꯃꯃꯥ ꯑꯩꯒꯨꯝꯅ ꯂꯥꯏꯕꯛ ꯊꯤꯕ ꯅꯨꯄꯤꯗꯤ ꯑꯣꯏꯍꯜꯂꯣꯏꯀꯣ ꯍꯥꯏꯅ ꯈꯟꯈꯤ꯫ ꯅꯁꯨꯅ ꯉꯁꯤ ꯌꯨꯝꯗ ꯂꯥꯛꯄ ꯃꯇꯝꯗ ꯄꯥꯕꯨꯡꯅ ꯍꯔꯥꯎ ꯍꯔꯥꯎꯅ ꯑꯣꯛꯄꯤꯕꯁꯦ, ꯃꯁꯤꯅ ꯑꯩꯒꯤꯗꯤ ꯈ꯭ꯋꯥꯏꯗꯒꯤ ꯇꯥꯡꯉꯕ ꯂꯟꯅꯤ, ꯄꯥꯕꯨꯡ꯫ ꯕꯦꯝꯃ, ꯄꯥꯕꯨꯡ ꯋꯥ ꯍꯥꯏꯒꯦ꯫ ꯌꯦꯡꯉꯣꯏ, ꯄꯥꯕꯨꯡꯗꯤꯅꯦ, ꯍꯣꯔꯦꯟ ꯇꯝꯕ ꯉꯝꯁꯤꯅꯤ꯫ ꯌꯦꯡꯉꯨ, ꯃꯥꯡꯗ ꯂꯦꯞꯂꯤꯕ ꯅꯪꯒꯤ ꯅꯌꯥꯁ, ꯃꯃꯥ ꯃꯄꯥ ꯅꯧꯅ ꯀꯥꯏꯅꯈ꯭ꯔꯕꯤ, ꯃꯃꯥ ꯃꯄꯥꯒꯤ ꯃꯒꯨꯟꯗꯨ ꯑꯣꯏꯅꯖꯕ ꯐꯪꯗ꯭ꯔꯕ ꯅꯪꯒꯤ ꯅꯌꯥꯁꯤꯕꯨ, ꯕꯦꯝꯃ, ꯃꯇꯣꯝ ꯇꯔꯛ ꯑꯗꯨꯃꯛ ꯏꯆꯥꯅ ꯍꯨꯟꯗꯣꯛꯑꯒ ꯊꯝꯃꯒꯦ ꯈꯜꯂꯕ꯭ꯔꯅꯦ ꯏꯆꯥꯒꯤ ꯊꯃꯣꯏꯗꯨꯗ, ꯇꯥꯂꯣꯏ? ꯏꯅꯦ, ꯍꯧꯈꯤꯕꯁꯤꯡꯗꯣ ꯀꯥꯎꯊꯣꯛꯄꯤꯗꯨꯅ ꯑꯩꯕꯨ ꯑꯃꯨꯛꯇꯗꯤ ꯅꯨꯡꯁꯤꯕꯤꯌꯨ ꯀꯩꯗꯧꯕꯒꯦ, ꯏꯅꯦ? ꯏꯅꯦꯒꯤ ꯄꯥꯔꯤ꯫ ꯏꯅꯦ꯫ ꯅꯪꯒꯤ ꯅꯁꯛꯁꯤ ꯎꯔꯒ ꯏꯅꯦꯒꯤ ꯊꯃꯣꯏꯗ ꯀꯔꯝꯕ ꯃꯩꯁꯥ ꯐꯥꯎꯔꯝꯒꯅꯤ ꯍꯥꯏꯕꯗꯤ ꯀꯅꯥꯅꯁꯨ ꯈꯪꯕ ꯉꯝꯃꯝꯃꯣꯏꯀꯣ, ꯏꯕꯨꯡꯉꯣ꯫ ꯏꯅꯦ ꯆꯠꯂꯒꯦ꯫ ꯃꯐꯝ ꯑꯁꯤꯗ ꯀꯨꯏꯅ ꯂꯦꯞꯄꯒꯤ ꯄꯥꯡꯒꯜ ꯏꯅꯦꯗ ꯂꯩꯇ꯭ꯔꯦ, ꯏꯕꯨꯡꯉꯣ꯫ ꯆꯤꯛꯂꯕ ꯂꯝꯗꯝ ꯑꯗꯨꯗ ꯏꯇꯣꯝꯇ ꯃꯩꯁꯥ ꯈꯥꯡꯗꯨꯅ ꯄꯨꯟꯁꯤꯒꯤ ꯑꯔꯣꯏꯕ ꯃꯤꯀꯨꯞ ꯑꯗꯣ ꯉꯥꯏꯔꯨꯔꯒꯦ꯫ ꯅꯪ ꯅꯇꯧꯕꯨ ꯅꯨꯡꯁꯤꯅ ꯉꯥꯛ ꯁꯦꯟꯕꯤꯔꯛꯎꯀꯣ, ꯏꯕꯨꯡꯉꯣ꯫ ꯏꯆꯥꯒꯤ ꯋꯥꯈꯜ ꯑꯗꯨ ꯌꯧꯈ꯭ꯔꯕꯀꯣ, ꯊꯥꯗꯣꯏ? ꯄꯥꯕꯨꯡꯅ ꯇꯝꯕꯤꯕ ꯅꯆꯥꯒꯤ ꯁꯔꯨꯛ ꯄꯨꯝꯕ ꯃꯔꯥꯏꯕꯛ ꯊꯤꯔꯕ ꯏꯌꯥ ꯄꯥꯔꯤꯗ ꯁꯤꯟꯅꯖꯔꯝꯃꯒꯦ꯫ ꯅꯠꯇꯦ, ꯏꯅꯦ꯫ ꯕꯦꯝꯃ, ꯆꯠꯂꯁꯤ꯫ ꯅꯙꯧꯗꯒꯤ ꯀꯥꯏꯅ ꯌꯥꯊꯪ ꯅꯤꯔꯛꯑꯣ ꯕꯦꯝꯃ꯫ ꯑꯌꯨꯕꯤ꯫ ꯏꯙꯧ, ꯅꯁꯨ ꯆꯠꯆꯔꯨꯈꯤꯒꯦ ꯏꯙꯧ꯫ ꯏꯕꯦꯝꯃ, ꯏꯙꯧꯒꯤ ꯄꯥꯡꯒꯜ ꯂꯩ꯫ ꯅꯃꯥꯒꯤ ꯐꯤꯔꯦꯞꯅ ꯁꯤ ꯌꯧꯅ ꯂꯦꯞꯄꯝꯒꯅꯤ ꯍꯥꯏꯕꯗꯤ ꯏꯙꯧꯁꯨ ꯈꯪꯍꯧꯔꯨꯗ꯭ꯔꯦ꯫ ꯃꯇꯝ ꯑꯃꯗ ꯏꯙꯧꯅ ꯀꯟꯈꯤꯕ ꯊꯃꯣꯏꯗꯨꯒꯤ ꯃꯩꯁꯥ ꯉꯁꯤꯗꯤ ꯏꯙꯧ ꯄꯥꯡꯕ ꯍꯧꯔꯦ꯫ ꯏꯙꯧꯒꯤ ꯄꯥꯡꯒꯜ ꯊꯧꯅꯥ ꯂꯩꯇ꯭ꯔꯦ꯫ ꯅꯃꯥꯒꯤ ꯏꯕꯦꯝꯃ, ꯏꯆꯥꯒꯤ ꯊꯃꯣꯏꯅ ꯑꯗꯨ ꯌꯧꯅ ꯀꯟꯈꯤꯔꯝꯒꯅꯤ ꯍꯥꯏꯕꯗꯨꯗꯤ ꯄꯥꯕꯨꯡ ꯈꯪꯍꯧ꯫ ꯃꯇꯝ ꯑꯃꯗ ꯄꯥꯕꯨꯡꯒꯤ ꯀꯟꯈꯤꯕ ꯊꯃꯣꯏꯒꯤ ꯃꯩꯁꯥꯗꯣ ꯄꯥꯕꯨꯡ ꯏꯇꯣꯝꯇ ꯐꯪꯅ ꯄꯣꯛꯁꯅꯨ ꯄꯥꯕꯨꯡ꯫ ꯄꯥꯕꯨꯡ꯫ ꯑꯔꯦ, ꯏꯆꯥꯅꯅꯦ, ꯏꯆꯥꯒꯤ ꯅꯤꯡꯕ ꯊꯨꯡꯖꯔꯣ꯫ ꯄꯥꯕꯨꯡꯒꯤ ꯁꯛꯇꯤ ꯂꯩꯇꯦ꯫ ꯏꯕꯦꯝꯃ, ꯅꯪ ꯄꯥꯕꯨꯡꯕꯨ ꯄꯨꯟꯁꯤꯒꯤ ꯑꯣꯏꯅꯗꯤ ꯅꯪ ꯋꯥꯔꯧꯗ꯭ꯔꯒꯦ ꯈꯟꯈ꯭ꯔꯕꯅꯤ, ꯊꯥꯗꯣꯏ꯫ ꯅꯆꯥ ꯆꯠꯆꯔꯨꯈꯤꯒꯦ, ꯄꯥꯕꯨꯡ꯫ ꯏꯃꯥ꯫ ꯏꯅꯦ꯫ ꯊꯣꯏ꯫ ꯏꯙꯧ꯫ ꯕꯦꯝꯃ꯫ ꯏꯙꯧ꯫ ꯏꯅꯦꯁꯦ ꯑꯝꯇ ꯀꯟꯕꯤꯌꯣ, ꯏꯙꯧ꯫ ꯏꯅꯦꯁꯦ ꯑꯝꯇ ꯀꯟꯕꯤꯌꯣ꯫